ꯃꯔꯛꯇ ꯑꯩꯈꯣꯏꯒꯤ ꯅꯨꯡꯊꯤꯟ ꯇꯨꯝꯃꯤꯉꯩꯗ ꯆꯪꯉ ꯑꯗꯨꯃꯥꯏꯅ ꯁꯝꯆꯠ ꯆꯠꯄ ꯌꯥꯎꯈ꯭ꯔꯦꯕ꯫ ꯑꯗꯨꯅ ꯃꯥꯁꯦ ꯁꯥꯎꯅꯤꯡꯉꯦꯕ ꯑꯉꯥꯡꯁꯤꯅ, ꯃꯃꯥꯗ ꯍꯥꯏꯔꯦ, ꯃꯃꯥꯅ ꯑꯣꯏꯅ ꯆꯩꯁꯤꯜꯂꯛꯄ, "ꯆꯠꯂꯣ, ꯇꯥꯅꯤꯡꯗꯦ ꯑꯗꯨꯝꯕ ꯋꯥꯕꯨ" ꯑꯅ ꯍꯥꯏꯕ꯫ ꯑꯗꯩꯗꯤ ꯃꯥꯁꯦ ꯁꯥꯎꯅꯤꯡꯗꯅ ꯑꯩꯈꯣꯏꯒꯤ ꯊꯥꯡꯁꯦ ꯊꯝꯃ ꯊꯝꯃꯒ, ꯊꯥꯡ ꯁꯣꯔꯤꯁꯦ ꯊꯝꯃ ꯊꯝꯃ ꯇꯨꯝꯃꯕ ꯑꯉꯥꯡ ꯃꯥꯁꯤꯅ ꯀꯤꯃꯟꯈꯤꯗꯅꯀꯣ꯫ ꯃꯌꯥꯝꯕꯨ ꯈꯨꯔꯨꯝꯖꯔꯤ and a very good evening. ꯏꯄꯣꯝ ꯃꯤꯗꯤꯌꯥꯅ ꯃꯌꯥꯝꯒꯤꯗꯃꯛꯇ ꯁꯤꯔꯤꯁ ꯅꯥꯏꯅ ꯄꯨꯊꯣꯛꯆꯔꯤꯕ ꯀ꯭ꯔꯥꯏꯝ ꯗꯥꯏꯔꯤꯁ, ꯑꯦꯕ꯭ꯔꯤ ꯋꯦꯗꯅꯁꯗꯦ ꯑꯃꯗꯤ ꯁꯦꯇꯔꯗꯦꯗ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯌꯦꯡꯕꯤꯔꯤꯕꯁꯤꯡꯕꯨ ꯍꯟꯅ ꯍꯟꯅ ꯇꯔꯥꯝꯅ ꯑꯣꯛꯆꯔꯤ꯫ ꯂꯣꯏꯅꯅ ꯉꯁꯤ ꯃꯌꯥꯝꯒꯤꯗꯃꯛꯇ ꯑꯩꯈꯣꯏꯅ ꯁꯦꯕꯥ ꯇꯧꯖꯔꯛꯄꯗ ꯀ꯭ꯔꯥꯏꯝ ꯗꯥꯏꯔꯤꯁ 56ꯁꯨꯕ ꯑꯦꯄꯤꯁꯣꯗ ꯌꯧꯁꯤꯟꯖꯔꯦ꯫ ꯃꯌꯥꯝꯕꯨ ꯊꯥꯒꯠꯆꯔꯤ 56 ꯑꯦꯄꯤꯁꯣꯗ ꯌꯧꯍꯟꯕꯤꯕꯒꯤꯗꯃꯛꯇ꯫ ꯂꯣꯏꯅꯅ ꯀ꯭ꯔꯥꯏꯝ ꯗꯥꯏꯔꯤꯁ ꯌꯦꯡꯕꯤꯔꯤꯕꯁꯤꯡꯅ ꯑꯩꯈꯣꯏꯒꯤ ꯀꯩꯔꯣꯜ ꯂꯩꯀꯥꯏ, ꯁꯥꯒꯩ ꯅꯥꯇꯩ, ꯑꯩꯈꯣꯏꯒꯤ ꯍꯧꯔꯛꯂꯤꯕ ꯑꯉꯥꯡꯁꯤꯡꯗꯁꯨ ꯍꯧꯔꯛꯂꯤꯕ, ꯍꯥꯏꯕꯗꯤ ꯑꯩꯈꯣꯏꯅ ꯃꯥꯏꯅꯔꯁꯀꯤꯗꯤ ꯑꯩꯈꯣꯏꯅ ꯑꯦꯚꯣꯏꯗ ꯇꯧꯍꯟꯖꯕꯅꯤꯅ, ꯅꯍꯥꯁꯤꯡ ꯏꯟꯈꯠꯂꯛꯂꯤꯕꯁꯤꯡꯗ ꯑꯩꯈꯣꯏꯒꯤ ꯀ꯭ꯔꯥꯏꯝ ꯗꯥꯏꯔꯤꯁꯀꯤ ꯃꯦꯁꯦꯖ ꯄꯥꯎꯔꯧ ꯀꯌꯥ ꯑꯃꯁꯤ ꯃꯌꯥꯝꯅ ꯁꯟꯗꯣꯛꯃꯤꯟꯅꯔꯒ, ꯑꯍꯦꯟꯕ ꯚ꯭ꯌꯨꯋꯔꯁ ꯑꯃꯗꯤ ꯁꯤꯌꯔ ꯇꯧꯃꯤꯟꯅꯔꯒ ꯍꯦꯟꯅ ꯃꯇꯤꯡ ꯂꯩꯕ ꯑꯩꯈꯣꯏꯒꯤ ꯀ꯭ꯔꯥꯏꯝ ꯗꯥꯏꯔꯤꯁ ꯑꯃ ꯑꯣꯏꯍꯟꯁꯤ ꯍꯥꯏꯅ ꯊꯝꯖꯒꯦ꯫ ꯑꯍꯥꯟꯕꯃꯛꯇꯗ ꯂꯣꯏꯅꯅ ꯀ꯭ꯔꯥꯏꯝ ꯗꯥꯏꯔꯤꯁꯀꯤ ꯃꯣꯇꯣ, ꯍꯥꯏꯕꯗꯤ ꯑꯩꯈꯣꯏꯒꯤ ꯃꯅꯤꯄꯨꯔꯒꯤ ꯁ꯭ꯇꯦꯠꯁꯤꯗ ꯁꯤꯟꯕ ꯊꯨꯡꯅ ꯑꯦꯕ꯭ꯔꯤ ꯅꯨꯛ ꯑꯦꯟ ꯀꯣꯔꯅꯔꯗ ꯀ꯭ꯔꯥꯏꯝ ꯃꯤꯇꯤꯒꯦꯠ ꯇꯧꯅꯕꯒꯤ ꯄꯥꯟꯗꯝꯗ ꯏꯄꯣꯝ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯁꯛꯁꯦꯁꯐꯨꯜ ꯑꯣꯏꯍꯟꯃꯤꯟꯅꯁꯤ ꯍꯥꯏꯕꯁꯤꯃ ꯊꯝꯖꯒꯦ꯫ ꯂꯣꯏꯅꯅ ꯃꯌꯥꯝꯒꯤ ꯁꯄꯣꯔꯠꯇꯒꯤ ꯑꯩꯈꯣꯏꯅ ꯀ꯭ꯔꯥꯏꯝ ꯗꯥꯏꯔꯤꯁꯁꯤ ꯑꯗꯨꯛꯀꯤ ꯃꯇꯤꯛ ꯏꯆꯪ ꯊꯧꯕꯅꯤ ꯍꯥꯏꯅꯁꯨ ꯃꯌꯥꯝꯗ ꯐꯣꯡꯗꯣꯛꯆꯔꯤ꯫ ꯂꯣꯏꯅꯅ ꯀ꯭ꯔꯥꯏꯝ ꯗꯥꯏꯔꯤꯁꯀꯤ ꯐꯦꯃꯤꯂꯤꯁꯤꯡ ꯑꯃꯗꯤ ꯏꯄꯣꯝ ꯃꯤꯗꯤꯌꯥꯒꯤ ꯐꯦꯃꯤꯂꯤꯁꯤꯡꯅ ꯀ꯭ꯔꯥꯏꯝ ꯗꯥꯏꯔꯤꯁ ꯁꯄꯣꯔꯠ ꯇꯧꯕꯤꯌꯨ, ꯂꯣꯏꯅꯅ ꯑꯩꯈꯣꯏ ꯀ꯭ꯔꯥꯏꯝ ꯗꯥꯏꯔꯤꯁꯁꯤ ꯃꯅꯤꯄꯨꯔꯗ ꯃꯇꯤꯡ ꯂꯩꯕ ꯄ꯭ꯂꯦꯠꯐꯣꯝ ꯑꯃ ꯑꯣꯏꯍꯟꯃꯤꯟꯅꯁꯤ ꯍꯥꯏꯕꯁꯤ ꯃꯌꯥꯝꯗ ꯊꯝꯖꯒꯦ꯫ ꯂꯣꯏꯅꯅ ꯉꯁꯤꯒꯤ ꯀ꯭ꯔꯥꯏꯝ ꯗꯥꯏꯔꯤꯁ ꯏꯄꯣꯝ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁꯀꯤ ꯃꯦꯟ ꯁ꯭ꯄꯣꯟꯁꯔꯁ ꯑꯣꯏꯅ ꯍꯥꯟꯅꯗꯒꯤꯁꯨ ꯇꯧꯕꯤꯔꯛꯂꯤꯕ ꯂꯩꯔꯦꯟ ꯖ꯭ꯋꯦꯂꯔꯤ, ꯃꯌꯥꯝꯅ ꯀꯥꯎꯕꯤꯔꯅꯨ, ꯂꯩꯔꯦꯟ ꯖ꯭ꯋꯦꯂꯔꯁꯁꯤ ꯑꯩꯈꯣꯏꯒꯤ ꯑꯍꯥꯟꯕ ꯑꯥꯎꯠꯂꯦꯠꯁꯤ ꯁꯒꯣꯜꯕꯟ ꯅꯤꯄꯥ ꯀꯩꯊꯦꯜꯗ ꯂꯩꯕ ꯑꯍꯥꯟꯕ ꯑꯥꯎꯠꯂꯦꯠꯇ ꯈꯨꯗꯣꯡꯆꯥꯕꯁꯤ ꯂꯧꯕꯤꯌꯨ, ꯑꯃꯗꯤ ꯑꯅꯤꯁꯨꯕꯅ ꯀ꯭ꯋꯥꯀꯩꯊꯦꯜꯒꯤ ꯁꯦꯒꯥ ꯔꯣꯗ ꯊꯧꯗꯥ ꯚꯥꯕꯣꯛ ꯂꯩꯀꯥꯏꯗ ꯂꯩꯕ ꯑꯥꯎꯠꯂꯦꯠ ꯑꯁꯤꯗꯒꯤ ꯃꯌꯥꯝꯒꯤ ꯑꯄꯥꯝꯕ ꯗꯤꯖꯥꯏꯟ ꯑꯦꯂꯤꯒꯦꯟꯠ ꯑꯣꯏꯅꯕꯒꯤ ꯃꯑꯣꯡꯗ ꯁꯥꯖꯔꯤꯕ, ꯇ꯭ꯔꯦꯗꯤꯁꯅꯦꯜꯂꯤ ꯗꯤꯖꯥꯏꯟ ꯇꯧꯔꯤꯕ ꯂꯩꯔꯦꯟ ꯖ꯭ꯋꯦꯂꯔꯁꯀꯤ ꯑꯩꯈꯣꯏꯒꯤ ꯗꯤꯖꯥꯏꯟ ꯃꯌꯥꯝꯁꯤ ꯀ꯭ꯋꯥꯂꯤꯇꯤ ꯂꯩꯔꯕ ꯁꯅꯥ ꯉꯥꯛꯇꯅꯤ ꯍꯥꯏꯕꯁꯤꯃꯁꯨ ꯃꯌꯥꯝꯗ ꯐꯣꯡꯗꯣꯛꯆꯒꯦ꯫ ꯂꯣꯏꯅꯅ ꯃꯌꯥꯝꯒꯤ ꯑꯄꯥꯝꯕ ꯗꯤꯖꯥꯏꯟ, ꯑꯄꯥꯝꯕ ꯑꯩꯈꯣꯏꯒꯤ ꯍꯥꯟꯅ ꯂꯩꯔꯕ ꯗꯤꯖꯥꯏꯟꯁꯤꯡꯗꯒꯤ ꯂꯧꯕꯤꯔꯒ ꯏꯁꯥꯕꯨ ꯑꯩꯈꯣꯏꯒꯤ ꯑꯦꯂꯤꯒꯦꯟꯁ ꯑꯣꯏꯅꯕ ꯃꯑꯣꯡꯗ ꯂꯥꯏꯐ ꯁ꯭ꯇꯥꯏꯜꯁꯤ ꯆꯦꯟꯖ ꯇꯧꯕꯤꯌꯨ ꯍꯥꯏꯅ ꯊꯝꯖꯒꯦ꯫ ꯑꯗꯨꯒ ꯑꯩꯈꯣꯏꯒꯤ ꯃꯊꯪꯗꯁꯨ ꯉꯁꯤꯗꯤ ꯁ꯭ꯄꯣꯟꯁꯔ ꯑꯃꯁꯨ ꯑꯩꯈꯣꯏꯗ ꯌꯥꯝ ꯅꯨꯡꯁꯤꯕꯤꯕ ꯁ꯭ꯄꯣꯟꯁꯔ ꯑꯃꯁꯨ ꯑꯩꯈꯣꯏꯗ ꯂꯥꯛꯆꯩ ꯍꯥꯏꯕꯗꯤ ꯃꯌꯥꯝꯗ ꯁꯛ ꯇꯥꯛꯆꯒꯦ꯫ ꯁꯤꯡꯖꯨ ꯕꯣꯔꯥ, ꯁꯤꯡꯖꯃꯩ ꯋꯥꯏꯈꯣꯝ ꯂꯩꯀꯥꯏꯗ ꯂꯩꯕ ꯁꯤꯡꯖꯨ ꯕꯣꯔꯥ꯫ ꯁꯤꯡꯖꯨ ꯕꯣꯔꯥꯅ ꯉꯁꯤꯁꯦ ꯑꯩꯈꯣꯏꯒꯤꯁꯨ ꯌꯥꯝꯅ ꯍꯥꯎꯔꯕ ꯀꯌꯥ ꯑꯃ ꯑꯩꯈꯣꯏꯗ ꯈꯨꯗꯣꯜ ꯇꯝꯕꯤꯗꯨꯅ ꯑꯩꯈꯣꯏꯁꯨ ꯌꯥꯝ ꯍꯥꯎꯅ ꯑꯩꯈꯣꯏ ꯆꯥꯖꯔꯦ꯫ ꯂꯣꯏꯅꯅ ꯃꯌꯥꯝꯅꯁꯨ ꯁꯤꯡꯖꯨ ꯕꯣꯔꯥ ꯑꯃꯨꯛꯇꯪ ꯇꯦꯁ ꯇꯧꯕꯤꯌꯨ꯫ ꯂꯣꯏꯅꯅ ꯁꯤꯡꯖꯨ ꯕꯣꯔꯥꯒꯤ ꯐꯦꯁꯤꯂꯤꯇꯤꯁꯤ ꯌꯥꯝꯅ ꯀꯝꯐꯣꯔꯇꯦꯕꯜ ꯑꯣꯏꯕ, ꯍꯥꯏꯕꯗꯤ ꯑꯩꯈꯣꯏꯒꯤ ꯕꯤꯖꯤ ꯁꯦꯗ꯭ꯌꯨꯜ ꯂꯩꯕ ꯃꯌꯥꯝꯗ ꯑꯩꯈꯣꯏꯒꯤ ꯑꯉꯥꯡꯒꯤ ꯃꯣꯔꯅꯤꯡꯒꯤ ꯇꯤꯐꯤꯟ ꯑꯗꯨꯒ ꯑꯥꯐꯇꯔꯅꯨꯟꯒꯤ ꯗꯤꯅꯔꯒꯤ ꯇꯤꯐꯤꯟꯁꯤꯡꯁꯤ ꯄꯦꯀꯦꯖ ꯐꯣꯝꯗ ꯃꯣꯏꯅ ꯌꯥꯝꯅ ꯍꯥꯏꯖꯤꯅꯤꯛ ꯑꯣꯏꯕ ꯃꯑꯣꯡꯗ ꯚꯦꯔꯥꯏꯇꯤꯁ ꯑꯣꯐ ꯔꯦꯁꯤꯄꯤꯁ ꯃꯌꯥꯝ ꯑꯃ ꯍꯥꯞꯄꯒ ꯃꯌꯥꯝꯒꯤꯗꯃꯛꯇ ꯁꯔꯚꯤꯁ ꯊꯝꯖꯔꯤ꯫ ꯁꯤꯡꯖꯃꯩ ꯋꯥꯏꯈꯣꯝ ꯂꯩꯀꯥꯏꯗ ꯂꯩꯕ ꯁꯤꯡꯖꯨ ꯕꯣꯔꯥ ꯃꯌꯥꯝꯅ ꯁꯨꯡꯁꯣꯏ ꯁꯣꯏꯗꯅ ꯇꯦꯁ ꯇꯧꯕꯤꯌꯨ, ꯑꯃꯗꯤ ꯃꯥꯒꯤ ꯌꯥꯝꯅ ꯀꯝꯄꯦꯛ ꯑꯣꯏꯕ ꯑꯩꯈꯣꯏꯒꯤ ꯐꯨꯗ ꯑꯥꯏꯇꯦꯝꯁ ꯑꯃꯗꯤ ꯌꯥꯝꯅ ꯍꯥꯏꯖꯤꯅꯤꯛ ꯑꯣꯏꯕ ꯐꯨꯗ ꯑꯥꯏꯇꯦꯝꯁ ꯃꯌꯥꯝꯁꯤ ꯃꯌꯥꯝꯅ ꯑꯣꯔꯗꯔ ꯇꯧꯔꯒ ꯑꯩꯈꯣꯏꯒꯤ ꯁꯤꯡꯖꯨ ꯕꯣꯔꯥꯗ ꯚꯤꯖꯤꯠ ꯇꯧꯔꯒ ꯁꯤꯡꯖꯨ ꯕꯣꯔꯥꯒꯤ ꯑꯩꯈꯣꯏ ꯁꯔꯚꯤꯁꯦꯁ ꯃꯌꯥꯝꯁꯤ ꯑꯦꯕꯦꯜ ꯇꯧꯕꯤꯌꯨ ꯍꯥꯏꯅ ꯊꯝꯖꯒꯦ꯫ ꯃꯥꯁꯤ ꯕꯦꯁꯤꯀꯦꯂꯤ ꯑꯩꯈꯣꯏ ꯇꯤꯐꯤꯟ ꯁꯤꯁꯇꯦꯝꯁꯤꯗ ꯌꯥꯝꯅꯁꯨ ꯐꯣꯀꯁ ꯑꯣꯏꯔꯒ ꯃꯌꯥꯝꯒꯤ ꯑꯔꯥꯏꯕꯗ ꯑꯩꯈꯣꯏꯒꯤ ꯃꯇꯝ ꯃꯥꯡꯗꯕꯤꯗ ꯑꯩꯈꯣꯏꯒꯤ ꯑꯆꯤꯟꯕ ꯁꯦꯗ꯭ꯌꯨꯜ ꯀꯌꯥꯗꯒꯤ ꯑꯩꯈꯣꯏꯒꯤ ꯁꯤꯡꯖꯨ ꯕꯣꯔꯥꯅ ꯃꯌꯥꯝꯗ ꯑꯦꯛꯁꯇ꯭ꯔꯥ ꯐꯦꯁꯤꯂꯤꯇꯦꯠ ꯇꯧꯖꯕꯅꯤ ꯍꯥꯏꯅ ꯊꯝꯖꯒꯦ꯫ ꯑꯗꯨꯒ ꯁꯤꯡꯖꯨ ꯕꯣꯔꯥꯁꯤ ꯃꯌꯥꯝꯅ ꯀꯥꯎꯕꯤꯔꯅꯨ꯫ ꯂꯣꯏꯅ ꯂꯣꯏꯅꯅ ꯑꯩꯈꯣꯏꯒꯤ ꯏꯄꯣꯝ ꯃꯤꯗꯤꯌꯥꯒꯤ ꯐꯦꯃꯤꯂꯤꯁꯤꯡ, ꯏꯄꯣꯝ ꯃꯤꯗꯤꯌꯥꯒꯤ ꯚ꯭ꯌꯨꯋꯔꯁꯤꯡꯗ ꯑꯩꯈꯣꯏꯅ ꯌꯥꯝꯅ ꯁ꯭ꯄꯦꯁꯦꯜ ꯑꯣꯏꯕ ꯂꯥꯎꯊꯣꯛꯆꯕ ꯑꯃꯒ ꯊꯝꯖꯒꯦ, ꯍꯥꯏꯕꯗꯤ ꯏꯄꯣꯝ ꯃꯤꯗꯤꯌꯥꯗ ꯂꯥꯛꯂꯤꯕ ꯑꯩꯈꯣꯏꯒꯤ ꯗꯤꯁꯦꯝꯕꯔꯒꯤ ꯇꯥꯡ 12ꯁꯤꯗ ꯅꯨꯡꯁꯤꯕꯩꯅꯦ ꯅꯨꯡꯁꯤꯃꯟꯕꯩ ꯍꯥꯏꯔꯤꯕ ꯃꯌꯥꯝꯅꯁꯨ ꯍꯦꯟꯅ ꯁꯛꯈꯪꯅꯕꯤꯔꯤꯕ ꯁꯤꯖꯟ 1, 2 ꯃꯌꯥꯝꯅ ꯌꯦꯡꯕꯤꯈ꯭ꯔꯦ꯫ ꯁꯤꯖꯟ 3ꯒꯤ ꯑꯣꯏꯅ ꯑꯩꯈꯣꯏꯒꯤ ꯏꯄꯣꯝ ꯃꯦꯗꯤꯌꯥꯒꯤ ꯑꯦꯞꯇ 12 ꯗꯤꯁꯦꯝꯕꯔꯗ ꯁꯨꯡꯁꯣꯏ ꯁꯣꯏꯗꯅ ꯃꯌꯥꯝꯗ ꯑꯩꯈꯣꯏꯒꯤ ꯏꯔꯥꯏ ꯑꯃꯗꯤ ꯊꯥꯡꯖꯒꯤ ꯂꯣꯟꯅꯕ ꯑꯍꯤꯡꯗ ꯃꯌꯥꯝꯒꯤꯗꯃꯛꯇ ꯔꯤꯂꯤꯁ ꯇꯧꯔꯒ ꯃꯌꯥꯝꯗ ꯑꯩꯈꯣꯏꯅ ꯎꯕ ꯐꯪꯍꯟꯖꯔꯒꯅꯤ꯫ ꯅꯨꯡꯁꯤꯕꯩꯅꯦ ꯅꯨꯡꯁꯤꯃꯟꯕꯒꯤ ꯍꯥꯏꯔꯤꯕ ꯁꯤꯖꯟ 3ꯁꯤ ꯃꯌꯥꯝ ꯁꯨꯡꯁꯣꯏ ꯁꯣꯏꯗꯅ ꯄ꯭ꯔꯤ ꯕꯨꯛ ꯇꯧꯁꯤꯟꯕꯤꯔꯣ꯫ ꯄ꯭ꯔꯤ ꯕꯨꯛ ꯇꯧꯕꯗ ꯑꯩꯈꯣꯏꯅ ꯍꯥꯟꯅꯁꯨ ꯑꯗꯨꯃꯛ ꯃꯌꯥꯝꯒꯤꯗꯃꯛꯇ ꯑꯣꯐꯔ ꯇꯧꯖꯔꯤꯕ ꯁꯨꯞꯅꯒꯤ 109ꯗ ꯑꯩꯈꯣꯏꯒꯤ ꯄ꯭ꯔꯤ ꯕꯨꯛ ꯇꯧꯕꯤꯔꯒ ꯑꯦꯞ ꯑꯁꯤꯗꯒꯤ ꯑꯩꯈꯣꯏꯒꯤ ꯄ꯭ꯔꯤ ꯕꯨꯛ ꯇꯧꯕꯤꯔꯣ ꯁꯤꯅꯦꯃꯥꯁꯤ ꯌꯦꯡꯅꯕꯒꯤꯗꯃꯛꯇ꯫ ꯁꯤꯅꯦꯃꯥꯁꯤꯗꯁꯨ ꯑꯩꯈꯣꯏꯅ ꯌꯦꯡꯂꯕ ꯃꯇꯨꯡꯗ ꯑꯩꯈꯣꯏꯅ ꯃꯌꯥꯝꯗ ꯀꯣꯟꯇꯦꯁ ꯑꯃ ꯁꯨꯡꯁꯣꯏ ꯁꯣꯏꯗꯅ ꯑꯊꯨꯕ ꯃꯇꯝꯗ ꯁꯤꯟꯖꯔꯛꯀꯦ, ꯍꯥꯏꯕꯗꯤ ꯑꯩꯈꯣꯏꯒꯤ ꯑꯦꯞꯇꯒꯤ ꯀꯛꯄꯤꯈꯤꯕ ꯑꯩꯈꯣꯏꯒꯤ ꯚ꯭ꯌꯨꯋꯔꯁ ꯃꯌꯥꯝꯗꯒꯤ ꯑꯩꯈꯣꯏꯅ ꯀꯣꯟꯇꯦꯁ ꯑꯃ ꯁꯤꯟꯖꯔꯒ ꯂꯛꯀꯤ ꯋꯤꯅꯔ ꯑꯩꯈꯣꯏꯅ ꯈꯟꯅꯕꯒꯤ ꯈꯨꯗꯣꯡꯆꯥꯕꯗꯨꯁꯨ ꯃꯌꯥꯝꯗ ꯐꯣꯡꯗꯣꯛꯆꯔꯛꯀꯦ꯫ ꯂꯣꯏꯅꯅ ꯃꯌꯥꯝ ꯄ꯭ꯔꯤ ꯕꯨꯛ ꯇꯧꯁꯤꯟꯕꯤꯔꯣ ꯑꯩꯈꯣꯏꯒꯤ ꯏꯄꯣꯝ ꯃꯦꯗꯤꯌꯥꯒꯤ ꯑꯦꯞꯇ꯫ ꯅꯨꯡꯁꯤꯕꯩꯅꯦ ꯅꯨꯡꯁꯤꯃꯟꯕꯒꯤ ꯁꯤꯖꯟ 3ꯁꯤꯗ ꯃꯌꯥꯝ ꯁꯨꯡꯁꯣꯏ ꯁꯣꯏꯗꯅ ꯕꯨꯛ ꯇꯧꯁꯤꯟꯕꯤꯔꯣ ꯍꯥꯏꯅ ꯊꯝꯖꯒꯦ꯫ ꯂꯣꯏꯅ ꯂꯣꯏꯅꯅ ꯀꯣꯟꯇꯦꯁ ꯑꯁꯤꯗꯁꯨ ꯁꯔꯨꯛ ꯌꯥꯅꯕꯒꯤꯗꯃꯛꯇ ꯑꯩꯈꯣꯏꯒꯤ ꯅꯨꯡꯁꯤꯕꯩꯅꯦ ꯅꯨꯡꯁꯤꯃꯟꯕꯩꯁꯤ ꯁꯤꯖꯟ 3ꯁꯤ ꯁꯨꯡꯁꯣꯏ ꯁꯣꯏꯗꯅ ꯌꯦꯡꯕꯤꯌꯨ ꯍꯥꯏꯅ ꯊꯝꯖꯒꯦ꯫ ꯂꯣꯏꯅ ꯂꯣꯏꯅꯅ ꯏꯄꯣꯝ ꯃꯦꯗꯤꯌꯥꯅ ꯑꯍꯥꯟꯕ ꯑꯣꯏꯅ ꯄꯨꯊꯣꯛꯆꯈꯤꯕ ꯅꯨꯄꯥꯗꯤ ꯁꯅꯥꯅꯤ ꯃꯌꯥꯝꯒꯤ ꯁꯄꯣꯔꯠ ꯑꯗꯨꯛꯀꯤ ꯃꯇꯤꯛ ꯑꯩꯈꯣꯏꯅ ꯇꯧꯕꯤꯃꯜ ꯈꯪꯕ ꯎꯠꯆꯔꯤ꯫ ꯂꯣꯏꯅꯅ ꯁ꯭ꯄꯦꯁꯦꯜ ꯁꯣ ꯑꯣꯏꯅ ꯎꯆꯤꯋꯥꯗ ꯏꯔꯥꯏꯗꯒꯤ ꯍꯧꯈ꯭ꯔꯦ, ꯏꯔꯥꯏ, ꯊꯥꯡꯖ ꯑꯃꯗꯤ ꯅꯣꯡꯃꯥꯏꯖꯤꯡꯗ ꯅꯨꯄꯥꯗꯤ ꯁꯅꯥꯅꯤ ꯁ꯭ꯄꯦꯁꯦꯜ ꯁꯣ ꯎꯠꯆꯔꯤ꯫ ꯁꯤꯗꯩꯁꯤꯗ ꯃꯌꯥꯝꯅ ꯑꯩꯈꯣꯏꯒꯤ ꯆꯤꯊ ꯅꯥꯟꯊꯕ ꯌꯦꯡꯍꯧꯗꯕꯁꯤꯡꯅ ꯁꯨꯡꯁꯣꯏ ꯁꯣꯏꯗꯅ ꯎꯆꯤꯋꯥꯗ ꯀꯥꯞꯂꯤꯕ ꯏꯔꯥꯏ, ꯊꯥꯡꯖ, ꯅꯣꯡꯃꯥꯏꯖꯤꯡꯁꯤꯗ ꯈꯨꯗꯣꯡꯆꯥꯕ ꯑꯃ ꯀꯥꯏꯊꯣꯛꯄꯤꯔꯒ ꯅꯨꯄꯥꯗꯤ ꯁꯅꯥꯅꯤ ꯁꯨꯡꯁꯣꯏ ꯁꯣꯏꯗꯅ ꯌꯦꯡꯕꯤꯌꯨ ꯍꯥꯏꯅ ꯊꯝꯖꯒꯦ꯫ ꯂꯣꯏꯅ ꯂꯣꯏꯅꯅ ꯉꯁꯤꯒꯤ ꯀ꯭ꯔꯥꯏꯝ ꯗꯥꯏꯔꯤꯁꯀꯤ ꯑꯦꯄꯤꯁꯣꯗ 56ꯁꯨꯕ ꯁꯤꯒꯤꯗꯃꯛꯇꯁꯨ ꯑꯣꯖꯥ ꯔꯣꯕꯤꯇꯥ ꯂꯩꯃ ꯃꯌꯥꯝꯒꯤꯗꯃꯛꯇ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯑꯗꯨꯒ ꯑꯣꯖꯥꯅ ꯉꯁꯤꯒꯤ ꯇꯣꯄꯤꯛꯁꯤ ꯑꯆꯪꯕ ꯅꯨꯄꯥ ꯍꯥꯏꯅ ꯊꯝꯕꯤꯔꯤ꯫ ꯅꯨꯄꯥꯁꯤꯡꯒꯤ ꯌꯥꯝꯅ ꯄ꯭ꯔꯥꯏꯗ ꯃꯣꯃꯦꯟꯠ ꯍꯥꯏꯕ ꯇꯥꯔꯦ꯫ ꯑꯆꯪꯕ ꯅꯨꯄꯥ ꯍꯥꯏꯕ ꯃꯇꯝꯗ ꯑꯩꯈꯣꯏꯗꯁꯨ, ꯑꯩ ꯏꯁꯥꯃꯛꯅꯁꯨ ꯑꯦꯅꯔꯖꯥꯏꯁ ꯑꯣꯏꯕ ꯌꯥꯝꯅ ꯇꯣꯄꯤꯛꯅꯤ ꯍꯥꯏꯅ ꯈꯟꯖꯩ꯫ ꯑꯗꯨꯒ ꯀ꯭ꯔꯥꯏꯝꯁꯤ ꯀꯃꯥꯏꯅ ꯔꯤꯂꯦꯠ ꯇꯧꯔꯛꯀꯗꯕꯅꯣ ꯍꯥꯏꯕꯗꯨꯃꯗꯤ ꯑꯩꯈꯣꯏꯁꯨ ꯈꯟꯊꯗꯕ ꯉꯝꯗꯦ꯫ ꯑꯗꯨꯅ ꯑꯣꯖꯥꯗꯒꯤ ꯑꯗꯨ ꯇꯥꯃꯤꯟꯅꯁꯤ꯫ ꯑꯗꯨꯒ ꯑꯍꯥꯟꯕꯃꯛꯇꯗ ꯑꯣꯖꯥꯁꯤ ꯑꯩꯈꯣꯏꯒꯤ ꯏꯄꯣꯝ ꯃꯦꯗꯤꯌꯥꯒꯤ ꯀ꯭ꯔꯥꯏꯝ ꯗꯥꯏꯔꯤꯁꯀꯤ 56ꯁꯨꯕ ꯑꯦꯄꯤꯁꯣꯗꯀꯤꯗꯃꯛꯇ ꯑꯣꯖꯥꯕꯨ ꯇꯔꯥꯝꯅ ꯑꯣꯛꯆꯔꯤ꯫ ꯃꯌꯥꯝꯒꯤꯗꯃꯛꯇ ꯑꯣꯖꯥ ꯑꯩꯈꯣꯏꯒꯤ ꯂꯦꯡꯁꯤꯟꯗꯨꯅ ꯂꯩꯕꯤꯔꯦ꯫ ꯑꯣꯖꯥ, ꯉꯁꯤꯁꯤ ꯑꯩꯈꯣꯏꯒꯤ 56ꯁꯨꯕ ꯑꯦꯄꯤꯁꯣꯗ ꯑꯣꯏꯔꯛꯂꯦ꯫ ꯑꯗꯨꯒ 56ꯁꯨꯕ ꯑꯦꯄꯤꯁꯣꯗꯁꯤ ꯑꯗꯨꯛꯀꯤ ꯃꯇꯤꯛ ꯃꯌꯥꯝꯁꯦ ꯑꯩꯈꯣꯏꯅ ꯁꯄꯣꯔꯠ ꯇꯧꯕꯁꯤ ꯑꯗꯨꯛꯀꯤ ꯃꯇꯤꯛ ꯅꯨꯡꯉꯥꯏꯕ ꯐꯣꯡꯗꯣꯛꯆꯅꯤꯡꯉꯤ ꯍꯥꯏꯅ ꯊꯝꯖꯒꯦ, ꯑꯣꯖꯥ꯫ ꯑꯍꯥꯟꯕꯃꯛꯇꯗ ꯏꯄꯣꯝ ꯃꯦꯗꯤꯌꯥꯒꯤ ꯁꯕꯁꯀ꯭ꯔꯥꯏꯕꯔꯁꯤꯡ ꯑꯗꯨꯒ ꯀ꯭ꯔꯥꯏꯝ ꯗꯥꯏꯔꯤꯁꯀꯤ ꯚ꯭ꯌꯨꯋꯔꯁꯤꯡꯕꯨ ꯑꯩ ꯈꯣꯡ ꯅꯣꯟꯅ ꯈꯨꯔꯨꯝꯖꯔꯤ꯫ ꯑꯗꯨꯒ ꯁꯨꯔꯖꯄꯨꯁꯨ ꯑꯩꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯑꯗꯨꯒ ꯀꯩꯅꯣꯁꯦ, 56 ꯁꯨꯔꯛꯄꯁꯦ ꯑꯩꯈꯣꯏꯒꯤꯀꯣ꯫ 56 ꯁꯨꯔꯛꯄꯁꯦ ꯈꯪꯍꯧꯗꯦ, ꯑꯗꯨꯝ ꯖꯔ ꯖꯔ ꯁꯨꯖꯜꯂꯛꯑꯦ꯫ ꯑꯗꯣ ꯉꯁꯥꯏ ꯁꯤꯡꯖꯨ ꯕꯣꯔꯥ ꯁꯤꯡꯖꯃꯩ ꯂꯩꯈꯣꯝ ꯂꯩꯀꯥꯏꯒꯤ ꯏꯄ꯭ꯋꯥꯁꯦ ꯌꯥꯝ ꯃꯥꯅ ꯍꯣꯝꯗꯁꯨ ꯑꯩꯈꯣꯏꯒꯤ ꯃꯥꯏ ꯇꯤꯐꯤꯟ ꯁꯥꯔꯚꯤꯁꯁꯦ ꯉꯁꯤꯒꯤ ꯑꯣꯏꯅ ꯍꯣꯝꯗ ꯂꯩꯔꯤꯕ ꯃꯆꯦ ꯃꯆꯟꯁꯤꯡꯒꯤꯗꯃꯛꯇꯁꯨ ꯊꯤꯟꯕꯤꯔꯛꯑꯝꯃꯦ꯫ ꯍꯣꯏ, ꯍꯣꯏ꯫ ꯑꯗꯣ ꯏꯄꯣꯝ ꯃꯦꯗꯤꯌꯥꯒꯤ ꯀꯩꯅꯣꯁꯤꯡꯒꯤꯁꯨ, ꯑꯩꯈꯣꯏꯒꯤ ꯁ꯭ꯇꯥꯐꯁꯤꯡꯁꯨ ꯁ꯭ꯇꯥꯐꯁꯤꯡꯒꯤꯁꯨ ꯄꯨꯂꯞ ꯊꯤꯟꯕꯤꯔꯛꯑꯦ꯫ ꯍꯥꯎꯅ ꯆꯥꯔꯦ꯫ ꯉꯁꯤꯒꯤ ꯑꯣꯏꯅ꯫ ꯑꯗꯣ ꯃꯥꯒꯤꯁꯦ ꯃꯃꯤꯡ ꯁꯤꯡꯖꯨ ꯕꯣꯔꯥ ꯀꯧꯖꯕꯩ ꯋꯥꯅꯤ꯫ ꯍꯣꯏ꯫ ꯁꯤꯡꯖꯨ ꯕꯣꯔꯥ ꯀꯧꯋꯦꯅ ꯃꯌꯥꯝꯅ ꯁꯤꯡꯖꯨ ꯕꯣꯔꯥ ꯈꯛ ꯑꯣꯏꯔꯕꯣꯏ ꯅꯤꯡꯅꯤ꯫ ꯍꯣꯏ꯫ ꯃꯥꯏꯁꯦ ꯄ꯭ꯂꯥꯎ, ꯑꯗꯩ ꯆꯥꯛ ꯌꯦꯟꯁꯥꯡ ꯂꯣꯏ ꯌꯥꯎꯔꯤ꯫ ꯍꯣꯏ꯫ ꯑꯩꯈꯣꯏꯒꯤ ꯍꯩꯖꯤꯡꯄꯣꯠꯀꯤ ꯀꯩꯒꯤ ꯑꯗꯨꯒꯨꯝꯕ, ꯑꯗꯩ ꯆꯥꯛ ꯌꯦꯟꯁꯥꯡ ꯑꯣꯔꯗꯔ ꯇꯧꯕꯤꯅꯤꯡꯕꯁꯤꯡ ꯃꯌꯥꯝ ꯂꯣꯏꯅ ꯌꯥꯎꯔꯤ꯫ ꯑꯗꯣ ꯇꯤꯐꯤꯟ ꯁꯤꯁꯇꯦꯝꯅꯤ꯫ ꯑꯗꯣ ꯃꯌꯥꯝꯅ ꯏꯄ꯭ꯋꯥꯁꯤꯅ ꯀꯟꯅ ꯍꯣꯠꯅꯔꯤꯕꯁꯤꯗ ꯑꯗꯨꯝ ꯀꯩꯅꯣ ꯇꯧꯕꯤꯌꯨ, ꯀꯟꯇꯦꯛ ꯇꯧꯕꯤꯔꯒ ꯏꯄ꯭ꯋꯥꯁꯤꯒꯤ ꯁꯥꯔꯚꯤꯁꯁꯦ ꯍꯦꯟꯅ ꯑꯐꯕ ꯑꯣꯏꯅꯕ ꯃꯌꯥꯝꯅ ꯀꯟꯇꯦꯛ ꯇꯧꯕꯤꯌꯣꯅ ꯑꯩꯒꯤ ꯃꯥꯏꯀꯩꯗꯒꯤꯁꯨ ꯐꯣꯡꯗꯣꯛꯆꯔꯤ꯫ ꯍꯣꯏ, ꯁꯤꯡꯖꯨ ꯕꯣꯔꯥꯕꯨ ꯊꯥꯒꯠꯆꯔꯤ, ꯑꯗꯨꯒ ꯑꯩꯈꯣꯏꯒꯤ ꯏꯄꯣꯝ ꯃꯦꯗꯤꯌꯥꯒꯤ ꯃꯥꯏꯀꯩꯗꯒꯤꯁꯨ ꯑꯣꯜ the ꯕꯦꯁ ꯍꯥꯏꯅ ꯋꯤꯁ ꯇꯧꯖꯒꯦ꯫ ꯑꯗꯨꯒ ꯃꯔꯛꯁꯤꯗ ꯑꯣꯖꯥ, ꯌꯥꯝ ꯅꯨꯡꯉꯥꯏꯕ ꯄꯥꯎ ꯑꯃꯅ, ꯍꯥꯏꯕꯗꯤ ꯑꯩꯈꯣꯏꯒꯤ ꯀ꯭ꯔꯥꯏꯝ ꯗꯥꯏꯔꯤꯁꯤꯒꯁꯨ ꯌꯥꯝ ꯔꯤꯂꯦꯇꯦꯗ ꯑꯣꯏꯕ ꯑꯩꯈꯣꯏꯒꯤ ꯏꯅꯤꯁꯤꯌꯦꯁꯟ ꯑꯃ ꯑꯩꯈꯣꯏꯒꯤ ꯀꯩꯅꯣꯅ, ꯅꯦꯁꯅꯦꯜ ꯐꯣꯔꯦꯟꯁꯤꯛ ꯁꯥꯏꯟꯁꯦꯁ ꯌꯨꯅꯤꯚꯔꯁꯤꯇꯤꯅ, NFSU, ꯑꯩꯈꯣꯏꯒꯤ ꯄꯥꯡꯒꯩꯗ ꯂꯩꯕ ꯃꯅꯤꯄꯨꯔ ꯄꯨꯂꯤꯁ ꯇ꯭ꯔꯦꯅꯤꯡ ꯁꯦꯟꯇꯔꯒꯤ ꯀꯦꯝꯄꯁꯇ ꯂꯩꯕ ꯌꯨꯅꯤꯚꯔꯁꯤꯇꯤ ꯑꯁꯤꯗ ꯑꯩꯈꯣꯏꯒꯤ ꯀ꯭ꯔꯥꯏꯝꯁꯤꯒ ꯔꯤꯂꯦꯇꯦꯗ ꯑꯣꯏꯕ ꯑꯩꯈꯣꯏꯗ ꯄꯥꯎ ꯑꯃ ꯄꯤꯕꯤꯔꯛꯄꯁꯦ ꯑꯗꯨꯛꯀꯤ ꯃꯇꯤꯛ ꯌꯥꯝꯅ ꯅꯨꯡꯉꯥꯏꯖꯩ꯫ ꯑꯃꯗꯤ ꯑꯩꯈꯣꯏ ꯀ꯭ꯔꯥꯏꯝ ꯗꯥꯏꯔꯤꯁꯀꯤ ꯐꯦꯃꯤꯂꯤ ꯑꯃꯗꯤ ꯀ꯭ꯔꯥꯏꯝ ꯗꯥꯏꯔꯤꯁ, ꯀ꯭ꯔꯥꯏꯝꯁꯤꯗ ꯔꯤꯂꯦꯇꯦꯗ ꯑꯣꯏꯕ ꯑꯩꯈꯣꯏꯒꯤ ꯐꯔꯗꯔ ꯁ꯭ꯇꯗꯤꯁ ꯑꯃꯗꯤ ꯀ꯭ꯔꯥꯏꯝꯁꯤꯗ ꯃꯥꯅ ꯄ꯭ꯔꯣꯐꯦꯁꯟ ꯑꯣꯏꯅ ꯄꯥꯏꯈꯠꯅꯤꯡꯕꯁꯤꯡꯒꯤ ꯈꯨꯗꯣꯡꯆꯥꯕ ꯑꯃ, ꯌꯥꯝꯅ ꯆꯥꯎꯔꯕ ꯈꯨꯗꯣꯡꯆꯥꯕ ꯑꯃ ꯑꯩꯈꯣꯏꯒꯤ NFSU, ꯍꯥꯏꯕꯗꯤ ꯅꯦꯁꯅꯦꯜ ꯐꯣꯔꯦꯟꯁꯤꯛ ꯁꯥꯏꯟꯁꯦꯁ ꯌꯨꯅꯤꯠꯅ ꯀꯣꯔꯁꯦꯁ ꯑꯅꯤ ꯃꯌꯥꯝꯒꯤꯗꯃꯛꯇ ꯍꯧꯖꯤꯛ ꯑꯦꯗꯃꯤꯁꯟꯒꯤꯗꯃꯛꯇ ꯍꯥꯡꯗꯨꯅ ꯊꯝꯃꯦ꯫ ꯑꯩꯈꯣꯏꯒꯤ 31st December ꯐꯥꯎꯒꯤ ꯃꯅꯨꯡꯗ ꯃꯣꯏꯅ ꯑꯦꯄ꯭ꯂꯤꯀꯦꯁꯟꯁꯦ ꯁꯕꯃꯤꯠ ꯇꯧꯕꯤꯒꯗꯕꯅꯤ꯫ ꯑꯗꯣ ꯀꯣꯔꯁꯦꯁꯁꯤꯡꯁꯦ ꯑꯩꯈꯣꯏꯒꯤ ꯀꯩꯅꯣꯗ ꯃꯣꯏꯅ ꯕꯦꯁ ꯇꯧꯔꯤꯁꯦ ꯑꯩꯈꯣꯏꯒꯤ ꯊꯥ 6ꯀꯤ ꯑꯣꯏꯅ ꯑꯍꯥꯟꯕ ꯀꯣꯔꯁꯁꯤꯅ ꯀ꯭ꯔꯥꯏꯝ ꯁꯤꯟ ꯃꯦꯅꯦꯖꯃꯦꯟꯠ ꯍꯥꯏꯔꯦ꯫ ꯀ꯭ꯔꯥꯏꯝ ꯁꯤꯟ ꯃꯦꯅꯦꯖꯃꯦꯟꯠꯗ ꯑꯩꯈꯣꯏꯅ 6 ꯃꯟꯁꯀꯤ ꯀꯣꯔꯁꯁꯦ PG diploma ꯑꯩꯈꯣꯏꯒꯤ ꯄ꯭ꯔꯣꯐꯦꯁꯅꯦꯜ ꯀꯣꯔꯁꯅꯤ ꯃꯣꯏꯅ ꯄꯤꯕꯤꯗꯣꯏꯁꯦ꯫ ꯁꯥꯔꯇꯤꯐꯤꯀꯦꯠꯁꯤꯁꯨ ꯑꯗꯨꯛꯀꯤ ꯃꯇꯤꯛ ꯌꯥꯝꯅ ꯀꯥꯟꯅꯒꯗꯧꯕ ꯑꯣꯏꯗꯧꯔꯤꯕꯅꯤ꯫ 6 ꯃꯟꯁꯀꯤ PG professional diploma ꯑꯣꯏꯗꯣꯏꯅꯤ꯫ ꯑꯗꯨꯒ ꯑꯅꯤꯁꯨꯕꯁꯤꯅ ꯀ꯭ꯔꯥꯏꯝ ꯁꯤꯟ ꯏꯟꯚꯦꯁꯇꯤꯒꯦꯁꯟ꯫ ꯁꯤꯗꯁꯨ ꯑꯗꯨꯛꯀꯤ ꯃꯇꯤꯛ ꯊꯥ 6 ꯑꯣꯏꯔꯛꯄꯅꯤꯅ ꯗꯤꯄ꯭ꯂꯣꯃꯥ ꯀꯣꯔꯁꯦꯁꯀꯤ ꯁꯥꯔꯇꯤꯐꯤꯀꯦꯠꯁꯤ ꯌꯥꯝꯅꯗꯤ ꯀꯥꯟꯅꯒꯅꯤ ꯍꯥꯏꯅ ꯊꯝꯖꯅꯤꯡꯉꯤ꯫ ꯑꯗꯨꯒ ꯀꯣꯔꯁꯦꯁꯁꯤꯡꯁꯦ, ꯍꯥꯏꯕꯗꯤ ꯑꯍꯥꯟꯕꯒꯤ ꯑꯩꯈꯣꯏ ꯀ꯭ꯔꯥꯏꯝ ꯁꯤꯟ ꯃꯦꯅꯦꯖꯃꯦꯟꯠꯁꯤ ꯑꯩꯈꯣꯏꯒꯤ ꯑꯦꯅꯤ ꯁꯥꯏꯟꯁ ꯒ꯭ꯔꯦꯖꯨꯋꯦꯠ ꯑꯣꯏꯕ ꯑꯃꯅ ꯍꯦꯛꯇ ꯌꯥꯔꯦ ꯍꯥꯏꯅ ꯃꯣꯏꯅ ꯇꯥꯛꯄꯤꯔꯛꯏ ꯑꯩꯈꯣꯏꯗ, ꯑꯩꯈꯣꯏꯒꯤ ꯅꯦꯁꯅꯦꯜ ꯐꯣꯔꯦꯟꯁꯤꯛ ꯁꯥꯏꯟꯁꯦꯁ ꯌꯨꯅꯤꯚꯔꯁꯤꯇꯤꯅ꯫ ꯑꯗꯨꯅ ꯁꯥꯏꯟꯁ ꯒ꯭ꯔꯦꯖꯨꯋꯦꯠ ꯑꯣꯏꯕꯁꯤꯡꯅ ꯀ꯭ꯔꯥꯏꯝ ꯔꯤꯂꯦꯇꯦꯗ ꯑꯣꯏꯕ ꯄ꯭ꯔꯣꯐꯦꯁꯅꯦꯜ ꯗꯤꯄ꯭ꯂꯣꯃꯥ ꯀꯣꯔꯁ ꯇꯧꯕꯤꯅꯤꯡꯕꯁꯤꯡꯅ ꯖꯣꯏꯟ ꯇꯧꯕ ꯌꯥꯒꯅꯤꯀꯣ, ꯑꯩꯈꯣꯏꯒꯤ ꯀ꯭ꯔꯥꯏꯝ ꯁꯤꯟ ꯃꯦꯅꯦꯖꯃꯦꯟꯠꯇ꯫ ꯂꯣꯏꯅ ꯂꯣꯏꯅꯅ ꯑꯅꯤꯁꯨꯕ ꯑꯩꯈꯣꯏꯒꯤ ꯃꯣꯏꯒꯤ ꯀꯣꯔꯁꯁꯤꯅ ꯀ꯭ꯔꯥꯏꯝ ꯁꯤꯟ ꯏꯟꯚꯦꯁꯇꯤꯒꯦꯁꯟ ꯍꯥꯏꯅ ꯊꯝꯕꯤꯔꯤ꯫ ꯀꯣꯔꯁ ꯑꯅꯤꯁꯤ ꯌꯥꯝꯅ ꯌꯥꯝ ꯃꯔꯨ ꯑꯣꯏꯕ ꯑꯩꯈꯣꯏꯒꯤ ꯀ꯭ꯔꯥꯏꯝ ꯔꯤꯂꯦꯇꯦꯗ ꯑꯣꯏꯕꯗ ꯃꯣꯏꯒꯤ ꯐꯔꯗꯔ ꯁ꯭ꯇꯗꯤꯁ, ꯐꯔꯗꯔ ꯄ꯭ꯔꯣꯐꯦꯁꯟ ꯃꯣꯏꯅ ꯆꯨꯁ ꯇꯧꯕꯗ ꯌꯥꯝ ꯀꯥꯟꯅꯗꯣꯏꯅꯤ꯫ ꯀ꯭ꯔꯥꯏꯝ ꯁꯤꯟ ꯏꯟꯚꯦꯁꯇꯤꯒꯦꯁꯟꯗꯅ BTech ꯑꯣꯏꯕꯤꯔꯛꯄ ꯅꯠꯇ꯭ꯔꯒ BE ꯑꯣꯏꯕ ꯅꯠꯇ꯭ꯔꯒ BCA ꯑꯣꯏꯕ ꯅꯠꯇ꯭ꯔꯒꯁꯨ ꯑꯩꯈꯣꯏ ꯀꯝꯄ꯭ꯌꯨꯇꯔꯗ ꯒ꯭ꯔꯦꯖꯨꯋꯦꯠ ꯑꯣꯏꯕ, ꯀꯝꯄ꯭ꯌꯨꯇꯔ ꯁꯥꯏꯟꯁ ꯔꯤꯂꯦꯇꯦꯗ ꯑꯣꯏꯕ, ꯃꯣꯏꯅ ꯀꯝꯄ꯭ꯌꯨꯇꯔꯒꯤ ꯂꯤꯇꯔꯦꯠ ꯑꯣꯏꯕ ꯑꯣꯏꯅ ꯄꯥꯝꯕꯅꯤꯅ ꯀ꯭ꯔꯥꯏꯝ ꯁꯤꯟ ꯏꯟꯚꯦꯁꯇꯤꯒꯦꯁꯟꯗꯗꯤ ꯁꯤꯒꯤ ꯈꯤꯇꯪ ꯇꯦꯛꯅꯤꯀꯦꯂꯤꯇꯤꯁ ꯂꯩꯔꯦ꯫ ꯑꯗꯨꯒ ꯑꯩꯈꯣꯏꯒꯤ ꯀ꯭ꯔꯥꯏꯝ ꯁꯤꯟ ꯃꯦꯅꯦꯖꯃꯦꯟꯠꯇꯗꯤ ꯑꯦꯅꯤ ꯁꯥꯏꯟꯁ ꯒ꯭ꯔꯦꯖꯨꯋꯦꯠ ꯑꯣꯏꯔꯒꯗꯤ ꯌꯥꯔꯦ꯫ ꯑꯗꯨꯒ ꯌꯥꯝ ꯅꯨꯡꯉꯥꯏꯕ ꯄꯥꯎ ꯑꯃꯅ ꯑꯩꯈꯣꯏꯒꯤ ꯀꯣꯔꯁ ꯃꯅꯨꯡꯁꯤꯗ ꯃꯣꯏꯅ ꯑꯁꯦꯡꯕ ꯀ꯭ꯔꯥꯏꯝ ꯁꯤꯟꯗꯁꯨ ꯆꯠꯇꯨꯅ ꯑꯩꯈꯣꯏꯒꯤ ꯊꯤꯖꯤꯟꯕ ꯌꯥꯎꯕꯒꯤ ꯈꯨꯗꯣꯡꯆꯥꯕ ꯀꯌꯥ ꯑꯃꯁꯨ ꯄꯤꯕꯤꯒꯅꯤ ꯍꯥꯏꯅ ꯊꯝꯖꯔꯤ꯫ ꯑꯗꯨꯒ 31st December ꯐꯥꯎꯒꯤ ꯃꯅꯨꯡꯗ ꯃꯣꯏꯅ ꯑꯩꯈꯣꯏꯒꯤ ꯂꯩꯔꯤꯕ ꯃꯅꯤꯄꯨꯔ ꯄꯨꯂꯤꯁ ꯇ꯭ꯔꯦꯅꯤꯡ ꯁꯦꯟꯇꯔ ꯀꯦꯝꯄꯁ ꯄꯥꯡꯒꯩꯗ ꯂꯩꯕꯁꯤꯗ ꯃꯣꯏꯅ ꯁꯨꯡꯁꯣꯏ ꯁꯣꯏꯗꯅ ꯂꯥꯛꯑꯒ ꯁꯤ ꯀꯣꯔꯁꯁꯤ ꯑꯦꯕꯦꯜ ꯇꯧꯕ ꯌꯥꯒꯅꯤ ꯍꯥꯏꯅ ꯇꯥꯛꯄꯤꯔꯛꯑꯦ꯫ ꯌꯥꯝ ꯅꯨꯡꯉꯥꯏꯕ ꯄꯥꯎꯅꯤ꯫ ꯑꯗꯣ ꯁꯤꯒꯤ ꯀꯣꯔꯁꯁꯤꯡꯁꯤ ꯃꯇꯥꯡꯁꯤꯗ ꯑꯩꯈꯣꯏꯒꯤ ꯃꯅꯤꯄꯨꯔꯗꯗꯤ ꯀ꯭ꯔꯥꯏꯝꯁꯤ ꯑꯩꯈꯣꯏꯒꯤ ꯑꯣꯖꯥꯅꯁꯨ ꯀ꯭ꯔꯥꯏꯝꯁꯤꯗ ꯌꯥꯝ ꯔꯤꯂꯦꯇꯦꯗ ꯑꯣꯏꯕ ꯁꯥꯡꯅ ꯊꯕꯛ ꯇꯧꯕꯤꯔꯛꯑꯦꯀꯣ꯫ ꯑꯗꯨꯅ ꯁꯤꯁꯦ ꯀꯌꯥꯃꯨꯛ ꯀꯥꯟꯅꯒꯅꯤ, ꯑꯗꯣ ꯃꯌꯥꯝꯗ ꯀꯔꯝꯕ ꯃꯑꯣꯡꯗ ꯁꯤ ꯐꯣꯀꯁ ꯇꯧꯍꯟꯅꯤꯡꯕꯒꯦ ꯍꯥꯏꯗꯣ ꯑꯣꯖꯥꯒꯤ ꯋꯥꯈꯜꯂꯣꯟ ꯈꯤꯇꯪ ꯐꯣꯡꯗꯣꯛꯄꯤꯌꯨ꯫ ꯁꯤꯁꯦ ꯌꯥꯝ ꯅꯨꯡꯉꯥꯏꯌꯦ꯫ ꯑꯗꯣ ꯅꯦꯁꯅꯦꯜ ꯐꯣꯔꯦꯟꯁꯤꯛ ꯁꯥꯏꯟꯁꯦꯁ ꯌꯨꯅꯤꯚꯔꯁꯤꯇꯤ ꯀꯣ, ꯍꯣꯏ꯫ ꯃꯇꯝꯗꯨꯗ ꯁꯤ ꯐꯣꯔꯦꯟꯁꯤꯛ ꯁꯥꯏꯟꯁꯅ ꯑꯩꯈꯣꯏꯁꯦ ꯌꯥꯝꯅ ꯇꯝꯅꯤꯡꯉꯦ, ꯑꯁ, ꯍꯣꯏ꯫ ꯇꯝꯕ ꯐꯪꯉꯗꯤ ꯀꯥꯏꯅꯀꯣ꯫ ꯍꯣꯏ, ꯍꯣꯏ꯫ ꯑꯗꯣ ꯑꯩꯅ ꯐꯦꯁꯤꯂꯤꯇꯤꯁ ꯂꯩꯇꯕ꯫ ꯑꯩꯈꯣꯏꯒꯤ ꯀ꯭ꯔꯥꯏꯝ ꯃꯌꯥꯝ ꯑꯃ ꯊꯦꯡꯅꯔꯛꯄꯁꯦ, ꯁꯤꯗꯁꯨ ꯑꯩꯈꯣꯏꯒꯤ ꯄꯨꯂꯤꯁꯁꯤꯡ ꯃꯐꯝꯁꯤꯗ ꯑꯗꯨꯝ ꯐꯣꯔꯦꯟꯁꯤꯛ ꯁꯥꯏꯟꯁꯀꯤ ꯇꯤꯝ ꯑꯩꯈꯣꯏꯒ ꯑꯗꯨꯝ ꯆꯞ ꯃꯥꯟꯅꯅ ꯊꯨꯡꯃꯤꯟꯅꯩꯌꯦꯕꯀꯣ꯫ ꯍꯣꯏ, ꯍꯣꯏ꯫ ꯑꯗꯣ ꯐꯣꯔꯦꯟꯁꯤꯛ ꯁꯥꯏꯟꯁꯀꯤ ꯇꯤꯝ ꯂꯥꯛꯇ꯭ꯔꯗꯤ ꯄꯨꯂꯤꯁꯅ ꯑꯁꯤꯕꯗꯣ ꯍꯦꯛꯇ ꯂꯧꯈꯠꯄ ꯌꯥꯗꯦ, ꯄꯥꯏꯕ ꯌꯥꯗꯦ, ꯍꯥꯞꯀꯠꯄ ꯌꯥꯗꯦꯕꯀꯣ꯫ ꯍꯣꯏ꯫ ꯑꯗꯣ ꯃꯣꯏꯅ ꯍꯥꯟꯅ ꯂꯣꯏꯅꯃꯛ ꯁꯤꯔꯝꯃꯤꯕꯒꯤ ꯖꯒꯥ, ꯑꯦꯔꯤꯌꯥ ꯀꯃꯥꯏꯅ ꯇꯧꯕ ꯂꯣꯏ ꯌꯦꯡꯉꯒꯅꯦꯕꯀꯣ꯫ ꯑꯗꯣ ꯑꯩꯈꯣꯏꯒꯁꯨ ꯐꯅꯌꯥꯝ ꯈꯪꯅꯈꯤ꯫ ꯑꯗꯣ ꯃꯣꯏꯅꯁꯨ ꯑꯩꯈꯣꯏꯗ ꯌꯥꯝ ꯅꯣꯂꯦꯖ ꯌꯥꯝ ꯇꯥꯛꯄꯤꯔꯝꯃꯦ꯫ ꯍꯣꯏ, ꯍꯣꯏ꯫ ꯑꯩꯈꯣꯏ ꯀꯅꯥꯒꯨꯝꯕꯅ ꯀꯩꯅꯣ, ꯊꯧꯔꯤ ꯌꯥꯟꯕꯁꯦ, ꯃꯈꯣꯡꯁꯦ ꯂꯩꯕꯥꯛꯇ ꯊꯦꯡꯉꯕꯒꯕꯨ ꯀꯃꯥꯏꯅ ꯃꯥ ꯁꯤꯗꯣꯏꯅꯣ ꯍꯥꯏꯅꯗ꯭ꯔꯥ? ꯍꯣꯏ, ꯍꯣꯏ꯫ ꯑꯗꯣ ꯁꯤꯒꯤꯁꯦ ꯐꯝꯃꯒꯁꯨ ꯑꯗꯨꯝ ꯊꯧꯔꯤ ꯌꯥꯟ ꯌꯥꯏꯑꯕ꯫ ꯍꯣꯏ, ꯍꯣꯏ꯫ ꯑꯩꯈꯣꯏꯒꯤ ꯂꯦꯞꯄꯝꯃꯕ, ꯑꯩꯅ ꯂꯦꯞꯄꯝꯃꯦꯗꯅ, ꯑꯗꯣ ꯒꯤꯠ ꯂꯥꯎ ꯐꯝꯊꯔꯛꯄ꯫ ꯑꯗꯨꯗꯗꯤ ꯑꯗꯨꯝ ꯊꯧꯔꯤꯁꯦ ꯑꯗꯨꯝ ꯃꯈꯥꯗꯗꯤ ꯍꯣꯏ, ꯃꯥꯒꯤ ꯁꯤꯗ ꯕꯛ ꯂꯥꯎ ꯇꯧꯈ꯭ꯔꯗꯣꯏꯅꯤꯅꯀꯣ꯫ ꯇꯧꯈ꯭ꯔꯗꯣꯏꯅꯦꯕ꯫ ꯏꯁꯥꯗꯤ ꯐꯝꯊꯈ꯭ꯔꯗꯣꯏꯅꯦꯕꯀꯣ꯫ ꯑꯗꯨꯁꯨ ꯌꯥꯏꯑꯕ꯫ ꯑꯗꯩ ꯊꯣꯡꯅꯥꯎꯗꯒꯤꯁꯨ ꯌꯥꯟꯕ ꯌꯥꯏꯑꯕꯀꯣ꯫ ꯍꯣꯏ꯫ ꯁꯨꯃꯥꯏꯅ ꯊꯣꯡꯅꯥꯎ ꯂꯩꯕꯁꯤꯗ ꯑꯩꯅ ꯊꯣꯡꯅꯥꯎꯒꯤ ꯀꯩꯅꯣꯁꯦ, ꯕꯥꯔ ꯍꯥꯏꯔꯁꯨ, ꯃꯆꯩ ꯃꯆꯩ ꯍꯥꯏꯔꯁꯨ, ꯍꯣꯏ꯫ ꯑꯗ ꯊꯧꯔꯤꯁꯦ ꯁꯨꯃꯥꯏꯅ ꯀꯤꯁꯟꯕꯤꯈ꯭ꯔꯅꯦꯕꯀꯣ꯫ ꯍꯣꯏ꯫ ꯆꯦꯠꯅ, ꯑꯗꯨꯒ ꯑꯩ ꯉꯛꯁꯝꯁꯦ ꯀꯤꯔꯅꯦꯕ꯫ ꯑꯗꯨ ꯁꯨꯃꯥꯏꯅ ꯂꯦꯞꯄꯝꯗꯣꯏꯅꯤꯗꯅꯀꯣ꯫ ꯍꯣꯏ, ꯍꯣꯏ꯫ ꯁꯨꯃꯥꯏꯅ ꯂꯣꯡꯊꯈꯤꯕ, ꯑꯗꯨꯝ ꯁꯤꯔꯦ꯫ ꯈꯣꯡꯗꯤ ꯑꯗꯨꯝ ꯊꯦꯡꯒꯗ꯭ꯔꯥ? ꯉꯛꯇꯕꯨ ꯆꯞꯁꯤꯟꯈ꯭ꯔꯒꯗꯤ, ꯍꯣꯏ꯫ ꯆꯞꯁꯤꯟꯈ꯭ꯔꯒꯗꯤ꯫ ꯑꯗꯨꯗ ꯃꯥꯅ ꯁꯨꯃꯥꯏꯅ ꯀꯩꯅꯣ ꯇꯧꯔꯛꯈꯤꯕꯗꯨꯗ ꯑꯩꯅ ꯁꯨꯃꯥꯏꯅ ꯍꯥꯏꯒꯠꯂ ꯂꯩꯔꯨ ꯉꯝꯕ ꯅꯠꯇ꯭ꯔꯦꯕ꯫ ꯃꯥꯅꯤ, ꯃꯥꯅꯤ꯫ ꯃꯥ ꯍꯥꯏꯊꯈ꯭ꯔꯁꯤꯗ ꯑꯗꯨꯝ ꯒꯛ ꯂꯥꯎ ꯂꯥꯛꯈ꯭ꯔꯗꯕꯅꯦ꯫ ꯃꯥꯅꯤ, ꯃꯥꯅꯤ꯫ ꯑꯗꯣ ꯑꯗꯨꯃꯥꯏꯅ ꯁꯤꯕ ꯃꯌꯥꯝ ꯑꯃ ꯑꯩꯈꯣꯏꯅ ꯊꯦꯡꯅꯩꯕꯀꯣ꯫ ꯍꯣꯏ, ꯍꯣꯏ꯫ ꯑꯗ ꯐꯣꯔꯦꯟꯁꯤꯛ ꯁꯥꯏꯟꯁꯀꯤ ꯇꯤꯝꯅ ꯑꯩꯈꯣꯏꯗ ꯑꯗꯨꯒꯤ ꯀꯩꯅꯣꯁꯦ ꯃꯌꯥꯝ ꯄꯤꯕꯤꯔꯝꯃꯦꯕ꯫ ꯍꯣꯏ, ꯍꯣꯏ꯫ ꯑꯗꯨ ꯁꯨꯃꯥꯏꯅ ꯁꯤ ꯁꯤꯅ, ꯑꯗꯩ ꯀꯩꯅꯣꯒꯁꯦ ꯑꯩꯈꯣꯏꯒꯤ ꯆꯩꯇꯨꯞꯅ ꯊꯣꯝꯕꯒꯤ, ꯑꯗꯩ ꯅꯨꯡꯅ ꯊꯣꯝꯕꯒꯤ ꯄꯥꯠꯁꯤꯗ ꯁꯤ ꯁꯨꯃꯥꯏꯅ ꯂꯩꯒꯅꯤ, ꯑꯗꯩ ꯅꯣꯡꯃꯩꯅ ꯀꯥꯞꯄꯁꯦ ꯃꯔꯨꯁꯦ ꯁꯤꯅ ꯃꯃꯥꯡꯗꯩ ꯀꯥꯞꯄꯛꯄꯅꯦ, ꯁꯤꯅ ꯃꯅꯤꯡꯗꯩ ꯀꯥꯞꯄꯛꯄꯅꯦꯒꯁꯦ ꯑꯩꯈꯣꯏꯗ ꯌꯥꯝ ꯐꯖꯅ ꯇꯥꯛꯄꯤꯌꯦꯕ꯫ ꯑꯗꯩ ꯊꯥꯡꯅ ꯊꯤꯟꯕꯁꯦ ꯃꯥꯅ ꯇꯦꯟꯁꯟ ꯑꯃꯒ ꯂꯣꯏꯅꯅ ꯊꯤꯟꯕꯒꯤ ꯈꯨꯊꯤꯟ ꯀꯣ, ꯐꯣꯔꯁ, ꯑꯗꯨꯝꯕꯒꯤꯒꯁꯦ ꯌꯥꯝ ꯇꯥꯛꯄꯤꯔꯝꯃꯦ꯫ ꯌꯥꯝ ꯁꯤꯁꯦ ꯃꯤꯠ ꯅꯥꯁꯨ ꯌꯥꯝ ꯁꯤꯡꯕ, ꯍꯧꯖꯤꯛ ꯊꯣꯛꯏꯕ ꯀ꯭ꯔꯥꯏꯝ ꯃꯌꯥꯝꯁꯤꯗꯁꯨ ꯌꯥꯝꯅ ꯀꯩꯅꯣ ꯇꯧꯕꯁꯨ ꯑꯣꯏꯒꯅꯤ꯫ ꯑꯗꯣ ꯑꯩꯅꯁꯨ ꯁꯤꯗ ꯌꯥꯝ ꯏꯟꯇꯔꯦꯁꯇꯤꯡ ꯑꯣꯏꯕꯁꯦ, ꯀꯩꯅꯣꯁꯦ ꯌꯥꯝ ꯏꯟꯇꯔꯦꯁꯇꯤꯡ ꯑꯣꯏꯌꯦ ꯑꯩꯉꯣꯟꯗ꯫ ꯀꯩꯅꯣꯁꯦ ꯑꯩꯈꯣꯏꯒꯤ ꯃꯣꯏꯒꯤ ꯁꯥꯏꯠꯇ ꯆꯠꯂꯒ ꯑꯁꯦꯡꯕ ꯀ꯭ꯔꯥꯏꯝ ꯁꯤꯟꯗ ꯆꯠꯂꯒ ꯃꯣꯏꯅ ꯊꯤꯖꯤꯟꯕ ꯌꯥꯎꯍꯟꯒꯅꯤ ꯀꯥꯏ ꯍꯥꯏꯕꯁꯦ, ꯄ꯭ꯔꯦꯛꯇꯤꯀꯦꯜ ꯍꯥꯏꯕ ꯇꯥꯔꯦꯅꯦ꯫ ꯄ꯭ꯔꯦꯛꯇꯤꯀꯦꯜ ꯐꯤꯜꯗ ꯇꯥꯕꯗꯣ꯫ ꯒ꯭ꯔꯥꯎꯟ ꯔꯤꯌꯦꯂꯤꯇꯤꯁ, ꯍꯥ꯫ ꯑꯗꯨꯝꯕꯗꯣ ꯗꯥꯏꯔꯦꯛ ꯑꯗꯨꯗꯤ ꯍꯛꯊꯦꯡꯅꯅ ꯊꯦꯡꯅꯗꯣꯏꯅꯦꯕ ꯊꯧꯗꯣꯛ ꯃꯌꯥꯝꯗꯣ꯫ ꯃꯥꯅꯤ꯫ ꯑꯗꯣ ꯁꯤꯁꯦ ꯌꯥꯝꯅ ꯀꯩꯅꯣ ꯑꯣꯏꯅꯤꯡꯉꯦ, ꯏꯟꯚꯦꯁꯇꯤꯒꯦꯁꯟꯁꯦꯀꯣ꯫ ꯍꯣꯏ, ꯍꯣꯏ꯫ ꯁꯤꯁꯦ ꯇꯝꯍꯟꯅꯤꯡꯉꯦ꯫ ꯑꯗꯣ ꯑꯩꯈꯣꯏꯒꯤ ꯀꯩꯅꯣꯁꯤꯡꯅ, ꯏꯟꯇꯔꯦꯁ ꯂꯩꯕꯁꯤꯡꯅ ꯁꯤꯗ ꯄꯥꯎ ꯐꯥꯎꯕꯤꯔꯒ ꯑꯗꯨꯝ ꯀꯩꯅꯣ ꯇꯧꯕꯤꯌꯨ꯫ ꯑꯗꯣ ꯍꯌꯦꯡ ꯑꯗꯨꯝ ꯁꯤ ꯂꯣꯏꯔꯀꯥꯟꯗ ꯀꯩꯅꯣ ꯊꯕꯛ ꯇꯧꯕꯒꯤ ꯈꯨꯗꯣꯡꯆꯥꯕꯁꯨ ꯃꯌꯥꯝ ꯐꯪꯉꯦ꯫ ꯃꯥꯅꯤ, ꯃꯥꯅꯤ꯫ ꯑꯅꯧꯕ ꯑꯣꯏꯕꯅꯤꯅ ꯍꯦꯟꯅꯁꯨ ꯁ꯭ꯀꯣꯞ ꯆꯥꯎꯊꯣꯔꯛꯇꯣꯏꯅꯤ꯫ ꯍꯣꯏ, ꯍꯣꯏ꯫ ꯃꯥꯅꯤ꯫ ꯌꯥꯝ ꯅꯨꯡꯉꯥꯏ ꯁꯤꯗ ꯀ꯭ꯔꯥꯏꯝ ꯗꯥꯏꯔꯤꯁꯤꯗ ꯁꯤꯒꯤꯁꯦ ꯀꯩꯅꯣ ꯇꯧꯕꯤꯌꯣꯅ ꯍꯥꯏꯕꯤꯔꯛꯄꯁꯤꯁꯨ ꯑꯩꯒꯤ ꯃꯥꯏꯀꯩꯗꯒꯤ ꯅꯦꯁꯅꯦꯜ ꯐꯣꯔꯦꯟꯁꯤꯛ ꯁꯥꯏꯟꯁꯦꯁ ꯌꯨꯅꯤꯚꯔꯁꯤꯇꯤ꯫ ꯌꯨꯅꯤꯚꯔꯁꯤꯇꯤꯕꯨ ꯑꯩ ꯊꯥꯒꯠꯆꯔꯤ꯫ ꯃꯥꯅꯤ, ꯑꯆꯨꯝꯕꯅꯤ꯫ ꯑꯩꯈꯣꯏ ꯏꯄꯣꯝ ꯃꯤꯗꯤꯌꯥꯒꯤ ꯃꯥꯏꯀꯩꯗꯒꯤ ꯑꯗꯨꯛꯀꯤ ꯃꯇꯤꯛ ꯅꯦꯁꯅꯦꯜ ꯐꯣꯔꯦꯟꯁꯤꯛ ꯁꯥꯏꯟꯁꯦꯁ ꯌꯨꯅꯤꯚꯔꯁꯤꯇꯤꯕꯨ ꯍꯥꯟꯅ ꯊꯥꯒꯠꯆꯔꯤ꯫ ꯑꯗꯨꯒ ꯃꯣꯏꯅ ꯄꯤꯕꯤꯔꯤꯕ ꯑꯩꯈꯣꯏ ꯀꯣꯔꯁꯦꯁ, ꯍꯥꯏꯕꯗꯤ ꯀ꯭ꯔꯥꯏꯝ ꯁꯤꯟ ꯃꯦꯅꯦꯖꯃꯦꯟꯠ ꯑꯃꯗꯤ ꯀ꯭ꯔꯥꯏꯝ ꯁꯤꯟ ꯏꯟꯚꯦꯁꯇꯤꯒꯦꯁꯟ, ꯑꯩꯈꯣꯏꯒꯤ ꯏꯟꯇꯔꯦꯁꯇꯦꯗ ꯑꯣꯏꯕꯁꯤꯡꯅ ꯁꯨꯡꯁꯣꯏ ꯁꯣꯏꯗꯅ ꯑꯦꯗꯃꯤꯁꯟ ꯇꯧꯕꯤꯔꯒ ꯃꯈꯥꯒꯤ ꯐ꯭ꯌꯨꯆꯔ ꯁ꯭ꯀꯣꯞꯁ ꯃꯌꯥꯝ ꯑꯃ ꯌꯦꯡꯁꯤꯟꯕꯤꯌꯨ꯫ ꯑꯗꯨꯒ ꯀ꯭ꯔꯥꯏꯝ ꯔꯤꯂꯦꯇꯦꯗ ꯑꯣꯏꯕꯗꯗꯤ ꯑꯗꯨꯛꯀꯤ ꯃꯇꯤꯛ ꯀꯥꯟꯅꯔꯒꯅꯤ ꯍꯥꯏꯅ ꯑꯩꯈꯣꯏ ꯅꯨꯡꯉꯥꯏꯕ ꯄꯥꯎꯁꯤ ꯃꯌꯥꯝꯗ ꯊꯝꯖꯒꯦ꯫ ꯑꯗꯨꯒ ꯉꯁꯤꯒꯤ ꯀ꯭ꯔꯥꯏꯝ ꯗꯥꯏꯔꯤꯁꯀꯤ ꯑꯦꯄꯤꯁꯣꯗ 56ꯁꯨꯕ ꯑꯩꯈꯣꯏꯒꯤ ꯃꯈꯥ ꯇꯥꯕꯗꯨ ꯑꯣꯖꯥꯅ ꯋꯥꯔꯤꯗꯨ ꯊꯝꯕꯤꯌꯨ ꯍꯥꯏꯅ ꯊꯝꯖꯒꯦ꯫ ꯋꯥꯔꯤꯁꯤꯗꯤ ꯌꯥꯝ ꯊꯃꯣꯏ ꯁꯣꯛꯄ ꯋꯥꯔꯤꯅꯤ, ꯌꯥꯝ ꯅꯨꯡꯉꯥꯏꯇꯦ꯫ ꯑꯗꯨꯒ ꯃꯤꯑꯣꯏ ꯀꯌꯥꯒꯤ ꯄꯨꯟꯁꯤꯗ ꯍꯧꯈꯤꯕꯒꯤ ꯄꯨꯟꯁꯤꯒꯤ ꯋꯥꯔꯤꯁꯦ ꯐꯨꯝꯃ ꯐꯨꯝꯃꯒ ꯌꯥꯝ ꯊꯝꯃꯝꯃꯦꯕꯀꯣ꯫ ꯑꯗꯣ ꯍꯧꯖꯤꯛꯇꯤ ꯂꯣꯏꯅ ꯂꯤꯊꯣꯛꯅꯔꯦ, ꯃꯥꯏ ꯄꯦꯟꯗ ꯄꯦꯟꯗ ꯂꯩꯈꯤꯕ ꯃꯌꯥꯝꯁꯦ, ꯍꯥꯏꯕꯗꯤ ꯃꯌꯥꯝꯗ ꯅꯣꯂꯦꯖ ꯑꯣꯏꯖꯅꯨ, ꯆꯦꯛꯁꯤꯟꯖꯅꯨ, ꯑꯩꯈꯣꯏꯗ ꯊꯣꯛꯈꯤꯕꯁꯤꯡꯁꯦ ꯂꯤꯊꯣꯛꯑꯒ ꯍꯥꯏꯗꯅꯀꯣ꯫ ꯑꯗꯣ ꯃꯃꯥꯡꯗ ꯑꯩꯅ ꯃꯄꯥꯅ ꯑꯩꯈꯣꯏꯒꯤ ꯃꯆꯥꯅꯨꯄꯤꯁꯤꯡꯗ ꯁꯥꯔꯝꯆꯠ ꯆꯠꯄꯒꯤ ꯊꯧꯗꯣꯛꯁꯤꯡ ꯂꯤꯈꯤꯕꯗꯨꯗ ꯃꯥꯁꯨ ꯁꯨꯝ ꯈꯥꯡꯕ ꯉꯝꯗꯗꯅꯅꯦ, ꯐꯨꯝꯖꯤꯜꯂꯒ ꯊꯝꯃꯝꯕꯗꯩ ꯂꯤꯊꯣꯔꯛꯏꯅꯦꯕ꯫ ꯀꯨꯏꯈ꯭ꯔꯕ ꯋꯥꯔꯤꯅꯤ꯫ ꯑꯗꯣ ꯃꯥ ꯃꯁꯥꯗꯤ ꯍꯧꯖꯤꯛ ꯆꯍꯤ 40 ꯑꯗꯨꯃꯥꯏꯅ ꯁꯨꯔꯕꯅꯤ꯫ ꯑꯗꯣ ꯈ꯭ꯋꯥꯏ ꯃꯥꯒꯤ ꯑꯉꯥꯡ ꯑꯣꯏꯔꯤꯉꯩꯒꯤ ꯋꯥꯔꯤꯅꯦꯕ ꯃꯥꯅ ꯂꯤꯊꯣꯔꯛꯏꯁꯦꯀꯣ꯫ ꯑꯗ ꯀꯌꯥꯃꯨꯛ ꯌꯥꯝ ꯊꯤꯅ ꯃꯃꯥ ꯃꯄꯥ ꯀꯥꯏꯅꯈꯤꯕꯒꯤ ꯃꯆꯥꯁꯤꯡ ꯃꯃꯥ ꯃꯄꯥ ꯂꯩꯇꯅ ꯍꯥꯏꯇꯥꯔꯦ, ꯌꯥꯎꯗꯅ ꯍꯤꯡꯉꯛꯄ ꯃꯆꯥꯁꯤꯡꯁꯦ ꯀꯌꯥꯃꯨꯛ ꯌꯥꯝꯅ ꯋꯥꯅ ꯈꯥꯡꯉꯛꯄꯒꯦ ꯍꯥꯏꯕꯗꯣ, ꯁꯤꯗꯩꯁꯤꯗ ꯌꯥꯝꯅ ꯅꯨꯡꯉꯥꯏꯇꯅ ꯍꯥꯏꯌꯦꯕꯀꯣ ꯃꯥꯅ꯫ ꯑꯗꯣ ꯋꯥꯔꯤꯁꯦ ꯇꯥꯔ ꯈꯪꯃꯤꯟꯅꯔꯁꯤ꯫ ꯃꯣꯏꯁꯦ ꯁꯨꯃꯥꯏꯅ ꯇꯧꯕꯅꯦ, ꯑꯩꯈꯣꯏꯒꯤ ꯃꯄꯥꯍꯣꯏꯒꯤ ꯏꯃꯨꯡꯁꯦ ꯑꯗꯨꯝ ꯅꯨꯡꯉꯥꯏꯕ, ꯃꯄꯨꯁꯦ ꯄꯩꯁꯥ ꯄꯥꯏꯕ, ꯑꯗꯨꯝ ꯃꯈꯨꯔꯥ ꯑꯅꯤ ꯂꯩꯕ, ꯂꯣꯏ ꯅꯨꯡꯉꯥꯏ꯫ ꯃꯣꯏꯁꯦ ꯃꯇꯝꯗꯨꯗ ꯑꯆꯧꯕ ꯀꯔꯕꯥꯔ ꯑꯃ ꯇꯧꯋꯦ꯫ ꯑꯗꯨꯗ ꯃꯣꯏꯁꯦ ꯏꯃꯨꯡꯁꯦ ꯑꯗꯨꯝ ꯂꯩꯀꯥꯏ ꯃꯥꯏꯀꯩꯁꯤꯅ ꯅꯨꯡꯉꯥꯏ ꯌꯥꯏꯐꯕꯗ ꯑꯗꯨꯝ ꯃꯃꯤꯡ ꯊꯥꯕ ꯏꯃꯨꯡꯅꯦꯕ꯫ ꯑꯗꯣ ꯃꯥꯒꯤ ꯃꯄꯥꯁꯤꯅ ꯃꯣꯏ ꯃꯆꯤꯟ ꯃꯅꯥꯎ ꯅꯨꯄꯥ ꯑꯍꯨꯝ ꯄꯣꯛꯄꯗ ꯑꯍꯟꯅꯦꯕ꯫ ꯑꯗꯣ ꯃꯄꯥꯁꯤꯗꯤ ꯑꯗꯨꯝ ꯌꯨ ꯉꯥꯎꯕ, ꯌꯨ ꯊꯛꯄ, ꯄꯨꯔꯥ ꯗ꯭ꯔꯪꯀꯔꯅꯤ꯫ ꯅꯣꯡꯉꯥꯟꯕꯒ ꯑꯩꯈꯣꯏꯒꯤ ꯕ꯭ꯔꯁ ꯇꯧꯗ꯭ꯔꯤꯉꯩꯗ ꯌꯨ ꯍꯥꯟꯅ ꯊꯛꯄ ꯆꯦꯟꯕ ꯃꯤꯅꯦꯕꯀꯣ꯫ ꯈꯣꯡ ꯀꯥꯟꯊꯔꯛꯄꯗ ꯌꯨ ꯍꯥꯟꯅ ꯊꯛꯇꯗꯤ ꯌꯥꯗꯕ ꯃꯤꯅꯦꯕ꯫ ꯑꯗꯨꯅ ꯃꯥꯁꯤꯗꯤ ꯑꯗꯨꯝ ꯃꯄꯥꯁꯦ ꯉꯥꯎꯁꯟꯅꯔꯕꯅꯤꯅ ꯑꯗꯨꯃꯥꯏꯅ ꯁꯦꯟꯇꯔꯗ ꯑꯃꯨꯛ ꯂꯩ, ꯑꯗꯩ ꯅꯥꯏꯌꯦꯅ ꯑꯃꯨꯛ ꯑꯩꯈꯣꯏꯒꯤ ꯗꯥꯛꯇꯔꯗ ꯑꯃꯨꯛ ꯂꯩ, ꯑꯃꯨꯛ ꯐꯩ, ꯅꯥꯔꯤꯉꯩꯗꯅ ꯍꯦꯛ ꯊꯛꯇꯕ, ꯐꯔꯦ ꯍꯥꯏꯔꯒꯅ ꯑꯃꯨꯛ ꯊꯛꯄ꯫ ꯑꯗꯨꯅ ꯌꯥꯝ ꯊꯤꯅ ꯋꯥꯏꯑꯦꯕ꯫ ꯑꯗꯨꯒ ꯃꯄꯥꯁꯦ ꯑꯗꯨꯃꯥꯏꯅ ꯂꯩꯔꯕꯅꯤꯅ ꯑꯗꯨꯝ ꯃꯣꯏ ꯏꯃꯨꯡꯅ, ꯃꯄꯨꯅ, ꯃꯕꯣꯛꯅ, ꯃꯈꯨꯔꯥꯁꯤꯡꯅ ꯀꯩꯁꯨ ꯁꯤꯡꯊꯥꯅꯗ꯭ꯔꯦꯕ ꯃꯄꯥꯁꯦꯀꯣ꯫ ꯑꯗꯨꯅ ꯃꯈꯨꯔꯥꯒꯤ ꯅꯨꯄꯤꯁꯤꯡꯗꯨꯗꯤ ꯃꯕꯣꯛ ꯃꯄꯨꯅꯁꯨ ꯋꯥ ꯉꯥꯡ ꯉꯝꯗꯦꯕ꯫ ꯃꯈꯨꯔꯥꯁꯤꯡꯗꯣ ꯌꯥꯝꯅ ꯀꯩꯅꯣ ꯃꯑꯣꯡ ꯇꯥꯅ ꯐꯖꯅ ꯂꯩꯕꯅꯤꯅꯀꯣ꯫ ꯑꯗꯣ ꯃꯣꯏꯒꯤ ꯃꯃꯥꯁꯤꯗꯗꯤ ꯃꯥꯏ ꯃꯄꯥꯁꯤꯅ ꯅꯥꯇꯩ ꯆꯥꯗ꯭ꯔꯕꯅꯤꯅ ꯑꯃꯅ ꯉꯥꯡꯉꯤ, ꯑꯃꯅ ꯐꯪꯉꯤ ꯉꯥꯡꯉꯤ, ꯑꯃꯅ ꯐꯪꯉꯤ ꯉꯥꯡꯉꯤ ꯇꯧꯋꯦꯕ꯫ ꯑꯗꯩ ꯅꯨꯄꯥꯁꯤꯅ ꯊꯦꯡ ꯊꯦꯡ ꯍꯜꯂꯛꯑꯦ, ꯌꯨ ꯉꯥꯎꯔ ꯉꯥꯎꯔꯗꯤ ꯍꯜꯂꯛꯇꯕꯅ ꯀꯣꯡꯒꯥꯏ ꯑꯃ꯫ ꯑꯗꯩ ꯂꯝꯗ ꯅꯨꯄꯤ ꯂꯧꯔꯒ ꯚꯔꯥꯗ ꯂꯩꯃꯤꯟꯅꯩꯅ ꯊꯥ 5-6 ꯈꯔ ꯍꯜꯂꯛꯇ, ꯆꯍꯤ ꯑꯃ ꯈꯔ ꯍꯜꯂꯛꯇ, ꯃꯃꯥ ꯃꯄꯥꯗꯩ ꯄꯩꯁꯥꯗꯤ ꯑꯗꯨꯝ ꯂꯧ ꯂꯥꯛꯄ, ꯐꯠ ꯐꯠ ꯆꯠꯈꯤꯕ, ꯃꯥꯏ ꯅꯨꯄꯤ ꯑꯉꯥꯡꯗꯤ ꯍꯟꯅ ꯌꯦꯡꯉꯝꯗꯕ꯫ ꯁꯨꯝꯕ ꯀꯌꯥ ꯀꯌꯥꯁꯦ ꯃꯃꯥꯁꯤꯅ ꯃꯄꯥꯝꯗ ꯈꯥꯏꯅꯕ ꯇꯟꯕꯒꯤ, ꯍꯟꯕ ꯇꯟꯕꯒꯤ, ꯏꯆꯥ ꯑꯅꯤꯁꯤꯒ ꯑꯩꯑꯅ ꯃꯄꯥꯝꯁꯨ ꯈꯔ ꯅꯥꯇꯩ ꯆꯥꯗꯕ ꯋꯥꯕ꯫ ꯑꯗꯨꯗꯣ ꯇꯟꯕ ꯃꯥꯅ, ꯑꯗꯨꯒꯤ ꯃꯥꯁꯦ ꯑꯗꯨꯝ ꯍꯟꯗ꯭ꯔꯕꯅꯦꯕ꯫ ꯃꯥꯁꯦ ꯃꯕꯨꯡ ꯑꯅꯤ, ꯃꯧꯄ꯭ꯋꯥ ꯑꯅꯤ ꯑꯣꯏꯕ, ꯑꯗꯨꯅ ꯉꯥꯡꯕ ꯆꯩꯕꯁꯦ ꯌꯥꯝ ꯀꯟꯕ, ꯑꯗꯨꯒꯤ ꯃꯥꯁꯦ ꯇꯟꯕ꯫ ꯃꯥꯅ ꯆꯠꯂꯦꯗꯅ, ꯑꯗꯨꯝ ꯍꯟꯖꯟꯅ ꯍꯜꯂꯛꯄ, ꯑꯗꯨꯅ ꯀꯩꯁꯨ ꯀꯥꯟꯅꯗꯕ꯫ ꯑꯗꯨꯅ ꯐꯨꯔꯁꯨ ꯉꯥꯡꯉꯁꯨ ꯃꯥ ꯑꯗꯨꯝ ꯈꯥꯡꯕꯀꯣ꯫ ꯑꯗ ꯍꯧꯖꯤꯛꯀꯤ ꯑꯉꯥꯡꯁꯤꯅ ꯃꯥꯅ ꯃꯥꯒꯤ ꯃꯅꯥꯎꯄꯤꯁꯤꯒ ꯃꯥꯒꯅꯁꯦ ꯑꯉꯥꯡ ꯑꯣꯏꯔꯤꯉꯩꯗ ꯃꯥꯅ ꯎꯈꯤꯕꯁꯤ ꯃꯥꯒꯤ ꯃꯃꯤꯠꯇ ꯑꯩꯈꯣꯏꯒꯤ ꯑꯗꯨꯝ ꯃꯥꯅ ꯀꯩꯅꯣ ꯃꯤꯀꯞꯁꯦ ꯈꯪꯊꯣꯛ ꯊꯣꯛꯂꯛꯄ, ꯃꯄꯥꯁꯤꯅ ꯃꯃꯥꯁꯦ ꯑꯗꯨꯝ ꯐꯨꯔꯝꯕ, ꯃꯁꯝ ꯐꯣꯏꯗꯅ ꯈꯣꯠꯇꯅ ꯍꯦꯛꯇ ꯐꯃꯨꯡꯗꯩ ꯆꯤꯡꯊꯕꯤ, ꯑꯗꯩ ꯀꯥꯗꯒꯤ ꯍꯦꯛꯇ ꯆꯣꯠ ꯆꯣꯠ ꯂꯥꯛꯇꯅ ꯃꯁꯝꯁꯦ ꯄꯥꯏꯔ ꯆꯤꯡꯈꯤꯕꯗꯨꯅ ꯃꯥꯡꯒꯣꯟꯐꯥꯎ ꯆꯤꯡꯕ, "ꯆꯠꯈꯣ ꯆꯠꯂꯣꯅ" ꯀꯥꯎꯕꯒ ꯅꯦꯠꯄꯒ ꯁꯨꯃꯥꯡꯁꯦ ꯐꯨꯕꯒ ꯇꯥꯟꯕ, ꯑꯗꯩ ꯃꯃꯥꯁꯤꯅ ꯆꯦꯜꯂꯒꯅꯦ ꯃꯆꯤ ꯑꯃꯗ ꯂꯣꯠꯂꯨꯕ, ꯑꯗꯨꯃꯥꯏꯅ ꯇꯧꯔꯒ ꯅꯣꯡꯉꯥꯜꯂꯀꯥꯟꯗ ꯆꯪꯉꯛꯄ, ꯑꯗꯩ ꯃꯣꯏ ꯌꯥꯎꯅ ꯂꯣꯠꯃꯤꯟꯅꯔꯨꯕ, ꯁꯤꯒꯨꯝꯕ ꯃꯌꯥꯝꯁꯦ ꯑꯗꯨꯝ ꯃꯥꯅ ꯎꯔꯛꯈ꯭ꯔꯦꯕ, ꯃꯥꯅ ꯍꯦꯛ ꯑꯗꯨꯝ ꯒ꯭ꯌꯥꯟ ꯇꯥꯔꯛꯄꯗ ꯁꯤꯒꯤ ꯀꯩꯅꯣꯁꯦ꯫ ꯑꯗꯨꯒ ꯑꯗꯩ ꯃꯃꯥꯒ ꯃꯣꯏꯁꯦ ꯐꯨꯃꯟꯗꯅ ꯑꯃꯨꯛꯁꯨ ꯆꯠꯂꯦ꯫ ꯆꯠꯄꯁꯤꯗꯁꯨ ꯑꯃꯨꯛ ꯀꯃꯥꯏꯅ ꯇꯧꯒꯦꯗ, ꯑꯗꯨꯝ ꯃꯣꯏ ꯃꯥꯃꯂꯣꯏꯁꯤꯅ ꯑꯗꯨꯝ "ꯆꯠꯂꯣ, ꯍꯟꯖꯟꯅꯣ, ꯅꯆꯥ ꯑꯅꯤꯁꯤꯒ ꯁꯤꯗ ꯂꯩꯐꯝ ꯂꯩꯇꯦ, ꯅꯪꯒꯤ ꯂꯩꯐꯝ ꯂꯩꯇꯦ, ꯑꯩꯈꯣꯏꯒꯤꯐꯥꯎ ꯂꯩꯐꯝ ꯂꯩꯇꯦ" ꯑꯅ ꯍꯦꯛꯇ ꯉꯥꯡꯉꯒ ꯊꯥꯔꯛꯄ꯫ ꯑꯗꯨꯗꯒꯤ ꯑꯗꯨꯝ ꯍꯟꯖꯟꯍꯟꯕꯅꯤꯅ ꯃꯥꯅꯁꯨ ꯇꯟꯗꯅ ꯑꯗꯨꯝ ꯆꯠꯈꯤꯗ꯭ꯔꯦꯕ꯫ ꯑꯗꯨꯝ ꯈꯥꯡꯉꯒ ꯑꯗꯨꯝ ꯄꯪꯂꯩ ꯃꯔꯩꯔꯦꯕꯀꯣ꯫ ꯑꯗ ꯑꯩꯈꯣꯏꯒꯤ ꯀꯩꯅꯣꯁꯦ, ꯏꯃꯨꯡꯁꯤꯗ ꯑꯗꯨꯃꯥꯏꯅ ꯁꯨꯝ ꯈꯠꯅꯕ ꯅꯩꯅꯕꯁꯦ ꯁꯨꯝ ꯇꯣꯏꯔꯛꯄꯗꯒꯤ ꯑꯩꯈꯣꯏꯒꯤ ꯅꯣꯡꯃꯗꯤ ꯃꯄꯥꯁꯤꯅ ꯑꯩꯈꯣꯏꯒꯤ ꯅꯨꯄꯤ ꯑꯃ ꯄꯨꯁꯜꯂ ꯂꯥꯛꯑꯦꯕ꯫ ꯑꯗꯨ ꯂꯥꯛꯄ ꯅꯨꯃꯤꯠꯇꯨꯗꯒꯤꯗꯤ ꯑꯗꯨꯝ ꯅꯍꯥꯟꯈꯩꯗꯤ ꯃꯥꯁꯦ ꯄꯨꯁꯜꯂꯛꯇꯦ, ꯂꯝꯗ ꯑꯗꯨꯝ ꯄꯪꯂꯧ ꯂꯧꯕꯅꯦꯕ꯫ ꯑꯗꯨꯒ ꯍꯟꯗꯛꯇꯤ ꯗꯥꯏꯔꯦꯛꯇ ꯄꯨꯁꯜꯂꯛꯑꯕ꯫ ꯑꯗꯨꯗꯩꯗꯤ ꯃꯃꯥꯁꯦ ꯅꯨꯡꯉꯥꯏꯃꯟꯗꯗꯅ ꯑꯗꯨꯝ ꯆꯠꯂꯦ, ꯃꯆꯥ ꯑꯅꯤꯁꯦ ꯃꯈꯨꯠ ꯁꯝꯃ ꯆꯠꯂꯦ꯫ ꯃꯇꯝꯗꯨꯗ ꯃꯣꯏꯁꯦ ꯆꯍꯤ 5, 6 ꯑꯗꯨꯃꯥꯏꯅ ꯁꯨꯔꯛꯄ ꯃꯇꯝ ꯑꯣꯏꯕꯖꯥꯠꯅꯤ꯫ ꯃꯆꯦꯗꯨꯅ 8, 9ꯒ ꯁꯨꯔꯛꯄ ꯑꯣꯏꯕꯖꯥꯠꯅꯦꯕꯀꯣ꯫ ꯑꯗꯨꯗꯩꯗ ꯑꯗꯨꯝ ꯃꯌꯨꯝ ꯌꯧꯔ ꯃꯥꯅ ꯀꯞꯄꯒ ꯍꯥꯏꯔꯦꯕ, "ꯑꯩ ꯑꯃꯨꯛ ꯍꯟꯅ ꯆꯠꯁꯦ ꯍꯥꯏꯔꯛꯑꯅꯨ, ꯌꯨꯝꯗꯨꯗ ꯅꯣꯏ ꯍꯟꯖꯟꯅꯧ ꯍꯥꯏꯔꯛꯑꯅꯨ, ꯑꯩꯁꯨ ꯉꯝꯅꯕ ꯍꯣꯠꯅꯔꯒ ꯑꯩ ꯂꯩꯖꯒꯦ, ꯇꯣꯉꯥꯟ ꯆꯥꯎꯔꯁꯨ ꯆꯥꯒꯦ, ꯅꯣꯏꯗ ꯆꯦꯡ ꯃꯨꯠ ꯑꯃꯐꯥꯎ ꯑꯩ ꯅꯤꯔꯣꯏ꯫ ꯑꯗꯣ ꯌꯥꯝ ꯎꯁꯤꯠꯇꯕ ꯃꯐꯝꯗꯨꯗꯗꯤ ꯑꯩ ꯆꯠꯂꯔꯣꯏ꯫" ꯑꯗꯩ ꯅꯨꯄꯤꯁꯨ ꯄꯨꯁꯜꯂꯛꯑꯦ, ꯅꯨꯄꯤ ꯀꯣꯏꯔꯒ ꯚꯔꯥꯗ ꯂꯩꯃꯤꯟꯅ ꯆꯍꯤ ꯑꯃꯒ ꯍꯜꯂꯛꯇ, ꯑꯗꯩ ꯌꯨ ꯉꯥꯎꯔ ꯊꯛꯑ ꯆꯥꯔ ꯐꯨꯕꯅ ꯀꯣꯡꯒꯥꯏ ꯑꯃ, ꯑꯩ ꯁꯤꯒꯗꯕ ꯈꯛ ꯉꯥꯏꯔꯦ, ꯑꯩꯁꯨ ꯏꯆꯥ ꯑꯅꯤꯒꯤ ꯍꯤꯡꯅꯤꯡꯉꯤꯅ ꯃꯥꯅ ꯑꯣꯛ ꯈꯣꯡ ꯀꯞꯄꯦꯕ꯫ ꯑꯗꯩ ꯅꯨꯃꯤꯠꯇꯨꯗꯗꯤ ꯑꯗꯨ ꯃꯣꯏ ꯁꯥꯒꯩꯒꯤ ꯑꯍꯜ ꯂꯃꯟ ꯃꯈꯨꯔꯥ ꯃꯇꯣꯟ ꯃꯌꯥꯝꯁꯤꯅ, ꯃꯄꯨ ꯍꯣꯏ ꯀꯩ ꯍꯣꯏ ꯃꯌꯥꯝꯁꯤꯅ, ꯃꯣꯏ ꯁꯥꯒꯩꯁꯦ ꯆꯥꯎꯋꯦꯕ, "ꯑꯦ, ꯑꯉꯥꯡꯁꯦ ꯍꯜꯍꯜꯂꯔꯣꯏꯁꯦ, ꯃꯆꯥ ꯌꯣꯛꯑ ꯂꯩꯖꯔꯖꯅꯨ, ꯅꯣꯏ ꯑꯉꯥꯡꯁꯦ ꯍꯜꯍꯜꯂꯔꯣꯏꯁꯦꯅ" ꯑꯗꯨꯝ ꯆꯠꯍꯟꯈꯤꯗ꯭ꯔꯦꯕ꯫ ꯑꯗꯩꯗꯤ ꯃꯥꯁꯨ ꯑꯗꯨꯝ ꯃꯥꯒꯤ ꯋꯥ ꯂꯣꯏꯁꯟꯅꯔꯦ, ꯄꯩꯁꯥ ꯅꯨꯡꯁꯥ ꯈꯔ ꯂꯧꯗꯅ, ꯑꯗꯨꯗꯨꯅ ꯑꯗꯨꯝ ꯃꯥꯅ ꯐꯤ ꯅꯨꯡ ꯈꯔ ꯌꯣꯟꯗꯅ ꯈꯣꯠꯇꯅ, ꯐꯤ ꯈꯔ ꯊꯥꯗ, ꯏꯍꯣꯡ ꯈꯔ ꯊꯥꯗ, ꯑꯗꯩ ꯃꯁꯥꯅꯁꯨ ꯈꯔ ꯌꯣꯟ ꯇꯧꯗꯅ ꯃꯥꯁꯨ ꯁꯥꯖꯕ ꯇꯧꯔꯒ ꯏꯃꯨꯡꯁꯤꯒꯤ ꯃꯥꯁꯨ ꯃꯇꯦꯡꯁꯦ ꯑꯉꯝꯕꯈꯩ ꯄꯥꯡꯉꯦ ꯃꯣꯏ ꯏꯃꯨꯡꯁꯤꯒꯤ꯫ ꯃꯄꯥꯅ ꯄꯩꯁꯥ ꯍꯥꯏꯔꯦ ꯄꯤꯗ ꯌꯥꯗꯦ, ꯃꯕꯨꯡ ꯑꯅꯤꯅ ꯄꯩꯁꯥ ꯍꯥꯏꯔꯦ ꯄꯤꯗ ꯌꯥꯗꯦ, ꯑꯗꯩ ꯃꯧ ꯑꯃꯒꯤ ꯃꯆꯥ ꯂꯧꯊꯣꯛꯄꯤꯌꯣ ꯑꯃꯨꯛ ꯍꯥꯏꯔꯛꯀꯅꯤ, ꯑꯗꯩꯗꯤ ꯃꯧ ꯑꯃꯅ ꯑꯃꯨꯛ ꯀꯩꯅꯣꯝ ꯑꯃꯨꯛ ꯍꯥꯏꯔꯛꯀꯅꯤ, ꯃꯧ ꯑꯅꯤꯁꯤꯒꯤ, ꯃꯥꯁꯦ ꯃꯧꯄ꯭ꯋꯥ ꯑꯅꯤꯁꯦ ꯅꯨꯄꯤ ꯊꯤꯗ꯭ꯔꯤ, ꯃꯕꯨꯡ ꯑꯅꯤꯗꯤ ꯊꯤꯔꯦꯕ꯫ ꯁꯨꯃꯥꯏꯅ ꯑꯗꯩ ꯃꯧ ꯑꯃ ꯃꯆꯥ ꯄꯣꯛꯑꯦ, ꯃꯥ ꯗꯥꯛꯇꯔ ꯆꯠꯇꯣꯏꯅꯦ, ꯃꯥꯅ ꯂꯣꯏ ꯁꯦꯕꯥ ꯁꯦꯕꯤ ꯍꯣꯠꯅꯗꯣꯏꯅꯦ꯫ ꯑꯗꯩ ꯃꯕꯨꯡ ꯑꯃꯅ ꯄꯩꯁꯥ ꯈꯛꯇ ꯄꯤꯌꯨ ꯍꯥꯏꯔꯦ, ꯃꯥ ꯄꯤꯗ ꯌꯥꯗꯦ, ꯂꯨꯄꯥ 200ꯗ ꯄꯤꯔꯛꯑꯣ, 500ꯗ ꯄꯤꯔꯛꯑꯣ ꯍꯥꯏꯔꯁꯨ꯫ ꯁꯨꯝꯕ ꯃꯌꯥꯝꯁꯦ ꯍꯦꯛ ꯄꯤꯔꯤꯉꯩꯅ ꯃꯥꯁꯦ ꯂꯩꯃꯤꯟꯅꯕꯁꯦ ꯌꯥꯕ, ꯍꯦꯛ ꯄꯤꯗ꯭ꯔꯒꯅꯅꯦ ꯅꯤꯉꯣꯜ ꯌꯨꯝꯒꯥꯏꯕꯤ, ꯅꯨꯄꯥ ꯃꯌꯨꯝꯗ ꯆꯟꯅꯗꯅ ꯁꯤꯗ ꯂꯥꯛꯄꯤ ꯍꯦꯛꯇ ꯍꯥꯏꯕ꯫ ꯑꯗꯨꯅ ꯑꯗꯩ ꯃꯧ ꯑꯃꯒꯤ ꯃꯆꯥ ꯂꯧꯔꯦꯗꯅ, ꯑꯃꯒꯤꯒ ꯂꯧꯗ ꯌꯥꯕ ꯅꯠꯇꯦ꯫ ꯑꯗꯩꯗꯤ ꯆꯥꯛꯁꯦ ꯃꯥꯅ ꯂꯣꯏꯅ ꯊꯣꯡꯕ ꯅꯣꯡꯉꯥꯟꯕꯒ, ꯀꯩꯅꯣꯁꯤꯡꯁꯦ, ꯃꯣꯏꯁꯦ ꯃꯧ ꯑꯅꯤ ꯄꯨꯜꯂꯦ ꯃꯇꯝꯁꯤꯗ꯫ ꯑꯁꯦ ꯂꯣꯏ ꯊꯣꯡꯉꯒ ꯃꯥꯅ ꯑꯩꯈꯣꯏꯒꯤ ꯃꯧꯄ꯭ꯋꯥ ꯑꯅꯤꯅꯦ ꯀꯩꯅꯦ ꯃꯣꯏ ꯃꯌꯥꯝꯁꯤꯒꯤ ꯃꯥꯅ, ꯑꯗꯩ ꯙꯨꯞ ꯊꯥꯡꯃꯩ ꯀꯠꯇꯅ, ꯑꯗꯩ ꯏꯃꯨꯡ ꯃꯥꯡꯒꯣꯜ ꯁꯤꯠ ꯁꯦꯡꯗꯅ ꯂꯣꯏ ꯍꯣꯠꯅꯔꯒ ꯃꯥꯒꯤ ꯐꯤ ꯁꯥꯖꯕ, ꯑꯗꯩ ꯃꯥꯒꯤ ꯐꯤ ꯂꯧꯁꯤꯟꯒꯗꯕ ꯂꯩꯕ, ꯑꯗꯩ ꯐꯤ ꯊꯥꯒꯗꯕ ꯂꯩꯕꯗꯅ ꯑꯗꯨꯝ ꯊꯥꯔꯨꯕ꯫ ꯑꯗꯨꯃꯥꯏꯅ ꯃꯥꯁꯦ ꯍꯣꯠꯅꯩꯌꯦꯕ꯫ ꯑꯗꯒꯤ ꯀꯩꯅꯣꯁꯦ, ꯑꯩꯈꯣꯏ ꯃꯥꯅꯒ ꯃꯁꯥ ꯁꯦꯡꯗꯕ, ꯅꯨꯃꯤꯠ 5ꯅꯤꯁꯦ ꯏꯁꯧ ꯂꯥꯡꯅꯕꯗ, ꯂꯥꯡꯅꯕꯗ, ꯈꯠꯅꯕꯗ ꯏꯃꯨꯡꯁꯦ ꯃꯥꯅ ꯍꯦꯛ ꯊꯕꯛꯁꯦ ꯂꯣꯏ ꯇꯧꯔꯤꯉꯩꯗ ꯃꯅꯥ ꯃꯅꯤꯟ ꯅꯥꯏꯗꯕ꯫ ꯋꯥꯔꯦꯕ ꯃꯥꯁꯨ ꯏꯃꯨꯡꯁꯤꯗ ꯂꯩꯕꯁꯦꯀꯣ꯫ ꯄꯩꯁꯥꯗꯅꯦꯕ ꯃꯣꯏꯅ ꯃꯉꯣꯟꯗꯩ ꯎꯔꯤꯁꯦ꯫ ꯃꯥꯁꯨ ꯑꯍꯤꯡꯒ ꯇꯨꯝꯗꯈꯩ ꯐꯤ ꯁꯥꯔꯤꯅꯦꯕ꯫ ꯑꯗꯨꯅ ꯄꯩꯁꯥ ꯍꯦꯛ ꯄꯤꯗ꯭ꯔꯒꯅꯅꯦ, ꯃꯕꯨꯡꯅ ꯐꯪꯉꯦ ꯍꯦꯛꯇ ꯉꯥꯡꯉꯝꯕ꯫ ꯑꯗꯨꯒꯤ ꯀꯞꯄ ꯃꯥꯅ꯫ ꯑꯗꯣ ꯃꯆꯥꯅꯨꯄꯤ ꯑꯅꯤꯁꯦ ꯀꯣꯜꯂ ꯀꯞꯄꯒ, "ꯅꯣꯏ ꯑꯅꯤꯁꯦ ꯂꯩꯔꯝꯗ꯭ꯔꯗꯤ ꯑꯩꯁꯦ ꯍꯨ ꯒꯨꯠ ꯂꯥꯎꯅ ꯊꯛꯑꯒ, ꯑꯗꯩ ꯊꯧꯔꯤ ꯊꯣꯛ ꯌꯥꯜꯂꯒ ꯃꯤꯅꯤꯠ 5ꯗ ꯑꯩ ꯁꯤ ꯌꯥꯔꯕꯅꯤꯀꯣ꯫ ꯅꯣꯏ ꯑꯅꯤꯁꯦ ꯂꯩꯔꯝꯕꯒꯤ ꯑꯩ ꯄꯨꯜꯂꯦꯅꯦꯍꯦ꯫ ꯑꯩꯁꯦ ꯁꯤꯕ ꯉꯝꯗ꯭ꯔꯦꯅꯦꯍꯦ"ꯅ ꯃꯣꯏ ꯑꯅꯤꯁꯦ ꯀꯣꯜꯂꯒ ꯑꯗꯨꯝ ꯀꯞꯄ꯫ ꯑꯗ ꯍꯧꯖꯤꯛꯀꯤ ꯏꯕꯦꯝꯃ ꯅꯨꯄꯤꯁꯤꯅꯅꯦ, ꯑꯩꯈꯣꯏꯒꯤ ꯃꯣꯏꯁꯦ ꯀꯩꯅꯣꯁꯨ, ꯃꯣꯏꯒꯤ ꯃꯥꯝꯇꯣꯟꯈꯩ ꯀꯩꯀꯩ ꯃꯌꯥꯝꯁꯤꯅꯅꯦ ꯊꯧꯗꯥꯕꯗ ꯊꯧꯗꯥꯕꯗ ꯃꯣꯏꯁꯤ ꯑꯃꯅ ꯑꯃꯨꯛ ꯐꯤ ꯁꯨꯍꯜꯂꯤ, ꯑꯃꯅ ꯑꯃꯨꯛ ꯗꯨꯀꯥꯟꯗꯩ ꯑꯗꯨ ꯂꯩꯁꯨ ꯍꯥꯏ, ꯑꯗꯩ ꯑꯃꯅ ꯑꯃꯨꯛ ꯑꯗꯨ ꯄꯨꯊꯣꯔꯛꯑꯣ ꯍꯥꯏꯅꯤ꯫ ꯊꯧꯗꯥꯐꯝ ꯑꯣꯏꯔꯦꯕ ꯃꯣꯏꯁꯦ꯫ ꯑꯗꯩ ꯃꯧ ꯃꯆꯥꯁꯤꯡꯁꯤꯒ ꯃꯣꯏꯒ ꯈꯠꯅꯔꯨꯕꯒ ꯌꯥꯕ ꯅꯠꯇꯦ꯫ ꯍꯦꯛꯇ ꯂꯥꯛꯇꯣꯏ ꯇꯧꯏ, ꯃꯣꯏꯅꯒ ꯈꯨꯝꯃꯨ ꯌꯥꯕ ꯅꯠꯇꯦ꯫ ꯑꯗꯨ ꯃꯣꯏ ꯈꯨꯝꯖꯗꯦ꯫ ꯑꯗꯣ ꯑꯗꯨꯝ ꯃꯁꯥꯅ ꯈꯪꯖꯩ, ꯍꯥꯏꯕꯗꯤ ꯁꯤꯗꯤ ꯑꯩꯈꯣꯏꯅ ꯈꯨꯝꯃꯨ ꯌꯥꯕ ꯅꯠꯇꯦꯅ꯫ ꯃꯧ ꯃꯆꯥ ꯃꯁꯦꯟꯗꯤ ꯁꯥꯟꯅꯃꯤꯟꯅꯕ ꯑꯣꯏꯔꯣ ꯑꯃ ꯑꯣꯏꯔꯣ ꯃꯁꯝ ꯐꯣꯏꯗꯠꯅꯩ, ꯈꯠꯅ ꯊꯣꯛꯏ꯫ ꯑꯗꯩ ꯃꯣꯏꯗꯤ ꯈꯨꯝꯃꯨꯕ ꯃꯤꯗꯤ ꯃꯃꯥ ꯃꯄꯥ ꯆꯣꯡꯊꯣꯛꯅꯔꯒ ꯈꯠꯅꯩꯌꯦꯕ ꯍꯦꯛꯇ꯫ ꯑꯗꯩ ꯃꯣꯏꯗꯤ, "ꯑꯦ, ꯁꯤꯗ ꯑꯩꯈꯣꯏꯒꯤꯗꯤ ꯆꯣꯡꯊꯣꯛꯄꯤꯅꯤꯡꯉꯥꯏ ꯂꯩꯇꯦꯀꯣꯅ" ꯇꯨꯃꯤꯟꯅ ꯂꯩꯖꯩ꯫ ꯃꯤ ꯑꯃꯒ ꯁꯥꯟꯅꯕꯗ ꯈꯤꯇꯪ ꯃꯃꯥꯟꯅꯕꯤ ꯑꯃꯒ ꯃꯔꯩ ꯈꯤꯇꯪ ꯇꯧꯅꯔꯛꯄꯗ ꯑꯗꯨꯝ ꯍꯟꯊꯍꯧꯔꯦ ꯃꯁꯥꯅ ꯈꯪꯅ꯫ ꯑꯗꯨꯒꯤ ꯐꯤꯕꯝꯗ ꯍꯤꯡꯉꯛꯑꯦꯕꯀꯣ꯫ ꯑꯗꯩꯗꯤ ꯂꯥꯏꯔꯤꯛ ꯄꯥꯔꯤ ꯑꯩꯅ ꯍꯥꯏꯔꯁꯨ, ꯃꯥꯝꯇꯣꯟ ꯑꯃꯅ ꯊꯧꯗꯥꯔꯁꯨꯅꯦ, "ꯑꯩ ꯂꯥꯏꯔꯤꯛ ꯄꯥꯔꯤ" ꯍꯥꯏꯔꯨꯔꯁꯨ ꯍꯦꯛꯇ ꯁꯥꯎꯕ꯫ "ꯆꯠꯀꯦꯔꯥ ꯆꯠꯂꯣꯏꯔꯥ, ꯅꯪ ꯄꯩꯈꯥꯅ ꯂꯨꯕ꯭ꯔꯥ"ꯅ ꯍꯦꯛꯇ ꯇꯧꯕ꯫ ꯑꯗꯨꯃꯥꯏꯅ ꯍꯤꯡꯉꯛꯑꯦꯕ꯫ ꯑꯗꯣ ꯅꯣꯡꯃꯗꯤ ꯃꯣꯏꯒꯤ ꯃꯥꯝꯇꯣꯟꯁꯦ ꯌꯥꯝ ꯍꯩꯅꯗꯕ ꯑꯃꯈꯛ ꯃꯉꯣꯟꯗ, ꯑꯩꯈꯣꯏꯒꯤ ꯀꯩꯅꯣꯁꯦ, ꯃꯣꯏꯁꯦ ꯅꯨꯡꯊꯤꯟ ꯁꯟꯁꯤꯅ ꯃꯣꯏꯁꯦ ꯁꯟꯒꯥꯔꯤꯁꯤꯗ ꯁꯤꯡ ꯍꯣꯟꯕ ꯈꯣꯠꯄ, ꯆꯨ ꯍꯣꯟꯕ ꯌꯥꯝ ꯇꯧꯋꯦꯕ꯫ ꯑꯗꯨꯒꯤ ꯑꯍꯜ ꯂꯃꯟꯁꯦ ꯊꯕꯛ ꯆꯠꯊꯣꯛꯅꯔꯨꯔꯒ ꯍꯜꯂꯛꯑꯒ ꯆꯥꯛ ꯏꯁꯤꯡ ꯆꯥꯔꯒ ꯉꯥꯏꯍꯥꯛ ꯇꯨꯝꯅꯔꯒ ꯂꯩꯕ ꯇꯥꯏꯃꯤꯡ, ꯅꯨꯡꯊꯤꯟꯒꯤ ꯄꯨꯡ 2ꯃꯨꯛ, 1:30ꯃꯨꯛ ꯁ꯭ꯋꯥꯏꯁꯤꯗ ꯁꯟ ꯒꯥꯔꯤ ꯃꯊꯛꯁꯤꯗ ꯃꯥ ꯁꯨꯝ ꯁꯥꯟꯅ ꯂꯩꯕꯅꯦꯕ꯫ ꯑꯗ ꯃꯥꯒꯤ ꯃꯥꯝꯇꯣꯟ ꯑꯇꯣꯝꯕꯗꯨꯅ ꯆꯪꯉꯛꯑꯒ ꯃꯉꯣꯟꯗ ꯌꯥꯝ ꯍꯩꯅꯗꯕ ꯊꯕꯛꯁꯦ ꯇꯧꯕ꯫ ꯑꯗꯩ ꯃꯥꯅ "ꯍꯩꯅꯗꯦ, ꯍꯩꯅꯗꯦ, ꯍꯩꯅꯗꯦ" ꯍꯥꯏꯕꯁꯦ, "ꯉꯥꯡꯒꯅꯨ, ꯅꯪ ꯉꯛꯁꯦ ꯂꯩꯊꯠꯀꯅꯤ ꯅꯪ" ꯍꯥꯏꯔ ꯃꯆꯤꯟꯁꯦ ꯍꯦꯛꯇ ꯄꯥꯛ ꯄꯥꯛ ꯊꯥꯖꯤꯜꯂꯛꯄ, ꯑꯗꯩ ꯃꯦꯟꯁꯤꯟꯕ꯫ ꯃꯥꯗꯤ ꯃꯇꯝꯗꯣ ꯌꯥꯝ ꯊꯤꯅ ꯑꯉꯥꯡꯅꯦꯕ, ꯃꯥ ꯆꯍꯤ 7ꯃꯨꯛ ꯑꯗꯨꯃꯥꯏꯅꯈꯛ ꯁꯨꯕ ꯃꯇꯥꯡꯅꯦꯕ꯫ ꯁꯤꯗ ꯃꯥꯅ ꯌꯥꯝ ꯍꯩꯅꯗꯕ ꯁꯥꯖꯠꯁꯦ, ꯅꯨꯡꯊꯤꯟ ꯆꯕꯨꯛꯁꯤꯗ ꯁꯟ ꯒꯥꯔꯤ ꯃꯊꯛꯁꯤꯗ ꯆꯠꯊꯩꯌꯦꯕ ꯃꯥꯜꯇꯣꯟꯁꯤꯅ꯫ ꯑꯁ, ꯃꯥꯁꯦ ꯍꯦꯛꯇ ꯅꯥꯕꯗ ꯅꯥꯕꯗꯅꯦ ꯑꯉꯥꯡꯁꯦ ꯍꯧꯒꯠꯂꯒ ꯆꯠꯄꯁꯦ ꯉꯝꯗꯕ, ꯃꯈꯣꯡ ꯊꯥꯡꯕ ꯍꯦꯛ ꯊꯣꯛꯇꯕ, ꯃꯥꯅ ꯀꯞꯄꯒ ꯂꯩꯍꯧꯕ꯫ ꯑꯗꯩ, "ꯍꯥꯏꯗꯣꯛꯀꯅꯨ, ꯄꯩꯁꯥ ꯄꯤꯒꯦ, ꯑꯆꯥꯄꯣꯠ ꯆꯥꯎ꯫ ꯍꯥꯏꯗꯣꯛꯑꯗꯤ ꯁꯤꯒꯗꯕꯅꯤ ꯅꯪ ꯌꯦꯡꯉꯣꯅ"꯫ ꯄꯩꯁꯥꯁꯦ, ꯀꯣꯏꯜꯁꯦ ꯌꯥꯝ ꯆꯠꯅꯕ ꯃꯇꯝꯗꯨ, ꯆꯥꯟꯗꯤꯁꯦ ꯌꯥꯝ, ꯑꯗꯨꯁꯨ ꯄꯤꯔꯝꯃꯦ ꯍꯥꯏꯌꯦ, ꯂꯪꯁꯤꯜꯂꯝꯃꯦ ꯍꯥꯏꯌꯦ꯫ ꯑꯗꯩ ꯍꯥꯏꯗꯣꯛꯇ꯭ꯔꯕ ꯃꯥꯁꯤꯅ꯫ ꯑꯗꯨꯒ ꯃꯥꯁꯦ ꯃꯄꯥꯟ ꯊꯣꯛꯄꯗꯒꯁꯦ ꯊꯨꯞꯇꯅ ꯁꯥꯗꯅ, ꯃꯃꯥꯗ ꯍꯥꯏꯗꯣꯛꯇꯗꯅ ꯃꯥꯁꯦ ꯅꯣꯡ ꯅꯤꯅꯤꯁꯦ ꯃꯄꯥꯟ ꯊꯣꯛꯇꯗꯅ ꯑꯗꯨꯃꯥꯏꯅ ꯇꯧꯕ꯫ ꯑꯗꯨꯃꯥꯏꯅ ꯑꯗꯨꯝ ꯀꯩꯅꯣꯁꯤꯅ ꯀꯤꯗꯅ ꯃꯥꯁꯦ ꯍꯥꯏꯗꯣꯛꯇ꯭ꯔꯦꯕ꯫ ꯑꯗꯩꯗꯤ ꯅꯣꯡꯃꯅ ꯑꯃꯨꯛ ꯃꯣꯏꯒꯤ ꯃꯥꯝꯇꯣꯟꯁꯤ ꯐꯃꯨꯡꯗ ꯃꯤ ꯑꯃꯐꯥꯎ ꯂꯩꯇꯕ, ꯂꯧꯁꯤꯡ ꯂꯣꯏ ꯆꯠꯅꯈꯤꯕ ꯃꯇꯝꯁꯤꯗ ꯑꯃꯨꯛꯀꯁꯨ ꯄꯨꯁꯜꯂꯒ ꯊꯣꯡ ꯂꯣꯟꯁꯤꯜꯂꯒ ꯑꯗꯨꯝꯕ ꯁꯥꯖꯠꯁꯦ ꯆꯠꯄꯤꯕꯀꯣ꯫ ꯑꯗꯨꯃꯥꯏꯅ ꯃꯥꯁꯦ ꯃꯔꯤꯔꯛꯀꯨꯝꯕꯁꯦ ꯑꯗꯨꯝꯕꯩ ꯁꯥꯖꯠꯁꯦ ꯃꯥꯝꯇꯣꯟꯁꯤꯅ ꯑꯗꯨꯝ ꯆꯠꯄꯤꯔꯦꯕ꯫ ꯑꯗ ꯅꯣꯡꯃꯗꯤ ꯃꯥꯅ ꯃꯃꯥꯗ ꯍꯥꯏꯌꯦꯕ꯫ ꯑꯗ ꯃꯃꯥꯅ ꯊꯥꯖꯗꯕ ꯍꯥꯏꯇꯥꯔꯦꯅꯦ꯫ ꯃꯥꯝꯇꯣꯟ ꯑꯩꯉꯣꯟꯗ ꯍꯩꯅꯗꯕ ꯁꯨꯃꯥꯏꯅ ꯇꯧꯏ ꯈꯣꯠꯂꯤ ꯑꯅ ꯑꯗꯨꯗꯨꯅ ꯃꯥꯅ ꯍꯥꯏꯕꯖꯥꯠꯅꯦꯕ꯫ ꯑꯗ ꯃꯃꯥꯁꯤꯅ, "ꯆꯠꯂꯣ, ꯑꯩ ꯇꯥꯅꯤꯡꯗꯦ, ꯑꯗꯨꯕꯨ ꯋꯥꯅꯦꯅ" ꯑꯅ ꯃꯃꯥꯁꯤꯅ ꯆꯩꯊꯠꯂꯛꯄ꯫ "ꯑꯦ, ꯀꯩꯅꯣ ꯍꯥꯏꯁꯤꯕꯣ, ꯀꯃꯥꯏꯅ ꯇꯧꯔꯤꯅꯣ ꯀꯩꯅꯣꯁꯦ?" ꯃꯨꯟꯅ ꯍꯪꯕꯤꯗꯕ꯫ ꯑꯗꯩ ꯃꯥꯁꯦ ꯅꯨꯡꯉꯥꯏꯇ꯭ꯔꯦꯕ꯫ ꯑꯗꯩ ꯃꯃꯥꯗꯣ ꯇꯁꯦꯡꯅ ꯀꯤꯕꯒꯤ ꯈꯣꯠꯄꯒꯤ ꯑꯣꯏꯔꯝꯕꯁꯨ ꯌꯥꯏ꯫ ꯑꯗꯩꯗ ꯃꯥꯁꯦ ꯁꯥꯎꯅꯤꯡꯉꯦꯕ, ꯃꯃꯥꯅꯁꯨ ꯂꯦꯞꯄꯤꯗꯕꯗꯨꯗ꯫ ꯑꯗꯩ ꯅꯣꯡꯃꯗꯤ ꯃꯥꯅ ꯁꯥꯎꯅꯤꯡꯃꯟꯈꯤꯗꯅ ꯃꯥꯁꯦ ꯑꯗꯨꯝ ꯇꯨꯝꯕ ꯈꯣꯠꯄ ꯅꯨꯡꯊꯤꯟ ꯀꯀꯩꯁꯦ ꯃꯥꯝꯇꯣꯟꯁꯦ ꯃꯔꯛꯇ ꯑꯩꯈꯣꯏꯒꯤ ꯅꯨꯡꯊꯤꯟ ꯇꯨꯝꯃꯤꯉꯩꯗ ꯆꯪꯉ ꯑꯗꯨꯃꯥꯏꯅ ꯃꯥꯁꯦ ꯍꯥꯝꯆꯠ ꯆꯠꯄ ꯌꯥꯎꯈ꯭ꯔꯦꯕ꯫ ꯑꯗꯨꯅ ꯃꯥꯁꯦ ꯁꯥꯎꯅꯤꯡꯉꯦꯕ ꯑꯉꯥꯡꯁꯤꯅ꯫ ꯃꯃꯥꯗ ꯍꯥꯏꯔꯦ, ꯃꯃꯥꯅ ꯑꯣꯏꯅ ꯆꯩꯁꯤꯜꯂꯛꯄ, "ꯆꯠꯂꯣ, ꯇꯥꯅꯤꯡꯗꯦ ꯑꯗꯨꯝꯕ ꯋꯥꯕꯨ" ꯑꯅ ꯍꯥꯏꯕ꯫ ꯑꯗꯩꯗꯤ ꯃꯥꯁꯦ ꯁꯥꯎꯅꯤꯡꯗꯅ ꯑꯩꯈꯣꯏꯒꯤ ꯊꯥꯡꯁꯦ ꯊꯝꯃ ꯊꯝꯃꯒ, ꯊꯥꯡ ꯁꯣꯔꯤꯁꯦ ꯊꯝꯃ ꯊꯝꯃ ꯇꯨꯝꯃꯕ ꯑꯉꯥꯡ ꯃꯥꯁꯤꯅ ꯀꯤꯃꯟꯈꯤꯗꯅꯀꯣ꯫ ꯑꯗꯩꯗꯤ ꯊꯝꯕꯗꯩꯗꯤ ꯃꯥꯝꯇꯣꯟꯁꯦ ꯆꯪꯉꯛꯄꯖꯥꯠꯅꯤ ꯅꯣꯡꯃꯗꯤ꯫ ꯑꯗ ꯃꯥꯅ ꯊꯥꯡꯁꯦ ꯊꯤꯜꯂ ꯍꯥꯠꯀꯗꯕꯅꯤ, ꯅꯪ ꯑꯩꯉꯣꯟꯗ ꯍꯩꯅꯗꯦ, ꯑꯗꯨꯒꯨꯝꯕꯗꯣ ꯑꯩ ꯅꯥꯏ ꯍꯥꯏꯗ꯭ꯔꯥ? ꯑꯗꯨꯒ ꯅꯪ ꯊꯥꯡꯁꯦ ꯊꯤꯟꯒꯗꯕꯅꯤ, ꯑꯩꯅ ꯊꯥꯡ ꯄꯥꯏꯁꯦ ꯀꯩꯒꯤꯅꯣ ꯈꯪꯕ꯭ꯔꯥ? ꯅꯪ ꯑꯗꯨꯃꯥꯏꯅ ꯇꯧꯕꯗ ꯊꯤꯟꯅꯕꯅꯦꯅ ꯍꯦꯛꯇ ꯀꯞꯄꯒ ꯂꯥꯎꯔꯒ ꯑꯉꯥꯡꯁꯤꯅ ꯍꯦꯛꯇ ꯀꯩꯅꯣ ꯇꯧꯕꯗꯨꯗꯗꯤ ꯆꯦꯟꯊꯣꯔꯛꯄꯁꯤꯗ ꯃꯣꯏ "ꯀꯩꯗꯧꯔꯦ, ꯀꯩꯗꯧꯔꯦ"ꯅ ꯃꯣꯏꯒꯤ ꯃꯥꯒꯤ ꯃꯥꯝꯇꯣꯟꯁꯤꯒꯤ ꯃꯊꯛꯁꯦ ꯆꯪꯁꯤꯜꯂꯛꯄ, ꯆꯦꯟꯁꯤꯜꯂꯛꯄꯗꯩ ꯃꯥꯝꯇꯣꯟꯁꯦ ꯆꯦꯟꯈ꯭ꯔꯕ꯫ "ꯀꯩꯗꯧꯏꯅꯣ, ꯀꯩꯗꯧꯏꯅꯣ ꯑꯉꯥꯡꯗ ꯅꯪꯅ?"ꯅ꯫ ꯑꯗꯩꯗꯤ ꯃꯥꯁꯤꯅ ꯂꯥꯎꯔ ꯀꯞꯄꯒ, "ꯏꯃꯥꯅꯁꯨ ꯀꯩꯁꯨ ꯍꯥꯏꯗꯦ, ꯑꯩꯉꯣꯟꯗ ꯑꯣꯏꯅ ꯇꯥꯅꯤꯡꯗꯦꯅ ꯍꯥꯏ꯫ ꯍꯟꯗꯛꯇꯤ ꯁꯤꯅꯤ, ꯊꯥꯡꯅ ꯊꯤꯜꯂ ꯍꯥꯠꯇꯣꯛꯑꯝꯒꯅꯤ, ꯌꯨꯝꯁꯤꯗ ꯑꯩ ꯂꯩꯇ꯭ꯔꯁꯨ ꯌꯥꯏ, ꯇꯨꯔꯦꯟ ꯆꯣꯡꯊꯔ ꯁꯤꯈꯤꯒꯦ ꯀꯥꯏꯅ ꯀꯞꯄꯒ ꯍꯦꯛꯇ ꯑꯉꯥꯡꯁꯤꯅ ꯁꯞꯇ꯭ꯔ ꯑꯝꯗ ꯀꯞꯄꯒ ꯉꯥꯡꯉꯦꯕ ꯂꯥꯎꯔꯒ, ꯃꯥꯅ ꯑꯩꯉꯣꯟꯗ ꯁꯨꯝꯕ ꯍꯩꯅꯗꯕ ꯇꯧꯕ ꯑꯅ ꯇꯧ꯫ ꯑꯗꯨ ꯀꯥꯟꯗꯗꯤ ꯑꯗꯨ ꯍꯦꯛ ꯅꯨꯃꯤꯠꯇꯒꯤꯗꯤ ꯃꯣꯏ ꯃꯥꯝꯇꯣꯟꯁꯤꯅ ꯃꯣꯏꯁꯦ ꯈꯪꯉꯦ, ꯅꯤꯡꯕꯨꯡ ꯅꯤꯡꯕꯨꯡ ꯈꯪꯅꯔꯦꯕ ꯑꯗꯨꯝꯕ ꯑꯉꯥꯡꯁꯦ ꯍꯩꯅꯗꯕ ꯃꯥꯅ ꯇꯧꯈ꯭ꯔꯦꯁꯦ꯫ ꯑꯗꯣ ꯃꯃꯥꯁꯨ ꯍꯥꯏꯐꯝ ꯈꯪꯗꯦ, ꯇꯨꯃꯤꯟꯅ ꯑꯗꯨꯝ ꯂꯩ, ꯇꯧꯐꯝ ꯈꯪꯗꯦ꯫ ꯑꯗꯩ ꯃꯥꯁꯤꯅ ꯑꯗꯨ ꯍꯦꯛ ꯅꯨꯃꯤꯠꯇꯩꯗꯤ ꯍꯥꯏꯔꯛꯇ꯭ꯔꯦꯕ ꯃꯉꯣꯟꯗ꯫ ꯑꯗꯨꯒ ꯈꯔ ꯂꯩꯔꯒ ꯑꯩꯈꯣꯏꯒꯤ ꯃꯣꯏ ꯏꯃꯥ ꯃꯃꯥꯁꯤꯗꯅꯦ, ꯃꯣꯏꯁꯦ ꯉꯥꯏꯍꯥꯛ ꯂꯩꯇꯅ ꯈꯠꯅ ꯆꯩꯅꯕꯁꯦ ꯊꯣꯛꯑꯦꯕ꯫ ꯃꯣꯏ ꯃꯥꯝꯍꯜꯍꯣꯏꯒ ꯄꯩꯁꯥꯁꯦ ꯆꯥꯎ ꯆꯥꯎꯅ ꯄꯤꯌꯨ ꯍꯥꯏꯕ, ꯃꯃꯥꯁꯤꯅ ꯂꯩꯇꯦ, ꯑꯩꯗꯤ ꯀꯗꯥꯏꯗꯒꯤ ꯄꯩꯁꯥꯅꯣꯅ ꯍꯥꯏꯕꯁꯦ, ꯃꯥꯒꯤꯅ ꯄꯤꯔꯒ, ꯑꯗꯩ ꯑꯗꯨꯅ ꯄꯤ, ꯃꯥꯒꯤꯅ ꯄꯤꯔꯒ ꯃꯥꯒꯤꯅ ꯇꯧꯔꯒꯅ ꯁꯤꯗꯩꯁꯤꯗ ꯃꯥꯁꯦ ꯌꯥꯝ ꯋꯥꯔꯦꯕꯀꯣ꯫ ꯃꯃꯥꯁꯦ ꯌꯥꯝ ꯀꯞꯄꯝꯃꯦꯕ꯫ ꯑꯗꯩꯗꯤ ꯀꯞꯄꯝꯕꯗꯩꯗꯤ ꯅꯣꯡꯃꯗꯤ ꯃꯃꯥꯁꯦ ꯍꯜꯂꯛꯈꯤꯗ꯭ꯔꯦꯕ꯫ ꯃꯥꯁꯦ ꯆꯦꯟꯈ꯭ꯔꯦꯕ ꯅꯨꯄꯥ ꯑꯝꯗꯀꯣ꯫ ꯑꯗꯨꯒ ꯃꯣꯏꯁꯦ ꯌꯥꯝ ꯅꯨꯡꯉꯥꯏꯇꯦ꯫ ꯑꯗꯩ ꯃꯥꯗꯤ ꯊꯥꯡ ꯊꯝꯃ ꯊꯝꯃ ꯑꯗꯨꯝ ꯇꯨꯝꯃꯤ꯫ ꯃꯃꯥ ꯆꯠꯈ꯭ꯔꯕꯅꯤꯅ ꯃꯥꯝꯇꯣꯟꯗꯨꯅ ꯀꯩꯗꯧꯕꯤꯔꯛꯀꯗꯒꯦꯅ ꯃꯆꯤꯟ ꯃꯅꯥꯎ ꯑꯅꯤꯁꯦ ꯊꯣꯡ ꯂꯣꯟꯖꯜꯂ ꯇꯨꯝꯃꯤ꯫ ꯑꯗꯩ ꯃꯃꯥꯗꯨꯗꯤ ꯑꯗꯨꯝ ꯁꯨꯡꯂꯥꯛ ꯂꯥꯛꯈꯤꯗ꯭ꯔꯦ, ꯑꯗꯨꯝ ꯅꯨꯄꯥ ꯑꯇꯣꯝꯕꯗꯨꯒꯤ ꯃꯌꯨꯝꯗ ꯂꯩꯈ꯭ꯔꯦꯕ꯫ ꯑꯗꯩ ꯃꯣꯏꯒꯤ ꯃꯄꯥꯁꯤꯁꯨ ꯑꯃꯨꯛ ꯃꯆꯥ ꯑꯍꯨꯝ ꯁꯨꯈ꯭ꯔꯦꯕ꯫ ꯅꯣꯡꯃꯇ ꯃꯣꯏ ꯈꯣꯡꯒꯨꯜ ꯂꯤꯔꯛꯈꯤꯗ꯭ꯔꯦ꯫ ꯑꯗꯩ ꯑꯉꯥꯡ ꯃꯆꯤꯟ ꯃꯅꯥꯎ ꯑꯅꯤꯁꯤ ꯃꯥꯝꯇꯣꯟ ꯃꯌꯥꯝꯁꯤꯒꯤ, ꯃꯅꯦ ꯃꯌꯥꯝꯒꯤ, ꯃꯥꯝꯍꯟ ꯃꯌꯥꯝꯒꯤ, ꯃꯣꯏꯒꯤ ꯑꯗꯨꯝ ꯑꯃꯒꯤ ꯑꯃꯨꯛ ꯊꯧꯗꯥ, ꯑꯃꯒꯤ ꯑꯃꯨꯛ ꯊꯧꯗꯥ ꯇꯧꯔꯒ ꯌꯥꯝ ꯋꯥꯅ ꯃꯣꯏ ꯑꯅꯤꯁꯦ ꯍꯤꯡꯉꯦꯕ꯫ ꯑꯃꯅ ꯑꯃꯨꯛ ꯉꯥꯡ, ꯑꯃꯅ ꯑꯃꯨꯛ ꯆꯩ, ꯊꯕꯛ ꯁꯣꯏꯔꯁꯨ ꯉꯥꯡ꯫ ꯑꯗ ꯃꯥꯁꯤꯅ ꯑꯩꯈꯣꯏꯒꯤ, ꯃꯥꯁꯦ ꯃꯧ ꯑꯅꯧꯕꯤꯒꯤ ꯇꯥꯏꯞꯇ ꯄꯨꯔꯥ ꯊꯕꯛꯁꯦ ꯑꯍꯜ ꯑꯃꯅ ꯁꯨꯒꯗꯕꯁꯦ ꯁꯨꯔꯦꯕ꯫ ꯅꯃꯥꯅꯦꯅ ꯃꯆꯥꯅꯦ ꯍꯨꯟꯗꯣꯛꯈ꯭ꯔ ꯃꯌꯨꯝ ꯄꯥꯟꯈꯤꯅꯦ, ꯀꯅꯥꯅ ꯊꯥꯛꯄꯤꯅꯦꯅ, ꯑꯩ ꯏꯆꯥꯕꯨ ꯍꯣꯠꯅꯕ ꯉꯝꯗ꯭ꯔꯀꯥꯟꯁꯤꯗ ꯀꯥꯏꯅꯅꯦ ꯉꯥꯡꯉꯦ꯫ ꯑꯗꯩꯗꯤ ꯃꯣꯏ ꯑꯅꯤꯁꯦ, ꯃꯥꯁꯦ ꯍꯦꯛꯇ ꯃꯧ ꯑꯅꯧꯕꯤꯗꯧꯅ ꯊꯕꯛꯁꯦ, ꯆꯥꯛ ꯊꯣꯡꯅꯤ, ꯋꯥꯏ ꯇꯩꯅꯤ, ꯋꯥꯏ ꯁꯤꯠꯅꯤ, ꯙꯨꯞ ꯊꯥꯅꯤ, ꯀꯣꯜ ꯂꯤꯛ ꯑꯔꯩ ꯑꯔꯩꯕ ꯐꯦꯡꯅꯤ, ꯆꯥ ꯂꯣꯜꯂꯛꯎ ꯂꯣꯟꯅꯤ, ꯏꯁꯤꯡ ꯁꯣꯛꯀꯅꯤ, ꯐꯤꯁꯨ ꯁꯨꯅꯤ, ꯋꯥꯏ ꯇꯩꯌꯨ ꯇꯩꯅꯤ, ꯑꯃꯅ ꯑꯃꯨꯛ ꯑꯩꯒꯤ ꯀꯥꯁꯦ ꯇꯩꯌꯨ ꯍꯥꯏꯅꯤ, ꯃꯥꯝꯇꯣꯟ ꯑꯃꯅ ꯑꯃꯨꯛ ꯑꯩꯒꯤ ꯐꯤꯁꯦ ꯁꯨ ꯍꯥꯏꯔꯛꯀꯅꯤ꯫ ꯄꯨꯔꯥ ꯃꯧ ꯑꯅꯧꯕꯤꯗꯧꯅ ꯁꯨꯔꯦ ꯊꯕꯛꯁꯦ ꯃꯥꯅꯗꯤ꯫ ꯃꯣꯏꯁꯦ ꯑꯗꯨꯝ ꯃꯤꯒꯤ ꯃꯃꯥ ꯃꯄꯥꯅ ꯃꯆꯥꯁꯦ ꯃꯈꯨꯠ ꯁꯝꯃ ꯄꯨꯕ, ꯒꯥꯔꯤꯗ ꯍꯥꯞꯄ ꯄꯨꯕ, ꯀꯨꯝꯍꯩ ꯍꯔꯥꯎ ꯌꯧꯔꯛꯄꯗ ꯃꯐꯤ ꯃꯔꯣꯜ ꯂꯩꯕ ꯄꯨꯕ, ꯁꯤꯁꯦ ꯌꯥꯝ ꯀꯜꯂꯛꯆꯩꯕ ꯃꯣꯏꯅ ꯐꯪꯗ꯭ꯔꯕꯅꯤꯅꯀꯣ꯫ ꯃꯄꯥꯅ ꯐꯪꯉꯤ, ꯃꯃꯥ ꯃꯌꯨꯝ ꯄꯥꯟꯊꯣꯛꯈ꯭ꯔꯦꯅ ꯊꯤꯕꯤꯔꯛꯄꯁꯨ ꯊꯤꯕꯤꯔꯛꯇꯕ, ꯃꯃꯥꯅ ꯐꯪꯉꯤ, ꯏꯆꯥ ꯑꯅꯤꯗꯣ ꯂꯩꯍꯧꯔꯤꯁꯤꯕꯣꯅꯁꯨ ꯍꯟꯅ ꯊꯤꯕꯤꯔꯛꯇꯕꯀꯣ꯫ ꯑꯗꯨꯅ ꯃꯥꯅ ꯀꯅꯥ ꯑꯃꯐꯥꯎ ꯍꯦꯛ ꯍꯥꯏꯗꯣꯛꯇꯅ ꯃꯥꯒꯤ ꯍꯧꯈꯤꯕ ꯑꯗꯨꯒꯤ ꯊꯧꯗꯣꯛꯇꯨꯒꯤ ꯋꯥꯔꯤꯁꯦ ꯃꯥ ꯁꯨꯡꯍꯥꯏ ꯍꯥꯏꯈꯤꯗ꯭ꯔꯦꯕ꯫ ꯃꯃꯥꯗ ꯍꯥꯏꯕꯗꯐꯥꯎꯗ ꯇꯥꯈꯤꯗ꯭ꯔꯕ, ꯃꯃꯥꯅ ꯆꯩꯁꯜꯂꯛꯈ꯭ꯔꯕ, "ꯑꯦ, ꯀꯩꯅꯣ ꯅꯪ ꯍꯥꯏꯁꯦ ꯑꯗꯨ ꯑꯁꯤꯅ? ꯅꯪꯅ ꯑꯉꯥꯡꯗ ꯁꯨꯃꯥꯏꯅ ꯇꯧ ꯍꯥꯏꯁꯦ ꯀꯩꯒꯤꯅꯣꯅ?" ꯍꯥꯏꯗ꯭ꯔꯕꯅꯤꯅ ꯃꯥꯁꯦ ꯇꯟꯗꯅ ꯍꯥꯏꯗ꯭ꯔꯦꯕ꯫ ꯑꯗꯩꯗꯤ ꯇꯨꯃꯤꯟꯅ ꯃꯥꯁꯦ ꯑꯗꯨꯝ ꯈꯥꯡꯉꯤ, ꯌꯥꯝ ꯅꯨꯡꯉꯥꯏꯇꯅ ꯈꯥꯡꯉꯤ ꯃꯥꯅꯀꯣ꯫ ꯃꯣꯏ ꯃꯥꯝꯇꯣꯟꯁꯦ ꯎꯕꯒ ꯃꯥꯁꯦ ꯃꯁꯥꯁꯦ ꯁꯥꯎꯕꯤꯡ ꯁꯥꯎꯕꯤꯡ ꯂꯥꯎꯏ꯫ ꯃꯥꯁꯦ ꯃꯊꯥ ꯌꯥꯝ ꯅꯨꯡꯉꯥꯏꯇꯦ꯫ ꯑꯗꯩꯗꯤ ꯃꯥꯅ ꯑꯩꯈꯣꯏꯒꯤ ꯀꯩꯅꯣꯗꯩꯗꯤ ꯀ꯭ꯂꯥꯁ 10 ꯂꯣꯏꯔꯀꯥꯟꯗ ꯃꯣꯏ ꯑꯗꯥꯏꯒꯤ ꯃꯃꯥꯟꯅꯕꯤ ꯃꯌꯥꯝ 10 ꯊꯥ ꯂꯣꯏꯔꯀꯥꯟꯗ ꯏꯝꯕ꯭ꯔꯣꯏꯗꯔꯤ ꯇ꯭ꯔꯦꯅꯤꯡ ꯌꯥꯎꯕ ꯆꯠꯂꯦꯕ꯫ "ꯑꯦ, ꯑꯗꯨ ꯑꯩ ꯆꯠꯀꯦ ꯈꯣꯠꯀꯦ" ꯍꯥꯏꯔ ꯃꯥꯁꯦ ꯆꯠꯂꯒ, ꯑꯗꯩꯗꯤ ꯑꯣꯖꯥꯁꯤꯅ ꯌꯥꯅꯕ ꯃꯥꯗꯤ ꯆꯠꯈ꯭ꯔꯦ꯫ ꯑꯗꯨꯒ ꯌꯥꯅꯕ ꯆꯠꯂꯒ ꯑꯣꯖꯥꯁꯤꯅ, ꯑꯗꯨꯒ ꯃꯥꯗꯤ ꯑꯣꯖꯥꯁꯤ ꯌꯨꯝꯗ ꯑꯣꯏꯅ "ꯑꯩ ꯂꯩꯖꯔꯒꯦ, ꯑꯩ ꯌꯨꯝꯗ ꯂꯩꯅꯤꯡꯗꯦꯅ" ꯑꯗꯨꯃꯥꯏꯅ ꯑꯣꯖꯥꯁꯤꯒꯤ ꯃꯅꯥꯛꯇ ꯂꯩꯈ꯭ꯔꯦꯕ꯫ ꯃꯣꯏꯗ ꯌꯦꯠ ꯌꯦꯠꯇꯅꯕ ꯈꯣꯠꯇꯅꯕꯁꯤꯒꯤ ꯃꯥꯗꯤ ꯍꯣꯠꯅꯈ꯭ꯔꯦꯕ ꯑꯗꯨꯝ꯫ ꯑꯗꯨꯒ ꯈꯔ ꯂꯩꯔꯒ ꯑꯗꯨꯝ ꯃꯥꯁꯦ ꯅꯨꯡꯁꯤ ꯐꯣꯡꯗꯣꯔꯛꯇꯅ ꯃꯥꯏ ꯅꯨꯄꯥꯁꯤꯅ, ꯑꯗ ꯃꯥꯅ ꯁꯨꯛꯌꯥ ꯌꯥꯗꯦ, "ꯑꯦ, ꯑꯩꯗꯤ, ꯑꯩ ꯄꯥꯝꯗꯦ, ꯑꯩ ꯌꯥꯅꯤꯡꯗꯦ, ꯑꯩ ꯌꯨꯝ ꯄꯥꯜꯂꯣꯏ" ꯑꯅ ꯃꯥꯁꯤꯅ ꯑꯗꯨꯝ ꯍꯥꯏꯕ꯫ ꯑꯗꯩ ꯂꯣꯠꯄꯁꯨ ꯅꯨꯡꯉꯥꯏꯇꯕ, ꯍꯥꯏꯗꯣꯛꯑꯦ ꯐꯖꯗꯕ, ꯃꯥꯁꯦ ꯌꯥꯝ ꯊꯤꯅ ꯅꯨꯡꯉꯥꯏꯇꯦꯕꯀꯣ꯫ ꯑꯗꯣ ꯑꯗꯨꯃꯥꯏꯅ ꯇꯧꯔꯀꯥꯟꯗ ꯑꯩꯈꯣꯏꯒꯤ ꯅꯨꯄꯥꯁꯤꯅ ꯈꯔ ꯂꯩꯔꯒ ꯃꯥꯅ ꯌꯥꯗꯕꯗꯨꯗ ꯑꯩꯈꯣꯏ ꯂꯩꯊꯣꯛꯈ꯭ꯔꯦ꯫ ꯅꯨꯄꯥꯁꯨ ꯇꯥꯟꯅꯔꯛꯇ꯭ꯔꯦꯕ, ꯃꯥ ꯑꯗꯨꯝ ꯇꯥꯟꯅꯔꯝꯕꯁꯦ꯫ ꯑꯗꯨꯒ ꯃꯥꯁꯦ ꯑꯇꯣꯞꯄ ꯅꯨꯄꯤ ꯑꯃ ꯆꯦꯜꯂꯒ ꯂꯨꯍꯣꯡꯉꯨꯔꯦꯕ꯫ ꯑꯗꯨ ꯅꯨꯄꯤꯗꯣ ꯌꯥꯝ ꯀꯨꯏꯅ ꯂꯩꯔꯝꯗ꯭ꯔꯦ, ꯊꯥ 5-6ꯈꯛ ꯂꯩꯔꯝꯃ ꯆꯠꯈ꯭ꯔꯦꯕ꯫ ꯑꯗꯨꯒ ꯑꯃꯨꯛꯁꯨ ꯃꯉꯣꯟꯗ ꯑꯃꯨꯛ ꯇꯥꯟꯅꯔꯛꯑꯦꯕ꯫ ꯑꯗꯩꯗꯤ ꯃꯥꯅ ꯐꯖꯅ, "ꯑꯩ ꯌꯥꯝ ꯅꯨꯡꯁꯤ, ꯅꯪꯁꯦ ꯀꯥꯎꯕ ꯁꯨꯡꯉꯝ ꯉꯝꯗꯦ ꯈꯣꯠꯇꯦ꯫ ꯅꯨꯄꯤ ꯑꯃꯗꯨꯗꯤ ꯈꯨꯗꯛꯇ ꯊꯦꯡꯅꯕꯅꯤ, ꯑꯍꯥꯟꯕ ꯎꯅꯕꯗ ꯅꯪꯅ ꯁꯨꯡꯌꯥ ꯌꯥꯕꯤꯗꯕꯗꯨꯗ ꯑꯩꯅ ꯆꯦꯜꯂꯨꯕꯅꯤ, ꯑꯗꯣ ꯃꯣꯠ ꯆꯥꯟꯅꯗ꯭ꯔꯦ, ꯆꯠꯈ꯭ꯔꯦ ꯃꯥ, ꯑꯎꯟꯄꯣꯠ ꯀꯩ ꯂꯣꯏ ꯂꯧꯅꯈ꯭ꯔꯦ, ꯋꯥ ꯂꯣꯏꯅꯈ꯭ꯔꯦꯅ" ꯍꯥꯏꯔꯦꯕ꯫ ꯑꯗꯩ "ꯅꯪꯅ ꯑꯩꯅ ꯑꯁꯨꯛ ꯀꯨꯏꯅ ꯍꯥꯏꯕ ꯁꯨꯡꯌꯥ ꯌꯥꯗ꯭ꯔꯤꯁꯦ ꯀꯩꯒꯤꯅꯣ? ꯅꯪ ꯅꯨꯄꯥ ꯀꯣꯏꯅꯕꯁꯨ ꯂꯩꯇꯦ" ꯍꯥꯏꯌꯦꯅ ꯅꯨꯄꯥꯗꯨꯅ꯫ ꯑꯗꯨ ꯃꯥꯅ ꯋꯥꯔꯤꯁꯦ ꯅꯣꯡꯃꯗꯤ ꯐꯖꯅ ꯂꯤꯔꯦꯕ, "ꯑꯩ ꯁꯨꯝꯕ ꯁꯨꯝꯕ ꯊꯧꯗꯣꯛ ꯂꯩꯈꯤ ꯑꯉꯥꯡ ꯄꯤꯁꯛ ꯑꯣꯏꯔꯤꯉꯩꯗ, ꯑꯗꯨꯅ ꯑꯩꯗꯣ ꯅꯨꯡꯉꯥꯏꯇꯕꯒꯤ ꯅꯪꯅ ꯍꯥꯏꯕꯗ ꯑꯩꯅ ꯌꯥꯗꯕꯅꯤꯅ" ꯃꯥꯁꯤꯅ ꯍꯥꯏꯔꯦꯕ꯫ ꯑꯗꯩꯗꯤ ꯅꯨꯄꯥꯁꯤꯅ ꯍꯥꯏꯔꯦꯕꯀꯣ, "ꯑꯦ, ꯑꯩꯁꯨ ꯅꯨꯄꯤ ꯊꯤꯔꯨꯔꯦ, ꯀꯩꯁꯨꯝ ꯀꯥꯏꯗꯦ" ꯑꯅ ꯍꯥꯏꯔꯀꯥꯟꯗ ꯃꯣꯏ ꯑꯅꯤꯁꯨ ꯂꯧꯅ ꯂꯩꯅꯗꯅ ꯍꯧꯖꯤꯛꯇꯤ ꯃꯆꯥ ꯑꯅꯤ ꯌꯥꯎꯗꯅ ꯅꯨꯡꯁꯤ ꯆꯥꯟꯅꯅ ꯂꯩ꯫ ꯃꯥꯏ ꯅꯨꯄꯥꯅ ꯈꯨꯕꯥꯛꯅ ꯁꯦꯠ ꯊꯥꯕ ꯍꯥꯏꯗꯨ ꯊꯥꯗꯦ, ꯑꯗꯨꯝ ꯐꯖꯅ ꯂꯩꯃꯤꯟꯅꯩ꯫ ꯑꯗꯨ ꯃꯥꯏ ꯅꯨꯄꯥꯒꯤ ꯑꯣꯏꯅ ꯐꯠꯇꯕ ꯈꯣꯠꯇꯕ ꯑꯗꯨꯝꯕꯗꯤ ꯑꯝꯐꯥꯎ ꯂꯩꯇꯦ꯫ ꯑꯗꯨꯕꯨ ꯍꯧꯈꯤꯕ ꯄꯨꯟꯁꯤꯗ ꯃꯥꯒꯤ ꯃꯥꯝꯇꯣꯟꯗꯨꯅ ꯑꯗꯨꯝꯕ ꯁꯥꯖꯠ ꯆꯠꯈꯤꯕꯗꯣ ꯃꯥꯅ ꯌꯥꯝ ꯅꯨꯡꯉꯥꯏꯇꯕ꯫ ꯑꯗꯣ ꯃꯉꯣꯟꯗ ꯃꯈꯨꯠ ꯂꯣꯟꯅꯔꯒ ꯈꯨꯔꯝꯃꯦ ꯍꯥꯏꯌꯦꯕ ꯃꯥꯏ ꯃꯥꯝꯇꯣꯟꯗꯨꯅꯀꯣ꯫ ꯑꯗꯩ ꯃꯥꯒꯤ ꯉꯁꯥꯏꯒꯤ, ꯃꯥꯁꯤꯅ ꯑꯍꯟꯅꯤ, ꯑꯃꯗꯨꯅ ꯃꯅꯥꯎꯅꯨꯄꯤꯅꯤ꯫ ꯑꯗꯣ ꯃꯅꯥꯎꯅꯨꯄꯤꯗꯨꯗꯁꯨ ꯑꯗꯨꯝꯕ ꯁꯥꯔꯝꯆꯠꯁꯦ ꯃꯣꯏꯒꯤ, ꯑꯗꯨꯅ ꯑꯃꯨꯛ ꯃꯥꯝꯇꯣꯟ, ꯑꯃꯗꯨꯅ ꯑꯃꯨꯛ ꯃꯥꯝꯇꯣꯟ ꯅꯨꯄꯤ ꯊꯤꯗꯕ ꯑꯅꯤꯁꯦ, ꯁꯤꯒꯤ ꯃꯅꯨꯡꯗ ꯃꯉꯣꯟꯗ ꯁꯥꯔꯝꯆꯠ ꯆꯠꯂꯤꯁꯤꯅꯗꯤ ꯑꯗꯨꯝ ꯆꯠꯇꯕ, ꯑꯃ ꯃꯥꯝꯇꯣꯟ ꯑꯃꯗꯨꯅ ꯑꯃꯨꯛ ꯑꯗꯨꯒꯨꯝꯕ ꯁꯥꯔꯝꯆꯠꯁꯦ ꯃꯅꯥꯎꯄꯤꯗꯨꯗꯁꯨ ꯆꯠꯂꯦ ꯍꯥꯏꯌꯦꯕ꯫ ꯃꯣꯏꯅꯤꯁꯦ ꯀꯞꯄꯦ ꯍꯥꯏꯌꯦꯕ, ꯐꯣꯟꯁꯦ ꯋꯥꯔꯤ ꯁꯥꯟꯅꯔꯒ ꯏꯕꯥꯅꯤ ꯀꯅꯥꯝ ꯍꯥꯏꯗꯣꯛꯅꯔꯣꯏꯁꯤꯅꯅꯦ ꯀꯞꯄꯦ ꯍꯥꯏꯌꯦꯕ ꯃꯕꯥꯅꯤꯁꯦꯀꯣ꯫ ꯑꯗꯨꯃꯥꯏꯅ ꯑꯗꯩꯗꯤ ꯃꯣꯏꯗ ꯃꯊꯃꯣꯏꯗ ꯌꯥꯝ ꯁꯣꯛꯄ, ꯑꯗꯩ ꯀꯩꯅꯣꯒꯤ, ꯑꯩꯈꯣꯏꯒꯤ ꯄ꯭ꯔꯤꯌꯥꯀꯥꯟꯇ ꯂꯥꯏꯁ꯭ꯔꯝꯅ ꯑꯉꯥꯡ ꯑꯩꯈꯣꯏꯒꯤ ꯀꯩꯅꯣꯗ, ꯅꯨꯄꯥ ꯃꯆꯥꯗ ꯑꯩꯈꯣꯏꯒꯤ ꯁꯦꯛꯁꯨꯑꯦꯜ ꯑꯦꯁꯣꯜꯠꯀꯤ ꯊꯕꯛ ꯆꯠꯊꯕꯒꯤ ꯐꯤꯂꯝ ꯑꯃ ꯄꯨꯊꯣꯛꯏꯗꯅ, ꯑꯗꯨꯒꯤ ꯐꯤꯂꯝꯁꯤ ꯌꯦꯡꯉꯨꯔꯒ ꯃꯆꯤꯟ ꯃꯅꯥꯎꯁꯦ ꯌꯥꯝ ꯀꯞꯃꯤꯟꯅꯩ ꯍꯥꯏ꯫ ꯐꯣꯟ ꯋꯥꯔꯤ ꯁꯥꯟꯅꯔꯒ ꯑꯃꯨꯛ ꯀꯞꯀꯩ ꯀꯞꯄꯒ ꯐꯣꯟ ꯇꯧꯅꯩ ꯍꯥꯏ꯫ ꯍꯧꯈꯤꯕ ꯄꯨꯟꯁꯤꯗ ꯃꯣꯏꯗ ꯊꯣꯛꯈꯤꯕ ꯊꯧꯗꯣꯛꯁꯤꯡꯗꯣ ꯅꯤꯡꯁꯤꯡꯉꯒ, ꯑꯗꯩ ꯑꯃꯨꯛ ꯍꯟꯗꯛ ꯑꯩꯅ ꯃꯄꯥꯅ ꯃꯆꯥꯗ ꯆꯠꯊꯈꯤꯕ ꯑꯗꯨꯒꯤ ꯋꯥꯔꯤꯗꯣ ꯂꯤꯈꯤꯕ ꯃꯇꯨꯡꯗ ꯑꯁꯨꯛꯀꯤ ꯃꯇꯤꯛ ꯅꯨꯡꯉꯥꯏꯇꯦ ꯍꯥꯏ꯫ ꯃꯣꯏꯁꯦ ꯃꯃꯤꯠꯇ ꯁꯪ ꯁꯪ ꯎꯔꯛꯑꯒ ꯑꯉꯥꯡ ꯑꯣꯏꯔꯤꯉꯩꯗ ꯆꯠꯊꯈꯤꯕ ꯑꯀꯤ ꯇꯨꯖꯨꯡꯕ ꯊꯧꯗꯣꯛꯇꯣ ꯑꯩꯈꯣꯏꯒꯤ ꯅꯤꯡꯁꯤꯡꯉꯛꯄ ꯍꯧꯖꯤꯛꯐꯥꯎ ꯀꯥꯎꯗꯅ ꯂꯩꯕ꯫ ꯑꯗ ꯃꯣꯏꯁꯦ ꯃꯌꯨꯝ ꯍꯦꯛ ꯄꯥꯟꯕꯗꯒꯤ ꯃꯄꯥꯝꯗ ꯅꯤꯡꯉꯥꯏ ꯆꯠꯇꯦ ꯍꯥꯏ, ꯆꯠꯇꯕ ꯌꯥꯗꯕ ꯈꯛ ꯆꯠꯂꯦ ꯍꯥꯏ꯫ ꯑꯗꯨꯒ ꯃꯣꯏꯒꯤ ꯃꯥꯝꯇꯣꯟꯗꯣ ꯃꯥꯅ ꯀꯧꯗꯦ ꯍꯥꯏ, ꯁꯥꯎꯅꯤꯡꯗꯅꯀꯣ꯫ ꯑꯗꯣ ꯅꯣꯡꯃꯗꯤ ꯃꯥꯝꯇꯣꯟꯗꯨꯅ ꯃꯉꯣꯟꯗ ꯌꯨ ꯉꯥꯎꯔꯒ ꯗꯦ ꯃꯣꯏꯒꯤ ꯀꯩꯅꯣꯁꯤꯡ ꯑꯃ ꯂꯨꯍꯣꯡꯕꯒꯤ ꯊꯧꯔꯝ ꯂꯥꯛꯄꯗ ꯃꯉꯣꯟꯗ ꯂꯥꯜꯂꯦꯅ ꯈꯨꯔꯝꯃꯦ ꯍꯥꯏꯌꯦꯕ꯫ "ꯑꯩ ꯌꯥꯝ ꯂꯥꯟꯈ꯭ꯔꯦꯅ" ꯈꯨꯔꯝꯃꯛꯏ ꯍꯥꯏ꯫ ꯃꯥ ꯀꯔꯤꯝ ꯍꯥꯏꯗꯅ ꯐꯠ ꯂꯥꯎ ꯂꯩꯊꯣꯛꯑ ꯂꯥꯛꯏ ꯍꯥꯏ꯫ ꯑꯗꯨꯅ ꯍꯧꯖꯤꯛꯐꯥꯎ ꯍꯦꯛ ꯃꯥꯒꯤ ꯃꯊꯃꯣꯏꯁꯤꯗ ꯆꯥꯛꯆꯕ ꯑꯗꯨꯒꯤ ꯊꯧꯗꯣꯛꯁꯦ ꯃꯥꯅ ꯑꯗꯨꯝ ꯀꯥꯎꯗꯕ, ꯁꯤꯗ꯭ꯔꯤꯐꯥꯎ ꯑꯗꯨꯝ ꯀꯥꯎꯔꯔꯣꯏ ꯍꯥꯏꯔꯦꯕ ꯃꯥꯅꯀꯣ꯫ ꯑꯗꯨꯅ ꯁꯨꯃꯥꯏꯅ ꯃꯇꯝꯗꯨꯗ ꯑꯩꯅ ꯋꯥꯈꯤꯕ, ꯅꯥꯈꯤꯕ, ꯀꯞꯈꯤꯕ, ꯏꯀꯥꯏꯈꯤꯕ ꯑꯗꯣ ꯍꯥꯏꯗꯣꯛꯑꯦ꯫ ꯃꯗꯣ ꯃꯣꯏ ꯃꯥꯝꯇꯣꯟꯅ ꯑꯗꯨ ꯇꯧꯋꯦꯅ ꯑꯩꯁꯦ ꯔꯦꯞ ꯚꯤꯛꯇꯤꯝ ꯃꯤꯡꯊꯣꯟ ꯐꯪꯉꯒ ꯑꯩꯁꯦ ꯌꯥꯝꯅ ꯀꯩꯅꯣ ꯇꯧꯅꯤ, ꯔꯦꯞ ꯚꯤꯛꯇꯤꯝ ꯃꯤꯡꯊꯣꯟꯁꯦ ꯐꯪꯉꯒ ꯑꯩꯁꯦ ꯃꯤꯅ ꯃꯤꯅꯣꯛ ꯃꯩꯁꯥ ꯑꯣꯏꯔꯒ ꯂꯩꯅꯤ꯫ ꯍꯥꯏꯗꯣꯛꯍꯧꯗ꯭ꯔꯕꯅꯤꯅ ꯈꯪꯕꯨꯗꯤ ꯈꯪꯗ꯭ꯔꯦ ꯃꯌꯥꯝꯁꯤꯅ꯫ ꯑꯩꯁꯨ ꯕꯗꯅꯥꯝ ꯂꯩꯇꯕ ꯃꯤ ꯑꯣꯏꯔꯦ, ꯏꯁꯥ ꯏꯊꯟꯇ ꯈꯛ ꯈꯪꯖꯕ ꯑꯣꯏꯔꯦ꯫ ꯑꯗꯣ ꯈꯨꯠ ꯊꯤꯜꯂꯒ ꯑꯁꯤ ꯅꯨꯄꯤꯁꯦ ꯑꯗꯨꯅꯦꯗꯤ ꯍꯥꯏꯅꯗ꯭ꯔꯦ꯫ ꯑꯗꯨ ꯑꯣꯏꯁꯨ ꯑꯩꯒꯤ ꯊꯃꯣꯏꯁꯤꯗ ꯆꯥꯛꯏꯕꯁꯤꯗꯤ ꯀꯣꯛꯄ ꯁꯨꯡꯅꯥꯏ ꯅꯥꯏꯗꯦ, ꯁꯤꯔꯐꯥꯎ ꯀꯣꯛꯑꯣꯏꯅ ꯍꯥꯏꯌꯦꯕ ꯃꯥꯅ꯫ ꯑꯗꯩ ꯑꯗꯨꯅ ꯑꯩꯅ ꯁꯤ ꯃꯇꯥꯡꯁꯤꯗ ꯌꯥꯝ ꯅꯨꯡꯉꯥꯏꯇ꯭ꯔꯤꯁꯦꯀꯣ, ꯃꯥꯏ ꯋꯥꯔꯤꯁꯦ ꯇꯥꯔꯨꯔꯒ, ꯑꯣ, ꯃꯃꯥ ꯃꯄꯥ ꯈꯥꯏꯅꯕ, ꯃꯃꯥꯁꯨ ꯃꯌꯨꯝ ꯄꯥꯟꯊꯣꯛꯈꯤꯕ, ꯃꯄꯥꯁꯨ ꯅꯨꯄꯤ ꯂꯣꯟꯈꯤꯕ, ꯁꯤꯒꯨꯝꯕꯒꯤ ꯃꯆꯥ ꯅꯨꯄꯤꯁꯤꯡꯁꯦ ꯅꯨꯄꯥꯗꯗꯤ ꯈꯔ ꯐꯩ, ꯅꯨꯄꯤꯗꯗꯤ ꯑꯁꯨꯛ ꯌꯥꯝꯅ ꯂꯨꯕꯖꯥꯠꯅꯤꯀꯣ ꯍꯥꯏꯕꯁꯦ ꯑꯩꯁꯦ ꯈꯜꯂꯦꯕ꯫ ꯑꯗꯨꯅꯅꯦ, ꯑꯩꯅ ꯍꯥꯏꯖꯅꯤꯡꯕꯁꯦꯀꯣ, ꯁꯤ ꯃꯇꯥꯡꯁꯤꯗ ꯑꯩꯈꯣꯏ ꯌꯨꯝ ꯄꯥꯜꯂꯨꯔꯒ ꯈꯥꯏꯅꯔꯛꯑꯒ ꯃꯣꯠ ꯆꯥꯟꯅꯗꯅ ꯂꯩꯔꯤꯕ ꯏꯆꯦꯁꯤꯡ ꯏꯅꯥꯎꯁꯤꯡꯁꯦ ꯌꯥꯝ ꯅꯨꯡꯁꯤꯌꯦꯕ꯫ ꯃꯣꯏ ꯅꯨꯡꯁꯤꯕꯒꯤꯅꯦꯕꯀꯣ, ꯃꯌꯨꯝꯗ ꯂꯩꯐꯝ ꯆꯥꯐꯝ ꯁꯥꯟꯇꯤ ꯑꯣꯏꯗꯕ, ꯃꯌꯨꯝꯗꯁꯨ ꯃꯧ ꯃꯌꯥꯝ ꯂꯩꯔꯝꯕ, ꯑꯗꯩ ꯅꯨꯄꯥ ꯃꯌꯨꯝꯗꯁꯨ ꯂꯩꯐꯝ ꯆꯥꯐꯝ ꯁꯥꯟꯇꯤ ꯑꯣꯏꯗꯕ, ꯐꯨꯕ ꯑꯣꯠꯄ ꯅꯩꯕ, ꯁꯨꯝꯕ ꯃꯌꯥꯝꯁꯤꯒꯤꯅꯦꯕ꯫ ꯍꯣꯝꯕꯅ ꯃꯌꯥꯝꯗꯩ ꯃꯇꯦꯡ ꯅꯤꯗꯅ, ꯄꯩꯁꯥ ꯈꯥꯏꯗꯅ, ꯃꯌꯥꯝꯅ ꯃꯇꯦꯡ ꯄꯥꯡꯗꯅ ꯍꯣꯝ ꯁꯥꯏ꯫ ꯑꯗꯨ ꯍꯣꯝꯁꯦ ꯑꯩ ꯈꯛꯇꯒꯤ ꯅꯠꯇꯦ, ꯃꯌꯥꯝꯒꯤ ꯂꯣꯏ ꯂꯩꯌꯦꯕ, ꯁꯔꯀꯥꯔꯒꯤ ꯃꯌꯥꯝ ꯑꯃ ꯂꯩꯌꯦꯕ꯫ ꯑꯗꯨꯅ ꯀꯩꯒꯨꯝꯕ ꯇꯉꯥꯏꯃꯛ ꯐꯗꯅꯅꯦ, ꯌꯨꯝꯁꯦ ꯑꯩꯁꯦ ꯄꯥꯟꯗ ꯌꯥꯗ꯭ꯔꯦ, ꯑꯩ ꯑꯋꯥꯕꯁꯦ ꯈꯥꯡꯕ ꯉꯝꯗ꯭ꯔꯦ, ꯑꯩ ꯌꯨꯝ ꯄꯥꯜꯂꯒꯦ ꯍꯥꯏꯔꯗꯤꯅꯦ, ꯑꯗꯣꯝꯒꯤ ꯏꯆꯥꯗꯣ ꯑꯩꯉꯣꯟꯗ ꯁꯤꯟꯅꯕꯤꯔꯝꯃꯣꯕ꯫ ꯑꯩꯅꯅꯦ, ꯃꯌꯥꯝꯗꯒꯤ ꯚꯤꯈꯥꯔꯤ ꯑꯣꯏꯔꯁꯨ ꯑꯩ ꯅꯤꯔꯒꯅꯦ, ꯑꯩ ꯑꯉꯥꯡꯗꯣ ꯁꯦꯝꯍꯧꯒꯦꯕ꯫ ꯅꯣꯏꯅ ꯌꯨꯝ ꯄꯥꯟꯈ꯭ꯔꯦ, ꯄꯨꯔ ꯆꯠꯂꯦ, ꯆꯠꯂꯨꯕ ꯌꯥꯔꯣꯏ, ꯊꯝꯃꯝꯃꯦ, ꯏꯄꯥꯝꯗ ꯑꯉꯥꯡꯗꯣ ꯀꯃꯥꯏꯅ ꯂꯩꯍꯧꯒꯅꯤ? ꯑꯗꯨꯅꯅꯦ, ꯃꯐꯝ ꯆꯥꯅ ꯁꯤꯟꯅꯔꯝꯕ ꯃꯇꯝꯗꯅꯦ, ꯀꯔꯤꯝꯇ ꯑꯉꯥꯡꯗꯨꯒꯤ ꯃꯇꯨ ꯅꯥꯝꯃ ꯇꯦꯛꯑꯣꯏ꯫ ꯑꯩꯈꯣꯏꯅ ꯀ꯭ꯂꯥꯁ 9, 10 ꯐꯥꯎꯗꯤ ꯃꯥꯏ ꯃꯥꯒꯤ ꯉꯝꯖꯕ ꯖꯒꯥ, ꯁꯔꯀꯥꯔꯒꯤ ꯁ꯭ꯀꯨꯜꯗ ꯇꯝꯍꯜꯂꯒ, ꯑꯗꯩ ꯑꯃꯨꯛ ꯐꯤꯔꯣꯜ ꯁꯥꯍꯜꯂꯒ ꯅꯁꯥꯏ ꯅꯅꯥꯏ ꯇꯥꯜꯂꯣꯅ ꯑꯩꯈꯣꯏꯅ ꯑꯗꯨꯝ ꯌꯦꯡꯁꯤꯟꯕꯤꯈꯤꯕ ꯌꯥꯏꯑꯕꯀꯣ꯫ ꯑꯗꯣ ꯃꯌꯥꯝꯅ ꯑꯗꯨꯝ ꯑꯩꯈꯣꯏꯅ ꯁꯤ ꯑꯉꯥꯡꯁꯦ ꯂꯥꯛꯏ, ꯁꯨꯃꯥꯏꯅ ꯇꯧꯏ, ꯁꯤ ꯂꯥꯏꯔꯤꯛ ꯇꯝꯃꯤ, ꯑꯉꯥꯡ ꯑꯁꯨꯛ ꯂꯩ ꯍꯥꯏꯕꯗꯣ ꯃꯌꯥꯝꯅ ꯑꯗꯨꯝ ꯃꯇꯦꯡ ꯄꯥꯡꯕꯤꯔꯛꯀꯅꯤ꯫ ꯑꯗꯨꯅꯅꯦ, ꯑꯗꯒꯤ ꯑꯃꯨꯛꯁꯨ ꯍꯧꯖꯤꯛ ꯃꯄꯥꯟꯗ ꯀꯩꯗ ꯍꯦꯜꯄꯔ ꯀꯧꯔꯤꯕ ꯈꯣꯠꯂꯤꯕ ꯃꯌꯥꯝꯁꯦ ꯈꯔ ꯑꯃꯁꯨ ꯁꯤꯟꯗꯅ ꯆꯠꯈ꯭ꯔꯦ꯫ ꯑꯗꯣ ꯃꯤꯁꯦ ꯄꯥꯛ ꯄꯥꯛ ꯊꯣꯛꯂꯛꯇꯦ, ꯀꯧꯔꯛꯄ ꯃꯤꯅ ꯍꯦꯜꯂꯦꯕ꯫ ꯀꯣꯏꯕ ꯆꯠꯀꯦ ꯍꯥꯏꯕ ꯃꯤꯁꯦ ꯏꯔꯩ ꯂꯩꯇꯦꯕ꯫ ꯑꯩꯈꯣꯏ ꯃꯅꯤꯄꯨꯔꯗ ꯑꯗꯨꯅꯦ, ꯃꯤꯅꯥꯏ ꯑꯣꯏꯕ, ꯃꯤꯒꯤ ꯃꯌꯨꯝ ꯊꯕꯛ ꯁꯨꯕ ꯈꯟꯅꯩꯌꯦꯕ꯫ ꯑꯗꯨꯅꯗꯤ ꯅꯨꯄꯥ ꯑꯃꯅ ꯊꯥꯛꯄꯤꯕ, "ꯅꯌꯨꯝ ꯄꯥꯟꯈꯣ, ꯅꯊꯟꯇ ꯍꯤꯡ ꯉꯝꯃꯣꯏ" ꯍꯥꯏꯅ ꯍꯥꯏ ꯂꯩꯔꯦꯕ꯫ ꯑꯦ, ꯅꯁꯥꯒꯤ ꯀꯩꯅꯣꯝ ꯍꯣꯠꯅꯔꯒ ꯑꯍꯥꯟꯕ ꯄꯥꯝꯕꯗ ꯈꯤꯔꯕꯗꯨꯕꯨ ꯄꯥꯜꯂꯨꯅꯨ, ꯀꯩꯅꯣꯝ ꯍꯣꯠꯅꯔ ꯅꯆꯥꯈꯩ ꯊꯥꯛꯑ ꯂꯩꯌꯣ ꯍꯧꯖꯤꯛ ꯀꯅꯥꯝꯇꯅ ꯍꯥꯏꯕꯤꯗ꯭ꯔꯦꯕ꯫ ꯑꯗꯣ ꯑꯗꯨꯃꯥꯏꯅ ꯍꯦꯜꯄꯔ ꯑꯣꯏꯕ ꯆꯠꯀꯦ ꯍꯥꯏꯔꯁꯨ ꯃꯄꯥꯟ ꯂꯝꯁꯤꯗ ꯂꯨꯄꯥ 10,000ꯒꯤ ꯃꯊꯛꯅꯦꯕ ꯇꯣꯂꯣꯞ ꯁꯥꯔꯤꯁꯦꯀꯣ, 10ꯗꯩ ꯍꯧꯔꯒ꯫ ꯑꯗꯨ ꯆꯠꯈ꯭ꯔ ꯑꯗꯣꯝꯒꯤ ꯏꯆꯥ ꯅꯨꯄꯤ ꯂꯩꯕꯁꯤꯡꯗꯣ ꯁꯤꯟꯅꯕꯤꯔꯝꯃꯣꯕ, ꯑꯩꯈꯣꯏꯅ ꯌꯦꯡꯁꯤꯟꯖꯍꯧꯒꯦꯕ꯫ ꯑꯗꯨꯒꯅꯦ, ꯀꯣꯛ ꯄꯩꯁꯥ ꯇꯥꯟꯊꯣꯛꯆꯣ꯫ ꯑꯗꯨ ꯅꯃꯥ ꯅꯆꯥ ꯃꯇꯝ ꯈꯔ ꯇꯥꯁꯟꯅꯔꯒꯅꯦ, ꯑꯃꯨꯛꯅꯦ, ꯍꯤꯡꯒꯣꯜ ꯃꯆꯥ ꯑꯃ ꯌꯨꯝ ꯃꯆꯥ ꯑꯃ ꯁꯥꯔꯒꯅꯦ, ꯅꯨꯡꯉꯥꯏꯅ ꯑꯃꯨꯛ ꯂꯩꯊꯣꯛꯀꯦꯁꯨ ꯂꯩꯊꯣꯛꯑꯣꯕ꯫ ꯑꯗꯨꯅ ꯑꯉꯥꯡꯁꯤꯡꯁꯤꯗꯤ ꯅꯣꯏꯅ ꯌꯨꯝ ꯄꯥꯟꯊꯣꯛꯑꯦ, ꯌꯦꯡꯉꯣ, ꯅꯄꯥꯝꯗ ꯊꯝꯃꯝꯃꯦ, ꯑꯉꯥꯡꯁꯦ ꯈꯨꯗꯣꯡ ꯌꯥꯝ ꯊꯤꯕ, ꯈꯨꯗꯣꯡ ꯌꯥꯝ ꯆꯥꯗꯦꯕ꯫ ꯑꯉꯥꯡ ꯀꯌꯥ ꯀꯌꯥ ꯃꯃꯥ ꯃꯄꯥ ꯉꯟꯅ ꯈꯥꯏꯅꯈꯤꯕ, ꯃꯃꯥꯁꯨ ꯃꯌꯨꯝ ꯄꯥꯟꯊꯣꯛꯈꯤꯕ, ꯃꯄꯥꯁꯨ ꯅꯨꯄꯤ ꯂꯣꯟꯈꯤꯕ, ꯁꯤꯒꯨꯝꯕꯒꯤ ꯃꯆꯥ ꯀꯌꯥ ꯀꯌꯥꯅ ꯍꯧꯖꯤꯛ ꯊꯃꯣꯏꯗ ꯆꯥꯛꯏꯕ ꯃꯌꯥꯝꯁꯦ ꯇꯥꯕ ꯉꯝꯗꯦꯕ꯫ ꯍꯧꯖꯤꯛ ꯁꯤ ꯃꯥꯒꯤ ꯋꯥꯔꯤꯁꯦ ꯌꯦꯡꯉꯨꯅꯦ, ꯀꯌꯥꯗ ꯃꯥꯅ ꯋꯥꯅ ꯈꯥꯡꯉꯛꯏꯅꯣ, ꯍꯧꯖꯤꯛꯐꯥꯎ ꯀꯥꯎꯗꯅ ꯆꯍꯤ 40 ꯍꯦꯜꯂꯕ ꯃꯥꯅ ꯂꯤꯔꯛꯏꯅꯦꯕꯀꯣ꯫ ꯑꯗꯨꯅ ꯑꯩꯈꯣꯏꯒꯤ ꯇꯉꯥꯏꯃꯛ ꯐꯗꯗꯅ ꯈꯥꯏꯅꯕ ꯀꯥꯏꯅꯕꯁꯦ ꯀꯅꯥꯁꯨ ꯄꯥꯝꯕ ꯅꯠꯇꯦ꯫ ꯑꯗꯣ ꯃꯣꯠ ꯆꯥꯟꯅꯗꯗꯅ ꯀꯥꯏꯅꯕ ꯈꯥꯏꯅꯕ ꯍꯥꯏꯗꯨꯗ ꯇꯥꯈꯤꯕꯃꯛꯇ ꯑꯣꯏꯔꯒꯗꯤ ꯏꯆꯥꯅꯨꯄꯤꯁꯤꯡꯁꯤꯗꯤ ꯌꯥꯝ ꯆꯦꯛꯁꯤꯟꯅ ꯑꯩꯈꯣꯏ ꯌꯣꯛꯃꯤꯟꯅꯁꯦ, ꯁꯦꯝꯃꯤꯟꯅꯁꯦꯕꯀꯣ꯫ ꯍꯨꯟꯗꯣꯛꯑꯒ ꯍꯦꯛꯇ ꯊꯝꯃꯝꯒꯅꯣꯕ꯫ ꯑꯉꯥꯡ ꯏꯆꯥꯅꯨꯄꯤꯗꯤ ꯅꯅꯥꯛꯇ ꯑꯗꯨꯝ ꯄꯨꯔ ꯆꯠꯂꯣꯕ, ꯃꯃꯥ ꯑꯣꯏꯕꯤꯁꯤꯡꯅꯀꯣ꯫ ꯅꯨꯄꯥꯗꯤ ꯑꯃꯨꯛ ꯐꯩꯌꯦꯕꯀꯣ꯫ ꯑꯗꯨꯅ ꯁꯨꯃꯥꯏꯅ ꯁꯤ ꯋꯥꯔꯤꯁꯤꯅ ꯑꯩꯈꯣꯏꯗ ꯌꯥꯝ ꯊꯤꯅ, ꯑꯩꯈꯣꯏꯅ ꯈꯥꯏꯅꯔꯦꯅ ꯏꯆꯥꯅꯨꯄꯤꯁꯦ ꯍꯦꯛꯇ ꯍꯨꯟꯗꯣꯛꯑꯝꯃ ꯌꯨꯝ ꯄꯥꯟꯕ, ꯏꯄꯥꯝꯗ ꯊꯝꯃꯝꯕ, ꯅꯨꯄꯥ ꯃꯌꯨꯝꯗ ꯊꯝꯃꯝꯕ, ꯇꯔꯥꯏ ꯇꯔꯥꯏ ꯊꯝꯃꯝꯕ ꯌꯥꯕ ꯅꯠꯇꯦꯀꯣ꯫ ꯏꯆꯥꯅꯨꯄꯤ ꯍꯥꯏꯕꯁꯦ ꯌꯥꯝ ꯂꯨꯏꯀꯣ, ꯃꯃꯥꯁꯤꯡꯅ ꯈꯟꯕꯤꯌꯨꯅ ꯑꯩ ꯁꯤ ꯋꯥꯔꯤꯁꯦ ꯂꯤꯖꯔꯛꯄꯅꯦꯕꯀꯣ꯫ ꯑꯗꯣ ꯁꯤ ꯋꯥꯔꯤꯁꯤꯅ ꯁꯤꯗ ꯂꯣꯏꯁꯤꯟꯖꯔꯒꯦ, ꯑꯗꯨꯒ ꯃꯊꯪ ꯑꯇꯩ ꯑꯇꯩ ꯋꯥꯔꯤꯁꯤꯡꯁꯦ ꯑꯃꯨꯛ ꯑꯩ ꯂꯤꯖꯔꯛꯑꯒꯦ꯫ ꯌꯥꯝ ꯑꯆꯨꯝꯕꯅꯤ꯫ ꯑꯩꯈꯣꯏꯒꯤ ꯋꯥꯔꯤꯁꯦ, ꯑꯩꯈꯣꯏꯒꯤ ꯑꯣꯖꯥꯅ ꯊꯝꯕꯤꯔꯤꯕꯁꯤ ꯌꯥꯝꯅꯁꯨ ꯃꯔꯨ ꯑꯣꯏꯕ, ꯑꯃꯗꯤ ꯑꯩꯈꯣꯏꯅ ꯑꯩꯈꯣꯏꯒꯤ ꯌꯨꯝ ꯄꯥꯟꯕ ꯃꯇꯝꯗ ꯑꯩꯈꯣꯏꯒꯤ ꯅꯨꯄꯥ ꯅꯨꯄꯤ ꯑꯅꯤꯒꯤꯗ ꯂꯩꯍꯧꯔꯤꯕ ꯏꯆꯥꯁꯤꯡꯒꯤꯁꯨ ꯈꯟꯕꯤꯔꯒ, ꯀꯔꯝꯕ ꯃꯑꯣꯡꯗ ꯑꯩꯈꯣꯏꯅ ꯑꯩꯈꯣꯏꯒꯤ ꯏꯆꯥꯁꯤꯡꯁꯤ ꯃꯤ ꯑꯣꯏꯒꯅꯤ, ꯁꯦꯟꯅꯒꯅꯤ, ꯑꯩꯈꯣꯏꯒ ꯁꯦꯐ ꯑꯣꯏꯕ ꯖꯒꯥ ꯑꯃꯁꯨ ꯑꯩꯈꯣꯏꯅ ꯁꯨꯡꯁꯣꯏ ꯁꯣꯏꯗꯅ ꯈꯟꯐꯝ ꯊꯣꯛꯄ꯭ꯔꯥ ꯍꯥꯏꯅ ꯊꯝꯖꯅꯤꯡꯉꯤ꯫ ꯉꯁꯤꯒꯤ ꯑꯣꯖꯥꯒꯤ ꯋꯥꯔꯤꯁꯤ ꯑꯗꯨꯛꯀꯤ ꯃꯇꯤꯛ ꯌꯥꯝꯅ ꯊꯃꯣꯏ ꯁꯣꯛꯄ ꯀꯌꯥ ꯑꯃꯁꯨ ꯌꯥꯎꯔꯤ꯫ ꯑꯗꯨꯒ ꯑꯣꯖꯥꯅ ꯉꯁꯤ ꯊꯝꯕꯤꯔꯤꯕ ꯋꯥꯔꯤꯁꯤ ꯑꯩꯈꯣꯏꯒꯤ ꯕ꯭ꯔꯦꯛꯀꯤ ꯃꯇꯨꯡꯒꯤ ꯋꯥꯔꯤꯁꯤꯗꯁꯨ ꯃꯌꯥꯝꯒꯤ ꯋꯥꯈꯜꯂꯣꯟ ꯑꯃꯗꯤ ꯃꯌꯥꯝꯒꯤ ꯑꯦꯖꯨꯀꯦꯠ ꯇꯧꯕ, ꯑꯦꯋꯦꯔꯅꯦꯁ ꯄꯤꯕ ꯌꯥꯕ ꯋꯥꯈꯜꯂꯣꯟ ꯑꯍꯦꯟꯕ ꯀꯌꯥ ꯑꯃ ꯁꯨꯡꯁꯣꯏ ꯁꯣꯏꯗꯅ ꯀꯃꯦꯟꯁ ꯑꯃꯃꯝ ꯊꯝꯕꯤꯔꯛꯎ ꯍꯥꯏꯅ ꯊꯝꯖꯒꯦ꯫ ꯑꯗꯨꯒ ꯋꯥꯔꯤꯁꯤꯗ ꯑꯩꯈꯣꯏꯅ ꯋꯥꯔꯤ ꯃꯌꯥꯝꯗꯒꯤ, ꯀꯃꯦꯟꯁ ꯃꯌꯥꯝꯗꯒꯤ ꯑꯩꯈꯣꯏꯅ ꯈꯟꯅ ꯅꯩꯅꯕ ꯌꯥꯕ ꯀꯌꯥ ꯑꯃ ꯌꯥꯎꯕꯅ ꯃꯔꯝ ꯑꯣꯏꯔꯒ ꯀꯃꯦꯟꯁꯤ ꯑꯩꯈꯣꯏꯅ ꯃꯌꯥꯝꯒꯤꯗꯃꯛꯇ ꯂꯧꯈꯠꯆꯔꯛꯇ꯭ꯔꯒꯁꯨ ꯑꯩꯈꯣꯏ ꯀꯃꯦꯟꯁꯤꯗꯤ ꯁꯨꯡꯁꯣꯏ ꯁꯣꯏꯗꯅ ꯑꯩꯈꯣꯏꯅ ꯁꯨꯡꯁꯣꯏ ꯁꯣꯏꯗꯅ ꯄꯥꯖꯕꯅꯤꯅ ꯃꯌꯥꯝꯅ ꯀꯃꯦꯟꯁ ꯏꯕ ꯂꯦꯞꯄꯤꯒꯅꯨ꯫ ꯀꯃꯦꯟꯁꯤꯅ ꯑꯩꯈꯣꯏꯒꯤ ꯊꯋꯥꯏꯅꯤ ꯍꯥꯏꯅꯁꯨ ꯃꯌꯥꯝꯗ ꯊꯝꯖꯈ꯭ꯔꯕꯅꯤ꯫ ꯑꯗꯨꯅ ꯁꯨꯡꯁꯣꯏ ꯁꯣꯏꯗꯅ ꯀꯃꯦꯟꯁ ꯑꯃꯃꯝ ꯊꯝꯕꯤꯔꯒ ꯑꯩꯈꯣꯏ ꯃꯌꯥꯝ ꯈꯟꯅ ꯅꯩꯅꯁꯤ꯫ ꯑꯗꯨꯒ ꯀꯃꯦꯟꯁꯤꯡꯁꯤ ꯃꯤꯄꯨꯝ ꯈꯨꯗꯤꯡꯃꯛꯅ ꯄꯥꯕꯅ ꯃꯔꯝ ꯑꯣꯏꯔꯒ ꯑꯩꯈꯣꯏꯗꯁꯨ ꯕꯨꯙꯤ ꯂꯧꯁꯤꯡ ꯍꯦꯟꯅ ꯑꯍꯦꯟꯕ ꯀꯌꯥ ꯑꯃ ꯐꯪꯕꯅꯤꯅ ꯃꯌꯥꯝꯅ ꯁꯨꯡꯁꯣꯏ ꯁꯣꯏꯗꯅ ꯏꯁꯥꯒꯤ ꯅꯨꯡꯒꯤ ꯑꯣꯏꯕ ꯋꯥꯈꯜꯂꯣꯟ, ꯃꯔꯤꯛ ꯆꯨꯝꯕ ꯋꯥꯈꯜꯂꯣꯟ ꯀꯌꯥ ꯑꯃ ꯄꯨꯊꯣꯛꯄꯤꯔꯛꯎ ꯍꯥꯏꯅ ꯊꯝꯖꯒꯦ꯫ ꯑꯗꯨꯒ ꯃꯈꯥꯒꯤ ꯋꯥꯔꯤ ꯑꯁꯤ ꯑꯃꯨꯛ ꯑꯣꯖꯥꯗꯒꯤ ꯑꯃꯨꯛꯀ ꯂꯧꯃꯤꯟꯅꯁꯤ꯫ ꯑꯩꯈꯣꯏꯒꯤ ꯃꯊꯪꯒꯤ ꯋꯥꯔꯤꯁꯤꯡꯁꯤꯗꯤ ꯑꯗꯨꯝ ꯀ꯭ꯔꯥꯏꯝ ꯑꯞꯗꯦꯠ ꯑꯣꯏꯅ ꯑꯗꯨꯝ ꯃꯊꯪ ꯃꯊꯪ ꯂꯥꯛꯆꯔꯒꯦ꯫ ꯉꯁꯤ ꯋꯥꯔꯤ ꯌꯥꯝ ꯌꯥꯝꯃꯦ꯫ ꯍꯣꯏ, ꯍꯣꯏ꯫ ꯍꯣꯝꯒꯤ ꯋꯥꯔꯤꯁꯨ ꯑꯃꯨꯛ ꯂꯥꯛꯀꯗꯕ ꯋꯥꯠꯂꯤ꯫ ꯍꯟꯗꯛꯇꯤ ꯍꯣꯝꯗ ꯃꯤ ꯆꯪꯉꯛꯄꯒꯤ ꯆꯥꯡꯁꯨ ꯌꯥꯝ ꯍꯦꯜꯂꯦꯕꯀꯣ꯫ ꯍꯣꯏ, ꯍꯣꯏ꯫ ꯑꯗꯣ ꯑꯩꯈꯣꯏ ꯃꯊꯪꯁꯤꯅꯅꯦ ꯁꯨꯃꯥꯏꯅ ꯍꯥꯏ, ꯑꯩꯈꯣꯏ ꯏꯕꯦꯝꯃ ꯑꯃꯒ ꯑꯩꯈꯣꯏꯒꯤ ꯏꯕꯨꯡꯉꯣ ꯑꯃꯒ ꯃꯣꯏ ꯄꯥꯈꯪ ꯂꯩꯁꯥꯕꯤ ꯅꯨꯡꯁꯤꯅꯔꯒ ꯔꯤꯂꯦꯁꯟꯁꯤ ꯂꯩꯅꯈ꯭ꯔꯕ꯫ ꯑꯗꯨꯒ ꯏꯕꯦꯝꯃꯗꯨꯅ ꯂꯩꯊꯣꯛꯑꯒ ꯑꯇꯣꯞꯄ ꯅꯨꯄꯥ ꯊꯝꯈ꯭ꯔꯦꯕ꯫ ꯍꯣꯏ, ꯍꯣꯏ꯫ ꯕ꯭ꯂꯣꯛꯀ ꯄꯤꯁꯜꯂꯛꯇꯅ, ꯑꯗꯩ ꯑꯇꯣꯞꯄꯗꯩ ꯇꯧꯔꯁꯨ ꯊꯤꯅ ꯉꯥꯡꯉꯛꯇꯅ, ꯑꯩꯅ ꯄꯥꯝꯗ꯭ꯔꯦ ꯈꯪꯉꯗꯤ ꯏꯀꯥꯏꯗ꯭ꯔꯥ? ꯑꯗꯨꯗꯨꯅ, ꯑꯗ ꯃꯥꯅ, "ꯑꯦ, ꯅꯪꯒ ꯑꯩꯒꯁꯦ ꯆꯨꯝꯅ ꯅꯨꯡꯁꯤꯅꯕ ꯅꯠꯇꯦꯅꯦ, ꯔꯤꯂꯦꯁꯟ ꯂꯩꯅꯈ꯭ꯔꯃꯤꯅ ꯅꯪꯗꯤ ꯂꯩꯁꯥꯕꯤ ꯅꯠꯇ꯭ꯔꯦꯅꯦꯅ"꯫ ꯑꯗꯨꯏꯁꯨ ꯅꯨꯡꯁꯤꯅꯕꯗ ꯁꯤꯗꯤ ꯂꯣꯏ ꯌꯥꯎꯅꯕ ꯉꯥꯛꯇꯅꯤ꯫ ꯑꯩ ꯏꯁꯥꯅ ꯂꯩꯊꯣꯛꯏꯁꯤꯗꯤ, ꯑꯗꯣ ꯏꯁꯥꯅ ꯂꯩꯊꯣꯛꯆꯔꯦ ꯏꯁꯥꯅ꯫ ꯅꯪ ꯅꯁꯥ ꯏꯖꯠ ꯀꯩꯁꯨ ꯈꯟꯗ꯭ꯔꯕ꯭ꯔꯥ ꯍꯥꯏꯕꯗ, ꯏꯁꯥꯅ ꯂꯩꯊꯣꯛꯆꯔꯦꯗꯅ ꯑꯗꯣ ꯀꯥꯏꯅ ꯃꯥꯅ ꯁꯨꯝ ꯍꯥꯏꯔꯛꯄꯀꯣ꯫ ꯀꯩꯝ ꯈꯟꯗꯕꯗꯣ꯫ ꯑꯗꯣ ꯅꯨꯄꯥꯁꯤꯅꯗꯤ ꯌꯥꯝ ꯊꯃꯣꯏ ꯁꯦꯡꯅ ꯅꯨꯡꯁꯤꯖꯕ, ꯃꯥꯗꯤ ꯌꯥꯝ ꯅꯨꯡꯉꯥꯏꯖꯗꯕ꯫ ꯑꯗꯨꯒꯤ ꯏꯆꯦꯅ ꯑꯝꯇꯗꯤ ꯐꯣꯟ ꯇꯧꯕꯤꯌꯨ, ꯀꯩꯒꯨꯝꯕ ꯃꯥꯅ ꯂꯩꯊꯣꯛꯈꯤꯕ ꯑꯣꯏꯔꯗꯤ ꯏꯆꯦ, ꯑꯩꯅ ꯂꯩꯊꯣꯛꯈꯤꯕ ꯑꯣꯏꯔꯗꯤ ꯏꯆꯦ ꯑꯣꯏꯅ ꯑꯩꯉꯣꯟꯗ ꯀꯦꯁ ꯇꯧꯔꯛꯀꯅꯤ, ꯑꯩ ꯀꯧꯈꯠꯂꯛꯀꯅꯤ꯫ ꯑꯗꯩ ꯃꯥꯅ ꯃꯈꯣꯡ ꯊꯣꯡ ꯂꯥꯛꯄꯁꯨ ꯌꯥꯏ꯫ ꯑꯗꯣ ꯃꯥꯅ ꯁꯨꯃꯥꯏꯅ ꯇꯧꯕꯁꯤꯗꯗꯤ ꯏꯆꯦ ꯑꯗꯨꯝ ꯌꯥꯔꯗ꯭ꯔꯥ ꯁꯤꯗꯤꯅ꯫ ꯑꯗ ꯑꯩꯁꯦ ꯅꯨꯡꯉꯥꯏꯇꯗꯅꯀꯣ꯫ ꯍꯣꯏ, ꯍꯣꯏ꯫ ꯏꯕꯨꯡꯉꯣ, ꯑꯥꯏꯟꯗꯗꯤ ꯅꯨꯄꯤꯁꯦ ꯅꯨꯄꯥꯅ ꯂꯧꯕꯅꯤꯅ, ꯅꯪꯁꯦ ꯅꯨꯄꯤꯗꯨꯅ ꯂꯧꯒꯗꯕ ꯅꯠꯇꯕꯅꯤꯅ, ꯃꯈꯣꯡ ꯊꯣꯡꯅꯁꯨ ꯆꯪꯁꯤꯟꯅꯗꯦ꯫ ꯍꯥꯏꯕ ꯌꯥꯗ꯭ꯔꯦ꯫ ꯑꯗꯨ ꯆꯪꯉꯨꯕꯗ ꯃꯤꯒꯤ ꯃꯕꯨꯡ ꯃꯧꯄ꯭ꯋꯥꯁꯤꯡꯗꯨꯅ ꯑꯣꯏꯅ ꯑꯩꯈꯣꯏꯒꯤ ꯏꯆꯟ, ꯏꯆꯥ, ꯏꯆꯦ ꯂꯩꯁꯥꯕꯤꯁꯤꯗ ꯅꯪꯅ ꯁꯨꯃꯥꯏꯅ ꯍꯥꯏꯔꯛꯄꯅ ꯃꯈꯨꯔꯥ ꯃꯈꯨꯔꯥ ꯃꯃꯥ ꯃꯄꯥ ꯃꯤꯒꯤ ꯃꯕꯨꯡ ꯃꯧꯄ꯭ꯋꯥꯅ ꯍꯦꯛꯇ ꯌꯣꯝꯃꯛꯀꯅꯤ, ꯅꯉꯣꯟꯗ ꯍꯣꯏ, ꯍꯣꯏ, ꯍꯣꯏ꯫ ꯐꯨꯕꯤꯔꯛꯀꯅꯤ꯫ ꯈꯠꯅꯕ ꯑꯃ ꯑꯣꯏꯗꯣꯏꯅꯤ, ꯍꯣꯏ꯫ ꯑꯗꯨꯅ ꯑꯗꯩ ꯑꯃꯨꯛ ꯃꯁꯥꯅ ꯃꯥꯡꯖꯔꯦ ꯏꯖꯠꯇꯣ, ꯃꯁꯥꯅ ꯂꯩꯊꯣꯛꯆꯈꯤꯕꯅꯤ꯫ ꯅꯪ ꯂꯩꯊꯣꯛꯎꯔꯒꯅ ꯑꯩ ꯁꯨꯃꯥꯏꯅ ꯂꯩꯁꯥꯕꯤ ꯅꯠꯇ꯭ꯔꯦ, ꯑꯗꯣ ꯃꯥ ꯁꯨꯃꯥꯏꯅ ꯂꯩꯊꯣꯛꯈꯤꯒꯦ ꯍꯥꯏꯔꯛꯇꯣꯏꯅꯤ꯫ ꯍꯣꯏ꯫ ꯑꯗꯨꯅ ꯑꯩꯅꯁꯨ ꯅꯨꯡꯉꯥꯏꯇꯗꯅ ꯏꯕꯦꯝꯃꯗꯣ ꯐꯣꯟ ꯅꯝꯕꯔ ꯄꯤꯔꯛꯑꯣꯅ ꯇꯧꯋꯦꯕ꯫ ꯃꯥꯅꯦ꯫ ꯑꯦ, ꯅꯣꯏ ꯁꯤ ꯅꯨꯄꯥꯁꯤꯅ ꯌꯦꯡꯉꯨ, ꯃꯥꯅꯁꯨ ꯑꯃꯨꯛ ꯍꯥꯏꯔꯖꯥꯠꯅꯦꯕ꯫ ꯑꯩꯅ ꯀꯩꯅꯣꯝ ꯚꯤꯗꯤꯑꯣ ꯐꯣꯇꯣ ꯍꯥꯞꯄꯗꯤ ꯚꯥꯏꯔꯦꯜ ꯆꯠꯂꯣꯏꯗ꯭ꯔꯥ, ꯑꯗꯨ ꯆꯠꯂꯣꯏꯗ꯭ꯔꯥ, ꯍꯥꯞꯅꯤꯡ ꯃꯇꯝꯗ ꯍꯥꯞꯄꯛꯑꯣꯒ ꯍꯥꯏꯔꯛꯄꯖꯥꯠꯅꯤꯗ꯫ ꯑꯗꯣ ꯁꯤ ꯅꯣꯏ ꯍꯌꯦꯡ ꯌꯦꯡꯉꯨ, ꯁꯤ ꯚꯥꯏꯔꯦꯜ ꯆꯠꯅꯗꯅ ꯅꯣꯏ ꯏꯖꯠ ꯂꯣꯏ ꯁꯣꯛꯅꯔꯣꯏꯗ꯭ꯔꯥ, ꯄꯦꯔꯦꯟꯁ ꯌꯥꯎꯅ꯫ ꯑꯗꯣ ꯅꯣꯏ ꯔꯤꯂꯦꯁꯟ ꯊꯝꯅꯈ꯭ꯔꯦ ꯍꯥꯏꯔꯗꯤ ꯏꯕꯦꯝꯃ ꯅꯣꯏꯕꯨ ꯀꯩꯅꯣ ꯂꯩꯅꯔꯣ, ꯂꯧꯅꯔꯣ꯫ ꯅꯨꯄꯥꯁꯤꯅ ꯅꯉꯣꯟꯗꯩ ꯂꯩꯊꯣꯛꯈ꯭ꯔꯁꯨ ꯅꯪ ꯅꯨꯡꯉꯥꯏꯒꯗ꯭ꯔꯣ? ꯑꯩꯈꯣꯏꯗꯁꯨ ꯂꯩꯁꯥꯕꯤ ꯃꯌꯥꯝ ꯀꯞ ꯀꯞꯇꯅ ꯂꯥꯛꯏꯅꯤꯅꯦ꯫ ꯅꯨꯡꯉꯥꯏꯇꯦ꯫ ꯍꯛ ꯃꯥꯡꯉꯕꯁꯤꯡꯁꯤꯒꯤꯗꯃꯛꯇꯅꯦ ꯑꯩꯈꯣꯏꯅ ꯂꯩꯔꯤꯁꯦ꯫ ꯅꯨꯄꯤꯒꯤ ꯅꯨꯄꯥꯒꯤ ꯈꯛ ꯅꯠꯇꯦ, ꯍꯛ ꯃꯥꯡꯉꯕ꯫ ꯅꯨꯄꯤ ꯑꯣꯏꯒꯦꯔꯥ ꯅꯨꯄꯥ ꯑꯣꯏꯒꯦꯔꯥ, ꯍꯛ ꯃꯥꯡꯕꯈꯩꯒꯤꯅꯤ꯫ ꯑꯗꯨꯅ ꯅꯣꯏ ꯐꯖ ꯐꯖꯅ ꯂꯧꯅꯧ꯫ ꯃꯥꯅ ꯍꯌꯦꯡ ꯅꯪ ꯑꯃꯗ ꯆꯦꯜꯂꯦꯅ ꯈꯜꯂꯣ, ꯃꯥꯗꯤ ꯑꯩꯅ ꯑꯗꯨ ꯇꯧꯈ꯭ꯔꯕꯅꯤꯅ ꯁꯟꯗꯣꯔꯛꯑꯣ, ꯌꯣꯜꯂꯛꯑꯣ, ꯅꯪ ꯀꯣꯏꯅꯔꯤꯕ ꯅꯨꯄꯥꯗꯣ ꯍꯥꯏꯔꯛꯑꯣ, ꯑꯗꯨꯝꯕꯩ ꯂꯨꯍꯣꯡꯕ ꯀꯥꯏꯕ ꯑꯗꯩ ꯂꯧꯅꯔ ꯃꯇꯨꯡꯗ ꯑꯣꯠ ꯅꯩꯕ ꯍꯪꯗꯅ ꯇꯥꯈꯠꯇꯅ ꯀꯌꯥꯔꯛ ꯂꯩꯃꯤꯟꯅꯩ, ꯀꯗꯥꯏꯗ ꯏꯖꯠ ꯂꯧꯏꯅ ꯌꯥꯝꯅ ꯇꯧꯏ ꯏꯕꯦꯝꯃ꯫ ꯑꯗꯨꯅ ꯐꯖ ꯐꯖꯅ ꯅꯣꯏ ꯁꯨꯃꯥꯏꯅ ꯔꯤꯂꯦꯁꯟ ꯊꯝꯈ꯭ꯔꯦ ꯍꯥꯏꯕꯁꯤꯗꯤ ꯊꯨꯡꯅꯧꯑꯣꯅ ꯑꯩꯅ ꯐꯣꯟ ꯇꯧꯔ ꯍꯥꯏꯈꯤꯕꯀꯣ꯫ ꯍꯣꯏ, ꯍꯣꯏ꯫ ꯑꯗꯨꯗꯒꯤ ꯃꯣꯏ ꯑꯅꯤꯗꯣ ꯄꯥꯎ ꯐꯥꯎꯅꯔꯦ ꯈꯣꯠꯂꯦ, ꯆꯦꯜꯂꯁꯦ ꯍꯥꯏꯅꯔꯦ꯫ ꯑꯗ ꯅꯨꯄꯤꯗꯨꯅ ꯆꯦꯜꯂꯁꯦ ꯍꯥꯏꯕꯗꯤ ꯌꯥꯗ꯭ꯔꯤ, ꯃꯇꯝ ꯈꯔ ꯊꯥꯔꯤꯅ ꯑꯃꯨꯛ ꯃꯥꯁꯦ ꯍꯥꯏꯔꯛꯑꯦꯕꯀꯣ꯫ ꯍꯣꯏ, ꯍꯣꯏ꯫ ꯉꯥꯏꯍꯥꯛ ꯂꯩꯔ ꯐꯣꯟ ꯇꯧꯔꯛꯏ, ꯉꯥꯏꯍꯥꯛ ꯂꯩꯔ ꯐꯣꯟ ꯇꯧꯔꯛꯏ꯫ ꯍꯣꯏ, ꯍꯣꯏ꯫ "ꯏꯆꯦ, ꯐꯣꯟ ꯇꯧꯕꯤꯈ꯭ꯔꯕ? ꯐꯣꯟ ꯄꯥꯏꯔꯕ? ꯃꯥ ꯀꯔꯤ ꯍꯥꯏꯔꯛꯑꯦꯅ?" ꯑꯗꯩ ꯏꯆꯦ, ꯑꯩꯅ ꯐꯣꯟ ꯇꯧꯔꯀꯥꯟꯗ ꯑꯃꯨꯛ ꯃꯥ ꯐꯣꯟ ꯃꯌꯥꯝ ꯇꯧꯔꯛꯑꯝꯃꯦ, ꯑꯩꯅ ꯒꯥꯔꯤ ꯊꯧꯔꯤꯉꯩꯗ ꯇꯥꯍꯧꯗ꯭ꯔꯦꯅ ꯑꯃꯨꯛ ꯍꯥꯏꯔꯛꯇꯣꯏꯅꯦ ꯍꯔꯥꯎꯗꯅ ꯃꯥꯁꯦ꯫ ꯑꯗꯩ ꯏꯆꯦ, ꯏꯆꯦꯅ ꯐꯣꯟ ꯇꯧꯕꯤꯗꯅ ꯋꯥꯔꯤꯗꯤ ꯁꯥ ꯐꯪꯖꯔꯦ, ꯍꯣꯏ꯫ ꯏꯕꯥꯅꯤ ꯎꯅꯁꯦ ꯍꯥꯏꯅꯔꯦ ꯑꯃꯨꯛ ꯍꯥꯏꯔꯛꯀꯅꯤ꯫ ꯑꯗꯩ ꯏꯆꯦ, ꯏꯕꯥꯅꯤ ꯎꯅꯔꯦ, ꯑꯗꯣ ꯑꯩꯅꯗꯤ ꯆꯦꯜꯂꯁꯦ ꯍꯥꯏ, ꯃꯥꯅ ꯌꯥꯗꯦ ꯑꯃꯨꯛ ꯍꯥꯏꯔꯛꯀꯅꯤꯀꯣ꯫ ꯅꯨꯡꯁꯤꯖꯔꯨꯕꯅꯤꯅ, ꯍꯣꯏ꯫ ꯍꯣꯏ, ꯑꯗ ꯑꯩꯁꯨꯅꯦ ꯐꯣꯟꯁꯦ ꯍꯦꯛ ꯑꯔꯥꯛꯄꯈꯩꯁꯦ ꯄꯥꯏꯈꯠꯄꯤꯕ ꯍꯣꯠꯅꯕꯗꯅꯦ ꯑꯋꯥꯕ ꯑꯃ ꯑꯣꯏꯌꯦꯕ꯫ ꯍꯣꯏ, ꯍꯣꯏ꯫ ꯑꯗꯩ ꯄꯥꯏꯍꯧꯗ꯭ꯔꯦ, ꯀꯣꯜ ꯕꯦꯛ ꯇꯧꯔꯤꯅꯦꯕ꯫ ꯑꯗꯩ ꯃꯥꯅ ꯑꯗꯨꯃꯥꯏꯅ ꯅꯨꯄꯥꯁꯤꯅꯒ ꯊꯃꯣꯏ ꯁꯦꯡꯅꯒ ꯍꯣꯏ, ꯍꯣꯏ꯫ ꯑꯩꯈꯣꯏꯅꯒ ꯂꯩꯊꯣꯛꯈꯤ ꯅꯨꯄꯤꯁꯤꯡꯁꯦ ꯃꯥꯡꯍꯜꯂꯝꯃꯒꯅ ꯁꯥꯎꯔꯤꯅꯦꯕ꯫ ꯍꯣꯏ, ꯍꯣꯏ꯫ ꯑꯗ ꯅꯨꯄꯥꯁꯤꯅ ꯊꯃꯣꯏ ꯁꯦꯡꯅ ꯂꯦꯞꯆꯕꯗꯨꯗꯤ ꯑꯩꯈꯣꯏꯁꯨ ꯅꯨꯡꯁꯤꯌꯦꯕꯀꯣ꯫ ꯃꯥꯅꯦ, ꯃꯥꯅꯦ, ꯁꯧꯒꯠꯄꯤꯒꯗꯕꯅꯤ, ꯍꯣꯏ꯫ ꯑꯗꯣ ꯑꯩꯅ ꯃꯇꯦꯡ ꯄꯥꯡꯕꯤꯈꯤꯕ ꯑꯗꯨꯃꯥꯏꯅ꯫ ꯑꯗꯩ ꯑꯃꯨꯛ ꯃꯊꯪꯗꯅꯅꯦ ꯏꯕꯦꯝꯃ ꯑꯃꯈꯛꯅ ꯐꯣꯟ ꯇꯧꯔꯛꯑꯦ꯫ ꯑꯩꯈꯣꯏꯒꯤ ꯃꯥꯒ ꯃꯇꯝ ꯈꯔ ꯆꯍꯤ 2-3 ꯅꯨꯡꯁꯤꯅꯔꯝꯕ ꯖꯥꯠꯅꯦ꯫ ꯑꯗꯨꯒ ꯔꯤꯂꯦꯁꯟ ꯊꯝꯅꯈꯤꯕ ꯅꯨꯄꯥꯁꯦꯀꯣ꯫ ꯍꯣꯏ, ꯍꯣꯏ꯫ ꯑꯗꯣ ꯃꯣꯏꯅꯤ ꯁꯥꯎꯅꯗꯅ ꯂꯥꯞꯊꯣꯛꯅꯈꯤꯕ꯫ ꯑꯗꯣ ꯃꯥꯗꯤ ꯑꯃꯨꯛ ꯃꯇꯝ ꯈꯔ ꯅꯨꯡꯁꯤꯅꯕ ꯂꯥꯞꯊꯣꯛꯅꯔꯤꯉꯩꯗꯨꯗ ꯃꯇꯝ ꯈꯔ ꯅꯨꯡꯁꯤꯅꯕ ꯅꯨꯄꯥ ꯑꯃꯒ ꯆꯦꯜꯂꯦꯕ꯫ ꯋꯥꯔꯣꯏꯄꯣꯠ ꯄꯨꯔꯕ꯫ ꯑꯗꯣ ꯋꯥꯔꯣꯏꯄꯣꯠ ꯄꯨꯔꯀꯥꯟꯗ ꯍꯣꯏ꯫ ꯑꯩꯈꯣꯏꯒꯤ ꯃꯥꯒꯤ ꯀꯩꯅꯣꯁꯤꯅ, "ꯑꯩꯗꯤ ꯂꯣꯏ ꯆꯥꯏꯊꯣꯔꯛꯀꯅꯤ, ꯅꯨꯄꯥꯒꯤ ꯃꯌꯨꯝꯗ ꯆꯠꯂ ꯍꯥꯏꯔꯨꯅꯤ, ꯅꯪꯒ ꯑꯩꯒ ꯊꯝꯅꯈꯤꯕ ꯔꯤꯂꯦꯁꯟ ꯋꯥꯔꯤ ꯂꯣꯏ ꯂꯤꯔꯛꯀꯅꯤ꯫ ꯑꯗꯨꯅ ꯌꯥꯔꯣꯏ, ꯑꯩꯗꯤ ꯃꯥꯒ ꯅꯪꯒ ꯂꯨꯍꯣꯡꯕ ꯏꯕꯥꯅꯤ ꯂꯧꯅꯒꯗꯕꯅꯤ, ꯏꯕꯥꯅꯤ ꯆꯦꯜꯂꯁꯦꯅ" ꯒꯤꯔꯤ ꯒꯤꯔꯤ ꯇꯛꯇꯅ ꯍꯦꯛꯇ ꯃꯣꯏꯔꯣꯝꯗ ꯂꯥꯛꯇꯅ ꯍꯟꯗꯗꯅ ꯑꯍꯤꯡꯐꯧ ꯂꯩꯗꯅ ꯃꯥꯁꯦ ꯇꯦꯟꯁꯟ ꯑꯃ ꯂꯩꯔꯦꯕ, ꯑꯋꯥꯕ ꯑꯃ꯫ ꯅꯨꯄꯤꯁꯦ꯫ ꯍꯥꯏꯗꯣꯔꯛꯀꯗ꯭ꯔꯥꯅ ꯑꯃꯨꯛ ꯄꯥꯈꯠ꯫ ꯑꯩꯅ, "ꯅꯣꯏꯕꯨ ꯀꯔꯤꯅꯣꯅꯦꯍꯦ, ꯑꯗꯨꯒꯨꯝꯕ ꯃꯔꯤꯗꯣ ꯊꯝꯅꯩ ꯍꯥꯏꯗꯨꯗꯤ ꯌꯥꯝ ꯆꯦꯛꯁꯟꯗ꯭ꯔꯤꯗꯣ ꯀꯔꯤꯅꯣꯅꯦ? ꯅꯪꯅꯗꯤ ꯅꯨꯄꯥꯗꯨꯅ ꯂꯨꯍꯣꯡꯈꯤꯗꯣꯔꯦ ꯍꯥꯏꯕꯗ ꯃꯥꯏ ꯅꯨꯄꯤꯗꯨꯗ, 'ꯁꯤ ꯅꯨꯄꯥꯁꯤꯗꯤ ꯑꯩꯒ ꯑꯗꯨ ꯇꯧꯈ꯭ꯔꯕꯅꯤ, ꯔꯤꯂꯦꯁꯟ ꯊꯝꯅꯈ꯭ꯔꯦ' ꯍꯥꯏꯕꯗ ꯅꯨꯄꯤꯗꯨꯅ ꯀꯩꯁꯨ ꯍꯥꯏꯔꯣꯏꯅꯦ꯫ ꯅꯪꯉꯣꯟꯗꯗꯤ ꯅꯨꯄꯥꯗꯨꯅ ꯍꯦꯛ ꯍꯥꯏꯔꯛꯄꯗ ꯂꯨꯍꯣꯡꯕ ꯇꯣꯛꯑꯣꯏꯗ꯭ꯔꯥ? ꯅꯪ ꯅꯨꯄꯥꯗꯨꯅ ꯅꯪꯕꯨ ꯇꯨꯡꯐꯧ ꯊꯥꯖꯒꯗ꯭ꯔꯥ? ꯑꯣꯜꯂꯛꯀꯅꯤ, ꯅꯩꯔꯛꯀꯅꯤ꯫ ꯑꯗꯨ ꯅꯣꯏ ꯌꯥꯝ ꯂꯥꯏ ꯂꯥꯏꯅ ꯈꯜꯂꯤꯁꯦ ꯀꯩꯒꯤꯅꯣ? ꯔꯤꯂꯦꯁꯟꯁꯦ ꯁꯠ ꯁꯠ ꯊꯝꯗꯣꯛꯅꯔꯦ ꯅꯣꯏꯅ ꯂꯩꯁꯥꯔꯤꯉꯩ ꯄꯥꯈꯪ ꯑꯣꯏꯔꯤꯉꯩꯗ꯫ ꯑꯗꯨꯒ ꯀꯔꯤꯅꯣ ꯅꯣꯏꯅ ꯇꯧꯔꯤꯁꯤꯕꯣꯅ?" ꯑꯩꯁꯦ ꯍꯥꯏꯌꯦꯕ꯫ ꯑꯗꯣ ꯏꯕꯦꯝꯃ, ꯑꯩꯈꯣꯏꯅ ꯀꯔꯤ ꯍꯥꯏꯔꯨꯅꯤ? ꯃꯥꯅ ꯄꯥꯝꯃꯤꯅ ꯍꯧꯖꯤꯛꯀꯤ ꯅꯨꯄꯥꯗꯨꯗ ꯐꯣꯟ ꯇꯧꯕꯤꯌꯨ ꯍꯥꯏꯕꯤꯌꯨ, ꯑꯗꯨꯃꯥꯏꯅ ꯌꯦꯠꯀꯅꯨ ꯈꯣꯠꯀꯅꯨ ꯍꯥꯏꯕꯤꯌꯨꯅ ꯃꯥꯗꯣ ꯍꯥꯏꯔꯛꯏꯅꯦꯕꯀꯣ꯫ ꯍꯣꯏ, ꯍꯣꯏ꯫ ꯑꯗꯩ ꯏꯕꯦꯝꯃ, ꯅꯣꯏꯁꯨ ꯆꯦꯛꯁꯟꯃꯟꯗꯦꯅ꯫ ꯃꯥꯅꯦ꯫ ꯑꯗꯩ ꯑꯩꯁꯨ ꯁꯥꯎꯅꯤꯡꯉꯦꯕ ꯍꯦꯛꯇ꯫ ꯃꯥꯅꯦ꯫ ꯑꯗꯨꯃꯥꯏꯅ ꯇꯔꯥꯏ ꯇꯔꯥꯏ ꯀꯩꯅꯣ ꯇꯧꯋꯦ, ꯑꯗꯨ ꯀꯨꯏꯅ ꯅꯨꯡꯁꯤꯅꯔꯛꯄ, ꯑꯗꯨꯛ ꯌꯥꯝ ꯀꯨꯏꯅ ꯔꯤꯂꯦꯁꯟ ꯊꯝꯅꯕꯗꯨꯕꯣꯅ꯫ ꯑꯗꯩ ꯑꯩꯁꯨ ꯑꯗꯨꯝ ꯊꯕꯛꯇꯣ ꯊꯨꯅꯗꯅꯅꯦ, ꯑꯗꯨꯝ ꯃꯥꯗꯣ ꯐꯖꯅ ꯋꯥꯔꯤ ꯁꯥꯕ ꯂꯣꯏꯕ ꯉꯝꯈꯤꯗ꯭ꯔꯦꯕꯀꯣ꯫ ꯑꯩꯅꯕꯨꯗꯤ ꯑꯗꯨꯝ, "ꯍꯣꯏ ꯏꯕꯨꯡꯉꯣ, ꯍꯧꯖꯤꯛꯇꯤ ꯊꯣꯛꯈ꯭ꯔꯦ, ꯍꯧꯈ꯭ꯔꯦ, ꯑꯗꯨ ꯅꯣꯏ ꯃꯥꯁꯨ ꯆꯦꯟꯈ꯭ꯔꯕꯅꯤꯅ ꯍꯌꯦꯡꯋꯥꯏ ꯂꯩꯕꯗꯨꯁꯨ ꯅꯨꯡꯉꯥꯏꯔꯔꯣꯏ꯫ ꯑꯗꯨ ꯅꯪꯗꯣ ꯑꯇꯣꯞꯄꯗ ꯅꯪ ꯀꯩꯅꯣ ꯇꯧꯔꯣ, ꯅꯪ ꯋꯥꯈꯜ ꯈꯤꯇꯪ ꯆꯥꯎꯊꯣꯛꯑꯣ, ꯑꯗꯨꯒ ꯃꯥꯒꯤ ꯈꯤꯇꯪ ꯈꯜꯂꯒ ꯅꯪ ꯇꯨꯃꯤꯟꯅ ꯂꯩꯔꯣꯅ ꯑꯩꯅꯁꯨ ꯍꯥꯏꯅꯤꯡꯕꯅꯦꯕꯀꯣ꯫ ꯍꯣꯏ꯫ ꯆꯠꯅꯕꯤ ꯍꯥꯏꯕꯒꯤ ꯀꯩꯅꯣꯗꯨꯃ ꯂꯩꯈ꯭ꯔꯕꯅꯤꯅꯀꯣ꯫ ꯍꯣꯏ꯫ ꯑꯗꯣ ꯑꯩꯅ ꯁꯤꯗ ꯄꯨꯈꯠꯆꯅꯤꯡꯉꯤꯗꯤ ꯔꯤꯂꯦꯁꯟꯁꯦ ꯊꯝꯈ꯭ꯔꯗꯤ ꯌꯥꯝ ꯂꯨꯏ ꯍꯥꯏꯕ꯫ ꯃꯥꯅꯦ, ꯃꯥꯅꯦ꯫ ꯑꯗꯨ ꯅꯨꯄꯤꯗꯅꯦꯕ ꯑꯗꯨꯝ ꯁꯣꯛꯂꯛꯀꯗꯣꯏꯁꯦ꯫ ꯑꯔꯥꯏꯕ ꯅꯠꯇꯦ, ꯍꯣꯏ꯫ ꯅꯨꯄꯤꯗꯨꯅ ꯅꯨꯄꯥꯁꯦ ꯍꯨꯟꯗꯣꯛꯑꯝꯃꯁꯨ ꯃꯥ ꯑꯗꯨꯝ ꯁꯣꯛꯂꯛꯇꯣꯏꯅꯤ꯫ ꯅꯨꯄꯥꯗꯨꯒꯤ ꯋꯥꯍꯩ ꯑꯃꯗ ꯃꯥꯒꯤ ꯂꯥꯏꯐꯁꯦ ꯂꯣꯏꯗꯣꯏꯅꯦ ꯍꯥꯏꯕ꯫ ꯃꯥꯅꯦ, ꯃꯥꯅꯦ꯫ ꯌꯥꯝ ꯂꯨꯏꯕꯁꯤꯗ ꯃꯣꯏꯅ ꯊꯥꯖꯕ ꯃꯥꯡꯈꯤꯗꯣꯏꯅꯦ꯫ ꯇꯔꯥꯏ ꯇꯔꯥꯏ ꯍꯦꯛꯇ ꯈꯟꯕ ꯌꯥꯕ ꯃꯇꯥꯡ ꯅꯠꯇꯦ ꯍꯥꯏꯕꯀꯣ꯫ ꯃꯥꯅꯦ, ꯃꯥꯅꯦ꯫ ꯑꯗꯒꯤ ꯑꯃꯅ ꯑꯩꯈꯣꯏꯒꯤ ꯀꯩꯅꯣꯁꯦ, ꯀꯩꯅꯣ ꯑꯃꯅꯅꯦ, ꯃꯣꯏ ꯑꯅꯤꯁꯦ, ꯃꯥꯁꯦ, ꯃꯥꯏ ꯅꯨꯄꯥꯁꯦ ꯅꯨꯄꯤ ꯀꯣꯏꯕ꯫ ꯍꯣꯏ, ꯍꯣꯏ꯫ ꯃꯥꯏ ꯅꯨꯄꯥꯁꯦ ꯑꯐꯪ ꯑꯐꯪ ꯊꯕꯛ ꯁꯨꯕꯅꯤ꯫ ꯑꯗꯣ ꯅꯨꯄꯤꯁꯦ ꯀꯣꯏꯔꯒꯅꯦ, ꯑꯍꯤꯡ ꯇꯥꯏꯕꯪ ꯈꯪꯗꯩ ꯋꯥꯔꯤꯁꯦ ꯑꯗꯨꯝ ꯁꯥ ꯂꯩꯔꯕ꯫ ꯊꯣꯛꯑꯒ ꯁꯥꯈꯤꯕ, ꯍꯟꯖꯜꯂꯛꯇꯕꯤ, ꯑꯗꯩ ꯑꯗꯨꯃꯥꯏꯅ ꯑꯗꯨꯝ ꯃꯦꯁꯦꯖ ꯊꯥꯅꯗꯅ ꯑꯍꯤꯡ ꯇꯨꯝꯃꯝꯗꯕꯤ ꯃꯦꯁꯦꯖ ꯊꯥꯅ ꯂꯩꯔꯝꯕꯤ꯫ ꯅꯨꯄꯥꯁꯦ ꯂꯩꯐꯝ ꯆꯥꯐꯝ ꯈꯪꯗ꯭ꯔꯦ꯫ ꯃꯌꯨꯝꯗ ꯅꯣꯡꯉꯥꯟꯕꯒ ꯍꯧꯒꯠꯅꯤꯡꯉꯕ, ꯑꯍꯤꯡ ꯍꯟꯖꯜꯂꯛꯅꯤꯡꯉꯕ, ꯌꯨꯝꯒꯤ ꯀꯩꯀꯩꯁꯦ ꯏꯟꯊꯤꯉꯥꯏ ꯈꯜꯂꯛꯇꯕ ꯄꯨꯔꯥ꯫ ꯍꯣꯏ꯫ ꯅꯨꯄꯤꯁꯤꯒ ꯂꯨꯞꯈꯤꯗꯅ꯫ ꯑꯗꯩ ꯃꯕꯥꯅꯤꯅ ꯋꯥꯔꯤꯁꯦ ꯁꯥꯟꯅꯔꯝꯕꯁꯤꯗ ꯔꯦꯀꯣꯔꯠ ꯌꯥꯎꯔꯝꯕ ꯃꯦꯁꯦꯖ ꯁꯥꯟꯅꯔꯝꯕꯗꯒꯁꯦ ꯍꯦꯛꯇ ꯅꯨꯄꯤꯁꯤꯅ ꯇꯥ ꯍꯦꯛ ꯉꯝꯗꯕ ꯋꯥꯔꯤꯁꯦ ꯃꯌꯥꯝ ꯌꯥꯎꯔꯦꯕ꯫ ꯑꯗꯩ ꯀꯩꯅꯣ, ꯇꯥꯗꯕ ꯃꯌꯥꯝ ꯑꯃ꯫ ꯍꯣꯏ, ꯑꯗꯩ ꯃꯥꯁꯦ ꯃꯊ꯭ꯋꯥꯏꯁꯦ ꯑꯗꯨꯝ ꯌꯥꯝ ꯅꯨꯡꯉꯥꯏꯇꯕ, ꯃꯥꯏ ꯅꯨꯄꯥꯗꯨꯅ ꯑꯇꯣꯞꯄ ꯅꯨꯄꯤ ꯑꯃꯒ ꯌꯥꯝ ꯅꯨꯡꯁꯤꯅ ꯑꯗꯨꯃꯥꯏꯅ ꯋꯥꯔꯤ ꯁꯥꯕꯗꯣ ꯃꯉꯣꯟꯗ ꯃꯊꯃꯣꯏꯗ ꯄꯨꯕ ꯉꯝꯗꯕꯀꯣ꯫ ꯃꯥꯅ ꯇꯥꯔꯨꯔꯦ, ꯃꯦꯁꯦꯖꯇꯣ ꯊꯦꯡꯅꯔꯨꯔꯕꯅꯤꯅ꯫ ꯑꯗꯩ ꯍꯣꯏ, ꯍꯣꯏ꯫ ꯅꯨꯄꯤꯁꯦ ꯃꯥꯅꯁꯨ ꯀꯌꯥꯔꯛ ꯍꯥꯏꯈ꯭ꯔꯦ ꯍꯥꯏꯌꯦꯕ, "ꯅꯪ ꯁꯤ ꯇꯧꯒꯅꯨ, ꯑꯩ ꯏꯆꯥ ꯑꯍꯨꯝ ꯂꯩ, ꯑꯩꯈꯣꯏꯁꯦ ꯑꯐꯪ ꯑꯐꯪ ꯁꯨꯔ ꯆꯥꯕꯅꯤ, ꯀꯩꯁꯨ ꯅꯨꯡꯉꯥꯏꯕꯁꯨ ꯅꯠꯇꯦꯅ"꯫ ꯑꯗꯨ ꯅꯨꯄꯤꯗꯨꯁꯨꯅꯦ, ꯃꯆꯥ ꯑꯍꯨꯝ ꯂꯩꯌꯦ, ꯃꯥꯏ ꯅꯨꯄꯥ ꯂꯩꯈꯤꯗ꯭ꯔꯦ, ꯃꯥꯏ ꯅꯨꯄꯥꯒꯤ ꯃꯌꯨꯝꯗ ꯂꯩꯌꯦ꯫ ꯃꯆꯥꯒ ꯂꯣꯏ ꯆꯥꯎꯔꯕꯅꯦꯌꯦ꯫ ꯑꯗꯨ ꯃꯥꯅ ꯃꯊ꯭ꯋꯥꯏꯁꯦ ꯌꯥꯝ ꯆꯥꯛꯆꯗꯅ ꯃꯥꯁꯨ ꯐꯣꯟ ꯇꯧꯔꯛꯑꯒ ꯑꯝꯇꯗꯤ ꯏꯆꯦ ꯋꯥꯔꯤ ꯁꯥꯕꯤꯌꯨ ꯅꯨꯄꯤꯁꯦꯅ ꯍꯥꯏꯔꯛꯑꯦꯕ꯫ ꯑꯗꯩ ꯀꯩꯅꯣꯁꯤ, ꯑꯩꯈꯣꯏꯒꯤ ꯀꯩꯅꯣꯒꯁꯦ, "ꯑꯁ, ꯅꯪ ꯋꯥꯈꯟꯗ ꯉꯥꯎꯔꯦ, ꯃꯥꯒꯤꯗꯤ ꯀꯩꯁꯨ ꯈꯟꯗ꯭ꯔꯦ, ꯃꯥꯒꯤ ꯋꯥꯈꯟ ꯀꯩꯁꯨ ꯈꯜꯂꯔꯣꯏ꯫ ꯑꯗꯣ ꯅꯪꯒꯤꯗꯃꯛꯇ ꯈꯜꯂꯕꯅꯤ꯫ ꯑꯗꯣ ꯃꯥꯁꯦ ꯁꯨꯡꯅꯨꯡ ꯅꯨꯡꯁꯤꯌꯨ ꯍꯥꯏꯕ ꯑꯩ ꯉꯝꯃꯔꯣꯏ, ꯄꯨꯟꯁꯤꯒꯤ ꯑꯣꯏꯅ ꯅꯨꯡꯁꯤꯕ ꯉꯝꯃꯔꯣꯏ" ꯀꯥꯏꯅꯅꯦ, ꯀꯩꯅꯣꯁꯤꯗ ꯍꯥꯏꯔꯝꯕ꯫ ꯑꯗꯩ ꯅꯨꯄꯤꯗꯨꯅꯒꯁꯦ, "ꯅꯪ ꯅꯨꯄꯤꯅ ꯊꯣꯛꯍꯟꯕ ꯉꯥꯛꯇꯅꯤ, ꯃꯥꯅ ꯋꯥꯈꯜ ꯈꯔ ꯆꯥꯎꯊꯣꯛꯄ ꯌꯥꯏ, ꯑꯗꯨꯝ ꯁꯨꯃꯥꯏꯅ ꯐꯖꯅ ꯑꯗꯨꯝ ꯂꯣꯏꯅꯕ ꯂꯩꯃꯤꯟꯅꯕ, ꯑꯗꯨꯝ ꯄꯨꯟꯅ ꯍꯤꯡꯃꯤꯟꯅꯕ ꯌꯥꯕꯁꯤꯗ ꯑꯔꯩ ꯂꯩꯇ ꯇꯥꯅ ꯇꯥꯊꯣꯛ ꯇꯥꯁꯤꯟ ꯇꯧꯅꯔꯒ ꯅꯨꯡꯁꯤ ꯆꯥꯟꯅꯅ" ꯀꯥꯏꯅ ꯍꯥꯏꯕ꯫ ꯌꯥꯝ ꯀꯣꯝꯅ꯫ ꯃꯥꯏ ꯅꯨꯄꯤꯁꯤꯅ, "ꯍꯣꯏꯅꯦ, ꯑꯔꯩ ꯂꯩꯇ ꯅꯨꯡꯁꯤ ꯆꯥꯟꯅꯅ ꯐꯖꯅ ꯋꯥꯈꯜ ꯆꯥꯎꯊꯣꯛꯑ ꯂꯩꯃꯤꯟꯅꯔꯁꯦ, ꯑꯩꯁꯨ ꯅꯨꯄꯥ ꯑꯃ ꯀꯣꯏꯅꯔꯒꯦ, ꯅꯪꯒ ꯅꯨꯡꯁꯤ ꯆꯥꯟꯅꯅ ꯐꯖꯅ ꯑꯔꯩ ꯂꯩꯇ ꯇꯥꯅꯔ ꯂꯩꯃꯤꯟꯅꯔꯁꯦ, ꯅꯪꯁꯨ ꯌꯥꯎ" ꯅꯪ ꯌꯥꯒꯗ꯭ꯔꯥ ꯀꯥꯏꯅ ꯈꯠꯅꯔꯦꯕ ꯌꯥꯝ ꯇꯣꯏꯅ꯫ ꯃꯥꯗꯤ ꯃꯥꯅꯦ, ꯑꯋꯥꯏ ꯑꯈꯨꯝ ꯇꯧꯅꯕꯗꯣ꯫ ꯃꯀꯣꯛꯁꯦ ꯅꯨꯡꯉꯥꯏꯇ꯭ꯔꯦꯕ꯫ ꯑꯗꯨꯒꯤ ꯑꯩꯉꯣꯟꯗ ꯐꯣꯟ ꯇꯧꯗꯅ ꯃꯥ ꯇꯥꯟꯅꯕꯅꯦꯕꯀꯣ꯫ ꯑꯗ ꯑꯩꯈꯣꯏꯅ ꯑꯃꯨꯛ ꯅꯨꯄꯤꯗꯨꯒꯤ ꯅꯝꯕꯔ ꯄꯤꯔꯛꯑꯣ ꯍꯥꯏꯔꯒ ꯇꯧꯅꯩꯌꯦꯕ꯫ ꯅꯪ ꯁꯨꯃꯥꯏꯅ ꯇꯧꯒꯅꯨ, ꯑꯩꯈꯣꯏ ꯅꯨꯄꯤ ꯃꯁꯦꯟꯅꯤ, ꯑꯩꯈꯣꯏ ꯒ꯭ꯌꯥꯟ ꯇꯥꯃꯤꯟꯅꯁꯤ꯫ ꯑꯗꯣ ꯃꯥꯏ ꯅꯨꯄꯤꯁꯤꯅ ꯃꯥꯏ ꯅꯨꯄꯥꯁꯦ ꯐꯨꯔ ꯋꯥꯔꯛꯄ ꯉꯝꯕ ꯅꯠꯇꯦ꯫ ꯑꯗꯨꯅ ꯑꯩꯈꯣꯏ ꯅꯨꯄꯤ ꯃꯁꯦꯟꯅ ꯅꯨꯄꯤ ꯂꯩꯕ ꯅꯨꯄꯥꯅꯤ ꯍꯥꯏꯗꯤ ꯂꯩꯊꯣꯛꯅꯁꯤꯅ ꯑꯩ ꯌꯥꯝ ꯐꯖꯅ ꯐꯣꯟ ꯇꯧꯈꯤꯕꯀꯣ꯫ ꯍꯣꯏ, ꯍꯣꯏ꯫ ꯑꯗꯣ ꯅꯨꯡꯉꯥꯏꯇꯦꯕ ꯁꯤꯁꯨ ꯃꯤꯒꯤ ꯃꯥꯅꯦ, ꯅꯨꯄꯤꯗꯨꯗ꯫ ꯃꯥꯅꯦ, ꯃꯥꯅꯦ꯫ ꯌꯨꯝꯁꯨ ꯀꯥꯏꯗꯣꯏꯅꯤ, ꯑꯅꯤꯃꯛꯇꯣ ꯅꯨꯡꯉꯥꯏꯕ ꯍꯥꯏꯕ ꯑꯃ ꯐꯪꯉꯣꯏꯗꯣꯔꯤꯕꯅꯤ꯫ ꯃꯥꯁꯨ ꯌꯦꯡꯉꯣ, ꯂꯨꯈꯥ ꯑꯣꯏꯔꯒ ꯃꯆꯥ ꯌꯣꯛꯏꯃꯤ, ꯑꯗꯨ ꯊꯥꯒꯠꯂꯦꯕ꯫ ꯃꯥꯅꯦ꯫ ꯑꯗꯨꯃꯥꯏꯅ ꯆꯨꯝꯅ ꯌꯣꯛꯑꯒ ꯂꯩꯕꯅ ꯐꯩ, ꯀꯩꯗꯧꯔꯨꯅꯤ ꯃꯥꯅꯦ, ꯃꯤꯒꯤ ꯅꯨꯄꯤ ꯂꯩꯕ ꯀꯥꯇꯨ ꯀꯥꯔꯟ ꯅꯨꯄꯥꯗꯣ꯫ ꯌꯥꯎꯔꯒꯗꯤ, ꯍꯣꯏ꯫ ꯑꯗꯩ ꯃꯥꯁꯨ ꯃꯆꯥ ꯑꯗꯨ ꯋꯥꯅ ꯂꯨꯈꯥ ꯑꯣꯏꯔꯁꯨ ꯌꯣꯛꯆꯔꯛꯏꯗꯣ ꯕꯗꯅꯥꯝ ꯆꯥꯔꯅꯤ, ꯀꯅꯥꯅꯁꯨ ꯃꯅꯥ ꯊꯥꯔꯔꯣꯏꯕ꯫ ꯃꯥꯅꯦ, ꯃꯥꯅꯦ꯫ ꯑꯗꯒꯤ ꯃꯊꯪꯁꯤꯅꯅꯦ ꯁꯨꯃꯥꯏꯅ ꯇꯧꯕꯅꯦ, ꯃꯥꯁꯨ ꯅꯨꯄꯤꯁꯦ ꯈꯥꯏꯅꯈ꯭ꯔꯦ꯫ ꯑꯗꯩ ꯅꯨꯄꯤꯁꯤꯁꯨ ꯅꯨꯄꯥ ꯈꯥꯏꯅꯔꯦ, ꯑꯗꯨꯒ ꯃꯣꯏ ꯑꯅꯤꯁꯦ ꯑꯗꯨꯝ ꯀꯣꯏꯅꯕꯅꯦꯕ꯫ ꯑꯗ ꯅꯨꯄꯥꯁꯤꯒꯤꯁꯨ ꯃꯆꯥ ꯑꯅꯤ ꯂꯩꯌꯦꯕ, ꯃꯥꯅ ꯌꯣꯛꯑꯒ ꯂꯩꯀꯣ꯫ ꯑꯗ ꯃꯥꯏ ꯅꯨꯄꯤꯁꯦ ꯃꯄꯥꯝ ꯆꯠꯈꯤꯕ ꯆꯍꯤ 5 ꯐꯥꯔꯦ, ꯋꯥꯒ ꯂꯣꯏ ꯂꯣꯏꯅꯈ꯭ꯔꯦ꯫ ꯍꯣꯏ, ꯍꯣꯏ꯫ ꯄꯣꯠ ꯆꯤꯡꯅꯈ꯭ꯔꯦ꯫ ꯑꯗꯨꯒ ꯀꯩꯅꯣ, ꯍꯧꯖꯤꯛꯀꯤ ꯅꯨꯄꯤꯗꯨꯁꯨ ꯃꯆꯥ ꯑꯃ ꯂꯩꯌꯦꯕ꯫ ꯑꯗꯨꯒ ꯃꯆꯥꯗꯣ ꯃꯥꯒꯤꯅ ꯑꯃꯨꯛ ꯍꯧꯖꯤꯛꯀꯤ ꯅꯨꯄꯤ ꯃꯁꯥꯒ ꯂꯩꯃꯤꯟꯅꯩꯕ꯫ ꯃꯕꯥꯅꯤꯁꯨ ꯅꯨꯡꯁꯤꯅꯕ ꯆꯍꯤ 3ꯃꯨꯛ ꯐꯥꯔꯦꯕꯀꯣ꯫ ꯍꯣꯏ, ꯍꯣꯏ꯫ ꯑꯗꯨꯒ ꯑꯗꯨꯝ ꯍꯧꯈꯤꯕꯒꯤ ꯂꯣꯏꯅꯃꯛꯁꯦ ꯋꯥꯔꯤ ꯀꯥꯎꯊꯣꯛꯅꯔꯁꯦ, ꯑꯅꯧꯕ ꯄꯨꯟꯁꯤ ꯑꯃ ꯁꯦꯝꯃꯤꯟꯅꯔꯁꯤ꯫ ꯑꯗꯣ ꯃꯕꯥꯅꯤꯁꯦ ꯐꯖꯅ ꯅꯨꯡꯁꯤꯅꯔꯦꯕ꯫ ꯑꯗꯨꯒꯗꯤ ꯑꯗꯨꯝ ꯊꯕꯛ ꯆꯠꯄ ꯆꯠꯃꯤꯟꯅꯗꯅ, ꯑꯗꯩ ꯅꯨꯄꯤꯁꯦ, ꯅꯨꯄꯥꯁꯦ ꯄꯩꯁꯥ ꯈꯔ ꯊꯣꯛꯑꯦ꯫ ꯌꯥꯝ ꯄꯥꯏꯔꯨꯕꯗꯤ ꯅꯠꯇꯕ, ꯅꯣꯡꯃꯩ ꯊꯣꯛꯆꯕꯗꯣ ꯃꯥꯏ ꯕꯤꯖꯤꯅꯦꯁꯁꯦ꯫ ꯍꯣꯏ, ꯍꯣꯏ꯫ ꯑꯗꯨꯅ ꯅꯨꯄꯤꯁꯤꯅ 500ꯗ ꯀꯥꯞꯄꯧ, 1000ꯗ ꯀꯥꯞꯄꯧ, ꯑꯗꯩ ꯑꯗꯨ ꯂꯩꯇ꯭ꯔꯦ, ꯑꯗꯩ ꯑꯉꯥꯡꯒꯤ ꯑꯦꯗꯃꯤꯁꯟ ꯇꯧꯒꯦ, ꯃꯤꯡ ꯆꯟꯒꯦ, ꯑꯗꯩ ꯃꯐꯤ ꯃꯔꯣꯜ ꯂꯩꯒꯦ, ꯑꯗꯩ ꯑꯗꯨꯝ ꯆꯥꯃꯤꯟꯅꯗꯅ ꯊꯛꯃꯤꯟꯅꯗꯅ ꯑꯗꯨꯝ ꯂꯣꯏꯅꯔꯦ꯫ ꯑꯗꯩ ꯅꯨꯄꯥꯁꯤꯅ ꯏꯟꯖꯥꯡ ꯄꯣꯔꯛꯀꯅꯤ, ꯏꯃꯥ ꯅꯨꯄꯤꯁꯤꯅ ꯊꯣꯡꯉꯛꯀꯅꯤ ꯇꯧꯔꯒ, ꯑꯗꯨꯒ ꯃꯣꯏꯅꯤꯁꯦ ꯑꯉꯥꯡꯐꯥꯎꯗ ꯑꯦꯕꯣꯔꯁꯟꯁꯦ ꯑꯅꯤꯔꯛ ꯇꯧꯔꯦ ꯍꯥꯏꯌꯦꯕꯀꯣ꯫ ꯑꯗꯣ ꯃꯇꯝ ꯈꯤꯇꯪ ꯂꯩꯔꯒ ꯄꯥꯟꯁꯤ ꯄꯥꯟꯁꯦꯅꯀꯣ꯫ ꯑꯗꯣ ꯍꯧꯖꯤꯛꯁꯦ ꯅꯨꯄꯤꯁꯤꯅ ꯂꯩꯊꯣꯛꯑꯦꯕ꯫ ꯍꯣꯏ꯫ ꯃꯥꯏ ꯐꯣꯟꯒꯁꯦ ꯂꯣꯏꯅ ꯕ꯭ꯂꯣꯛ ꯊꯝꯖꯤꯜꯂꯛꯄꯤ, ꯑꯗꯨꯒ ꯑꯇꯣꯞꯄ ꯅꯨꯄꯥ ꯀꯣꯏꯔ ꯂꯩꯈ꯭ꯔꯦꯕ꯫ ꯑꯗ ꯃꯥꯅ ꯌꯥꯝ ꯅꯨꯡꯉꯥꯏꯖꯗꯕꯀꯣ꯫ ꯍꯣꯏ, ꯍꯣꯏ꯫ ꯑꯗꯨꯛ ꯁꯥꯡꯅ ꯐꯖꯅ ꯅꯨꯡꯁꯤꯅꯔꯛꯑꯒ ꯑꯩꯅ ꯁꯨꯃꯥꯏꯅ ꯇꯧꯔꯗꯤ ꯃꯥ ꯌꯥꯒꯗ꯭ꯔꯥꯅ ꯁꯤꯅꯤ ꯅꯨꯄꯥꯁꯤꯡꯅꯁꯨ ꯅꯨꯡꯉꯥꯏꯇ ꯅꯨꯡꯉꯥꯏꯇ ꯃꯥꯅꯦ, ꯃꯥꯅꯦ꯫ ꯍꯥꯏꯔꯛꯑꯦꯕ꯫ ꯅꯨꯄꯤꯅ ꯂꯩꯊꯣꯛꯄꯁꯨ ꯃꯌꯥꯝ ꯑꯃ ꯍꯧꯖꯤꯛꯁꯦ ꯂꯩꯌꯦꯕꯀꯣ꯫ ꯃꯥꯅꯦ, ꯃꯥꯅꯦ꯫ ꯑꯗꯣ ꯑꯗꯨꯝ ꯅꯨꯄꯤꯗꯨ ꯈꯛꯇꯅꯦ ꯍꯌꯦꯡꯋꯥꯏ ꯃꯥꯡꯖꯗꯣꯏꯁꯦ꯫ ꯑꯗꯨꯝ ꯍꯌꯦꯡꯋꯥꯏ ꯊꯤ ꯊꯤꯅ ꯍꯥꯏꯕꯤꯔꯛꯀꯅꯤ, ꯁꯟꯗꯣꯔꯛꯀꯅꯤ꯫ ꯍꯣꯏ꯫ ꯃꯥꯗꯤ ꯑꯗꯨꯅꯦ ꯑꯗꯥꯅꯤ, ꯑꯩꯅꯁꯨ ꯀꯣꯏꯔꯝꯃꯝꯅꯤꯅ ꯁꯟꯗꯣꯔꯛꯄꯗꯗ ꯅꯨꯄꯤꯗꯣ ꯃꯥꯅꯦ꯫ ꯑꯃꯇꯪ ꯀꯣꯏꯔꯨꯕ ꯍꯨꯟꯗꯣꯛꯑꯝꯕꯗꯣ 10 ꯀꯣꯏ ꯍꯥꯏꯔꯛꯇꯣꯏꯅꯦ꯫ ꯑꯃꯁꯨ ꯀꯣꯏꯕꯅꯦ, ꯑꯃꯁꯨ ꯀꯣꯏꯕꯅꯦꯅ꯫ ꯍꯣꯏ, ꯍꯣꯏ꯫ ꯑꯗꯣ ꯅꯨꯄꯤ ꯈꯛꯅꯦ ꯑꯗꯨꯝ ꯁꯣꯛꯍꯧꯗꯣꯏꯁꯦ꯫ ꯑꯗꯣ ꯁꯨꯃꯥꯏꯅ ꯔꯤꯂꯦꯁꯟ ꯊꯝꯅꯈ꯭ꯔꯒꯗꯤ ꯀꯩꯅꯣ, ꯂꯩꯊꯣꯛꯇꯅ ꯈꯣꯠꯇꯣꯛꯇꯅ ꯇꯧꯅꯩꯁꯦ, ꯀꯔꯤꯝꯇ ꯁꯤ ꯀꯥꯟꯅꯕ ꯅꯠꯇꯦꯕ꯫ ꯅꯨꯄꯥꯅ ꯂꯩꯊꯣꯛꯈꯤꯕꯁꯨ ꯅꯨꯡꯉꯥꯏꯇꯦ, ꯅꯨꯄꯤꯅ ꯂꯩꯊꯣꯛꯈꯤꯕꯁꯨ ꯅꯨꯡꯉꯥꯏꯇꯦꯕ꯫ ꯃꯥꯅꯦ, ꯃꯥꯅꯦ꯫ ꯒ꯭ꯌꯥꯟ ꯇꯥꯃꯤꯟꯅꯕ ꯑꯃ ꯃꯊꯧ ꯇꯥꯏꯀꯣ꯫ ꯅꯨꯄꯥꯗꯨꯅ ꯐꯣꯟ ꯇꯧꯕꯤꯔꯀꯥꯟꯗ ꯑꯝꯇꯪ ꯅꯨꯄꯤꯁꯤꯗ ꯍꯥꯏꯕꯤꯌꯨꯅ ꯑꯩꯉꯣꯟꯗ ꯍꯥꯏꯔꯛꯏꯅꯦꯕꯀꯣ꯫ ꯑꯗꯩꯗꯤ ꯀꯩꯅꯣꯁꯦ ꯑꯩꯈꯣꯏꯒꯤ ꯀꯩꯅꯣꯗ ꯑꯩꯅ ꯍꯟꯗꯛꯅꯦ, ꯀꯩꯅꯣ, ꯁꯦꯟ ꯖꯣꯔꯖ ꯁ꯭ꯀꯨꯜꯒꯤ ꯕꯣꯔꯗꯤꯡ ꯑꯃꯒꯤ ꯃꯣꯏꯒꯤ ꯑꯦꯁꯤꯁꯇꯦꯟ ꯄ꯭ꯔꯤꯟꯁꯤꯄꯥꯜ ꯍꯥꯏꯇꯥꯔꯦ, ꯑꯗꯨꯅ ꯍꯣꯏ, ꯍꯣꯏ, ꯚꯥꯏꯁ ꯄ꯭ꯔꯤꯟꯁꯤꯄꯥꯜ ꯍꯥꯏꯇꯥꯔꯦ꯫ ꯑꯗꯨꯒꯤ ꯕꯣꯔꯗꯤꯡ ꯑꯃꯒꯤꯅꯦ, ꯀꯨꯛ ꯑꯃ ꯁꯤꯜꯂꯦꯀꯣ꯫ ꯑꯗꯣ ꯏꯕꯦꯝꯃꯁꯦ ꯌꯥꯝ ꯅꯨꯡꯉꯥꯏꯇꯦ, ꯃꯥꯏ ꯃꯄꯨꯔꯣꯏꯕꯁꯦ ꯌꯥꯝ ꯉꯟꯅ ꯈꯨ ꯊꯛꯑꯒ ꯂꯩꯈꯤꯗ꯭ꯔꯦ ꯍꯥꯏꯌꯦ꯫ ꯑꯗꯣ ꯃꯣꯏꯗꯨꯗ ꯑꯩꯈꯣꯏꯒꯤ ꯒꯥꯔꯤ ꯑꯆꯧꯕ ꯑꯃꯅꯅꯦ, ꯃꯤ ꯑꯃ ꯊꯣꯝꯃ ꯁꯤꯕ, ꯅꯨꯄꯤ ꯑꯃꯀꯣ꯫ ꯑꯗꯨ ꯎꯔꯨꯕꯗꯒꯤ ꯃꯥꯁꯦ ꯀꯩꯅꯣꯝ ꯇꯧꯔꯒ ꯍꯜꯂꯛꯑ ꯊꯧꯔꯤ ꯌꯥꯟꯕꯅꯦ꯫ ꯑꯣ, ꯀꯩꯅꯣ, ꯍꯨ ꯊꯛꯄ꯫ ꯑꯗꯨꯒꯅꯦ, ꯃꯥꯏ ꯃꯆꯥ ꯑꯅꯤ ꯂꯩꯌꯦꯕ꯫ ꯃꯆꯥꯁꯦ ꯅꯨꯄꯥ ꯉꯥꯛꯇ ꯆꯥꯎꯁꯜꯂꯛꯄ꯫ ꯑꯗꯨꯅ ꯃꯥꯅ ꯉꯥꯡꯕ ꯆꯩꯕꯁꯦ ꯂꯧꯔꯛꯇꯕ, ꯃꯉꯣꯟꯗ ꯑꯣꯏꯅ ꯑꯣꯟꯈꯠꯂ ꯈꯨꯝꯃꯛꯄ꯫ ꯃꯥꯅ, "ꯑꯦ, ꯐꯣꯟꯗꯣ ꯄꯥꯏꯒꯅꯨꯅꯦ, ꯂꯥꯏꯔꯤꯛ ꯄꯥꯎꯅꯦ" ꯍꯥꯏꯔꯨꯔꯁꯨꯀꯣ꯫ ꯑꯗꯨꯒꯤ ꯃꯥꯁꯦ ꯅꯨꯡꯉꯥꯏꯇꯗꯅ ꯉꯥꯏꯍꯥꯛ ꯂꯩꯇꯅ ꯈꯠꯅ ꯆꯩꯅꯕ ꯑꯣꯏꯅ ꯊꯣꯛꯑꯕꯀꯣ꯫ ꯑꯗꯨꯒꯤ ꯃꯆꯥꯁꯤꯡꯗꯨꯅ ꯃꯃꯥꯒꯤ ꯃꯤꯅꯨꯡꯁꯤꯐꯥꯎ ꯂꯩꯇꯕ, ꯑꯗꯨꯗꯤ ꯅꯃꯥ ꯌꯥꯎꯗꯅ ꯅꯣꯏ ꯍꯤꯡꯉꯨ ꯉꯝꯕ꯭ꯔꯥ ꯌꯦꯡꯒꯦ ꯅꯣꯏꯅ ꯁꯥꯎꯅꯤꯡꯗꯅ ꯃꯃꯥꯒꯤ ꯃꯕꯨꯡꯗꯨꯅ ꯆꯠꯂ ꯂꯧꯔꯨꯕꯅꯦꯕ꯫ ꯑꯗꯨ ꯃꯥꯗꯣ ꯍꯦꯜꯄꯔ ꯑꯣꯏꯅ ꯑꯗꯨꯃꯥꯏꯅ ꯃꯥꯗꯣ ꯕꯣꯔꯗꯤꯡꯒꯤ ꯆꯥꯛ ꯏꯁꯤꯡ ꯊꯣꯡꯉꯒ ꯂꯩꯒꯦ, ꯄꯩꯁꯥ ꯇꯨꯡꯁꯤꯟꯒꯦ, ꯑꯗꯨꯒ ꯏꯆꯥꯁꯤꯡꯗꯨꯅ ꯒ꯭ꯌꯥꯟ ꯇꯥꯔ ꯏꯃꯥꯅ ꯊꯤꯔꯛꯑꯀꯥꯟꯗ ꯑꯩ ꯂꯩꯃꯤꯟꯅꯒꯦꯅꯅꯦ, ꯃꯉꯣꯟꯗ ꯋꯥꯔꯧꯖꯗꯅ ꯂꯥꯛꯑꯦ꯫ ꯑꯗꯨꯃꯥꯏꯅ ꯑꯩꯅ ꯁꯤꯟꯈꯤꯕꯀꯣ꯫ ꯁꯨꯃꯥꯏꯅ ꯑꯩ ꯏꯄꯨꯔꯣꯏꯕ ꯂꯩꯈꯤꯗ꯭ꯔꯦ, ꯑꯩ ꯅꯨꯄꯥ ꯈꯥꯏꯅꯈ꯭ꯔꯦ, ꯀꯥꯏꯅꯈ꯭ꯔꯦ ꯍꯥꯏꯔꯁꯨꯅꯦ, ꯁꯨꯃꯥꯏꯅ ꯅꯥꯈꯩ ꯁꯦꯡꯅ ꯄꯩꯁꯥ ꯇꯥꯟꯕꯅ ꯐꯩꯌꯦꯕ꯫ ꯍꯦꯜꯄꯔ ꯃꯌꯥꯝ ꯀꯧꯔꯤꯁꯤꯅꯦꯕ, ꯑꯩ ꯁꯤꯟꯖꯒꯦꯕ꯫ ꯑꯉꯝꯕ ꯂꯦꯚꯦꯜꯗ, ꯃꯥꯏ ꯃꯥꯒꯤ ꯁꯨꯃꯥꯏꯅ ꯄꯩꯁꯥ ꯇꯥꯟꯅꯔ ꯂꯩꯒꯗꯕꯅꯦꯕ꯫ ꯃꯤꯉꯣꯟꯗ ꯌꯦꯠꯂꯒ, ꯑꯗꯒꯤ ꯃꯤ ꯅꯨꯄꯥ ꯀꯣꯏꯔꯒ ꯃꯤ ꯅꯨꯄꯤ ꯂꯩꯕꯗꯨ ꯃꯤꯉꯣꯟꯗ ꯄꯩꯁꯥ ꯂꯧꯊꯣꯛꯑꯒ ꯀꯔꯤ ꯀꯥꯟꯅꯗꯣꯔꯤꯒꯦꯕ? ꯃꯥꯅꯦ, ꯃꯥꯅꯦ꯫ ꯅꯤꯌꯣꯝ ꯂꯥꯟꯅ ꯇꯧꯕꯁꯤꯗꯤ ꯑꯩꯈꯣꯏ ꯆꯣꯞꯅꯤꯡꯉꯥꯏ ꯉꯥꯛꯇꯁꯨ ꯑꯣꯏꯗꯅꯀꯣ꯫ ꯅꯤꯌꯣꯝ ꯆꯨꯝꯅ ꯇꯧꯕ ꯍꯥꯏꯁꯤꯅ ꯌꯥꯏꯐꯕ ꯑꯣꯏꯗꯣꯏꯅꯤ꯫ ꯑꯗꯨꯒꯅꯦ, ꯑꯩꯈꯣꯏꯒꯤ ꯀꯩꯅꯣꯁꯦ, ꯍꯟꯗꯛꯁꯦ ꯍꯣꯝꯗ ꯂꯥꯛꯄ ꯃꯁꯤꯡꯁꯦ ꯌꯥꯝ ꯌꯥꯝꯃꯦꯀꯣ꯫ ꯌꯥꯝꯁꯨ ꯅꯨꯡꯉꯥꯏꯇꯦꯀꯣ꯫ ꯑꯗꯣ ꯏꯕꯦꯝꯃ ꯑꯃꯈꯛꯁꯨ, ꯑꯁ, ꯃꯥꯒꯤ ꯍꯣꯠꯅꯕ ꯀꯟꯕꯁꯦ ꯑꯩ ꯉꯛꯈ꯭ꯔꯦ꯫ ꯃꯥ ꯃꯁꯥꯁꯦ ꯄꯨꯔꯥ ꯀ꯭ꯋꯥꯂꯤꯐꯥꯏꯗꯅꯦ ꯃꯥꯗꯤꯀꯣ꯫ ꯍꯣꯏ, ꯍꯣꯏ꯫ ꯃꯥꯁꯦ, ꯑꯩ ꯃꯥꯒꯤ ꯊꯕꯛꯇꯨꯗꯤ, ꯄ꯭ꯔꯣꯐꯦꯁꯟꯗꯨꯗꯤ ꯍꯥꯏꯖꯔꯔꯣꯏꯒꯦꯕ꯫ ꯑꯗꯨꯒ ꯃꯥꯁꯦ, ꯃꯥꯒꯤ ꯊꯕꯛꯇꯨꯒꯤ ꯗ꯭ꯔꯦꯁ, ꯌꯨꯅꯤꯐꯣꯔꯝꯁꯦ ꯃꯥ ꯁꯦꯠꯂꯒ ꯂꯥꯛꯑꯦꯕ꯫ ꯃꯥꯅ ꯕꯦꯒ ꯑꯆꯧꯕ ꯑꯅꯤ ꯑꯍꯨꯝꯒ ꯇꯧꯔꯒꯅꯦ, ꯃꯥꯏ ꯃꯐꯤ ꯃꯔꯣꯟ ꯑꯅꯤ ꯑꯍꯨꯝꯒ ꯄꯨꯔꯒ ꯊꯦꯡꯉꯦ ꯃꯥꯅ ꯂꯥꯛꯄꯗꯣ꯫ ꯑꯗꯨꯗ ꯈꯠꯅ ꯆꯩꯅꯕ ꯊꯣꯛꯑꯦꯅ ꯃꯥꯁꯦ ꯂꯥꯛꯏꯅꯦꯕ꯫ ꯈꯨꯗꯛꯇ ꯑꯗꯨꯝ ꯗ꯭ꯔꯦꯁ ꯐꯥꯎ ꯍꯣꯡꯗꯕꯤꯗ ꯂꯥꯛꯏꯅꯦꯕꯀꯣ꯫ ꯃꯥꯏ ꯌꯨꯅꯤꯐꯣꯔꯝꯗꯣ꯫ ꯑꯗ ꯅꯤꯡꯊꯝꯊꯥꯅꯤꯅ ꯃꯥꯒꯤ ꯁꯦꯠꯀꯗꯕ ꯆꯥꯒꯗꯕ, ꯑꯗꯩ ꯃꯥꯗꯤ ꯑꯗꯨꯃꯥꯏꯅ ꯊꯕꯛ ꯑꯃꯗꯤ ꯇꯧꯔꯤꯕꯅꯤꯅ ꯃꯥꯗꯤ ꯑꯗꯨꯒꯤ ꯗ꯭ꯔꯦꯁ ꯃꯌꯥꯝꯗꯣ ꯃꯥꯅ ꯑꯃꯨꯛ ꯂꯩꯕ ꯉꯝꯃꯣꯏꯗꯕ꯫ ꯑꯗꯨꯒꯤ ꯃꯥꯒꯤ ꯁꯦꯠꯅ ꯆꯥꯅꯕꯗꯨꯗ ꯑꯗꯨꯒꯨꯝꯕ ꯄꯣꯔꯛꯄ, ꯑꯗꯨ ꯄꯣꯔꯛꯄꯗ ꯑꯗꯨꯝ ꯍꯦꯛꯇ ꯌꯥꯝꯃꯦꯕꯀꯣ꯫ ꯍꯣꯏ, ꯍꯣꯏ꯫ ꯑꯗꯩ ꯃꯥꯒꯤ ꯊꯕꯛꯇꯨꯒꯤ ꯆꯦ ꯆꯥꯡ ꯃꯔꯤ ꯂꯩꯅꯕ ꯃꯌꯥꯝ, ꯗꯣꯀꯨꯃꯦꯟꯁ ꯃꯌꯥꯝꯁꯨ ꯄꯣꯔꯛꯑꯦꯕ꯫ ꯌꯥꯝ ꯄꯥꯝꯃꯨꯏ, ꯌꯥꯝ ꯋꯥꯡ ꯆꯥꯎꯋꯦ, ꯃꯁꯛ ꯐꯖꯩ ꯃꯥꯁꯦꯀꯣ꯫ ꯑꯗꯨꯒ ꯃꯥꯁꯦ ꯃꯤꯑꯣꯏꯕꯒꯤ ꯂꯥꯏꯕꯛ ꯍꯥꯏꯕꯁꯦ ꯌꯦꯡꯉꯣꯕꯀꯣ꯫ ꯃꯥꯅ ꯃꯁꯥꯅ ꯑꯩꯈꯣꯏꯒꯤ ꯀ꯭ꯂꯥꯁ 11 ꯀꯥꯔꯝꯗꯥꯏꯁꯦ, ꯃꯥꯅ ꯇꯤꯖꯤꯁꯦ ꯌꯥꯝ ꯄꯥꯝꯖꯕ꯫ ꯑꯗꯨꯗ ꯃꯥꯒꯤ ꯀꯩꯅꯣꯁꯦ ꯈꯜꯂꯛꯑꯦꯕꯀꯣ, ꯑꯦꯟꯇ꯭ꯔꯥꯟꯁ ꯊꯥꯕꯗ꯫ ꯑꯗꯨꯒꯤ ꯑꯦꯗꯃꯤꯁꯟ ꯆꯠꯄꯁꯤꯗ ꯅꯨꯄꯥꯁꯤꯅ ꯑꯝꯇ ꯉꯥꯏꯍꯥꯛꯇꯪ ꯋꯥꯔꯤ ꯁꯥꯈꯤꯁꯦ, ꯁꯥꯈꯤꯁꯦꯅ ꯒꯥꯔꯤ ꯃꯉꯣꯟꯗ ꯀꯣꯏꯒꯦ ꯍꯥꯏꯔꯛꯄ꯫ ꯑꯗꯨꯗ ꯅꯝꯗꯅ ꯑꯍꯥꯟꯕ ꯍꯦꯛ ꯉꯥꯏꯍꯥꯛꯇꯪꯈꯛ ꯊꯦꯡꯅꯁꯤ ꯑꯝꯇꯅ ꯒꯥꯔꯤꯒꯤ ꯇꯛꯂꯛꯑꯦ, ꯀꯣꯏꯒꯦꯅ꯫ ꯃꯥꯅ ꯌꯥꯐꯧ ꯌꯥꯗ꯭ꯔꯤ꯫ ꯑꯗꯣ ꯉꯥꯏꯍꯥꯛꯇꯪꯈꯛ ꯀꯩꯅꯣ ꯇꯧꯁꯤ, ꯋꯥꯔꯤ ꯁꯥꯁꯦꯅ ꯄꯨꯔꯒ ꯑꯗꯨꯃꯥꯏꯅ ꯅꯝꯗꯅ ꯅꯨꯃꯤꯠꯁꯤꯃꯛꯇꯗ ꯑꯗꯨꯝ ꯐꯥꯕꯤꯔꯦ꯫ ꯑꯗꯨꯒ ꯂꯣꯠꯂ ꯂꯩꯔꯕ꯫ ꯍꯦꯛꯇ ꯆꯍꯤ ꯁꯨꯗ꯭ꯔꯤꯅ ꯁꯣꯝꯗ ꯀꯦꯁꯀ ꯇꯧꯔꯛꯄ ꯃꯌꯥꯝꯁꯦ ꯀꯨꯏꯅ ꯂꯣꯠꯂꯕꯅꯤꯅ, ꯃꯥꯅꯁꯨ ꯅꯨꯡꯉꯥꯏꯇꯗꯅ ꯅꯨꯄꯤꯒꯤ ꯏꯖꯠꯇꯣ ꯃꯥꯡꯉꯕꯅꯤꯅ, ꯊꯥꯃꯨꯛ ꯄꯨꯔꯥ ꯍꯦꯛꯇ ꯂꯣꯠꯂꯦ ꯍꯥꯏꯌꯦ꯫ ꯆꯤꯡꯒꯤ ꯂꯝ ꯈꯨꯜ ꯑꯝꯗꯀꯣ꯫ ꯍꯣꯏ, ꯍꯣꯏ꯫ ꯑꯗꯨꯃꯥꯏꯅ ꯇꯧꯔ ꯊꯣꯛꯂꯛꯑ ꯑꯗꯨꯝ ꯃꯥ ꯑꯗꯨꯝ ꯂꯩꯖꯔꯒꯦꯅ ꯂꯩꯔꯕ, ꯃꯃꯥꯏ ꯉꯥꯛꯄꯤꯔꯕ꯫ ꯑꯗꯨꯒ ꯅꯨꯄꯥꯁꯤꯒꯤ ꯃꯃꯥꯁꯤꯅꯅꯦ ꯅꯩꯗꯅꯀꯣ, ꯑꯩꯈꯣꯏꯒꯤ ꯑꯉꯥꯡ ꯑꯣꯏꯅ ꯅꯨꯄꯤ ꯊꯤ ꯈꯣꯠꯂꯤ ꯃꯥꯅ ꯍꯧꯖꯟꯗꯅꯅ, ꯃꯆꯥꯗꯨꯅꯁꯨ ꯐꯥꯕꯤꯔꯛꯄ꯫ ꯑꯗꯨꯒ ꯍꯦꯛꯇ ꯅꯩꯗꯅ ꯃꯣꯏ ꯏꯃꯨꯡꯁꯤꯗ ꯃꯥꯅ ꯆꯥꯛ ꯊꯣꯡꯕ ꯌꯥꯗꯦ, ꯆꯥꯛꯁꯤꯃ ꯑꯣꯛꯇꯦꯅ ꯍꯥꯞꯊꯔ ꯆꯥꯔꯨꯕ ꯌꯥꯗꯦ, ꯀꯣꯟ ꯂꯨꯈꯥꯛ ꯐꯦꯡꯕ, ꯋꯥꯏ ꯇꯩꯕ, ꯋꯥꯏ ꯁꯤꯠꯄ, ꯀꯣꯟ ꯐꯦꯡꯕ, ꯐꯤ ꯁꯨꯕꯗꯤ ꯂꯣꯏ ꯌꯥꯕ, ꯏꯟꯖꯥꯡ ꯅꯥꯄꯤ ꯁꯦꯝꯕꯗꯤ꯫ ꯆꯥꯛ ꯏꯁꯤꯡ ꯊꯣꯡꯕ, ꯆꯥꯛꯁꯪꯗꯒꯤ ꯃꯥꯅ ꯆꯥꯛꯁꯪ ꯄꯥꯏꯕ, ꯀꯩꯅꯣꯝꯃ ꯑꯩ ꯑꯣꯛꯇꯦ ꯈꯔ ꯍꯥꯞꯊꯒꯦꯅ ꯆꯥꯕꯗꯤ ꯌꯥꯗꯕ, ꯂꯥꯏ ꯅꯨꯡ ꯀꯣꯟ ꯐꯦꯡꯕꯗꯤ ꯌꯥꯗꯕ꯫ ꯑꯗꯨꯃꯥꯏꯅ ꯌꯥꯝ ꯊꯤꯅ ꯃꯅꯦꯝꯕꯣꯛꯁꯤꯅꯅꯦ ꯃꯥꯁꯦ ꯌꯦꯡꯁꯤꯜꯂꯛꯑꯀꯥꯟꯗꯅꯦ, ꯍꯦꯛꯇ ꯅꯩꯕꯗ ꯈꯥꯡ ꯂꯥꯛ ꯉꯝꯗꯗꯅ ꯃꯥꯁꯦ ꯃꯇꯝ ꯈꯔ ꯂꯩꯔꯝꯃꯒ ꯑꯗꯨꯃꯥꯏꯅ ꯆꯦꯟꯊꯣꯔꯛꯀꯦ ꯍꯥꯏꯌꯦꯕ, ꯁꯝꯕꯜ ꯂꯤꯠꯂꯒ ꯑꯍꯤꯡꯗꯀꯣ꯫ ꯍꯣꯏ, ꯍꯣꯏ꯫ ꯑꯗꯒꯤ ꯑꯃꯨꯛ ꯃꯥꯅ ꯂꯥꯏꯔꯤꯛꯁꯦ ꯇꯝꯊꯕꯅꯦꯕ꯫ ꯇꯝꯊꯔꯒ ꯃꯥꯁꯦ ꯒ꯭ꯔꯦꯖꯨꯑꯦꯁꯟ ꯂꯣꯏꯔꯦꯗꯅ꯫ ꯒ꯭ꯔꯦꯖꯨꯑꯦꯁꯟꯁꯦ ꯂꯣꯏꯔꯒ ꯃꯥꯁꯦ ꯑꯃꯨꯛ ꯃꯌꯨꯝꯁꯦ ꯑꯃꯃꯨꯛ ꯊꯦꯡꯅꯗꯅ ꯐꯖꯅ ꯏꯕꯥꯅꯤ ꯌꯨꯝ ꯄꯥꯟꯃꯤꯟꯅꯁꯦ ꯑꯗꯨ ꯑꯗꯨꯅ ꯇꯧꯔꯒ, ꯃꯥꯁꯨ ꯑꯉꯥꯡꯅꯤꯅ ꯅꯍꯥꯅꯤꯅ, ꯑꯗꯣ ꯃꯌꯨꯝꯁꯦ ꯄꯥꯜꯂꯦꯕ꯫ ꯑꯗꯨꯒ ꯑꯃꯨꯛ ꯃꯥꯅꯅꯦ, ꯃꯥꯗꯤ ꯀꯩꯅꯣꯁꯦ ꯇꯝꯊꯖꯔꯦꯕ ꯑꯃꯨꯛ꯫ ꯃꯥꯗꯤ ꯍꯧꯖꯤꯛꯀꯤ ꯒ꯭ꯔꯦꯖꯨꯑꯦꯁꯟꯁꯦ ꯂꯣꯏꯔꯒ ꯑꯣꯖꯥꯁꯨ ꯑꯣꯏꯔꯦ ꯃꯥꯁꯦ꯫ ꯑꯗꯨꯒ ꯃꯇꯝꯁꯤꯗ ꯃꯥꯅ ꯍꯥꯟꯅ ꯃꯥꯒꯤ ꯍꯧꯖꯤꯛꯀꯤ ꯍꯥꯏꯔꯤꯕ ꯂꯥꯏꯟꯁꯦ, ꯑꯗꯨ ꯌꯨꯝ ꯄꯥꯜꯂꯒ ꯑꯗꯨ ꯑꯃꯨꯛ ꯇꯝꯊꯖꯩꯕ, ꯑꯉꯥꯡ ꯌꯥꯎ ꯌꯥꯎꯅꯀꯣ꯫ ꯑꯗꯨ ꯑꯃꯨꯛ ꯇꯝꯊꯖꯩ, ꯑꯗꯨꯁꯨ ꯑꯃꯨꯛ ꯃꯥ ꯂꯣꯏꯍꯧꯔꯦꯕ꯫ ꯇꯝꯕꯁꯦ ꯆꯍꯤ 3ꯅꯤꯀꯣ, ꯑꯗꯨ ꯂꯣꯏꯍꯧꯔꯦ꯫ ꯑꯗꯨꯒ ꯑꯃꯨꯛ ꯃꯥꯁꯦ ꯑꯣꯖꯥ ꯑꯣꯏꯅ ꯑꯣꯏꯌꯦꯕ ꯃꯥꯁꯦ꯫ ꯑꯗꯨꯒꯤ ꯂꯥꯏꯟꯗꯣ ꯇꯝꯃꯒꯁꯨ ꯑꯗꯨꯒꯤ ꯂꯥꯏꯟꯗꯨꯗ ꯃꯥ ꯊꯕꯛ ꯇꯧꯗꯦꯕ꯫ ꯃꯥ ꯒ꯭ꯔꯦꯖꯨꯑꯦꯁꯟꯁꯨ ꯂꯣꯏꯈ꯭ꯔꯕꯅꯤꯅ ꯑꯣꯖꯥꯁꯦ ꯑꯣꯏ, ꯇ꯭ꯌꯨꯁꯟ ꯇꯧꯏ, ꯑꯗꯨꯒ ꯃꯥꯅ ꯂꯥꯏꯔꯤꯛ ꯇꯥꯛꯄ ꯑꯉꯥꯡꯁꯦ ꯃꯈꯣꯡ ꯁꯦꯡ ꯁꯦꯡ ꯇꯥꯛꯄꯤꯕꯒꯤꯅꯦ, ꯁꯥꯒꯩ ꯑꯃꯒꯤ ꯑꯉꯥꯡ ꯃꯆꯤꯟ ꯃꯅꯥꯎꯒꯤ ꯀꯣꯂꯨꯞ ꯑꯃꯒꯤ ꯏꯃꯨꯡ ꯑꯃꯒꯤ ꯃꯆꯤꯟ ꯃꯅꯥꯎ ꯃꯆꯥ ꯄꯨꯂꯞ ꯄꯨꯂꯞ ꯊꯥꯖꯤꯜꯂꯛꯄ꯫ ꯑꯌꯨꯛ ꯅꯨꯡꯊꯤꯟ ꯅꯨꯡꯗꯥꯡꯁꯦ ꯍꯦꯛꯇ ꯁꯨꯡꯂꯦꯞ ꯂꯦꯞꯇꯅ ꯃꯥꯁꯦ ꯇꯧꯕ꯫ ꯑꯍꯤꯡ ꯍꯧꯒꯠꯂ ꯆꯥꯛ ꯏꯁꯤꯡ ꯊꯣꯡꯗꯣꯛꯑꯒ ꯑꯌꯨꯛꯁꯦ ꯄꯨꯡ 5ꯗꯒꯤ ꯍꯧꯔꯒ 7 ꯐꯥꯎ, 7ꯇꯒꯤ ꯆꯥꯛꯆꯥ ꯁ꯭ꯀꯨꯜ ꯆꯠꯄꯤ, ꯑꯗꯩ ꯁ꯭ꯀꯨꯜꯗꯒꯤ ꯑꯃꯨꯛ ꯍꯜꯂꯛꯑꯒ ꯄꯨꯡ 3:30ꯗꯒꯤ ꯇ꯭ꯌꯨꯁꯟꯁꯦ ꯍꯧꯔꯦ, 9 ꯐꯥꯎ ꯇꯧꯕ꯫ ꯍꯦꯛꯇ ꯃꯥꯁꯦ ꯑꯗꯨꯝ ꯃꯔꯛꯇꯨꯗ ꯇ꯭ꯌꯨꯁꯟ ꯇꯧ ꯇꯧꯅ ꯆꯥꯛꯁꯨ ꯑꯃꯨꯛ ꯊꯣꯡꯗꯣꯛꯇꯣꯏꯕ꯫ ꯀꯔꯤꯝꯇꯁꯨ ꯌꯥꯎꯕꯤꯔꯛꯇꯕ꯫ ꯃꯥꯏ ꯅꯨꯄꯥꯁꯤꯅ ꯑꯉꯥꯡꯁꯦ 40ꯃꯨꯛꯀ ꯇ꯭ꯌꯨꯁꯟ ꯇꯧꯕ꯫ ꯀ꯭ꯂꯥꯁꯁꯦ ꯈꯥꯏꯗꯣꯛꯑ ꯑꯗꯨꯃꯥꯏꯅ ꯇꯧꯔꯒ ꯃꯥꯁꯦ ꯍꯣꯠꯅꯔꯒ ꯀꯟꯅ ꯃꯥꯅ ꯍꯣꯠꯅꯖꯔꯛꯄ ꯑꯃꯈꯛꯅꯦꯕꯀꯣ꯫ ꯌꯥꯝꯅ ꯑꯗꯨꯗ ꯃꯥꯒꯤ ꯌꯨꯝꯕꯥꯟꯁꯦ ꯌꯥꯝ ꯅꯨꯡꯉꯥꯏꯔꯛꯇꯕ, ꯊꯕꯛ ꯆꯠꯄꯗ ꯊꯦꯡꯉꯤꯒ ꯉꯜꯂꯤꯒ ꯑꯗꯨ ꯑꯗꯨꯅ ꯌꯥꯝ ꯊꯤꯅ ꯅꯨꯡꯉꯥꯏꯔꯛꯇꯕꯗꯒꯤ ꯃꯥꯁꯦ ꯌꯥꯝ ꯊꯤꯅ ꯊꯤꯅ ꯐꯨꯔꯛꯄꯗꯒꯤ ꯀꯥꯏꯅꯔꯛꯈꯤꯕꯅꯦꯕ꯫ ꯑꯗꯨꯒ ꯑꯃꯨꯛꯁꯨ ꯍꯧꯖꯤꯛꯁꯦ ꯃꯥꯅ ꯑꯃꯨꯛ ꯃꯥꯁꯦ ꯃꯥꯁꯇꯔ ꯇꯝꯊꯕ ꯍꯧꯖꯤꯛꯁꯦ ꯑꯩꯈꯣꯏꯒꯤꯗ ꯂꯩꯃꯤꯟꯅꯔꯤꯀꯣ꯫ ꯑꯗꯣ ꯃꯥꯁꯇꯔ ꯇꯝꯊꯕ ꯆꯪꯉꯒꯦ ꯑꯩ, ꯃꯥꯅ ꯇꯝꯃꯨꯔꯤꯕ ꯂꯥꯏꯟꯗꯨꯗ ꯊꯕꯛꯇꯣ ꯃꯥꯁꯇꯔ ꯇꯧꯔꯒꯗꯤ ꯑꯃꯨꯛ ꯈꯔ ꯍꯦꯟꯅ ꯆꯥꯎꯅ ꯐꯪꯗꯣꯏꯕ꯫ ꯍꯣꯏ, ꯍꯣꯏ꯫ ꯑꯗꯨ ꯃꯥꯗꯤ ꯂꯥꯏꯔꯤꯛꯀꯤ ꯃꯀꯣꯛꯁꯦ ꯌꯥꯝ ꯂꯩꯕ꯫ ꯑꯗꯨꯅ ꯃꯥ ꯑꯗꯣ ꯃꯆꯥ ꯂꯩꯍꯧꯋꯤ, ꯃꯆꯥꯗꯨꯗꯤ ꯃꯥꯅ ꯑꯗꯨꯝ ꯑꯩ ꯃꯣꯏꯅ ꯄꯤꯌꯨ ꯌꯥꯗꯕ ꯑꯉꯥꯡꯁꯦꯀꯣ꯫ ꯑꯗꯨꯅ ꯂꯩꯖꯍꯧꯔꯁꯅꯤ, ꯑꯗꯨ ꯑꯩ ꯀꯟꯅ ꯍꯣꯠꯅꯔꯒꯦ꯫ ꯍꯌꯦꯡꯋꯥꯏ ꯑꯩꯅ ꯏꯁꯥꯅ ꯂꯦꯞꯄ ꯉꯝꯃꯦ ꯍꯥꯏ ꯀꯥꯟꯗ ꯏꯆꯥꯗꯣ ꯁꯣꯏꯗꯅ ꯆꯥꯎꯔꯛꯑꯀꯥꯟꯗ ꯑꯩꯒꯤ ꯈꯣꯡꯒꯨꯜ ꯂꯤꯔꯛꯈꯤꯅꯤ꯫ ꯃꯥꯒꯤꯗꯃꯛꯇ ꯑꯩ ꯁꯦꯡꯅ ꯍꯤꯡꯒꯦ, ꯃꯇꯤꯛ ꯆꯥꯅ ꯍꯤꯡꯒꯦ, ꯃꯥꯏ ꯄꯩꯁꯥ ꯇꯥꯟꯁꯤꯟꯕꯤꯒꯦ ꯍꯥꯏꯔꯦꯕ꯫ ꯑꯩ ꯍꯧꯖꯤꯛ ꯂꯩꯃꯤꯟꯅꯗ꯭ꯔꯁꯨꯅ꯫ ꯑꯩ ꯏꯁꯥ ꯂꯦꯞꯄ ꯉꯝꯗ꯭ꯔꯤꯉꯩꯗ ꯑꯩꯅ ꯏꯆꯥꯗꯣ ꯑꯃꯨꯛ ꯂꯩꯃꯤꯟꯅꯕꯗ ꯏꯆꯥꯗꯨꯒꯤ ꯂꯩꯐꯝ ꯅꯥꯇꯩ ꯆꯥꯔꯣꯏꯅ ꯃꯥꯅ ꯃꯁꯥꯅ ꯍꯥꯏꯌꯦꯕꯀꯣ꯫ ꯑꯗꯩ ꯃꯥꯁꯦ ꯑꯩꯉꯣꯟꯗꯁꯨ ꯍꯟꯗꯛꯇꯤ ꯈꯔ ꯀꯣꯝꯃꯦ꯫ ꯍꯥꯏꯕꯗꯤ ꯃꯤ ꯃꯌꯥꯝꯁꯦ ꯌꯣꯝꯁꯤꯜꯂꯛꯄꯅꯤꯅ ꯋꯥꯔꯤ ꯋꯥꯇꯥꯏ ꯁꯥꯕꯒꯤꯀꯣ꯫ ꯑꯩꯅ ꯀꯩꯅꯣ ꯇꯧꯕꯁꯤꯗ, ꯑꯩꯈꯣꯏꯒꯤ ꯏꯊꯟꯗꯅ ꯋꯥꯔꯤ ꯁꯥꯕꯁꯤꯗ ꯑꯩꯁꯨ ꯋꯥꯔꯛꯑꯦꯕ꯫ ꯍꯣꯏ, ꯍꯣꯏ꯫ ꯑꯗꯩ ꯄꯦꯔꯦꯟꯁ ꯃꯌꯥꯝ, ꯑꯗꯒꯤ ꯍꯧꯖꯤꯛ ꯀꯦꯁꯀꯤ ꯂꯥꯛꯄ ꯃꯌꯥꯝ, ꯋꯥꯔꯤ ꯇꯥꯟꯅꯕꯒꯤ, ꯁꯖꯦꯁꯟꯒꯤ ꯋꯥꯔꯤ ꯂꯤꯕꯗ ꯉꯔꯥꯡꯒꯁꯦ ꯑꯊꯦꯡꯕꯗ ꯄꯨꯡ 9ꯗ ꯃꯤ ꯂꯥꯛꯇꯅ ꯑꯩꯗꯤ ꯇꯨꯝꯃꯕ꯫ "ꯑꯁ, ꯅꯪꯒ ꯉꯥꯏꯍꯥꯛ ꯁꯥꯎꯔꯣꯅ"꯫ ꯑꯇꯩ ꯂꯥꯛꯄꯁꯤꯡꯗꯤ ꯊꯣꯏꯗꯣꯛꯅ ꯃꯁꯥꯗꯣ ꯃꯥ ꯂꯥꯏꯔꯤꯛ ꯂꯥꯏꯁꯨ ꯌꯥꯝ ꯇꯝꯍꯧꯕ ꯑꯣꯏꯗꯕꯅꯤꯅꯅꯦ, ꯍꯣꯏ, ꯍꯣꯏ꯫ ꯃꯤ ꯊꯦꯡꯅꯕ, ꯃꯤ ꯑꯃꯒ ꯋꯥꯔꯤ ꯁꯥꯟꯅꯕ ꯀꯤꯖꯖꯩꯕ ꯃꯁꯥꯅ꯫ ꯍꯣꯏ, ꯍꯣꯏ꯫ ꯑꯗꯨ ꯃꯥꯗꯤ ꯀ꯭ꯋꯥꯂꯤꯐꯥꯏꯠ ꯑꯣꯏꯔ ꯂꯥꯛꯑꯃꯤꯅ ꯃꯥ ꯂꯣꯏ ꯁꯥꯈꯤꯗꯅ, ꯑꯩꯒꯤ ꯆꯦ ꯆꯥꯡ ꯏꯈꯠꯀꯗꯕ ꯈꯣꯠꯀꯗꯕ ꯃꯥꯅ ꯂꯣꯏ ꯔꯤꯄꯣꯔꯠ ꯂꯧꯈꯤꯗꯅ ꯉꯁꯥꯏꯒꯁꯦ ꯃꯤ ꯌꯣꯝꯁꯤꯟꯅꯔꯛꯄꯗꯣ ꯑꯌꯨꯛꯁꯦ ꯍꯣꯕꯦ ꯍꯣꯕꯦ ꯃꯥꯁꯨ ꯈꯔ ꯁꯥꯔꯛꯏ, ꯑꯩꯅꯁꯨ ꯈꯔ ꯁꯥ ꯇꯧꯗꯅ ꯌꯥꯝ ꯃꯇꯦꯡ ꯄꯥꯡꯕꯤꯕ ꯑꯩꯉꯣꯟꯗ꯫ ꯍꯣꯏ, ꯍꯣꯏ꯫ ꯑꯩꯅ, ꯌꯥꯝ "ꯅꯪ ꯈꯔ ꯀꯨꯏꯅ ꯑꯝꯇ ꯂꯩꯔꯣꯕ ꯁꯤꯗ ꯃꯦꯝꯕꯔ ꯑꯣꯏꯗꯅ, ꯑꯗꯩ ꯋꯥꯔꯗꯦꯟꯒ ꯑꯣꯏꯗꯅ ꯂꯩꯔꯣꯕ ꯈꯔ ꯀꯨꯏꯅ" ꯍꯥꯏ꯫ "ꯅꯪ ꯑꯣꯖꯥꯁꯨ ꯐꯖꯅ ꯑꯣꯏꯔꯦ, ꯇꯨꯏꯁꯟꯁꯨ ꯃꯌꯥꯝ ꯇꯧꯔꯛꯑꯃꯤꯅ"꯫ "ꯆꯦ, ꯑꯩ ꯃꯥꯁꯇꯔ ꯇꯝꯃꯨꯈꯤꯒꯦ, ꯑꯩ ꯅꯤꯡꯕꯁꯦ ꯌꯥꯝ ꯀꯥꯏ ꯄꯨꯟꯁꯤꯗ꯫ ꯁ꯭ꯇꯦꯞ ꯑꯅꯤꯔꯛ ꯑꯩ ꯏꯁꯥꯅ ꯁꯨꯡꯂꯥꯟ ꯂꯥꯟꯗꯅ ꯁ꯭ꯇꯦꯞ ꯑꯅꯤꯔꯛ ꯁꯨꯃꯥꯏꯅ ꯑꯩ ꯂꯥꯏꯕꯛ ꯊꯤꯕ꯫ ꯑꯗꯨꯅ ꯏꯆꯦ, ꯑꯩ ꯄꯨꯟꯁꯤꯗ ꯑꯩ ꯌꯨꯝꯁꯨ ꯄꯥꯜꯂꯔꯣꯏ, ꯑꯗꯣ ꯃꯥꯁꯇꯔꯁꯦ ꯑꯝꯇꯪꯒ ꯂꯣꯏꯊꯣꯛꯀꯦ꯫ ꯑꯗ ꯃꯥꯗꯤ ꯁ꯭ꯀꯣꯂꯔꯁꯤꯞꯅ ꯑꯗꯨꯝ ꯇꯝꯃꯦ ꯍꯥꯏꯕ, ꯒ꯭ꯔꯦꯖꯨꯑꯦꯁꯟ ꯇꯝꯈꯤꯕꯗꯨꯁꯨ꯫ ꯑꯗ ꯃꯥꯁꯇꯔꯁꯨ ꯃꯥ ꯑꯗꯨꯃꯥꯏꯅ ꯇꯝꯒꯦ, ꯑꯗꯨꯒ ꯆꯦꯅ ꯑꯗꯨꯃꯥꯏꯅ ꯑꯩ ꯍꯥꯏꯌꯦ꯫ ꯑꯁ, ꯌꯥꯝ ꯅꯨꯡꯉꯥꯏꯇꯦ꯫ ꯃꯥꯅ ꯃꯥꯒꯤ ꯇꯧꯔꯤꯕ ꯊꯕꯛꯇꯣ ꯌꯥꯝ ꯊꯤꯅ ꯃꯌꯥꯝꯅ ꯏꯀꯥꯏ ꯈꯨꯝꯅꯕ ꯊꯕꯛ ꯑꯃꯈꯛꯅꯦ꯫ ꯑꯗꯨꯒꯤ ꯊꯕꯛ, ꯃꯥꯒꯤ ꯑꯗꯨꯒꯤ ꯗ꯭ꯔꯦꯁꯀꯗꯣ ꯁꯦꯠꯂꯒ ꯃꯥꯅ ꯂꯥꯛꯄꯗꯣ, ꯑꯊꯦꯡꯕꯗ ꯀꯣꯐꯤ ꯑꯃ ꯇꯧꯔꯒ, ꯒꯥꯔꯤ ꯑꯃꯗ ꯇꯧꯔꯒ, ꯑꯗꯣ ꯅꯨꯄꯤ ꯍꯥꯏꯕꯒꯤ ꯃꯔꯥꯏꯕꯛꯁꯦ ꯄꯜꯂꯦꯞꯐꯝ ꯁꯨꯡꯂꯩ ꯂꯩꯇꯦ꯫ ꯑꯩꯅ ꯐꯅ ꯃꯇꯤꯛ ꯆꯥꯖꯅꯨ, ꯐꯅꯌꯥꯝ ꯂꯥꯏꯔꯤꯛ ꯍꯩꯖꯅꯨ, ꯑꯩꯒꯤ ꯏꯄꯨꯔꯣꯏꯕ ꯑꯣꯏꯒꯗꯕ ꯃꯤꯁꯛꯇꯨꯅ ꯅꯥꯇꯩ ꯆꯥꯗ꯭ꯔꯗꯤ ꯎꯄꯥꯏ ꯁꯨꯡꯂꯩ ꯂꯩꯔꯝꯗ꯭ꯔꯦꯕꯀꯣ꯫ ꯑꯗꯩ ꯃꯥꯁꯦ ꯌꯥꯝ ꯅꯨꯡꯉꯥꯏꯇꯦ꯫ ꯑꯗꯩ ꯑꯃꯅ ꯃꯆꯥ ꯑꯅꯤ ꯄꯨꯔꯒ ꯑꯃꯈꯛ ꯂꯥꯛꯑꯦ ꯃꯥꯁꯦ꯫ ꯑꯗ ꯃꯣꯏꯒꯤꯁꯨ ꯏꯃꯨꯡ ꯃꯅꯨꯡ ꯃꯣꯠ ꯆꯥꯅꯔꯛꯇꯕꯒꯤꯅꯦ꯫ ꯏꯪꯅ ꯃꯇꯝ ꯈꯤꯇꯪ ꯄꯣꯊꯥꯒꯦ, ꯑꯩ ꯀꯣꯛꯁꯦ ꯄꯨꯕ ꯉꯝꯗꯦꯅ ꯃꯥꯁꯦ ꯏꯪꯅ ꯄꯣꯊꯥꯔꯤ ꯃꯆꯥ ꯑꯅꯤꯗꯨꯒꯀꯣ꯫ ꯃꯆꯥ ꯑꯅꯤꯗꯣ ꯑꯃꯅ ꯆꯍꯤ 2.5, 3ꯃꯨꯛ ꯁꯨꯔꯅꯤ, ꯑꯃꯗꯤ ꯊꯥ 5 6ꯇ ꯉꯥꯏꯔꯤꯕ꯫ ꯂꯩꯌꯨ, ꯂꯩꯌꯨꯅ ꯃꯥꯗꯣ ꯏꯪꯅ ꯂꯩ ꯑꯗꯨꯃꯥꯏꯅ꯫ ꯑꯗꯩ ꯑꯃꯅ ꯑꯩꯈꯣꯏꯒꯤ ꯍꯟꯗꯛꯀꯤ ꯊꯥꯁꯤꯗ ꯑꯉꯥꯡ ꯎꯅꯒꯗꯕ ꯃꯤꯔꯣꯟꯕꯤ ꯑꯃꯈꯛꯁꯨ ꯂꯥꯛꯑꯦꯕꯀꯣ꯫ ꯃꯥꯁꯨ ꯑꯍꯥꯟꯕꯗ ꯃꯥꯁꯦ ꯑꯃꯨꯛ ꯃꯌꯨꯝ ꯄꯥꯜꯂꯨꯔꯦ, ꯅꯨꯄꯥꯗꯨꯁꯨ ꯅꯨꯄꯤ ꯊꯤꯔꯨꯔꯦ꯫ ꯃꯣꯏꯁꯦ ꯃꯥꯏ ꯃꯥꯒꯤ ꯀꯥꯏꯅꯔꯀꯥꯟꯗ ꯑꯃꯨꯛ ꯊꯦꯡꯅꯕ ꯑꯣꯏꯕꯖꯥꯠꯅꯦꯕ꯫ ꯑꯗꯣ ꯃꯥꯁꯨ ꯅꯨꯡꯉꯥꯏꯇꯕ ꯂꯩꯃꯤꯟꯅꯕꯗꯀꯣ, ꯆꯠꯂꯣ ꯆꯠꯂꯣꯅ ꯇꯥꯜꯂꯦ ꯍꯥꯏꯌꯦꯕ꯫ ꯑꯗꯨꯏ ꯃꯉꯣꯟꯗ ꯇꯦꯟꯁꯟꯁꯦ ꯌꯥꯝ ꯂꯩꯕ꯫ ꯑꯗꯩ ꯃꯥꯁꯦ ꯗꯥꯛꯇꯔꯗ ꯆꯦꯛ ꯆꯠꯄꯅꯦ, ꯂꯥꯛꯑ ꯑꯗꯨꯝ ꯀꯩꯗꯧꯗꯣꯏꯅꯣꯗ, ꯑꯩ ꯏꯆꯦꯒꯤꯗ ꯄꯣꯊꯥꯔꯨꯔꯒꯦꯅ꯫ ꯑꯗꯨꯒ ꯃꯣꯏ ꯏꯃꯥꯗꯨꯁꯨ ꯑꯃꯨꯛ ꯑꯩꯈꯣꯏꯒꯤ ꯃꯄꯥꯝꯗ ꯂꯩꯕ ꯑꯣꯏꯕꯀꯣ꯫ ꯑꯗꯨꯗꯨꯅ ꯃꯉꯣꯟꯗ ꯅꯨꯡꯉꯥꯏꯇ꯭ꯔꯕ, ꯃꯥ ꯑꯝꯇ ꯌꯦꯡꯅꯤꯡꯗ꯭ꯔꯕ꯫ ꯑꯦ ꯏꯕꯦꯝꯃ, ꯅꯨꯡꯉꯥꯏꯅ ꯑꯗꯨꯝ ꯂꯩꯊꯣꯛꯎ, ꯅꯈꯨꯠꯇ ꯍꯥꯝꯃ ꯆꯥꯔ ꯂꯩꯊꯣꯛꯎ꯫ ꯑꯩꯈꯣꯏꯒꯤ ꯅꯨꯄꯤꯅꯤꯅ ꯑꯩꯈꯣꯏꯁꯨ ꯃꯤꯒꯤ ꯊꯥ ꯁꯨꯔꯛꯄꯒ ꯍꯥꯏꯕꯁꯤꯗꯤ ꯌꯥꯝ ꯅꯨꯡꯁꯤꯅ ꯂꯨꯅ ꯇꯧꯕꯤꯒꯗꯕ ꯃꯇꯝꯅꯦꯕꯀꯣ꯫ ꯀꯩꯅꯣꯝꯇ ꯑꯣꯏꯔꯁꯨ ꯄꯤꯖꯔꯒ ꯑꯩꯒꯤ ꯑꯔꯩꯕ ꯄꯩꯁꯥꯁꯦ 10 ꯄꯤꯕꯗ ꯑꯣꯏꯔꯁꯨ ꯅꯨꯄꯥꯗꯨꯅ ꯃꯥꯏ ꯊꯣꯛꯆꯕ ꯆꯥꯡꯗꯀꯣ꯫ ꯑꯗꯨꯃꯥꯏꯅ ꯅꯨꯡꯁꯤꯅ ꯂꯨꯅ ꯀꯗꯥꯏꯗ ꯀꯔꯤ ꯁꯣꯏꯈꯤꯗꯒꯦꯅ, ꯅꯪ ꯀꯔꯤ ꯆꯥꯅꯤꯡꯉꯦꯅ ꯆꯪꯕ ꯁꯤꯕ ꯑꯅꯤꯗ ꯄꯣꯛꯏꯅꯦꯕ ꯑꯉꯥꯡꯁꯦ꯫ ꯃꯤꯔꯣꯟ ꯑꯉꯥꯡ ꯎꯅꯕꯗ ꯅꯨꯄꯤ ꯃꯌꯥꯝ ꯁꯤꯔꯤꯅꯦꯕꯀꯣ꯫ ꯃꯥꯅꯦ, ꯃꯥꯅꯦ꯫ ꯑꯗꯨꯅ ꯆꯥꯛ ꯀꯧꯗꯅ ꯃꯣꯏꯗ ꯃꯪꯒꯣꯜ ꯄꯤꯅꯔꯤꯅꯤ꯫ ꯍꯣꯏ, ꯑꯗꯨꯅ ꯌꯥꯝ ꯊꯤꯅ ꯑꯗꯨꯃꯥꯏꯅ ꯇꯧꯕꯤꯒꯗꯕ ꯃꯇꯝꯗꯨꯗ ꯃꯥ ꯑꯗꯨꯃꯥꯏꯅ ꯂꯥꯛꯄꯗꯣ ꯅꯨꯡꯉꯥꯏꯇꯦꯕꯀꯣ꯫ ꯑꯗꯩ ꯑꯩꯅ ꯑꯩꯈꯣꯏꯁꯦ ꯍꯧꯖꯤꯛ ꯑꯩꯈꯣꯏꯒꯩ ꯂꯩꯃꯤꯟꯅꯕꯗ ꯑꯩꯅꯁꯨ ꯀꯩꯁꯨ, ꯃꯣꯏ ꯃꯌꯥꯝ ꯂꯩ ꯂꯩꯅ ꯑꯩꯅ ꯀꯩꯗꯧꯕꯩ ꯆꯥꯛ ꯊꯣꯡꯗꯣꯏꯅꯣꯗ ꯒꯥꯏꯅ ꯑꯩꯈꯣꯏꯒꯤ ꯃꯅꯦꯝꯕꯣꯛꯅ ꯃꯩꯔꯧ ꯆꯦꯒꯞ ꯂꯩ ꯂꯩꯅ ꯀꯩꯗꯧꯕꯩ ꯈꯨꯠꯅ ꯃꯩꯇꯥꯜ ꯂꯧꯖꯗꯣꯏꯅꯣꯗꯣ꯫ ꯑꯩ ꯑꯗꯨꯒ ꯇꯧꯗꯦ꯫ ꯌꯥꯍꯧꯁꯨ ꯍꯧꯖꯤꯛꯇꯤ ꯅꯤꯡꯊꯝꯊꯥꯅꯤꯅ ꯃꯣꯏꯗꯤ ꯅꯨꯡꯉꯥꯏ ꯅꯨꯡꯉꯥꯏ ꯇꯨꯝꯖꯩꯕ꯫ ꯃꯣꯏ ꯇꯨꯝ ꯌꯥꯗꯕꯅꯤꯅ ꯃꯊꯥ ꯁꯥꯟꯅꯔ ꯂꯥꯛꯄꯅꯤꯅ ꯑꯍꯤꯡꯗꯤ ꯃꯣꯏꯈꯩ ꯋꯥꯔꯤ ꯁꯥꯔ ꯂꯩꯔꯦꯗꯅꯀꯣ꯫ ꯍꯧꯖꯤꯛ ꯀꯣꯡꯕꯗ ꯂꯩꯃꯤꯟꯅꯩꯕ ꯃꯣꯏꯈꯩꯁꯦ ꯑꯩꯒ꯫ ꯑꯗꯣ ꯍꯧꯖꯤꯛꯀꯤ ꯃꯆꯥ ꯑꯅꯤ ꯆꯦꯟꯕ ꯏꯕꯦꯝꯃꯗꯨꯅ ꯑꯥꯗ ꯍꯣꯝꯗ ꯃꯣꯏ ꯍꯥꯟꯅ ꯂꯩꯕꯈꯩꯒ ꯑꯥꯗ ꯕꯣꯔꯗꯤꯡꯗ ꯑꯣꯏꯅ ꯌꯥꯏꯔꯤꯄꯣꯛꯇ ꯂꯩꯔꯦ꯫ ꯑꯗꯩ ꯑꯇꯩꯁꯤꯅ ꯑꯩꯒꯁꯦ ꯂꯩꯃꯤꯟꯅꯩꯕ꯫ ꯑꯗꯩ ꯑꯃꯨꯛ ꯏꯆꯦ ꯑꯃꯁꯨ ꯃꯥꯁꯨ ꯄꯩꯁꯥ ꯅꯨꯡꯁꯥ ꯈꯔ ꯄꯨꯊꯕ, ꯃꯥꯅ ꯀꯔꯕꯥꯔ ꯇꯧꯕꯗ ꯃꯤꯅ ꯃꯥꯒꯤꯁꯨ ꯃꯌꯥꯝ ꯍꯥꯠꯈꯤꯕ, ꯑꯗꯨ ꯊꯧ ꯉꯝꯗꯕ, ꯃꯥꯅ ꯄꯨꯔꯨꯕꯈꯩꯗꯨꯅ ꯁꯤꯡꯉꯨ ꯁꯤꯡꯉꯨ ꯍꯥꯏꯕ, ꯃꯀꯣꯛꯁꯦ ꯍꯦꯛꯇ ꯄꯨ ꯉꯝꯗꯗꯅ ꯃꯥꯁꯨ ꯂꯥꯛꯑꯦꯕ꯫ ꯑꯩꯈꯣꯏ ꯇꯧꯔꯒ ꯃꯇꯝ ꯊꯥꯃꯤꯟꯅꯁꯤ, ꯑꯗꯨꯒ ꯍꯥꯏꯔꯤꯕ ꯃꯤꯈꯩꯗꯨꯁꯨ ꯍꯧꯖꯤꯛꯀꯤ ꯃꯥꯅ ꯄꯨꯔꯨꯔꯤꯕ ꯃꯤꯁꯤꯒ ꯃꯉꯣꯟꯗꯒꯤ ꯍꯥꯠꯈꯤꯕ ꯃꯤꯁꯤꯡꯁꯤꯒ ꯑꯅꯤꯁꯦ ꯄꯨꯂꯞ ꯊꯧꯃꯤꯟꯅꯧ ꯈꯣꯠꯃꯤꯟꯅꯧꯅ ꯑꯗꯨꯃꯥꯏꯅ ꯑꯝꯇꯪꯗꯤ ꯁꯤꯟꯕꯤꯌꯣꯅ ꯃꯥꯁꯨ ꯂꯥꯛꯏꯅꯦꯕ꯫ ꯃꯥꯁꯨ ꯃꯆꯥꯗꯣ ꯍꯧꯖꯤꯛꯁꯦ ꯑꯉꯥꯡ ꯑꯦꯛꯖꯥꯝ ꯂꯣꯏ ꯊꯥꯅꯔꯤꯗꯅ꯫ ꯍꯣꯏ꯫ ꯑꯦꯛꯖꯥꯝ ꯊꯥꯍꯧꯋꯦꯅ ꯑꯩ ꯏꯆꯥꯅꯨꯄꯤ ꯌꯥꯏꯃꯗꯨꯅ ꯑꯦꯛꯖꯥꯝ ꯆꯠꯀꯦꯅ ꯍꯣꯕꯦ ꯍꯣꯕꯦ ꯁ꯭ꯀꯨꯜ ꯂꯣꯏꯁꯟꯕ ꯇꯧꯕꯗ ꯃꯥꯁꯦ ꯄꯪꯀꯞꯇ ꯀꯞꯄꯤ, ꯑꯩ ꯏꯆꯥꯗꯨ ꯀꯃꯥꯏꯅ ꯇꯧꯔꯝꯗꯣꯏꯅꯣꯅ꯫ ꯑꯗꯩ ꯑꯩ ꯏꯆꯥꯗꯨꯅ ꯅꯪꯕꯣꯏ ꯅꯪꯗꯕꯣꯏ ꯃꯐꯤꯗꯣ ꯁꯦꯠꯂꯒ ꯆꯥꯛꯇꯣ ꯍꯣꯕꯦ ꯍꯣꯕꯦ ꯆꯥꯕꯗꯨꯗ ꯑꯩ ꯆꯥꯛꯁꯦ ꯆꯥꯕ ꯉꯝꯗ꯭ꯔꯦꯗ, ꯑꯩ ꯏꯆꯥꯗꯨꯕꯨ ꯆꯥꯛ ꯆꯥꯔꯝꯒꯗ꯭ꯔꯥ ꯑꯃꯨꯛꯁꯨ ꯀꯞꯀꯅꯤ꯫ ꯅꯨꯡꯗꯥꯡꯗꯁꯨ ꯑꯃꯨꯛꯁꯨ ꯀꯞꯀꯅꯤ, ꯋꯥꯔꯤꯁꯦ ꯀꯩꯅꯣꯝ ꯂꯤꯔꯝꯃ ꯑꯃꯨꯛ ꯀꯞꯀꯅꯤ꯫ ꯃꯩ ꯃꯀꯣꯛꯀꯁꯦ ꯑꯝꯇ ꯁꯝꯅꯗ꯭ꯔꯕ ꯃꯥꯁꯦꯀꯣ꯫ ꯑꯗꯩꯗꯤ ꯑꯗꯨꯒ ꯑꯩꯈꯣꯏꯈꯩꯁꯦ ꯂꯩꯃꯤꯟꯅꯩꯗ ꯑꯩꯅꯁꯨ ꯑꯗꯨꯝ, "ꯑꯦ, ꯃꯣꯏꯗꯤ ꯀꯩꯅꯣ ꯉꯥꯏꯍꯥꯛ ꯇꯨꯝꯖꯔꯁꯅꯨꯗꯅ" ꯑꯩꯗꯤ ꯌꯥꯍꯧꯗꯣ ꯏꯁꯥꯒꯤ ꯑꯗꯨꯝ ꯉꯟꯈꯤꯕꯅꯤꯅ, ꯍꯣꯏ꯫ ꯐꯠ ꯑꯩꯅ ꯏꯔꯨꯖꯔꯒ ꯑꯗꯨꯝ ꯆꯥꯛꯇꯣ ꯔꯥꯏꯁ ꯀꯨꯀꯔꯗ ꯊꯣꯛꯑꯦ ꯍꯥꯞꯀꯠꯄꯤꯔꯝꯕ꯫ ꯍꯣꯏ꯫ ꯑꯗꯩ ꯑꯌꯨꯛꯇꯤ ꯏꯟꯖꯥꯡꯁꯦ ꯑꯁꯝꯕ ꯑꯗꯨꯝ ꯊꯣꯡꯉꯦ, ꯏꯟꯖꯥꯡ ꯊꯣꯡꯒꯗꯕꯁꯦ ꯍꯣꯏ꯫ ꯍꯋꯥꯏꯒꯨꯝꯕ ꯑꯌꯥꯝꯕ ꯊꯣꯡꯉꯦ ꯑꯌꯨꯛꯁꯦ꯫ ꯑꯗꯨ ꯍꯣꯏ, ꯐꯠ ꯍꯦꯛ ꯀꯥꯝꯈꯠꯄꯤꯔꯝꯕ, ꯑꯗꯨꯑꯣꯏꯗꯤ ꯑꯩꯅ ꯃꯤ ꯎꯅ ꯍꯧꯈ꯭ꯔꯦ, ꯙꯨꯞ ꯊꯥꯡꯃꯩ ꯀꯠꯂ ꯃꯣꯏꯅ ꯑꯃꯨꯛ ꯀꯩꯅꯣꯁꯤꯡꯗꯣ ꯊꯥꯎ ꯉꯧꯗꯅ ꯃꯣꯔꯣꯛ ꯃꯦꯠꯇꯅ ꯑꯗꯨꯝ ꯇꯧꯔꯦꯗꯅ꯫ ꯍꯣꯏ꯫ ꯑꯗꯨꯃꯥꯏꯅ ꯑꯩꯅꯁꯨ ꯑꯗꯨꯝ, "ꯑꯦ, ꯃꯣꯏ ꯂꯩꯔꯒꯕꯨꯅ" ꯑꯩ ꯑꯗꯨ ꯀꯩꯁꯨ ꯈꯟꯗꯣꯛꯇꯦꯕ꯫ ꯑꯩꯅ ꯀꯩꯗꯧꯕꯩ ꯊꯣꯡꯗꯣꯏꯅꯣꯅ ꯑꯩꯅ ꯀꯩꯁꯨ ꯈꯟꯗꯦ꯫ ꯑꯗꯩ ꯍꯧꯖꯤꯛꯀꯤ ꯏꯆꯦꯗꯣ ꯑꯩꯉꯣꯟꯗ ꯌꯥꯝ ꯍꯟꯕꯅꯤꯅ ꯃꯥꯗꯣ꯫ ꯑꯗꯨꯒ ꯑꯩꯅ ꯅꯨꯡꯉꯥꯏꯇꯗꯅ ꯍꯦꯛ ꯃꯈꯥ ꯇꯥꯕꯅ ꯆꯥꯕꯒꯤ ꯂꯨꯈꯥꯛꯁꯤꯗꯤ ꯃꯊꯟꯗ ꯐꯦꯡꯕꯗꯣ ꯄꯥꯞ ꯄꯨꯏꯗꯅ꯫ ꯑꯗꯣ ꯉꯍꯥꯟꯈꯩ ꯑꯉꯥꯡꯁꯤꯡ ꯂꯥꯛꯄꯗꯤ, "ꯑꯦ, ꯑꯗꯨꯝ ꯏꯆꯦ ꯑꯩꯈꯣꯏ ꯐꯦꯡꯉꯒꯦꯅ" ꯑꯗꯨꯝ ꯑꯉꯥꯡ ꯏꯈꯥ ꯇꯥꯕꯅꯤꯅ ꯑꯩ ꯀꯩꯁꯨ ꯈꯟꯗꯦꯕ꯫ ꯑꯗꯣ ꯏꯕꯥꯅꯤꯗꯣ ꯆꯥꯛ ꯆꯥꯃꯤꯟꯅꯔꯦ, ꯑꯗꯨꯒ ꯃꯥꯅ ꯀꯣꯟ ꯐꯦꯡꯕꯗꯨꯗ ꯑꯩꯅ ꯑꯃꯨꯛ ꯅꯨꯡꯉꯥꯏꯇ꯭ꯔꯦꯕꯀꯣ ꯏꯁꯥ ꯏꯊꯟꯗ꯫ "ꯑꯦ, ꯏꯆꯦ, ꯏꯆꯦꯅ ꯀꯩꯅꯣ, ꯀꯣꯟ ꯐꯦꯡꯕꯗꯨ ꯅꯨꯡꯉꯥꯏꯇꯦ ꯏꯆꯦ" ꯑꯗꯨꯝ ꯍꯥꯏꯔꯒ, "ꯏꯆꯦꯅ ꯑꯇꯩ ꯑꯇꯩꯗꯣ ꯂꯣꯏꯁꯟꯕꯤꯔꯣ, ꯑꯩ ꯐꯦꯡꯗꯣꯔꯛꯑꯒꯦ" ꯍꯥꯏꯔꯒ ꯑꯩ ꯑꯗꯨꯝ ꯐꯦꯡꯗꯣꯛꯏ꯫ ꯀꯩꯁꯨ, "ꯑꯦ, ꯃꯣꯏꯅ ꯆꯥꯕꯩꯕꯨ ꯑꯩꯅ ꯐꯦꯡꯕ ꯍꯧꯅꯕ꯭ꯔꯥ?" ꯀꯥꯏꯅ ꯑꯩ ꯑꯗꯨꯝꯕ ꯂꯩꯇꯦ ꯀꯩꯁꯨ꯫ ꯍꯣꯏ, ꯑꯗꯨꯒ ꯃꯥꯅꯦ꯫ ꯃꯣꯏꯅꯁꯨ ꯑꯉꯝꯕꯈꯩ ꯄꯥꯡꯉꯛꯏ, ꯏꯃꯨꯡ ꯃꯅꯨꯡ ꯁꯤꯠꯄꯤ ꯁꯦꯡꯕꯤꯗꯅ ꯑꯃ ꯇꯧꯗꯅ, ꯑꯩꯅ ꯙꯨꯞ ꯁꯠ ꯊꯥꯗꯅ, ꯏꯟꯖꯥꯡ ꯁꯦꯝꯕꯤꯔꯛꯇꯅ, ꯃꯣꯏꯅ ꯊꯥꯎ ꯉꯧꯁꯟꯕꯤꯔꯛꯇꯅ ꯑꯃ ꯑꯃ ꯇꯧꯋꯦꯕ꯫ ꯑꯗꯨꯃꯥꯏꯅ ꯑꯗꯣ ꯑꯩꯅ, "ꯑꯦ, ꯏꯆꯦ, ꯑꯩꯅ ꯑꯗꯨ ꯀꯠꯂꯛꯑꯒꯦ, ꯂꯥꯏꯅꯤꯡꯊꯧꯀꯥꯏꯁꯦ ꯋꯥꯏ ꯇꯩꯔ ꯏꯆꯦꯅ ꯑꯇꯩꯁꯦ ꯇꯧꯕꯤꯔꯛꯑꯣꯅ" ꯑꯗꯩ ꯍꯧꯖꯤꯛꯀꯤ ꯏꯕꯦꯝꯃ ꯑꯃ, ꯃꯥꯁꯨ, "ꯑꯦ, ꯑꯩꯗꯤ ꯏꯁꯥ ꯑꯗꯨꯅꯤ ꯑꯗꯥꯅꯦꯅ" ꯃꯥꯁꯨ ꯊꯤꯗꯤ ꯌꯥꯝ ꯆꯝꯃꯦ꯫ ꯍꯣꯏ, ꯍꯣꯏ꯫ ꯃꯥ ꯃꯁꯥꯗ ꯏꯒꯣ ꯌꯥꯎꯗꯦ, ꯃꯥꯁꯨ ꯌꯥꯝ ꯆꯝꯃꯦꯕ꯫ ꯑꯗꯣ ꯃꯥꯅ ꯃꯊꯛ ꯃꯣꯏ ꯂꯩꯐꯝꯗꯣ ꯌꯥꯝ ꯆꯥꯎꯋꯦꯕ ꯃꯊꯛꯀꯤꯁꯦ꯫ ꯑꯗꯨꯈꯩꯗꯣ ꯃꯥ ꯂꯣꯏ ꯇꯩꯊꯣꯔꯛꯇꯅ ꯑꯩꯈꯣꯏꯒ, "ꯑꯦ, ꯀꯩꯅꯣꯁꯤꯗꯤ ꯃꯤꯔꯣꯟꯕꯤ ꯊꯥ ꯁꯨꯕꯁꯤꯗꯤ ꯌꯥꯎꯍꯜꯂꯔꯣꯏꯁꯤ, ꯃꯥꯗꯤ ꯃꯈꯨꯠꯇ ꯍꯥꯝꯃ ꯆꯥꯍꯜꯂꯁꯤꯅ ꯑꯩꯈꯣꯏꯅ ꯃꯥꯗꯤ ꯌꯥꯎꯍꯟꯗ꯭ꯔꯦ꯫ ꯃꯥꯅꯦ, ꯃꯥꯅꯦ, ꯋꯥꯈꯜ ꯈꯤꯇꯪ ꯅꯨꯡꯉꯥꯏꯖꯅꯕ꯫ ꯑꯗꯩ ꯅꯪ ꯑꯉꯥꯡ ꯄꯣꯛꯀꯦꯁꯨ ꯁꯤꯗ ꯑꯗꯨꯝ ꯄꯣꯛꯊꯣꯛꯎ, ꯅꯣꯏ ꯏꯃꯥ ꯑꯗꯨꯝ ꯂꯥꯛꯍꯜꯂꯒ ꯑꯗꯨꯝ ꯄꯣꯛꯊꯣꯛꯑꯣ ꯁꯤꯗ ꯅꯨꯡꯉꯥꯏꯅ ꯍꯥꯏꯅ ꯑꯩꯅ ꯑꯗꯨꯃꯥꯏꯅ ꯇꯧꯋꯦ꯫ ꯑꯗꯩ ꯍꯧꯖꯤꯛꯀꯤ ꯏꯆꯦ ꯑꯗꯨꯅ ꯍꯥꯏꯔꯤꯌꯦ, "ꯏꯁ, ꯂꯩꯃꯤꯟꯅꯔꯤꯁꯦ ꯉꯍꯥꯟꯗꯩ ꯍꯞꯇꯥꯃꯨꯛ ꯐꯥꯗꯣꯔꯦ, ꯋꯥꯔꯤꯕꯨ ꯍꯦꯛ ꯁꯥ ꯁꯪꯗꯦ, ꯂꯩꯃꯤꯟꯅꯕꯗ ꯈꯛꯇꯅꯤ ꯌꯨꯝꯁꯤꯗ, ꯋꯥꯔꯤꯕꯨ ꯁꯥ ꯁꯪꯗꯦꯅ"꯫ ꯑꯗꯩ ꯑꯩꯗꯤ ꯆꯥꯛ ꯂꯥꯝꯃꯗꯤ ꯆꯦꯟꯈꯠꯂꯛ, "ꯏꯆꯦ ꯂꯥꯛꯑꯣ ꯂꯥꯛꯑꯣ, ꯆꯥꯊꯣꯛꯑꯁꯦ" ꯍꯥꯏꯔꯒ ꯉꯥꯏꯍꯥꯛ ꯃꯤ ꯎꯅꯕ ꯂꯣꯏꯕꯩ ꯁꯔꯛ ꯁꯤꯕꯁꯤꯗ ꯁꯠ ꯑꯃꯨꯛ ꯆꯥꯛꯁꯦ ꯆꯥꯊꯣꯛꯍꯧꯕ꯫ ꯍꯥꯏꯕꯗꯤ ꯀꯨꯝꯈꯤꯕꯗꯩ ꯑꯌꯨꯛꯀꯤ ꯄꯨꯡ 7 ꯁ꯭ꯋꯥꯏꯗꯩ ꯃꯤ ꯂꯥꯛꯈꯤꯕ ꯎꯅꯈꯤꯕꯗꯩ ꯑꯗꯨꯝ ꯄꯨꯡ 12, 1 ꯐꯥꯎꯁꯦ ꯂꯣꯏꯗꯦꯕ꯫ ꯑꯗꯨꯅ ꯄꯨꯡ 11ꯒ ꯇꯥꯔꯗꯤ ꯑꯩꯁꯦ ꯍꯦꯛꯇ ꯇꯟꯗꯟ ꯄꯥꯏꯔꯛꯑꯅꯤ, ꯃꯤꯠ ꯅꯥꯒꯁꯦꯀꯣ꯫ ꯆꯥꯛ ꯂꯥꯝꯕꯅ꯫ ꯆꯦꯟꯈꯠꯂꯒ ꯀꯣꯔꯣꯛ ꯀꯣꯔꯣꯛ ꯑꯃꯨꯛ ꯆꯥꯊꯣꯛꯑ ꯑꯃꯨꯛ ꯀꯨꯝꯊꯕ ꯇꯧꯋꯦ꯫ ꯑꯗꯨꯃꯥꯏꯅ ꯑꯩꯈꯣꯏꯒ ꯌꯥꯝꯅ ꯅꯨꯡꯁꯤ ꯆꯥꯟꯅꯅ ꯅꯨꯡꯉꯥꯏꯅ ꯂꯩꯃꯤꯟꯅꯩ꯫ ꯑꯗꯨ ꯍꯣꯝꯒꯤꯁꯨ ꯊꯣꯏꯗꯣꯛꯅ ꯆꯦꯡ, ꯆꯥꯛ, ꯇꯤꯜꯍꯧ, ꯆꯅꯝ, ꯑꯂꯨ, ꯍꯩꯔꯨ, ꯊꯥꯎ, ꯇꯦꯟ, ꯀꯅꯥꯒꯤ ꯂꯣꯏꯅꯃꯛ ꯃꯌꯥꯝꯅ ꯊꯤꯟꯕꯤꯔꯛꯑꯝꯕꯗꯨꯅ ꯃꯣꯏꯅ ꯌꯥꯝ ꯅꯨꯡꯉꯥꯏꯅ ꯀꯣꯝꯅ ꯆꯥꯖꯔꯤ ꯍꯥꯏꯇꯥꯔꯦꯀꯣ꯫ ꯃꯌꯥꯝꯅ ꯊꯤꯟꯕꯤꯔꯛꯄꯗꯨꯅ꯫ ꯑꯗꯨꯅ ꯃꯌꯥꯝꯅ ꯁꯨꯃꯥꯏꯅ ꯁꯞꯄꯣꯔꯠꯁꯦ ꯐꯖꯅ ꯇꯧꯕꯤꯕꯅꯤꯅ ꯑꯩꯅꯁꯨ ꯃꯌꯥꯝꯒꯤ ꯃꯇꯦꯡꯁꯦ ꯃꯌꯥꯝ ꯄꯥꯡ ꯉꯝꯅꯦꯅ ꯈꯟꯖꯩ꯫ ꯑꯩꯅꯕꯨ ꯃꯔꯝ ꯆꯥꯅ ꯊꯕꯛ ꯇꯧꯔꯕ ꯃꯇꯦꯡ ꯄꯥꯡꯒꯦ ꯍꯥꯏꯕ ꯃꯤ ꯃꯌꯥꯝ ꯊꯣꯛꯂꯛꯀꯅꯦꯕ꯫ ꯃꯥꯅꯤ, ꯃꯥꯅꯤ, ꯌꯥꯝ ꯑꯗꯨꯅꯅꯤ ꯑꯆꯨꯝꯕꯅꯤ꯫ ꯑꯩꯅ ꯉꯁꯥꯏꯒꯤ ꯋꯥꯔꯤꯗꯁꯨ ꯑꯩꯈꯣꯏꯒꯤ ꯅꯨꯄꯤꯁꯦ ꯈꯥꯏꯅꯔꯛꯄ ꯑꯃ, ꯑꯩꯈꯣꯏꯒꯤ ꯀꯩꯅꯣ ꯁꯤꯁꯤꯒꯤ ꯃꯆꯥ ꯅꯨꯄꯤ, ꯑꯗꯨꯒ ꯃꯄꯥꯁꯨ ꯅꯨꯄꯤ ꯊꯤꯈꯤꯕ, ꯑꯗꯨꯒ ꯃꯃꯥꯁꯨ ꯃꯌꯨꯝ ꯄꯥꯟꯊꯣꯛꯈꯤꯕ, ꯃꯆꯥ ꯅꯨꯄꯤꯁꯦ ꯃꯄꯥꯏ ꯃꯌꯨꯝꯗ ꯂꯩꯍꯧꯕ ꯅꯠꯇ꯭ꯔꯒ ꯃꯃꯥꯏ ꯃꯄꯥꯝꯗ ꯂꯩꯍꯧꯕꯁꯦ, ꯁꯤꯁꯦ ꯌꯥꯝ ꯊꯤꯅ ꯑꯔꯨꯕ ꯑꯣꯏꯔꯦ꯫ ꯍꯣꯏ, ꯍꯣꯏ꯫ ꯑꯗꯨꯅ ꯑꯉꯥꯡꯁꯤꯡꯁꯦ ꯑꯩꯉꯣꯟꯗ ꯁꯤꯟꯅꯕꯤꯔꯝꯃꯨ꯫ ꯇꯉꯥꯏ ꯐꯗꯅ ꯑꯩꯁꯦ ꯌꯨꯝ ꯄꯥꯟꯈ꯭ꯔꯒꯦ ꯍꯥꯏꯔꯁꯨꯅꯦ, ꯑꯗꯩ ꯑꯩꯁꯦ ꯍꯦꯜꯄꯔ ꯑꯣꯏꯕ ꯆꯠꯀꯦ ꯍꯥꯏꯔꯁꯨ ꯁꯤꯟꯒꯦ ꯂꯥꯛꯑꯣ꯫ ꯑꯉꯥꯡꯗꯣ ꯑꯩꯉꯣꯟꯗ ꯁꯤꯟꯅꯔꯝꯃꯨ꯫ ꯍꯣꯏ, ꯍꯣꯏ꯫ ꯑꯩ ꯐꯖꯅ ꯌꯦꯡꯁꯤꯜꯍꯧꯒꯦꯕ꯫ ꯃꯥꯅꯦ, ꯃꯥꯅꯦ꯫ ꯑꯉꯥꯡꯗꯣ ꯗꯣꯁꯥ ꯇꯥꯗꯣꯏꯅꯤꯅ꯫ ꯗꯣꯁꯥꯁꯦ ꯃꯄꯥꯗꯁꯨ ꯊꯥꯖꯕ ꯑꯃ ꯂꯩꯔꯛꯇ꯭ꯔꯦ꯫ ꯑꯗꯒꯤꯗꯤ ꯃꯥꯝꯇꯣꯟ ꯀꯩꯀꯩ ꯁꯨꯝꯕꯗꯁꯨ ꯊꯥꯖꯕ ꯑꯃ ꯂꯩꯔꯛꯇ꯭ꯔꯦꯕꯀꯣ꯫ ꯑꯗꯨꯅ ꯃꯃꯥꯏ ꯃꯄꯥꯝꯗ ꯂꯩꯍꯧꯔꯁꯨ ꯀꯩꯅꯣ ꯑꯣꯏꯗ꯭ꯔꯦ꯫ ꯁꯤ ꯃꯤꯅ ꯋꯥꯔꯤꯁꯦ ꯂꯣꯏꯅ ꯊꯣꯛꯅꯔꯛꯏꯁꯤꯅꯦꯕ꯫ ꯍꯣꯏ, ꯍꯣꯏ, ꯃꯥꯅꯦ꯫ ꯑꯩꯈꯣꯏꯗ ꯊꯣꯛꯈꯤꯕꯁꯦ ꯊꯣꯛꯇꯅꯕꯅ꯫ ꯑꯣꯏꯔꯛꯇꯕ ꯌꯥꯎꯔꯛꯄꯅꯤꯅ꯫ ꯍꯧꯖꯤꯛ ꯍꯧꯖꯤꯛꯁꯦ ꯈꯥꯏꯅꯕꯒꯤ ꯆꯥꯡꯁꯦ ꯌꯥꯝ ꯋꯥꯡꯉꯦꯕ꯫ ꯃꯣꯏꯅ ꯑꯉꯥꯡ ꯆꯍꯤ 5, 6 ꯄꯣꯔꯛꯑꯒ ꯃꯆꯥꯁꯤꯡꯗꯣ ꯈꯥꯏꯅꯔꯤꯗꯣ, ꯅꯨꯄꯥꯗꯤ ꯑꯃꯨꯛ ꯁꯝꯃꯦ, ꯃꯆꯥ ꯅꯨꯄꯥꯗꯤꯀꯣ꯫ ꯑꯗꯣ ꯅꯨꯄꯤꯁꯤꯡꯁꯦ ꯌꯥꯝ ꯂꯨꯕ ꯑꯣꯏꯕꯅꯤꯅ ꯊꯝꯕꯤꯔꯝꯃꯨ, ꯑꯩꯈꯣꯏ ꯌꯣꯛꯆꯍꯧꯒꯦ, ꯁꯦꯝꯖꯍꯧꯒꯦ꯫ ꯑꯉꯝꯕ ꯆꯥꯡꯗ ꯃꯌꯥꯝ ꯂꯩꯔꯤ, ꯃꯌꯥꯝꯁꯤꯅꯅꯦ ꯑꯗꯨꯝ ꯇꯧꯔꯛꯀꯅꯤ꯫ ꯑꯃꯅ ꯆꯦꯡ ꯕꯦꯈꯥꯏ ꯑꯃ ꯄꯥꯡꯉꯛꯄꯗ, ꯑꯃꯅ ꯑꯂꯨ ꯀꯦꯖꯤ 4-5 ꯂꯩꯔ ꯄꯨꯔꯛꯄꯗꯅꯦ ꯀꯔꯤꯝ ꯅꯠꯇꯦ꯫ ꯑꯗꯩ ꯀꯌꯥꯝ ꯅꯨꯡꯁꯤꯈ꯭ꯔꯦ ꯑꯩꯈꯣꯏꯒꯤ ꯀꯩꯅꯣꯁꯦ, ꯕꯣꯔꯗꯤꯡꯒꯤ ꯑꯉꯥꯡ ꯊꯝꯒꯦꯅ ꯂꯥꯛꯏꯕ ꯄꯦꯔꯦꯟꯁꯁꯤꯡꯁꯦ, ꯀ꯭ꯔꯥꯏꯝ ꯗꯥꯏꯔꯤꯁꯇꯩ ꯂꯣꯏ ꯂꯥꯛꯑꯕꯅꯤꯅ ꯑꯃꯠꯇ ꯃꯈꯨꯠ ꯍꯥꯡꯅ ꯂꯥꯛꯇꯦ꯫ ꯇꯤꯜꯍꯧ ꯄꯣꯔꯛꯀꯅꯤ, ꯑꯂꯨ ꯄꯣꯔꯛꯀꯅꯤ, ꯑꯃꯅ ꯊꯥꯎ ꯄꯣꯔꯛꯀꯅꯤ ꯇꯧꯅꯗꯅꯅꯦ꯫ ꯍꯣꯏ, ꯍꯣꯏ꯫ ꯃꯌꯥꯝꯁꯦ ꯑꯩꯅ "ꯀꯔꯤꯅꯣ ꯅꯣꯏ ꯕꯟꯗꯩ ꯄꯣꯔꯛꯇꯕꯒꯁꯦ?" "ꯏꯆꯦ, ꯑꯩꯗꯤ ꯂꯩꯕ ꯐꯔꯛ ꯇꯥꯔꯦ, ꯃꯊꯪ ꯂꯥꯛꯄꯗ ꯄꯣꯔꯛꯀꯦ꯫" "ꯀꯩꯅꯣꯍꯦ, ꯑꯩ ꯅꯥꯛꯇ ꯂꯥꯛꯄꯗ ꯄꯣꯠ ꯄꯣꯔꯛꯇꯗꯤ ꯌꯥꯗꯦ, ꯀꯅꯥꯅ ꯍꯥꯏꯌꯦꯅ?" ꯑꯩꯅ ꯃꯥꯅꯤ, ꯃꯥꯅꯤ, ꯑꯗꯣ ꯌꯥꯝ ꯀꯝꯄꯜꯁꯔꯤꯒꯤ ꯇꯥꯏꯞꯇ ꯅꯨꯡꯁꯤꯅ ꯈꯟꯈꯤꯕꯗꯣ, ꯏꯃꯨꯡ ꯃꯅꯨꯡꯗꯧꯅ ꯑꯗꯨꯃꯥꯏꯅ ꯂꯣꯏꯅꯩꯌꯦꯕ꯫ ꯑꯗꯣ ꯁꯨꯃꯥꯏꯅ ꯍꯣꯝꯁꯤꯗ ꯆꯪꯉꯛꯄꯁꯨ ꯂꯣꯏꯗꯦ꯫ ꯑꯗꯨꯃꯥꯏꯅ ꯇꯧꯋꯦ꯫ ꯑꯗꯨꯒ ꯀꯩꯅꯣꯁꯦ, ꯑꯩꯈꯣꯏꯒꯤ ꯀꯩꯅꯣꯁꯦ, ꯕꯣꯔꯗꯤꯡꯁꯦ, ꯁꯤꯁꯨ ꯑꯃꯨꯛ ꯕꯣꯔꯗꯤꯡꯗ ꯍꯧꯖꯤꯛ ꯂꯥꯛꯏꯁꯦ ꯂꯦꯞꯇꯦ꯫ ꯄꯦꯔꯦꯟꯁꯁꯤꯡꯁꯦ ꯀꯣ ꯆꯦꯟꯈꯠꯅꯔꯛꯏ, ꯂꯥꯛꯄ ꯂꯦꯞꯇꯦ꯫ ꯑꯗꯨꯒ ꯁ꯭ꯀꯨꯜꯁꯦ ꯃꯈꯜ ꯌꯥꯝꯃꯦꯀꯣ꯫ ꯑꯩꯈꯣꯏꯒꯤ ꯀꯩꯅꯣꯁꯦ, ꯏꯝꯐꯥꯜ ꯑꯦꯔꯤꯌꯥꯒꯤꯗ ꯑꯗꯨꯝꯅꯦ, ꯂꯤꯇꯜ ꯐ꯭ꯂꯥꯋꯔ, ꯅꯤꯔꯃꯂꯥ ꯕꯥꯁ, ꯑꯗꯩ ꯍꯦꯔꯤꯇꯦꯖ, ꯌꯨꯅꯥꯀꯣ, ꯑꯗꯩꯗꯤ ꯁꯦꯟ ꯖꯣꯔꯖ, ꯑꯗꯒꯤꯗꯤ RM school regular, ꯑꯗꯩ ꯄꯤꯇꯝꯕꯔꯥ, ꯑꯗꯩ ꯁꯤꯁꯨ ꯅꯤꯁꯥ ꯅꯤꯀꯦꯇꯟ, IPS, tender Robert, Imphal ꯑꯦꯔꯤꯌꯥꯒꯤ ꯁꯤꯁꯤꯡꯁꯤ ꯂꯥꯛꯑꯦ꯫ ꯑꯗꯨꯒ ꯀꯩꯅꯣ ꯑꯇꯩꯁꯨꯀꯣ, ꯑꯩꯈꯣꯏ ꯃꯣꯗꯔꯟ ꯑꯦꯀꯥꯗꯃꯤ ꯂꯥꯏꯔꯦꯟꯄꯥꯠꯀꯤ, ꯑꯗꯩ ꯔꯥꯏꯠ ꯁ꯭ꯇꯦꯞ ꯏꯪꯂꯤꯁ ꯁ꯭ꯀꯨꯜ ꯑꯋꯥꯡ ꯁꯦꯛꯃꯥꯏ, ꯑꯗꯩ ꯁꯦꯀ꯭ꯔꯦꯠ ꯍꯥꯔꯠ ꯁ꯭ꯀꯨꯜꯁꯦ ꯄꯣꯔꯣꯝꯄꯥꯠꯀꯤꯁꯨ ꯂꯥꯛꯑꯦ, ꯌꯥꯏꯔꯤꯄꯣꯛꯀꯤꯁꯨ ꯂꯥꯛꯑꯦ꯫ ꯑꯗꯩ ꯀꯤꯁ ꯐꯥꯎꯟꯗꯦꯁꯟ ꯘꯔꯤꯒꯤꯁꯨ ꯂꯥꯛꯑꯦ, ꯍꯤꯜ ꯚꯦꯂꯤ ꯑꯦꯀꯥꯗꯃꯤ ꯁꯩꯖꯥꯡꯒꯤꯁꯨ ꯂꯥꯛꯑꯦ꯫ ꯑꯗꯩꯗꯤ ꯀꯩꯅꯣꯁꯦ, ꯑꯩꯈꯣꯏꯒꯤ ꯑꯦꯔꯦꯅꯥ ꯁ꯭ꯀꯨꯜ, ꯑꯦꯔꯦꯅꯥ ꯑꯣꯐ ꯂꯔꯅꯤꯡꯁꯦꯀꯣ, ꯁꯤꯒꯤꯁꯨ ꯂꯥꯛꯑꯦ꯫ ꯑꯗꯩꯗꯤ ꯁꯥꯏꯅꯤꯡ ꯑꯦꯀꯥꯗꯃꯤ ꯂꯥꯡꯉꯊꯦꯜ ꯀꯣ, ꯑꯗꯩ ꯗꯣꯟ ꯕꯣꯁꯀꯣ ꯄꯨꯡꯗꯣꯡꯕꯝꯒꯤꯀꯣ, ꯑꯗꯒꯤꯗꯤ ꯌꯨꯔꯦꯀꯥ ꯑꯦꯀꯥꯗꯃꯤ ꯊꯧꯅꯥꯎꯖꯝ ꯀꯛꯆꯤꯡ ꯀꯣ, ꯑꯗꯩ ꯋꯥꯡꯈꯩ ꯍꯥꯏ ꯁ꯭ꯀꯨꯜꯒꯤ, ꯑꯗꯩꯗꯤ ꯍꯣꯔꯥꯏꯖꯟ ꯈꯣꯡꯉꯥꯝꯄꯥꯠꯀꯤ, ꯁꯨꯃꯥꯏꯅ ꯁ꯭ꯀꯨꯜ ꯃꯈꯜ ꯃꯈꯜꯁꯦ ꯁꯤ ꯑꯩꯅ ꯔꯤꯄꯣꯔꯠ ꯁ꯭ꯀꯨꯜꯁꯦ ꯌꯥꯝꯃꯦ ꯂꯥꯛꯏꯁꯤꯡꯁꯦ꯫ ꯔꯤꯄꯣꯔꯠ ꯂꯧꯈꯠꯂꯛꯇꯕ ꯁ꯭ꯀꯨꯜꯁꯨ ꯌꯥꯎꯔꯤ꯫ ꯌꯥꯎꯔꯤꯕ꯫ ꯂꯣꯏꯁꯤꯜꯂꯛꯇꯕ ꯑꯗꯨꯃꯥꯏꯅ ꯁꯨꯃꯥꯏꯅ ꯃꯌꯥꯝ ꯑꯃ ꯂꯥꯛꯑꯦ꯫ ꯃꯥꯅꯤ꯫ ꯑꯗꯩ ꯕꯣꯔꯗꯤꯡꯒꯤꯁꯤꯁꯨ ꯑꯩꯅ ꯀꯩꯅꯣꯁꯦ ꯍꯥꯏꯖꯅꯤꯡꯉꯤꯁꯦ, ꯑꯩꯈꯣꯏꯅꯅꯦ, ꯑꯉꯥꯡꯁꯤꯡꯁꯦ ꯑꯩꯅ ꯀꯩꯅꯣꯁꯦ, ꯑꯩꯅ ꯑꯗꯨꯝ ꯃꯣꯏꯁꯤꯗ ꯑꯩꯈꯣꯏꯒꯤ ꯁꯤꯗꯗꯤ ꯑꯩꯅ ꯀꯩꯅꯣꯅꯤꯅꯅꯦ, ꯍꯥꯏꯕ ꯌꯥꯗꯕ, ꯂꯤꯕ ꯌꯥꯗꯕ ꯑꯉꯥꯡꯒꯤ ꯑꯣꯏꯕ ꯀꯦꯁ ꯃꯌꯥꯝ ꯑꯃ ꯑꯩꯅ ꯊꯦꯡꯅꯩꯌꯦꯕ꯫ ꯍꯣꯏ, ꯍꯣꯏ꯫ ꯑꯗꯣ ꯃꯣꯏꯗꯗꯤ ꯑꯩꯅ ꯍꯛꯊꯦꯡꯅꯅ ꯑꯩꯈꯣꯏꯒꯤ ꯀꯦꯃꯦꯔꯥ ꯃꯥꯡ ꯅꯠꯇꯕꯅꯤꯅ, ꯅꯨꯄꯤ ꯃꯆꯥ ꯉꯥꯛꯇꯅꯤꯅ, ꯑꯩꯅ ꯌꯥꯝ ꯐꯖꯅ ꯂꯤꯕꯤꯒꯅꯦꯕ ꯊꯣꯛꯈꯤꯕ ꯋꯥꯔꯤꯁꯤꯡꯗꯣꯀꯣ, ꯃꯣꯏꯗ ꯌꯥꯝ ꯆꯦꯛꯁꯤꯟꯅꯅꯕ, ꯁꯣꯏꯗꯅꯕ, ꯗꯥꯏꯔꯦꯛ ꯍꯛꯊꯦꯡꯅꯅ ꯑꯉꯥꯡꯁꯤꯡꯗꯨꯅ ꯍꯥꯏꯔꯛꯈꯤꯕꯁꯤꯡꯀꯣ, ꯃꯌꯥꯝꯗꯩ ꯊꯧꯗꯣꯛꯇꯨꯗ ꯅꯨꯄꯥꯗꯨꯅꯒ ꯃꯉꯣꯟꯗ ꯇꯧꯈꯤꯕ, ꯑꯩꯈꯣꯏꯒꯤ ꯁꯝꯅ ꯍꯥꯏꯔꯕꯗ ꯁꯦꯛꯁꯨꯑꯦꯜ ꯑꯦꯁꯣꯜꯠ, ꯔꯦꯞꯀꯨꯝꯕꯗꯒ ꯑꯉꯥꯡ ꯅꯨꯄꯤ ꯃꯆꯥꯁꯤꯡꯗꯨꯗ ꯄꯤꯕꯤꯈꯤꯕ ꯆꯩꯊꯦꯡ, ꯑꯗꯨꯗ ꯃꯥꯅ ꯅꯥꯈꯤꯕ, ꯑꯗꯣ ꯑꯗꯨꯒꯨꯝꯕ ꯃꯌꯥꯝꯁꯦ ꯑꯩꯅ ꯌꯥꯝ ꯐꯖꯅ ꯁꯨꯒꯥꯏꯅ ꯂꯤꯒꯅꯦꯕ ꯑꯉꯥꯡꯁꯤꯡꯗꯀꯣ꯫ ꯑꯗꯩꯗꯤ ꯅꯨꯄꯤꯁꯤꯡꯁꯦ ꯌꯥꯝ ꯆꯦꯛꯁꯤꯟꯅꯕꯒꯤ ꯈꯣꯡꯊꯥꯡꯁꯦ, ꯑꯗꯨꯒ ꯑꯩꯅ ꯃꯣꯏ ꯌꯥꯝ ꯁꯥꯡ ꯁꯥꯡꯅ ꯄꯤꯔꯣꯏ, ꯇꯣꯄꯤꯛ ꯑꯃꯃꯝ ꯑꯃꯃꯝ ꯇꯣꯉꯥꯟ ꯇꯣꯉꯥꯟꯅꯅꯦ, ꯑꯁꯤꯒꯤ ꯇꯣꯄꯤꯛꯅ ꯁꯤ ꯍꯥꯏꯔꯒ ꯃꯤꯅꯤꯠ 10 10ꯗꯪ ꯑꯩꯈꯣꯏꯒꯤ ꯋꯥꯔꯤ ꯑꯃ ꯂꯤꯔꯛꯄ ꯅꯨꯃꯤꯠ ꯑꯃꯗꯤ ꯈꯤꯇꯪ ꯀꯨꯏꯒꯅꯤ꯫ ꯑꯗꯨꯅ ꯂꯥꯏꯔꯤꯛ ꯄꯥ ꯂꯣꯏꯔꯛꯄ ꯉꯥꯛꯇꯪ, ꯑꯗꯒꯤ ꯑꯩꯈꯣꯏꯒꯤ ꯆꯥꯛꯆꯥ ꯇꯣꯛꯄꯩ ꯂꯥꯏꯔꯤꯛ ꯄꯥ ꯍꯧꯗ꯭ꯔꯤꯉꯩ ꯁꯤꯒꯨꯝꯕꯗ ꯉꯥꯏꯍꯥꯛ ꯉꯥꯏꯍꯥꯛ ꯀꯣ꯫ ꯍꯣꯏ꯫ ꯑꯩꯅ ꯃꯥꯒꯤꯅꯦ, ꯀꯩꯅꯣ ꯑꯃꯃꯝ ꯄꯥꯏꯍꯜꯂꯅꯤ꯫ ꯕꯣꯏ ꯑꯊꯥꯕ ꯑꯃꯃꯝ, ꯑꯗꯨꯒ ꯗꯦꯠ ꯏꯔꯒ ꯑꯩꯅ ꯄꯤꯕ ꯇꯣꯄꯤꯛ ꯃꯃꯤꯡꯁꯦ, ꯁꯤ ꯏꯔ ꯏꯔꯒ ꯏꯁꯜꯍꯟꯒꯅꯦꯕ꯫ ꯑꯩꯅ ꯍꯥꯏꯔꯤꯁꯤꯡꯁꯦ ꯅꯣꯠ ꯇꯧꯁꯟꯕ, ꯏꯁꯟꯕꯁꯤꯗꯤ ꯌꯥꯝ ꯀꯥꯟꯅꯈ꯭ꯔꯖꯥꯠꯅꯤ꯫ ꯃꯥꯅꯦ, ꯃꯥꯅꯦ꯫ ꯁꯤꯁꯦ ꯕ꯭ꯔꯦꯟꯒ ꯌꯥꯝ ꯃꯔꯤ ꯂꯩꯅꯩꯌꯦ꯫ ꯃꯌꯥꯝꯅ ꯑꯩꯉꯣꯟꯗ "ꯀꯥꯎꯗꯦ, ꯏꯆꯦ, ꯅꯪꯁꯦ ꯀꯥꯎꯗꯦ" ꯍꯥꯏꯁꯦ, ꯌꯦꯡꯉꯣ, ꯑꯩꯒꯤ ꯇꯦꯕꯜꯁꯤꯗ ꯍꯧꯖꯤꯛ ꯑꯩꯅ ꯄꯣꯔꯛꯏꯕ ꯆꯦ ꯆꯥꯡ ꯃꯌꯥꯝꯁꯦ, ꯑꯩꯗꯤ ꯅꯣꯠꯁꯦ ꯌꯥꯝ ꯀꯜꯂꯦ ꯏꯁꯟꯕ꯫ ꯍꯣꯏ, ꯍꯣꯏ꯫ ꯋꯥꯍꯩ ꯑꯃꯈꯛ, ꯋꯥꯔꯗ ꯑꯃꯈꯛ ꯏꯍꯧꯕꯁꯤꯅꯅꯦ, ꯋꯥꯔꯤ ꯑꯃ ꯂꯤ ꯉꯝꯗꯣꯏꯅꯦ꯫ ꯃꯥꯅꯦ, ꯃꯥꯅꯦ꯫ ꯑꯗꯨꯅ ꯁꯤꯒꯤ ꯁꯤꯁꯇꯦꯝꯁꯦ ꯍꯩꯅꯍꯟꯕ ꯑꯉꯥꯡꯁꯤꯡꯁꯤꯗ꯫ ꯑꯗꯣ ꯃꯣꯏꯗꯤ ꯑꯉꯥꯡꯁꯤꯡꯁꯦ ꯑꯩꯈꯣꯏꯒꯤꯅꯦ, ꯃꯣꯏꯗ ꯀꯩꯅꯣꯁꯦ, ꯕꯣꯔꯗꯤꯡꯗ ꯂꯩꯕ ꯑꯌꯥꯝꯕꯁꯦ ꯑꯩꯅ ꯁꯨꯝ ꯊꯦꯡꯅꯕ ꯑꯦꯛꯁꯄꯤꯔꯤꯌꯦꯟꯁꯇꯀꯣ, ꯃꯣꯏ ꯃꯄꯥꯗꯤ ꯊꯕꯛ ꯁꯨꯕꯅꯤ, ꯃꯣꯏꯗꯤ ꯂꯥꯏꯔꯩ, ꯑꯗꯩ ꯃꯣꯏꯅ ꯈꯨꯡꯒꯪꯅꯤ, ꯑꯗꯩ ꯑꯩꯈꯣꯏꯗꯤ ꯏꯝꯐꯥꯜꯅꯤ, ꯑꯗꯩ ꯃꯣꯏꯒꯤꯗꯤ ꯑꯣꯇꯣꯗ ꯂꯥꯛꯏ, ꯂꯥꯏꯟꯗ ꯂꯥꯛꯏ, ꯑꯗꯩ ꯃꯣꯏꯗꯤ ꯀꯥꯔꯗ ꯂꯥꯛꯏ, ꯃꯣꯏꯗꯤ ꯀꯥꯔ ꯑꯇꯥꯡꯕ ꯂꯥꯛꯏ, ꯃꯥꯏꯗꯤ ꯑꯆꯥꯄꯣꯠ ꯑꯇꯥꯡꯕ ꯄꯤꯔꯛꯏ, ꯑꯗꯩ ꯃꯥꯏꯗꯤ ꯐꯤꯔꯣꯟ ꯗ꯭ꯔꯦꯁꯁꯦ ꯑꯇꯥꯡ ꯑꯇꯥꯡꯕ ꯁꯦꯠꯂꯤꯅ ꯁꯨꯝꯕꯗ ꯑꯉꯥꯡꯁꯤꯡꯁꯦ ꯈꯔ ꯀꯩꯅꯣ ꯂꯩꯅꯩꯌꯦꯕ, ꯆꯦꯂꯦꯟꯖꯤꯡ ꯂꯩꯅꯩꯌꯦꯕꯀꯣ꯫ ꯍꯣꯏ, ꯍꯣꯏ꯫ ꯏꯒꯣ ꯂꯩꯅꯩꯌꯦꯕ꯫ ꯃꯥꯅꯤ꯫ ꯑꯗꯣ ꯑꯩꯅ ꯃꯣꯏꯗ ꯍꯥꯏꯒꯅꯦꯕꯀꯣ, "ꯑꯗꯨꯒꯨꯝꯕ ꯑꯝꯇ ꯌꯥꯔꯣꯏ꯫ ꯅꯣꯏ ꯍꯧꯖꯤꯛ ꯌꯦꯡꯅꯗꯣꯏꯁꯦ, ꯅꯣꯏ ꯕꯕꯥꯅ ꯊꯕꯛ ꯇꯧꯕ, ꯅꯣꯏ ꯏꯃꯥꯅ ꯇꯧꯕ, ꯅꯣꯏ ꯕꯕꯥꯅ ꯅꯨꯡꯉꯥꯏꯕ, ꯅꯣꯏ ꯕꯕꯥꯅ ꯀꯥꯔ ꯑꯇꯥꯡꯕ ꯇꯧꯕ ꯑꯝꯇ ꯅꯠꯇꯦ꯫ ꯅꯣꯏꯅ ꯌꯦꯡꯅꯗꯣꯏꯁꯤꯗꯤ ꯄꯣꯠꯂꯣꯏꯅꯤ꯫ ꯅꯣꯏꯗꯤ ꯍꯧꯖꯤꯛꯁꯦ ꯐꯤꯜꯗ ꯐꯨꯠꯕꯣꯜ ꯁꯥꯟꯅꯔꯤꯕ ꯄ꯭ꯂꯦꯌꯥꯔ ꯑꯃꯈꯛꯇꯅꯤ꯫ ꯄ꯭ꯂꯦꯌꯥꯔ ꯉꯥꯛꯇꯅꯤ꯫ ꯄ꯭ꯂꯦꯌꯥꯔ ꯉꯥꯛꯇꯅꯤ ꯅꯣꯏ꯫ ꯑꯗꯨ ꯅꯪꯒꯤ ꯒꯣꯜꯗꯣ ꯆꯜꯂꯀꯥꯟꯗ ꯍꯌꯦꯡ ꯇꯨꯡꯒꯤ ꯄꯨꯟꯁꯤꯗ, ꯃꯥꯅ ꯀꯔꯤ ꯑꯣꯏꯈꯤ, ꯃꯥꯅ ꯀꯔꯤ ꯑꯣꯏꯈꯤ, ꯃꯥꯗꯤ ꯑꯗꯨ ꯑꯣꯏꯈ꯭ꯔꯦ, ꯃꯥꯗꯤ ꯑꯗꯨ ꯑꯣꯏꯈ꯭ꯔꯦ, ꯑꯣꯏꯈꯤꯕ ꯃꯤꯗꯣ ꯑꯗꯨꯅꯦ ꯃꯥꯏ ꯄꯥꯛꯇꯣꯏꯁꯤꯗꯤ꯫ ꯃꯥꯅꯦ, ꯃꯥꯅꯦ꯫ ꯁꯤꯡꯊꯥꯅꯗꯣꯏꯁꯦ ꯑꯗꯨ ꯈꯛꯇꯅꯤ꯫ ꯅꯪꯒꯤ ꯍꯧꯖꯤꯛ ꯅꯪꯒꯤ ꯕꯕꯥꯅ ꯀꯥꯔ ꯑꯇꯥꯡꯕꯗ ꯂꯥꯛꯄ, ꯅꯪꯒꯤ ꯕꯕꯥꯅ ꯊꯕꯛ ꯑꯆꯧꯕꯗ ꯇꯧꯕ, ꯑꯗꯩ ꯃꯥꯏ ꯕꯕꯥꯅ ꯑꯣꯇꯣꯗ ꯂꯥꯛꯄ, ꯑꯗꯨ ꯅꯠꯇꯦ ꯌꯦꯡꯅꯗꯣꯏꯁꯤꯗꯤ, ꯇꯨꯡꯒꯤ ꯄꯨꯟꯁꯤꯗꯣ꯫ ꯃꯥꯅꯦ꯫ ꯑꯗꯨꯗ ꯑꯩꯈꯣꯏꯒꯤ ꯃꯥꯒꯤ ꯃꯇꯤꯛ ꯆꯥꯕ ꯑꯃ ꯑꯣꯏꯈꯤꯕ ꯃꯤꯗꯨꯅ ꯁꯨꯃꯥꯏꯅ ꯃꯃꯥꯏ ꯊꯥꯡꯒꯠꯂ ꯆꯠꯇꯣꯏꯕ꯫ ꯆꯥꯈꯤꯗꯕ ꯃꯤꯗꯨꯅ ꯁꯨꯃꯥꯏꯅ ꯅꯣꯟꯊꯔ ꯆꯠꯇꯣꯏꯕ, ꯊꯦꯡꯅꯕꯗ ꯂꯣꯠꯇꯣꯏꯕ꯫ ꯃꯥꯅꯦ꯫ ꯑꯗꯨꯅ ꯑꯗꯨꯅꯤ ꯑꯩꯈꯣꯏꯅ ꯍꯥꯟꯅ ꯍꯣꯠꯅꯒꯗꯕꯁꯦꯅ꯫ ꯑꯗꯨꯒꯨꯝꯕ ꯀꯩꯅꯣ ꯌꯥꯔꯣꯏ꯫ ꯑꯗꯩ ꯅꯣꯏ ꯃꯁꯦꯟ ꯈꯠꯅꯕ, ꯑꯗꯩ ꯅꯨꯡꯁꯤꯅꯗꯕ ꯃꯤ ꯑꯅꯤ ꯑꯍꯨꯝ ꯄꯨꯟꯁꯤꯟꯅꯕ, ꯖꯨꯔꯨ ꯃꯨꯔꯨ ꯋꯥꯊꯤ ꯉꯥꯡꯅꯕ, ꯑꯗꯨꯝꯕ ꯌꯥꯝꯅ ꯆꯥꯎꯈꯠꯇꯕ, ꯍꯟꯊꯕ ꯊꯥꯛꯀꯤ ꯀꯩꯅꯣꯗꯣ ꯌꯥꯔꯣꯏꯅ ꯑꯩ ꯌꯥꯝ ꯐꯖꯅ ꯍꯥꯏꯒꯅꯦꯕ꯫ ꯃꯥꯅꯦ꯫ ꯁꯨꯃꯥꯏꯅ ꯇꯣꯄꯤꯛ ꯑꯃꯃꯝ ꯇꯝꯕꯤꯍꯧꯕ, ꯑꯃꯃꯝꯁꯦ, ꯇꯥꯛꯄꯤꯍꯧꯕ ꯍꯥꯏꯁꯤꯅ ꯃꯣꯏꯁꯨ ꯃꯤꯠ ꯅꯥꯀꯣꯡ ꯑꯣꯏꯔꯒ ꯁꯤꯡꯍꯧꯗꯣꯏꯅꯤ꯫ ꯍꯣꯏ, ꯑꯗꯩ ꯕꯦꯕꯥꯔ ꯈ꯭ꯋꯥꯏꯗꯒꯤ ꯋꯥꯠꯂꯤꯁꯦ ꯑꯩꯈꯣꯏꯗ ꯕꯦꯕꯥꯔꯁꯤꯅꯦꯕ꯫ ꯑꯗꯣ ꯕꯦꯕꯥꯔꯁꯦ ꯁꯨꯃꯥꯏꯅ ꯍꯥꯏꯒꯗꯕ, ꯑꯣꯖꯥ ꯑꯝꯗ ꯋꯥ ꯍꯥꯏꯕꯗ, ꯑꯗꯩ ꯅꯃꯥꯟꯅꯕꯤ ꯑꯝꯗ ꯍꯥꯏꯕꯗ ꯁꯨꯃꯥꯏꯅ ꯍꯥꯏꯒꯗꯕ, ꯑꯗꯩꯗꯤ ꯅꯪꯒꯤ ꯁꯤꯁꯇꯔ ꯑꯝꯗ ꯅꯊꯛ ꯊꯣꯡꯕ, ꯀ꯭ꯂꯥꯁ ꯅꯊꯛ ꯊꯣꯡꯕꯒꯤ ꯍꯥꯏ ꯑꯃꯗ, "ꯑꯦ ꯁꯤꯁꯇꯔ, ꯑꯩ ꯁꯤꯁꯦ ꯑꯝꯇ ꯌꯦꯡꯕꯤꯌꯨꯕ, ꯁꯤꯁꯦ ꯑꯝꯇ ꯄꯤꯕꯤꯌꯨꯕꯅ꯫ ꯃꯤꯅꯁꯨ ꯑꯩꯉꯣꯟꯗ ꯊꯤꯅ ꯉꯥꯡꯉꯛꯇꯅꯕ, ꯃꯤꯅ ꯑꯩꯉꯣꯟꯗ ꯊꯤꯅ ꯉꯥꯡꯉꯛꯄ, ꯋꯥꯍꯩ ꯑꯀꯟꯕ ꯉꯥꯡꯉꯛꯄꯁꯦ ꯑꯩ ꯅꯨꯡꯉꯥꯏꯇꯦꯗꯅ꯫ ꯃꯥꯅꯦ꯫ ꯉꯥꯡꯉꯛꯇ꯭ꯔꯤꯉꯩꯗ ꯑꯩꯅ ꯉꯥꯡꯗꯅꯕ ꯍꯥꯟꯅ ꯏꯁꯥꯅ ꯍꯣꯠꯅꯖꯧꯕ꯫ ꯑꯗꯨꯒ ꯃꯤꯁꯦ ꯑꯩꯈꯣꯏꯒꯤ ꯃꯈꯜ ꯌꯥꯝꯃꯦꯕꯀꯣ꯫ ꯑꯩꯈꯣꯏꯒꯤ ꯃꯁꯥꯅꯅꯦ ꯇꯥꯛꯅꯤꯡꯉꯥꯏ ꯂꯩꯇꯕ, ꯃꯁꯥꯅ ꯑꯗꯨꯝ ꯈꯪꯖꯕ ꯃꯤ ꯑꯃ꯫ ꯍꯣꯏ꯫ ꯑꯗꯨꯒ ꯍꯦꯛ ꯍꯥꯏꯗ꯭ꯔꯤꯉꯩ, ꯇꯥꯛꯇ꯭ꯔꯤꯉꯩ ꯌꯥꯗꯕ ꯑꯃ꯫ ꯃꯁꯥꯅ ꯃꯁꯥꯁꯦ ꯁꯦꯝꯗꯣꯛꯆꯕ, ꯃꯤꯅ ꯀꯩ ꯍꯥꯏꯔꯛꯀꯅꯤꯁꯦ ꯈꯪꯖꯕ, ꯌꯥꯝꯅ ꯑꯄꯨ ꯇꯥꯕ, ꯏꯆꯨ ꯇꯥꯕꯁꯤꯃ ꯏꯁꯥꯅ ꯗꯔꯀꯥꯔ ꯑꯣꯏꯌꯦꯕ꯫ ꯑꯩꯅ ꯄꯥꯏꯔꯝꯕ ꯄꯣꯠꯁꯦ ꯀꯗꯥꯏꯗ ꯊꯝꯃꯝꯒꯅꯤ? ꯑꯗꯩ ꯑꯩꯅ ꯑꯆꯥꯄꯣꯠꯁꯦ ꯆꯥꯔꯗꯤ ꯃꯀꯨꯁꯤꯅ ꯀꯗꯥꯏ ꯊꯝꯒꯅꯤ? ꯌꯥꯝ ꯈꯪꯕ ꯃꯤꯅ ꯍꯦꯛ ꯋꯥ ꯉꯥꯡꯗꯅꯕꯁꯦ ꯏꯁꯥꯅ ꯆꯠꯄ ꯑꯃ ꯗꯔꯀꯥꯔ ꯑꯣꯏꯌꯦꯕ꯫ ꯁꯨꯝꯕꯁꯦ ꯑꯩꯅ ꯇꯣꯄꯤꯛ ꯅꯥꯏ ꯅꯥꯏꯅ ꯃꯆꯥ ꯃꯆꯥ ꯄꯤꯅꯤꯡꯉꯦꯕ ꯌꯥꯝꯅꯀꯣ꯫ ꯃꯥꯅꯦ꯫ ꯑꯗꯨꯒ ꯑꯗꯒꯤ ꯑꯃꯨꯛ ꯀꯩꯅꯣꯁꯦ, ꯑꯩꯈꯣꯏꯒꯤ ꯍꯧꯖꯤꯛꯀꯤ ꯆꯅꯨ ꯅꯤꯉꯣꯜ ꯐꯤꯁꯥꯀꯣꯟꯁꯦ, ꯍꯣꯏ꯫ ꯁꯤ ꯍꯣꯝꯁꯤꯒꯤꯁꯨ ꯐꯤꯁꯥꯀꯣꯟꯁꯦ ꯃꯣꯏ ꯍꯧꯖꯤꯛ ꯀꯩꯅꯣ, ꯃꯣꯏ ꯃꯔꯤ ꯁꯨꯔꯦꯀꯣ꯫ ꯑꯗꯣ ꯑꯩꯅ ꯑꯍꯥꯟꯕꯩ ꯂꯥꯡꯉꯤꯁꯦ ꯀꯣꯟ 10 ꯈꯛꯇꯅꯤ꯫ ꯍꯣꯏ꯫ ꯁꯤꯁꯦ ꯂꯣꯏꯔꯒ ꯁꯤꯁꯦ ꯁꯥꯕ ꯐꯖꯅ ꯍꯩꯔꯦ ꯍꯥꯏ ꯀꯥꯟꯗ ꯑꯃꯨꯛ ꯀꯣꯟ 10ꯃꯨꯛ ꯆꯠꯂ ꯁꯨꯃꯥꯏꯅ ꯁꯨꯝ ꯁꯨꯝ ꯇꯧꯔꯛꯀꯗꯕꯅꯦꯕ꯫ Batch by batch. ꯑꯗ ꯍꯧꯖꯤꯛꯁꯦ ꯊꯨꯅ ꯂꯥꯛꯁꯟꯕꯤꯔꯣ꯫ ꯃꯌꯥꯝ ꯑꯃꯗꯤ ꯐꯣꯟ ꯇꯧꯔꯛꯑꯒ ꯏꯪꯉꯤ, ꯈꯔ ꯂꯩꯔ ꯂꯥꯛꯀꯦ, ꯑꯗꯩ ꯐꯤ ꯍꯧꯕꯗꯣ ꯑꯝꯇ ꯂꯣꯏꯁꯜꯂꯝꯈꯤꯒꯦꯅ ꯇꯧꯅꯩ꯫ ꯑꯗꯣ ꯑꯍꯥꯟꯕ 10 ꯍꯦꯛ ꯁꯨꯕꯗ ꯃꯇꯝ ꯈꯔ ꯂꯦꯞꯈꯤꯗꯣꯏꯅꯦꯕ꯫ ꯍꯣꯏ, ꯍꯣꯏ꯫ ꯑꯗꯨꯅ ꯊꯨꯅ ꯂꯥꯛꯁꯜꯂꯤꯡꯈꯩ, ꯃꯥꯅ ꯍꯥꯟꯅ ꯍꯥꯏꯔꯛꯈ꯭ꯔꯦꯅ ꯀꯟꯕꯒꯤ ꯀꯩꯅꯣ ꯂꯩꯇꯦ ꯁꯤꯗꯗꯤ, ꯑꯔꯥꯛ ꯑꯔꯥꯛꯄ ꯃꯤꯗꯨꯅ ꯁꯥꯖꯈꯤꯗꯣꯏꯅꯦ꯫ ꯍꯣꯏ, first come, first serve ꯑꯣꯏꯕꯗꯣ꯫ ꯑꯗ ꯁꯤꯗꯩꯗ ꯑꯩꯅꯅꯦ ꯑꯃꯈꯛ ꯊꯦꯡꯅꯔꯦꯕ, ꯑꯩꯈꯣꯏ ꯆꯅꯨ ꯅꯤꯉꯣꯜ ꯐꯤꯁꯥꯀꯣꯟꯁꯤꯗ ꯃꯁꯥꯅꯅꯦ ꯌꯥꯝ ꯀꯨꯏꯅ ꯂꯩꯔꯒ ꯑꯩꯗꯤ ꯐꯤꯁꯦ ꯁꯥꯔꯒ ꯏꯔꯟꯅꯥꯏ ꯇꯥꯜꯂꯒ ꯑꯩꯗꯤ ꯁꯨꯃꯥꯏꯅ ꯇꯧꯔꯒꯦꯅ ꯂꯥꯛꯄ ꯑꯃ, ꯑꯗꯩ ꯑꯃꯅꯅꯦ ꯑꯉꯥꯡꯁꯦ ꯌꯥꯝ ꯇꯟꯕ, ꯇꯨꯝꯗꯅꯗ ꯂꯩꯕ, ꯐꯣꯟ ꯌꯦꯡꯗꯅꯗ ꯂꯩꯕ, ꯀꯩꯅꯣꯝ ꯊꯧꯗꯥꯕ ꯌꯥꯗꯕ, ꯀꯩꯅꯣꯝ ꯇꯧ ꯍꯥꯏꯕ ꯌꯥꯗꯕꯗꯒꯤ ꯃꯃꯥ ꯃꯄꯥꯅꯅꯦ ꯁꯦꯝꯗꯣꯛꯀꯦ, ꯑꯩꯒꯤ ꯏꯅꯥꯛꯇ ꯂꯩꯔꯒ ꯁꯦꯝꯗꯣꯛꯀꯦ, ꯑꯉꯥꯡꯁꯦ ꯃꯌꯥꯝꯗꯣ ꯂꯣꯏꯅꯔꯒ ꯃꯥꯁꯨ ꯃꯔꯤꯡ ꯈꯔ ꯂꯩꯅꯕꯅ ꯊꯥꯗꯣꯔꯛꯄ ꯑꯃ꯫ ꯁꯤꯒꯤ ꯑꯅꯤꯁꯤꯅꯦꯕ ꯍꯧꯖꯤꯛ ꯑꯩꯅ ꯊꯦꯡꯅꯔꯛꯇꯣꯏꯁꯦ꯫ ꯍꯣꯏ, ꯍꯣꯏ꯫ ꯑꯗꯨꯅ ꯁꯤꯗꯩꯗ ꯑꯩꯅ ꯇꯧꯔꯛꯇꯣꯏꯁꯤ, ꯑꯩꯈꯣꯏ ꯂꯪꯆꯥꯛ ꯆꯥꯛꯑꯦ, ꯏꯌꯥꯔꯄꯤꯁ ꯊꯤꯜꯂ ꯑꯗꯨꯝ ꯆꯥꯛꯄ, ꯐꯣꯟꯁꯦ ꯊꯥꯗꯕ, ꯑꯗꯩ ꯃꯣꯏꯗꯤ ꯂꯩꯁꯥꯕꯤꯅꯤꯅ ꯅꯨꯡꯁꯤꯅꯕ ꯅꯨꯄꯥ ꯂꯩꯔꯦ꯫ ꯑꯗꯩ ꯅꯨꯡꯁꯤꯅꯕ ꯅꯨꯄꯥꯁꯦ ꯃꯐꯝ ꯃꯇꯝ ꯆꯥꯗꯅ ꯃꯌꯥꯝ ꯂꯩꯔꯤꯉꯩꯗꯁꯨ ꯐꯣꯟꯁꯦ ꯊꯥꯅꯗꯕ, ꯃꯈꯟ ꯃꯈꯟꯁꯦ ꯍꯧꯖꯤꯛ ꯑꯩꯉꯣꯟꯗ ꯊꯦꯡꯅꯩꯅꯦꯕꯀꯣ꯫ ꯍꯣꯏ, ꯍꯣꯏ꯫ ꯑꯗꯣ ꯁꯤꯁꯤꯒꯤ ꯑꯩꯅ ꯌꯥꯝ ꯏꯁꯇ꯭ꯔꯤꯛ ꯑꯣꯏꯕ, ꯑꯩꯈꯣꯏꯒꯤ ꯁꯦꯡꯅ ꯍꯥꯏꯔꯀꯥꯟꯗꯗꯤ ꯅꯨꯄꯥꯗꯧꯅ ꯂꯩꯔꯕ, ꯅꯨꯄꯥꯒꯤ ꯁꯛꯂꯣꯟꯗ ꯂꯩꯔꯕꯀꯣ, ꯑꯩꯈꯣꯏ ꯇꯣꯝꯕꯣꯏ ꯍꯥꯏꯒꯗ꯭ꯔꯥ, ꯅꯨꯄꯥ ꯁꯥꯕ ꯍꯥꯏꯒꯗ꯭ꯔꯥ, ꯍꯣꯏ, ꯍꯣꯏ꯫ ꯏꯆꯦ ꯑꯝꯇꯪ ꯑꯩꯁꯦ ꯄꯥꯝꯖꯩꯌꯦꯕ꯫ ꯍꯥꯏꯗꯤ ꯌꯥꯝ, ꯃꯥꯅ, ꯑꯩꯗꯤ ꯁꯣꯝꯗ ꯕꯣꯔꯗꯤꯡ ꯌꯦꯡꯁꯤꯜꯂꯤꯉꯩꯗ ꯑꯥꯗ ꯃꯣꯏꯒꯗꯤ ꯂꯣꯏꯅꯕꯁꯦ ꯀꯌꯥ ꯁꯪꯉꯔꯣꯏꯕ꯫ ꯑꯗ ꯃꯣꯏꯁꯤꯗꯤ ꯑꯩꯈꯣꯏ ꯍꯧꯖꯤꯛꯇꯒꯤ ꯍꯧꯒꯠꯀꯗꯕꯅꯤ, ꯄꯨꯡ ꯑꯗꯨꯛꯇꯩ ꯐꯤ ꯁꯥ ꯍꯧꯒꯗꯕꯅꯤ, ꯑꯗꯨꯛꯇ ꯂꯣꯏꯒꯗꯕꯅꯤꯅ ꯌꯦꯡꯁꯤꯟꯕ, ꯑꯗꯩ ꯃꯄꯥꯟ ꯊꯣꯛꯄ ꯌꯥꯔꯣꯏ, ꯀ꯭ꯋꯥ ꯆꯥꯕ, ꯇꯂꯞ ꯆꯥꯕ ꯌꯥꯔꯣꯏ, ꯑꯗꯩꯗꯤ ꯅꯨꯡꯗꯥꯡꯗ ꯃꯄꯥꯟ ꯊꯣꯛꯄ ꯌꯥꯔꯣꯏ, ꯑꯗꯒꯤ ꯁꯤꯗ ꯅꯨꯡꯁꯤꯅꯕ ꯅꯨꯄꯥ ꯂꯥꯛꯑꯒ ꯎꯅꯕ ꯌꯥꯔꯣꯏ, ꯑꯗꯩ ꯐꯣꯟ, ꯐꯤ ꯁꯥꯔꯤꯉꯩꯗ ꯐꯣꯟ ꯄꯥꯏꯕ ꯌꯥꯔꯣꯏ, ꯅꯪ ꯅꯪꯒꯤ ꯕꯦꯗꯔꯨꯝꯗ ꯇꯨꯝꯐꯝꯗ ꯊꯝꯃꯝꯒꯗꯕ, ꯑꯗꯩ ꯅꯪ ꯅꯪꯒꯤ ꯋꯥꯔꯤ ꯁꯥꯟꯅꯒꯦ ꯍꯥꯏꯕꯁꯦ ꯉꯥꯏꯍꯥꯛ ꯉꯥꯏꯍꯥꯛ ꯍꯣꯔꯦꯟ ꯁꯥꯟꯅꯔ ꯃꯌꯥꯝꯗ ꯗꯤꯁꯇꯔꯕ ꯇꯧꯗꯕ ꯀꯥꯏꯅ ꯌꯥꯝꯅ ꯔꯨꯜ ꯑꯃ ꯇꯧꯗ꯭ꯔꯒꯗꯤ, ꯌꯥꯝ ꯁ꯭ꯇ꯭ꯔꯤꯛ ꯑꯣꯏꯗ꯭ꯔꯒꯗꯤ, ꯍꯣꯏ, ꯍꯣꯏ꯫ ꯃꯣꯏꯁꯤꯁꯨ, ꯃꯣꯏꯗꯤ ꯂꯩꯁꯥꯕꯤ ꯃꯆꯥ ꯏꯟꯈꯠꯂꯛꯄ ꯑꯉꯥꯡ ꯉꯥꯛꯇꯅꯦꯕ꯫ ꯆꯦꯛꯁꯤꯜꯍꯧꯗ꯭ꯔꯒꯗꯤ, ꯍꯣꯏ, ꯃꯥꯅꯦ꯫ ꯑꯗꯩꯗꯤ ꯒ꯭ꯌꯥꯟ ꯇꯥꯕꯗꯤ ꯑꯃꯅꯤꯈꯛ ꯑꯣꯏꯗꯣꯏꯅꯤ, ꯏꯔꯥꯡ ꯂꯥꯡꯕꯅ ꯑꯌꯥꯝꯕꯅꯦꯕ꯫ ꯍꯣꯏ, ꯑꯗꯨꯅ ꯍꯣꯏ꯫ ꯁꯤꯒꯤꯁꯨ ꯌꯥꯝ ꯆꯦꯛꯁꯤꯟꯕ ꯑꯃ ꯗꯔꯀꯥꯔ ꯑꯣꯏꯌꯦꯕ꯫ ꯑꯩꯅ ꯁꯣꯝꯗ ꯕꯣꯔꯗꯤꯡ ꯌꯦꯡꯁꯤꯟ ꯌꯦꯡꯁꯤꯟꯅ ꯚꯤꯗꯤꯑꯣ ꯀꯣꯂꯤꯡ ꯇꯧꯔꯒ ꯅꯣꯏ ꯍꯧꯖꯤꯛ ꯐꯤ ꯁꯥ ꯍꯧꯔꯕ? ꯃꯊꯪ ꯃꯊꯪ ꯎꯠꯂꯛꯎ ꯍꯥꯏꯔ ꯃꯣꯏ ꯀꯦꯞꯇꯦꯟ ꯈꯥꯏꯗꯣꯏꯅꯤ ꯊꯥ ꯊꯥꯒꯤ꯫ ꯑꯗꯨꯒ ꯑꯗ ꯃꯣꯏ ꯇꯨꯝꯅꯤꯡꯕ ꯃꯇꯝꯗ ꯄꯨꯡ 9, 10ꯗ ꯍꯧꯒꯠꯄꯤ, ꯇꯨꯝꯅꯤꯡ ꯃꯇꯝꯐꯥꯎ ꯇꯨꯝꯕꯤ, ꯐꯣꯟ ꯋꯥꯔꯤ ꯁꯥ ꯂꯩꯕꯤ, ꯑꯗꯩ ꯐꯤꯗꯨꯅ ꯉꯥꯏꯍꯥꯛ ꯍꯦꯛ ꯀꯥꯈꯠꯂ ꯇꯧꯕꯤ, ꯑꯗꯨꯗꯤ ꯀꯥꯟꯅꯗꯦ꯫ ꯅꯤꯌꯣꯝ ꯌꯥꯎꯗꯕꯗꯣ꯫ ꯅꯤꯌꯣꯝ ꯌꯥꯎꯗꯕꯗꯤ ꯀꯥꯟꯅꯗꯦ꯫ ꯑꯗꯩ ꯀ꯭ꯋꯥ ꯆꯥꯁꯜꯂꯕ, ꯇꯂꯞ ꯆꯥꯁꯜꯂꯕ ꯑꯗꯨꯗꯤ ꯀꯥꯟꯅꯗꯦꯕ꯫ ꯑꯗꯩ ꯑꯩꯈꯣꯏꯗ ꯍꯥꯏꯗꯅ ꯃꯣꯏ ꯆꯠꯅꯤꯡꯕ ꯆꯠꯄ, ꯀꯣꯏꯅꯤꯡꯕ ꯀꯣꯏꯕ ꯌꯥꯕ ꯅꯠꯇꯦꯕ꯫ ꯃꯥꯅꯦ꯫ ꯑꯗꯨꯗꯨꯅ ꯁꯤ ꯀꯩꯅꯣ ꯔꯨꯜ ꯑꯃ ꯅꯥꯏꯅ ꯐꯖꯅ ꯃꯣꯏꯁꯤ ꯁꯦꯝꯗꯣꯛꯀꯦꯅ ꯑꯃꯈꯛꯅꯦ꯫ ꯑꯗꯣ ꯑꯩꯈꯣꯏꯗꯤ ꯑꯩꯈꯣꯏꯒꯤ ꯏꯁꯥꯒꯤ ꯏꯔꯤꯟꯁꯦ ꯃꯤꯅꯁꯨ ꯇꯥꯛꯄꯤꯔꯛꯇ꯭ꯔꯦ, ꯏꯁꯥꯅ ꯑꯗꯨꯝ ꯄꯪꯍꯣꯠꯇ ꯍꯣꯠꯅꯖꯕ꯫ ꯑꯗꯨꯅ ꯑꯩꯗꯤ ꯏꯁꯥꯅ ꯃꯁꯥ ꯁꯦꯝꯖꯕ, ꯃꯁꯥꯒꯤ ꯑꯣꯏꯅ ꯂꯩꯖꯕ, ꯃꯤꯅ ꯍꯥꯏꯅꯗꯕ ꯇꯥꯛꯅꯗꯕꯁꯦ ꯑꯩꯒꯤ ꯑꯣꯏꯅ ꯄꯥꯝꯖꯩꯌꯦꯕ꯫ ꯑꯩꯈꯣꯏꯗꯤ ꯑꯗꯨꯃꯥꯏꯅ ꯑꯣꯏꯔꯛꯈꯤꯕꯅꯤꯅ꯫ ꯍꯣꯏ, ꯑꯗꯨꯗ ꯍꯣꯏ꯫ ꯑꯗꯨ ꯁꯨꯡꯅꯠ ꯅꯠꯇꯕ ꯈꯔ ꯌꯥꯎꯕꯁꯦ ꯑꯩꯉꯣꯟꯗ ꯁꯤꯁꯤ ꯌꯥꯝ ꯋꯥꯏꯑꯦꯕ꯫ ꯅꯨꯡꯉꯥꯏꯖꯗꯕ, ꯍꯣꯏ꯫ ꯃꯁꯥꯅ, ꯃꯤꯁꯦ ꯃꯁꯥꯅ ꯒ꯭ꯌꯥꯟ ꯇꯥꯕ ꯄꯥꯝꯃꯦ, ꯋꯥ ꯂꯣꯏꯔꯦ꯫ ꯃꯤꯅ ꯋꯥ ꯉꯥꯡꯅꯍꯟꯗꯕ ꯁꯤ ꯃꯥꯅꯦ, ꯃꯥꯅꯦ꯫ ꯄꯥꯝꯃꯦꯕ ꯑꯩꯒꯤ ꯑꯣꯏꯅꯗꯤ꯫ ꯈꯤꯇꯪ ꯏꯀꯥꯏꯕ, ꯑꯀꯤꯕ ꯍꯣꯏ꯫ ꯐꯥꯎꯕ꯫ ꯁꯨꯝ ꯍꯥꯏꯔ ꯍꯥꯏꯔꯒ ꯉꯥꯡꯉ ꯉꯥꯡꯉ ꯁꯨꯝ ꯇꯧꯕꯗꯨꯗꯤ ꯉꯝꯕ ꯅꯠꯇꯦꯕ꯫ ꯃꯥꯅꯦ꯫ ꯑꯗꯨꯗꯤ, ꯑꯗꯨꯅ ꯁꯨꯃꯥꯏꯅ ꯆꯅꯨ ꯅꯤꯉꯣꯜ ꯐꯤꯁꯥꯀꯣꯟꯁꯤꯗꯁꯨ ꯌꯥꯝꯅ ꯃꯤꯠꯌꯦꯡ ꯆꯪꯕ ꯗꯔꯀꯥꯔ ꯑꯣꯏꯌꯦꯕ꯫ ꯃꯣꯏꯁꯦ ꯂꯣꯏꯅꯃꯛ ꯒ꯭ꯌꯥꯟ ꯇꯥꯔꯦꯅ ꯂꯥꯛꯄ ꯑꯉꯥꯡ ꯅꯠꯇꯦꯕ, ꯏꯟꯈꯠꯂꯛꯄ ꯍꯣꯏ, ꯍꯣꯏ꯫ ꯉꯥꯛꯇꯅꯦꯕꯀꯣ꯫ ꯃꯥꯅꯦ, ꯃꯥꯅꯦ꯫ ꯂꯩꯁꯥꯕꯤ ꯌꯥꯝ ꯁꯦꯅꯤꯌꯔ ꯑꯣꯏꯕꯁꯨ ꯅꯠꯇꯦꯕ, ꯌꯥꯝ ꯆꯨꯝꯅ ꯄꯨꯕꯤꯕ ꯑꯃꯈꯛ ꯆꯪꯉꯦꯕꯀꯣ ꯃꯥꯅꯦ꯫ ꯃꯣꯏꯁꯦ꯫ ꯑꯗꯨꯃꯥꯏꯅ ꯂꯩ ꯃꯈꯟ ꯃꯈꯟꯁꯦ, ꯊꯧꯗꯣꯛ ꯃꯌꯥꯝꯁꯦ꯫ ꯑꯗꯩ ꯍꯣꯏ, ꯍꯣꯏ꯫ ꯀꯩꯅꯣꯁꯤ ꯑꯩꯈꯣꯏꯒꯤ ꯍꯣꯝꯒꯤ ꯃꯇꯦꯡ ꯄꯥꯡꯕꯁꯤꯁꯨ ꯂꯣꯏꯗꯦꯀꯣ, ꯑꯗꯨꯝ ꯄꯥꯡꯅꯔꯤ ꯃꯌꯥꯝꯁꯦ꯫ ꯑꯗꯨꯒ ꯃꯥꯅꯤ, ꯑꯩꯈꯣꯏꯒꯤ ꯃꯌꯥꯝꯒꯤ ꯊꯧꯅꯥꯁꯤꯁꯨ ꯑꯗꯨꯛꯀꯤ ꯃꯇꯤꯛꯀꯣ ꯁꯥꯐꯨ ꯑꯃꯅꯤ꯫ ꯏꯅꯥꯎ ꯔꯣꯃꯤꯌꯥꯀꯣ, ꯃꯟꯇ꯭ꯔꯤꯄꯨꯈ꯭ꯔꯤꯗꯒꯤ ꯏꯕꯦꯝꯃꯁꯦ, ꯏꯅꯥꯎꯁꯦ ꯃꯨꯁꯂꯤꯝꯅꯤ꯫ ꯃꯥꯅ ꯂꯨꯄꯥ 2000ꯈꯛꯁꯨ ꯃꯇꯦꯡ ꯄꯥꯡꯕꯤꯔꯝꯃꯤ꯫ ꯍꯣꯏ, ꯍꯣꯏ꯫ ꯑꯗꯒꯤꯗꯤ ꯃꯥꯁꯦ ꯃꯆꯥꯅꯨꯄꯤꯁꯦ ꯕꯣꯔꯗꯤꯡꯗ ꯊꯝꯕꯒꯤ ꯇꯥꯟꯅꯕ ꯂꯥꯛꯄꯅꯤ, ꯌꯥꯝ ꯃꯥꯅ ꯄꯥꯝꯖꯕ꯫ ꯕꯣꯔꯗꯤꯡꯗ ꯑꯩꯒ ꯊꯝꯕ, ꯑꯩꯒ ꯂꯩꯃꯤꯟꯅꯕꯁꯦ, ꯑꯉꯥꯡꯗꯨꯗꯤ ꯃꯣꯏꯗꯤ ꯊꯣꯏꯗꯣꯛꯅ ꯅꯨꯡꯉꯥꯏꯕ ꯏꯃꯨꯡ ꯑꯣꯏꯕꯩ ꯀꯦꯅ ꯃꯣꯏ ꯀꯥꯔꯗ ꯗ꯭ꯔꯥꯏꯚꯔꯅ ꯁ꯭ꯀꯨꯜ ꯊꯤꯟꯗꯅ ꯈꯣꯠꯇꯅ ꯁꯨꯝ ꯇꯧꯈꯤꯕꯩ ꯌꯥꯝ ꯀꯦꯔꯒ, ꯃꯤꯁꯨ ꯂꯣꯏꯅ ꯍꯩꯇꯕ, ꯊꯕꯛ ꯑꯃ ꯇꯧꯕꯁꯨ ꯍꯩꯇꯕ, ꯃꯁꯥꯒꯤ ꯆꯥꯛ ꯆꯥꯖꯕꯐꯥꯎ ꯍꯩꯇꯕ, ꯁ꯭ꯀꯨꯜ ꯌꯨꯅꯤꯐꯣꯔꯝ ꯁꯨꯕꯐꯥꯎ ꯍꯩꯇ꯭ꯔꯕ꯫ ꯀ꯭ꯂꯥꯁ 7, 8 ꯀꯥꯔꯕꯁꯦ꯫ ꯑꯗꯨꯅ ꯈꯤꯇꯪ ꯁꯤꯡꯅꯕꯅ ꯃꯥꯗꯤ ꯌꯥꯝ ꯊꯝꯅꯤꯡꯕ, ꯑꯉꯥꯡꯗꯨꯅꯗꯤ ꯕꯣꯔꯗꯤꯡꯒꯁꯦ ꯂꯩꯅꯤꯡꯗꯕꯀꯣ꯫ ꯍꯣꯏ, ꯍꯣꯏ꯫ ꯑꯗꯨꯒꯤ ꯇꯥꯟꯅꯕ ꯂꯥꯛꯄꯗ ꯏꯅꯥꯎꯁꯤꯅ ꯀꯦꯊꯣꯛꯑꯒ ꯂꯩꯕꯗꯣ꯫ ꯑꯗꯣ ꯑꯗꯨꯝꯕ ꯑꯉꯥꯡ ꯌꯥꯝ ꯂꯩ꯫ ꯑꯗꯨꯗꯣ ꯃꯥꯅꯦ, ꯀꯦꯊꯣꯛꯄꯁꯤꯅ ꯃꯇꯥꯡ ꯆꯥꯗ꯭ꯔꯒꯗꯤ ꯃꯥꯡꯕ ꯑꯣꯏꯗꯅꯀꯣ꯫ ꯌꯥꯗꯦ, ꯌꯥꯗꯦ꯫ ꯑꯗꯨꯒꯤ ꯑꯉꯥꯡꯗꯣ ꯐꯅ ꯃꯥꯅ ꯂꯥꯏꯔꯤꯛ ꯍꯩꯔꯁꯨꯅꯦ, ꯑꯗꯨꯃꯥꯏꯅ ꯀꯦꯔꯤꯉꯩ, ꯇꯜꯂꯤꯉꯩ, ꯃꯔꯤꯟ ꯌꯥꯎꯗ꯭ꯔꯤꯉꯩ, ꯆꯟꯅꯐꯝ ꯈꯪꯗꯕꯗꯣ, ꯍꯣꯏ꯫ ꯑꯆꯧꯕ ꯊꯕꯛ ꯑꯃ ꯑꯩꯅ ꯇꯥꯔꯒꯦꯠ ꯇꯧꯔꯛꯄ ꯃꯇꯝꯗ, ꯏꯁꯥꯁꯤꯅ ꯆꯦꯂꯦꯟꯖ ꯇꯧꯔꯒ ꯃꯥꯌꯣꯛꯅꯔ ꯊꯦꯡꯅꯔꯛꯄ ꯃꯇꯝꯗ ꯑꯗꯨꯗꯣ ꯑꯗꯨꯝ ꯂꯩꯍꯧꯗꯣꯏꯅꯦꯕ꯫ ꯃꯥꯅꯦ, ꯃꯥꯅꯦ꯫ Will ꯁꯣꯠꯊꯗꯅ, ꯇꯟꯊꯗꯅ, ꯃꯁꯥꯗꯣ ꯏꯁꯣꯟ ꯁꯣꯟꯊꯗꯅ, ꯁꯤꯒꯤ ꯃꯤꯒꯤ ꯊꯕꯛ ꯑꯆꯧꯕ ꯑꯃ ꯇꯧꯔꯛꯀꯦ ꯍꯥꯏꯕꯁꯤ, ꯑꯦꯟꯇ꯭ꯔꯥꯟꯁ ꯑꯆꯧꯕ ꯑꯃ ꯊꯥꯔꯛꯀꯦ ꯍꯥꯏꯕꯁꯤꯗꯤ ꯀꯥꯏꯗꯩꯅꯣ? ꯇꯨꯝꯕ ꯆꯥꯕ ꯈꯪꯒꯗꯕ ꯅꯠꯇꯦ꯫ ꯃꯥꯅꯦ, ꯃꯥꯅꯦ꯫ ꯑꯗꯨꯒꯤ ꯎꯏꯟꯁꯦ ꯂꯩꯍꯜꯂꯛꯄ ꯗꯔꯀꯥꯔ ꯑꯣꯏꯌꯦꯕ꯫ ꯃꯥꯅꯦ꯫ ꯑꯗꯩ ꯑꯃꯨꯛ ꯃꯤ ꯃꯌꯥꯝ ꯂꯣꯏꯅꯕ ꯍꯥꯏꯁꯦ, ꯇꯣꯉꯥꯟ ꯇꯣꯉꯥꯟꯕ ꯃꯤ ꯂꯣꯏꯅꯔꯛꯄ ꯍꯥꯏꯁꯦ ꯌꯥꯝ ꯁꯤꯡꯕ ꯍꯦꯟꯒꯠꯇꯣꯏꯅꯦꯕ ꯃꯉꯣꯟꯗ꯫ ꯃꯥꯅꯦ, ꯃꯥꯅꯦ꯫ ꯑꯗꯨꯃꯥꯏꯅ ꯑꯗꯨꯝ ꯃꯥꯅ, "ꯑꯦ, ꯏꯆꯦꯒꯤ ꯅꯥꯛꯇ ꯂꯥꯛꯄꯁꯦ ꯑꯩ ꯇꯥꯡꯅ ꯍꯦꯛꯇ ꯂꯥꯛꯄ ꯐꯪꯒꯅꯤ ꯍꯥꯏꯕ ꯊꯥꯖꯗꯦ, ꯉꯝꯗꯦ, ꯑꯗꯨ ꯂꯥꯛꯏꯉꯩꯗꯅ" ꯃꯥꯁꯨ ꯃꯇꯦꯡ ꯄꯥꯡꯕꯤꯔꯝꯃꯦ꯫ ꯑꯗꯣ ꯃꯨꯁꯂꯤꯝ ꯍꯥꯏꯕ ꯂꯩꯇꯦ, ꯃꯩꯇꯩ ꯍꯥꯏꯕ ꯂꯩꯇꯦ, ꯆꯤꯡꯃꯤ ꯍꯥꯏꯕ ꯂꯩꯇꯦ, ꯆꯞ ꯃꯥꯟꯅꯩ꯫ ꯃꯥꯅꯦ, ꯃꯥꯅꯦ꯫ ꯃꯤꯑꯣꯏꯕ ꯉꯥꯛꯇꯅꯤ, ꯃꯅꯤꯄꯨꯔ ꯃꯆꯥ ꯉꯥꯛꯇꯅꯤ, ꯅꯠꯇ꯭ꯔꯥ? ꯍꯣꯏ꯫ ꯑꯗꯒꯤꯗꯤ ꯑꯩꯈꯣꯏꯒꯤ ꯅꯥꯃꯩꯔꯥꯛꯄꯝ ꯅꯤꯉꯣꯜ ꯕꯤꯗ꯭ꯌꯥꯄꯇꯤꯀꯣ, ꯑꯗꯨꯒ ꯔꯥꯖꯨ, ꯃꯥꯒꯤ ꯏꯕꯨꯡꯉꯣꯗꯨꯅ ꯀꯌꯥꯟ ꯄꯥꯏꯕꯝ ꯔꯥꯖꯨ꯫ ꯃꯥꯁꯦ ꯁꯥꯒꯩꯁꯦ ꯀꯌꯥꯟ ꯄꯥꯏꯕꯝꯁꯦ ꯈꯔ ꯇꯥꯡꯉꯦ꯫ ꯃꯥꯅꯦ, ꯃꯥꯅꯦ꯫ ꯑꯗ ꯏꯅꯥꯎꯁꯤꯅꯁꯨ ꯄꯥꯠꯁꯣꯏꯗꯒꯤꯀꯣ, ꯃꯥꯁꯨ 1000 ꯄꯥꯡꯕꯤꯔꯛꯑꯦ꯫ ꯑꯗꯩ ꯑꯃꯨꯛꯁꯨ ꯆꯣꯡꯊꯥꯝ ꯑꯁꯥꯂꯇꯥ ꯌꯥꯏꯔꯤꯄꯣꯛ ꯕꯤꯁꯅꯨ ꯅꯍꯥꯗꯒꯤꯀꯣ, ꯆꯣꯡꯊꯥꯝ ꯂꯩꯔꯛꯇꯒꯤ ꯏꯅꯥꯎꯁꯤꯅꯁꯨ ꯂꯨꯄꯥ 1000 ꯄꯥꯡꯕꯤꯔꯛꯑꯦ꯫ ꯍꯣꯏ, ꯍꯣꯏ꯫ ꯑꯗꯩꯗꯤ ꯅꯤꯡꯊꯧꯖꯝ ꯁꯇꯤꯁ ꯁꯨꯅꯤꯕꯂꯥ, ꯃꯥꯏ ꯂꯣꯏꯅꯕꯤꯅꯀꯣ꯫ ꯍꯣꯏ꯫ ꯑꯗꯣ ꯀꯩꯔꯥꯎꯕꯤ 10 ꯃꯈꯥ ꯂꯩꯀꯥꯏꯁꯤꯅꯁꯨ 1000 ꯄꯥꯡꯕꯤꯔꯛꯑꯦ꯫ ꯃꯣꯏꯁꯦ ꯑꯉꯥꯡ ꯕꯣꯔꯗꯤꯡꯒꯤ ꯊꯝꯕꯒꯤ ꯂꯥꯛꯄꯅꯦ꯫ ꯍꯣꯏ, ꯍꯣꯏ꯫ ꯑꯗꯨ ꯐꯣꯝ ꯃꯦꯜꯂꯒ ꯊꯥꯖꯤꯜꯂꯝꯃꯦ ꯃꯣꯏꯒꯤꯗꯤ, ꯑꯗꯨ ꯃꯥ 1000ꯁꯨ ꯄꯥꯡꯕꯤꯔꯝꯃꯦ꯫ ꯑꯗꯒꯤꯗꯤ ꯑꯃꯅ ꯑꯩꯈꯣꯏꯒꯤ ꯕꯦꯕꯤ ꯇꯣꯡꯕ꯭ꯔꯝ ꯑꯅ, ꯑꯩꯈꯣꯏꯒꯤ ꯕꯦꯕꯤ ꯇꯨꯛ ꯇꯨꯛ ꯇꯦꯗꯤꯅ ꯂꯝꯐꯦꯜꯗ ꯐꯝꯕ ꯇꯦꯗꯤ ꯕꯤꯌꯥꯔ ꯑꯃꯗꯤ ꯁꯥꯟꯅꯄꯣꯠ ꯌꯣꯟꯕ, ꯍꯣꯏ, ꯍꯣꯏ꯫ ꯑꯗꯨꯒꯤ ꯗꯨꯀꯥꯟꯅꯦ꯫ ꯑꯩꯈꯣꯏꯒꯤ ꯏꯆꯥꯅꯨꯄꯤꯁꯦ ꯂꯩꯁꯥꯕꯤ ꯃꯆꯥꯅꯤꯀꯣ, ꯃꯁꯛꯁꯨ ꯌꯥꯝ ꯐꯖꯩ꯫ ꯑꯩꯅ FBꯗꯁꯨ ꯍꯥꯞꯀꯠꯄꯅꯦ꯫ ꯍꯣꯏ, ꯍꯣꯏ꯫ ꯑꯗꯣ ꯃꯥꯅ ꯏꯕꯦꯝꯃꯁꯤꯅꯁꯨ ꯃꯥꯏ ꯕꯥꯔꯗꯦ ꯅꯨꯃꯤꯠꯇ ꯀꯦꯛ ꯂꯩꯔꯒ ꯃꯥꯡꯍꯟꯗꯣꯏ ꯁꯔꯨꯛꯄꯨꯗꯤꯅ ꯀꯦꯛ ꯂꯩꯒꯗꯕ ꯄꯩꯁꯥꯗꯣ ꯐꯣꯝ ꯁꯥꯕꯗ ꯍꯥꯞꯀꯦꯅ ꯄꯥꯡꯉꯛꯑꯦꯀꯣ꯫ ꯑꯗꯩ ꯃꯊꯪꯗꯅ ꯐꯥꯟꯖꯧꯕꯝ ꯂꯂꯥ, ꯂꯩꯈꯤꯗ꯭ꯔꯦꯀꯣ ꯄꯥꯕꯨꯡꯁꯦ꯫ ꯍꯣꯏ, ꯍꯣꯏ꯫ ꯑꯟꯗ꯭ꯔꯣ ꯑꯋꯥꯡ ꯂꯩꯀꯥꯏꯗꯒꯤ꯫ ꯑꯗꯨꯒ ꯄꯥꯕꯨꯡꯁꯤꯒꯤ ꯏꯃꯥꯁꯤꯅ ꯐꯥꯟꯖꯧꯕꯝ ꯖꯣꯇꯤꯕꯂꯥ, ꯏꯃꯥꯁꯤꯗꯤ ꯂꯩꯔꯤ꯫ ꯑꯗꯨꯒ ꯃꯣꯏꯒꯤ ꯃꯆꯥ ꯃꯃꯧ ꯘꯔꯤꯗ ꯌꯨꯝ ꯍꯣꯡꯉꯒ ꯂꯩꯕ, ꯑꯩꯈꯣꯏꯒꯤ ꯏꯆꯦꯝꯃ ꯑꯔꯨꯅꯥ, ꯑꯗꯩ ꯏꯕꯨꯡ ꯕ꯭ꯔꯣꯖꯦꯟꯀꯣ꯫ ꯑꯗꯣ ꯃꯣꯏꯁꯤꯅ ꯀꯩꯅꯣ ꯇꯧꯕꯤꯔꯝꯃꯦ, ꯌꯥꯝ ꯆꯥꯎꯅ ꯑꯩꯈꯣꯏꯒꯤ ꯄꯥꯕꯨꯡꯁꯤꯒꯤ, ꯑꯩꯈꯣꯏꯒꯤ ꯏꯆꯦꯝꯃ ꯑꯔꯨꯅꯥꯅ ꯀꯠꯂꯛꯄꯅꯦ, ꯃꯥꯏ ꯃꯀꯨꯕꯣꯛ ꯂꯩꯈꯤꯗꯕ ꯂꯂꯥꯁꯤꯒꯤ ꯃꯤꯡꯗꯀꯣ꯫ ꯑꯩꯈꯣꯏ ꯆꯦꯡ, ꯑꯂꯨ, ꯍꯋꯥꯏ ꯃꯈꯜ ꯃꯌꯥꯝ ꯑꯃ, ꯃꯣꯔꯣꯛꯇꯒꯤ ꯇꯧꯔꯀꯥꯟꯗ ꯏꯆꯦꯃꯁꯤꯅ ꯑꯩꯈꯣꯏ ꯏꯕꯨꯡꯁꯤꯒ ꯂꯥꯛꯑꯀꯥꯟꯗ ꯃꯇꯦꯡ ꯄꯥꯡꯕꯤꯔꯝꯃꯤꯀꯣ꯫ ꯏꯆꯦꯃ ꯑꯔꯨꯅꯥ, ꯑꯩ ꯊꯥꯒꯠꯆꯔꯤꯀꯣ, ꯃꯃꯥꯡꯗꯁꯨ ꯄꯥꯡꯈ꯭ꯔꯕꯅꯦ ꯏꯆꯦꯃꯁꯦ꯫ ꯑꯗꯨꯒ ꯃꯊꯪꯗꯅ ꯀꯩꯅꯣꯒꯤ ꯑꯩꯈꯣꯏꯒꯤꯅꯦ, ꯃꯆꯥꯅꯨꯄꯤꯁꯤꯅ ꯑꯄꯣꯛꯄꯤꯁꯤꯒꯤ ꯐꯤꯔꯣꯏ ꯅꯨꯃꯤꯠ ꯅꯍꯥꯟ ꯗꯦꯠ 4ꯗ ꯃꯇꯦꯡ ꯄꯥꯡꯉꯛꯈꯤꯕꯅꯦꯕ꯫ ꯐꯤꯔꯣꯏ ꯅꯨꯃꯤꯠ ꯍꯥꯏꯕꯁꯦ ꯏꯔꯥꯡ ꯂꯥꯡꯉꯤꯃꯤꯗꯅ꯫ ꯑꯗꯣ ꯃꯥꯅ ꯐꯤꯔꯣꯏ ꯅꯨꯃꯤꯠꯇ ꯀꯥꯏꯊꯣꯛꯑꯒ ꯁꯨꯃꯥꯏꯅ ꯍꯣꯝꯗ ꯐꯣꯟ ꯇꯧꯔꯒ ꯃꯇꯦꯡ ꯄꯥꯡꯉꯛꯄ ꯉꯝꯕꯁꯦ ꯑꯇꯥꯡꯕ ꯀꯩꯅꯣ ꯑꯃꯈꯛꯅꯦꯕ, ꯃꯥꯅ ꯃꯃꯥꯒꯤ ꯅꯨꯡꯁꯤꯕꯗꯣ꯫ ꯑꯗꯩ ꯀꯩꯅꯣ, ꯑꯣꯀ꯭ꯔꯝ ꯑꯣꯡꯕꯤ ꯇꯤꯂꯣꯇꯃꯥ ꯂꯩꯃꯀꯣ, ꯑꯗꯨꯒ 14ꯅꯤ ꯄꯥꯟꯕ ꯄꯣꯏꯅꯨꯒꯤ ꯗꯦꯠ 4ꯁꯤꯗ ꯐꯤꯔꯣꯏꯅꯦꯕ ꯑꯗꯨꯒ ꯑꯣꯏꯈꯤꯕ꯫ ꯑꯗꯨꯒ ꯑꯩꯈꯣꯏ ꯄꯥꯕꯨꯡꯁꯤꯅ ꯂꯩꯔꯤ ꯂꯨꯈꯣꯏꯀꯣ꯫ ꯑꯗꯣ ꯃꯆꯥꯅꯨꯄꯤꯁꯤꯅ ꯄꯨꯁꯄꯥ, ꯅꯣꯡꯃꯥꯏꯊꯦꯝ ꯑꯣꯡꯕꯤꯅꯦ, ꯃꯌꯨꯝ ꯄꯥꯜꯂꯦꯀꯣ꯫ ꯄꯂꯦꯜ ꯕꯤꯖꯣꯏꯄꯨꯔꯗꯒꯤꯅꯤ꯫ ꯏꯕꯦꯝꯃꯁꯤꯅ ꯃꯇꯦꯡ ꯄꯥꯡꯕꯤꯔꯛꯑꯦꯕ ꯃꯃꯥꯒꯤ ꯐꯤꯔꯣꯏ ꯅꯨꯃꯤꯠꯁꯤꯗꯀꯣ꯫ ꯑꯗꯩ ꯑꯃꯅ ꯑꯩꯈꯣꯏ ꯏꯆꯦꯃ ꯇ꯭ꯔꯤꯄꯨꯔꯥꯗ ꯃꯣꯏꯁꯦ ꯍꯧꯖꯤꯛ ꯑꯩꯈꯣꯏ ꯏꯕꯨꯡꯗꯣ ꯊꯕꯛ ꯇꯧꯔ ꯂꯩꯕ ꯕꯦꯡꯀꯤꯀꯣ, ꯑꯗꯨꯒꯤ ꯏꯆꯦꯃꯁꯤꯅ ꯀꯩꯅꯣ ꯅꯤꯉꯣꯜꯅꯦ, ꯁꯒꯣꯜꯕꯟ ꯇꯦꯔꯥ ꯅꯤꯉꯣꯜ, ꯑꯗꯨꯒ ꯅꯝꯕꯣꯜꯗ ꯃꯌꯨꯝ ꯄꯥꯟꯕ ꯏꯆꯦꯃ ꯁꯨꯔꯃꯤꯂꯥꯅꯀꯣ꯫ ꯑꯗꯣ ꯏꯆꯦꯁꯤꯅ ꯍꯥꯟꯅꯁꯨ 3000 ꯄꯥꯡꯕꯤꯈ꯭ꯔꯦ꯫ ꯑꯗꯨꯒ ꯍꯟꯗꯛꯁꯨ ꯑꯃꯨꯛ ꯃꯥꯒꯤ ꯕꯔꯊꯗꯦ ꯅꯨꯃꯤꯠ ꯗꯦꯠ 28 ꯅꯕꯦꯝꯕꯔꯁꯤꯗ 5000 ꯑꯃꯒ ꯃꯇꯦꯡ ꯄꯥꯡꯕꯤꯔꯛꯑꯦꯕ꯫ ꯑꯗꯣ ꯏꯆꯦꯃꯅ ꯑꯗꯨꯅꯦ, ꯐꯧ ꯃꯥꯒꯤ ꯂꯧ ꯑꯃꯈꯛ ꯂꯧꯁꯥꯟ ꯃꯤꯅ ꯎꯍꯜꯂꯒ ꯐꯧꯕꯣꯠ ꯃꯉꯥ ꯀꯥꯔꯛꯄ꯫ ꯑꯗꯣ ꯁꯨꯃꯥꯏꯅ ꯑꯩꯒꯤ ꯏꯆꯦ ꯐꯧ ꯍꯩꯗꯕ ꯑꯃ ꯌꯥꯎꯏ꯫ ꯑꯗꯨꯗ ꯑꯅꯤ ꯄꯤꯔꯒꯦ, ꯑꯗꯨꯒ ꯍꯣꯝꯗ ꯑꯍꯨꯝ ꯑꯃ ꯊꯤꯜꯍꯜꯂꯛꯑꯒꯦꯀꯣꯅ ꯍꯥꯏ ꯏꯆꯦꯃꯗꯨꯅ꯫ ꯑꯗꯣ ꯃꯥꯁꯦ ꯌꯥꯝꯅ ꯀꯩꯅꯣ ꯑꯣꯏꯅ ꯇꯥꯏꯌꯦ, ꯏꯟꯇꯔꯦꯁꯇꯤꯡ ꯂꯩꯅ ꯃꯥꯅ ꯋꯥꯔꯤꯁꯤꯡꯁꯦꯀꯣ꯫ ꯏꯟꯇꯔꯦꯁ ꯂꯩꯅ꯫ ꯑꯗꯨꯒ ꯏꯆꯦꯃꯁꯤꯅ ꯌꯥꯝ ꯐꯖꯕ ꯋꯥꯍꯩ ꯑꯃꯈꯛ ꯍꯥꯏꯔꯛꯑꯦ꯫ ꯁꯨꯃꯥꯏꯅ ꯑꯩꯈꯣꯏꯒꯤ ꯁꯤꯒꯤ ꯑꯣꯠꯄ ꯅꯩꯕ, ꯅꯨꯄꯥꯅ ꯅꯨꯄꯤꯗ ꯐꯨꯕ ꯈꯣꯠꯄ ꯇꯧꯔꯤ ꯃꯌꯥꯝꯁꯦ, ꯊꯤ ꯊꯤ ꯉꯥꯡꯉꯦꯕ ꯁꯤꯁꯦ꯫ ꯑꯩꯈꯣꯏꯒꯤ ꯃꯄꯥ ꯃꯃꯥꯁꯤꯡꯁꯤꯅꯅꯦ, ꯃꯆꯥ ꯅꯨꯄꯥꯁꯤꯡꯁꯤ ꯑꯉꯥꯡ ꯑꯣꯏꯔꯤꯉꯩꯗꯩ ꯍꯧꯅ ꯅꯨꯄꯤꯁꯦ ꯃꯁꯛ ꯇꯥꯛꯄꯤꯒꯗꯕꯅꯤ꯫ ꯀꯅꯥꯅꯣ ꯍꯥꯏꯕꯁꯦ, ꯅꯨꯄꯤꯗ ꯔꯦꯁꯄꯦꯛ ꯇꯧꯕ, ꯅꯨꯄꯤꯁꯦ ꯅꯨꯡꯁꯤꯕꯤꯕ, ꯂꯨꯅ ꯇꯧꯕꯤꯕ, ꯏꯀꯥꯏ ꯈꯨꯝꯅꯕꯤꯕ, ꯅꯨꯄꯤꯗ ꯁꯨꯃꯥꯏꯅ ꯐꯨꯕ ꯉꯥꯡꯕ ꯁꯨꯝꯕꯁꯦ ꯌꯥꯗꯦꯅ, ꯁꯨꯝꯕꯁꯦ ꯑꯩꯈꯣꯏꯅ ꯇꯝꯕꯤꯍꯧꯔꯒꯗꯤ ꯅꯨꯄꯤꯁꯦ ꯌꯥꯝ ꯅꯨꯡꯁꯤꯖꯕ ꯃꯤꯁꯛ ꯑꯃ ꯑꯣꯏꯅ ꯍꯧꯔꯛꯑꯒꯗꯤ ꯃꯥꯅ ꯍꯌꯦꯡ ꯆꯥꯎꯔꯀꯥꯟꯗ ꯌꯨꯝ ꯆꯠꯅ ꯂꯣꯟꯆꯠꯇ ꯄꯥꯜꯂꯀꯥꯟꯗ ꯌꯥꯎꯍꯜꯂꯒꯗꯤ ꯑꯗꯨꯁꯨ ꯇꯧꯔꯣꯏꯅ꯫ ꯑꯗꯩ ꯑꯃꯨꯛ ꯌꯨꯝ ꯄꯥꯜꯂꯀꯥꯟꯗꯁꯨ ꯅꯪꯅ ꯌꯨꯝ ꯄꯥꯜꯂꯦ, ꯑꯩ ꯏꯃꯧꯁꯦ ꯅꯪ ꯅꯅꯦꯝ ꯅꯀꯨ ꯂꯨꯅ ꯇꯧꯒꯗ꯭ꯔꯥ, ꯅꯅꯦꯝ ꯅꯀꯨꯒꯤ ꯁꯦꯕꯥ ꯐꯖꯅ ꯇꯧꯒꯗ꯭ꯔꯥ, ꯃꯧ ꯑꯃ ꯑꯣꯏꯕꯩ ꯆꯞ ꯆꯥꯕ ꯊꯧꯗꯥꯡ ꯂꯧꯒꯗ꯭ꯔꯥ, ꯁꯤꯈꯛ ꯍꯪꯗ꯭ꯔꯥ? ꯑꯗꯨ ꯅꯠꯇꯕ, ꯅꯪꯅ ꯂꯧꯔꯛꯏꯕ ꯅꯨꯄꯤꯁꯦ ꯃꯆꯥꯅꯨꯄꯥꯁꯤꯗ ꯁꯨꯃꯥꯏꯅ ꯇꯧꯒꯗꯕꯅꯤ, ꯁꯨꯃꯥꯏꯅ ꯐꯨꯕ ꯌꯥꯔꯣꯏ, ꯅꯪꯅ ꯁꯨꯃꯥꯏꯅ ꯐꯥꯎꯗꯤ ꯃꯥꯅ ꯊꯕꯛ ꯇꯧꯅꯤꯡꯗꯕ ꯅꯠꯇ꯭ꯔꯒ ꯃꯣꯠ ꯆꯥꯅꯔꯛꯇꯕ ꯁꯨꯃꯥꯏꯅ ꯐꯥꯎꯗꯤ ꯃꯄꯨꯔꯣꯏꯕ ꯃꯣꯏꯅ ꯉꯥꯡꯕ ꯌꯥꯏ, ꯍꯥꯏꯕ ꯌꯥꯏ, ꯁꯦꯝꯗꯣꯛꯄ ꯌꯥꯏ꯫ ꯑꯗꯨ ꯌꯥꯝ ꯍꯟꯊꯕ ꯊꯥꯛꯇ ꯁꯨꯃꯥꯏꯅ ꯐꯨꯕꯤꯕ ꯌꯥꯗꯦ, ꯑꯗꯨ ꯇꯧꯕꯤꯕ ꯌꯥꯗꯦ, ꯅꯨꯡꯁꯤꯅ ꯂꯣꯏꯅꯒꯗꯕꯅꯤ꯫ ꯅꯪ ꯅꯨꯄꯤꯁꯦ ꯌꯥꯝ ꯅꯨꯡꯁꯤꯅ ꯐꯖꯅ ꯅꯪ ꯂꯣꯏꯅꯕ ꯉꯝꯒꯗ꯭ꯔꯥ? ꯌꯨꯝ ꯄꯥꯟꯕ ꯑꯃꯒꯤ ꯊꯧꯗꯥꯡ ꯂꯧꯕ ꯉꯝꯒꯗ꯭ꯔꯥ? ꯒꯥꯏꯅ ꯃꯆꯥꯅꯨꯄꯥꯁꯤꯗꯁꯨ ꯍꯥꯏꯕꯤꯕꯀꯣ꯫ ꯑꯗꯩ ꯉꯥꯡꯕ ꯆꯩꯕꯗ ꯑꯩꯈꯣꯏꯒꯤ ꯅꯤꯌꯝ ꯆꯥꯔꯛꯇ꯭ꯔꯒꯗꯤ, "ꯅꯪ ꯑꯗꯨ ꯋꯥꯉꯥꯡꯗꯨꯗꯤ ꯀꯔꯤꯅꯣꯍꯦ?"ꯅ ꯅꯨꯄꯤ ꯃꯁꯦꯟ ꯃꯅꯦꯝꯕꯣꯛꯁꯤꯅ ꯁꯦꯝꯗꯣꯛꯄꯤꯕ꯫ ꯑꯗꯩ ꯃꯥꯏ ꯅꯨꯄꯤꯁꯤꯅ, ꯃꯃꯧꯁꯤꯅ ꯃꯥꯏ ꯃꯆꯥꯅꯨꯄꯥꯗ ꯎꯁꯤꯠꯇ꯭ꯔꯁꯨ, "ꯑꯦ, ꯅꯪ ꯅꯄꯨꯔꯣꯏꯕꯗꯗꯤ ꯀꯩꯅꯣꯍꯦ? ꯑꯗꯨꯃꯥꯏꯅ ꯇꯧꯕꯗꯤ ꯑꯁꯦꯡ ꯑꯃꯥꯡ ꯈꯥꯏꯗꯕ, ꯑꯗꯩ ꯑꯗꯨꯒꯨꯝꯕ ꯅꯄꯨꯔꯣꯏꯕꯗ ꯎꯁꯤꯠ ꯊꯑꯣꯏꯗꯕ", ꯑꯅꯤꯃꯛꯁꯤ ꯉꯥꯡꯕꯤꯕ꯫ ꯆꯞ ꯃꯥꯟꯅꯅ꯫ ꯑꯗꯨꯃꯥꯏꯅ ꯑꯅꯤꯃꯛꯁꯤꯗ ꯉꯥꯡꯕꯤꯕ꯫ ꯃꯆꯥꯅꯨꯄꯥꯗꯁꯨ ꯉꯥꯡꯕ, ꯑꯗꯨꯃꯥꯏꯅ ꯃꯧꯁꯤꯗ ꯈꯛ ꯉꯥꯡꯗꯕ, ꯃꯆꯥꯅꯨꯄꯥꯅ ꯇꯧꯔꯤꯈꯩꯗꯤ ꯌꯥꯕ꯫ ꯑꯗꯩꯗꯤ ꯀꯩꯅꯣꯁꯦ, ꯑꯩꯈꯣꯏꯅ ꯃꯆꯥꯅꯨꯄꯥꯅꯗꯤ ꯍꯧꯒꯠꯅꯤꯡꯕ ꯃꯇꯝꯗ ꯍꯧꯒꯠꯄ, ꯑꯗꯩ ꯌꯨꯝ ꯑꯃ ꯄꯥꯜꯂꯝꯃꯦꯅ ꯃꯥꯒꯤ ꯃꯁꯤꯜ ꯑꯃꯁꯨ ꯅꯥꯏꯗꯕ, ꯀꯣꯏ ꯆꯠꯅꯤꯡꯉꯦ ꯆꯠꯄ, ꯆꯥꯛ ꯆꯥꯅꯅꯤꯡꯉꯦ ꯆꯥꯅꯅꯤꯡꯕ, ꯊꯦꯡꯅ ꯍꯜꯂꯛꯅꯤꯡꯉꯦ ꯍꯜꯂꯛꯄ, ꯌꯨ ꯉꯥꯎꯅꯤꯡꯉꯦ ꯉꯥꯎꯕ, ꯂꯣꯏ ꯌꯥꯕ꯫ ꯃꯧꯗꯅ ꯊꯦꯡꯉꯤꯒ ꯉꯜꯂꯤꯒ ꯙꯨꯞ ꯊꯥꯏꯒ ꯊꯥꯗꯦꯒ, ꯑꯗꯨꯃꯥꯏꯅ ꯃꯧꯗꯅ ꯈꯣꯡꯗꯥꯡ ꯈꯨꯗꯤꯡ ꯌꯦꯡꯗꯕ, ꯁꯤꯗꯒꯤ ꯂꯣꯏ ꯁꯣꯏꯔꯛꯄꯅꯤ꯫ ꯑꯗꯨꯅ ꯍꯧꯈꯤꯕꯁꯤꯡꯗꯤ ꯍꯧꯈ꯭ꯔꯦ꯫ ꯍꯧꯖꯤꯛ ꯍꯧꯖꯤꯛ ꯂꯩꯔꯤꯕ ꯑꯩꯈꯣꯏ ꯏꯁꯥ ꯏꯁꯥꯗ ꯃꯧꯁꯤꯡꯅ ꯁꯤꯒꯤ ꯀꯩꯅꯣꯁꯦ, ꯄꯥꯜꯂꯕꯁꯤꯡꯁꯦ, ꯁꯤꯅꯗꯤ ꯑꯩꯈꯣꯏꯒꯤ ꯏꯆꯥ ꯅꯨꯄꯥꯁꯤꯡꯁꯤꯐꯥꯎꯗꯗꯤ ꯁꯦꯝꯗꯣꯛꯍꯧꯔꯁꯤ ꯍꯥꯏꯕ ꯏꯆꯦꯁꯤꯅ ꯍꯥꯏꯁꯦꯀꯣ, ꯑꯗꯨꯃꯥꯏꯅ꯫ ꯑꯗꯨ ꯑꯣꯏꯔꯗꯤ ꯈꯤꯇꯪꯗꯤ ꯅꯨꯄꯤ ꯅꯨꯄꯥꯁꯦ ꯅꯨꯡꯁꯤꯅꯅ ꯂꯩꯃꯤꯟꯅꯅꯤ ꯑꯅ ꯐꯣꯡꯗꯣꯛꯄꯤꯔꯛꯑꯦꯕ꯫ ꯌꯥꯝ ꯑꯆꯨꯝꯕꯅꯦ, ꯍꯥꯏꯕꯗꯤ ꯑꯩꯈꯣꯏ ꯀ꯭ꯔꯥꯏꯝꯁꯨ ꯇꯪꯈꯥꯏ ꯑꯃꯗꯤ ꯍꯟꯊꯗꯣꯏꯅꯤ ꯁꯤꯅꯀꯣ, ꯑꯩꯈꯣꯏ ꯆꯠꯅ ꯂꯣꯟꯆꯠꯇ ꯍꯥꯞꯄꯤꯔꯒꯗꯤ꯫ ꯍꯣꯏ, ꯍꯣꯏ꯫ ꯑꯗꯨꯒ ꯀꯩꯅꯣꯁꯦ, ꯑꯃꯅꯅꯦ ꯀꯩꯅꯣ ꯇꯧꯋꯦꯕꯀꯣ, ꯑꯩꯈꯣꯏꯒꯤ ꯏꯕꯦꯝꯃ ꯑꯃꯒ, ꯃꯥꯁꯦ ꯏꯅꯥꯎꯅꯨꯄꯤ ꯑꯃꯒ, ꯏꯅꯥꯎꯅꯨꯄꯤ ꯑꯃꯒ, ꯑꯩꯈꯣꯏꯒꯤ ꯏꯅꯥꯎꯅꯨꯄꯥ ꯑꯃꯒ ꯍꯥꯏꯇꯥꯔꯦ꯫ ꯍꯣꯏ, ꯍꯣꯏ꯫ ꯃꯕꯥꯅꯤꯁꯦ ꯂꯥꯛꯑꯦꯕꯀꯣ, ꯃꯇꯦꯡ ꯄꯥꯡꯕ꯫ ꯑꯗꯨꯗ ꯃꯕꯥꯅꯤꯗꯤ ꯑꯗꯨꯗꯣ ꯃꯕꯥꯅꯤꯒꯤ ꯑꯦꯅꯤꯚꯔꯁꯔꯤ ꯇꯥꯕꯖꯥꯠꯅꯦꯕ ꯅꯨꯃꯤꯠꯁꯦ꯫ 7 ꯌꯥꯔꯁ ꯁꯨꯕꯒꯤꯅꯦ ꯍꯥꯏꯕ꯫ ꯑꯗꯨꯒꯗꯤ ꯑꯩꯈꯣꯏꯗꯤ ꯃꯥꯗꯣ ꯑꯩꯈꯣꯏ ꯂꯥꯏ ꯈꯨꯔꯝꯃꯨꯕꯒꯤ ꯆꯟꯗꯣꯟ ꯃꯆꯨꯒꯤ ꯑꯩꯈꯣꯏ ꯈꯨꯔꯈꯨꯜ ꯃꯨꯀꯥ ꯁꯨꯠ ꯑꯃꯁꯨ ꯁꯦꯠꯂꯛꯄ꯫ ꯍꯣꯏ, ꯍꯣꯏ꯫ ꯑꯗ ꯃꯧ ꯃꯥꯟꯕ ꯑꯩꯅꯗꯤ ꯐꯤꯒꯗꯣ ꯌꯥꯝ ꯐꯖꯅ ꯏꯜꯂꯛꯄꯅꯤꯅ꯫ ꯑꯗꯣ ꯃꯌꯥꯝꯁꯨ ꯂꯣꯏꯅꯃꯛ, ꯄꯦꯔꯦꯟꯁ ꯎꯅꯕ ꯂꯥꯛꯄꯩꯁꯨ ꯂꯩ, ꯀꯦꯁꯀꯤ ꯋꯥꯔꯤ ꯁꯥꯕꯩꯁꯨ ꯂꯩ, ꯃꯤ ꯌꯥꯝꯃꯦ ꯐꯝꯃꯤꯁꯦ꯫ ꯑꯗ "ꯏꯕꯦꯝꯃ, ꯍꯥꯏꯔꯣ, ꯍꯥꯏꯔꯣ, ꯃꯤꯡ ꯀꯔꯤꯅ?" ꯍꯥꯏꯔꯦ꯫ ꯑꯗꯨꯒ "ꯑꯉꯥꯡ ꯂꯩꯔꯕꯣ? ꯑꯉꯥꯡ ꯀꯌꯥ?" ꯍꯥꯏꯔꯨꯔꯕ꯫ ꯑꯗꯣ ꯃꯥꯁꯦ ꯅꯣꯛꯑ ꯇꯨꯃꯤꯟ ꯂꯩꯅꯈ꯭ꯔꯦꯀꯣ꯫ ꯑꯗꯨ "ꯀꯩꯗꯧꯔꯒꯦ?" ꯍꯪꯉꯦꯕ ꯑꯩꯅ꯫ "ꯂꯩꯁꯥꯕꯤ ꯄꯥꯈꯪꯅꯦ꯫" ꯑꯁ, ꯑꯩꯈꯣꯏ ꯃꯌꯥꯝꯁꯨ ꯄꯨꯂꯞ ꯂꯩꯃꯤꯟꯅꯕꯈꯩꯁꯦ ꯅꯣꯛꯑꯕ꯫ ꯑꯗꯨꯅ ꯃꯣꯏ ꯑꯅꯤꯁꯨ ꯅꯣꯛꯑꯦ, ꯑꯗꯩ ꯃꯌꯥꯝ ꯆꯪꯅ ꯕꯣꯔ ꯄꯤꯔꯦ꯫ "ꯑꯦ, ꯐꯖꯅ ꯊꯨꯡꯅꯧ ꯅꯕꯥꯅꯤꯒ" ꯇꯧꯗꯅꯀꯣ꯫ ꯃꯥꯅꯦ, ꯃꯥꯅꯦ꯫ ꯑꯗꯨꯃꯥꯏꯅ ꯒ꯭ꯌꯥꯟ ꯇꯥꯅ ꯒ꯭ꯌꯥꯟ ꯇꯥꯅ, ꯍꯣꯏ꯫ ꯅꯨꯡꯁꯤꯅꯕ ꯃꯌꯥꯝ ꯌꯥꯎꯋꯦꯕ꯫ ꯑꯗꯩ ꯀꯃꯦꯟꯁꯦ ꯑꯗꯨꯝ ꯈꯤꯇꯪ ꯈꯤꯇꯪ ꯄꯥꯊꯣꯛꯍꯧꯒꯦ꯫ ꯑꯗꯨꯅ ꯐꯩ, ꯁꯨꯝ ꯅꯝꯁꯤꯟꯈꯤꯕꯁꯦ ꯋꯥꯏꯑꯦꯕ꯫ ꯃꯥꯅꯦ, ꯃꯥꯅꯦ꯫ ꯀꯃꯦꯟꯁꯦ ꯈꯤꯇꯪ ꯄꯥꯔꯛꯇ꯭ꯔꯒꯗꯤꯅꯦ, ꯃꯌꯥꯝꯁꯤꯁꯨ ꯏꯟꯇꯔꯦꯁ ꯀꯃꯦꯟꯁꯤꯗꯁꯨ ꯃꯌꯥꯝꯁꯦ ꯑꯦꯟꯇꯔꯇꯦꯅꯤꯡ ꯑꯣꯏꯔꯤꯅꯤ, ꯑꯗꯨꯒ ꯀꯃꯦꯟꯁꯤꯗꯁꯨ ꯃꯌꯥꯝꯒꯤ, ꯍꯣꯏ꯫ ꯑꯃꯈꯛ ꯀꯃꯦꯟꯁꯦ ꯄꯥꯗ꯭ꯔꯤꯉꯩꯗꯅꯦ, ꯑꯃꯈꯛꯀ ꯂꯥꯎꯊꯣꯛꯆꯔꯝꯒꯦ꯫ ꯑꯩꯈꯣꯏꯒꯤ ꯀꯩꯅꯣꯁꯦ, ꯃꯄꯥꯟꯒꯤ ꯍꯦꯜꯄꯔ ꯀꯧꯕꯁꯦ, ꯍꯣꯏ, ꯍꯣꯏ꯫ ꯑꯩꯈꯣꯏ ꯏꯝꯐꯥꯜ ꯃꯅꯨꯡꯒꯤꯁꯨ ꯀꯧꯔꯤꯕ ꯌꯥꯝꯅ, ꯑꯍꯜ ꯂꯃꯟꯈꯩ ꯍꯣꯏ, ꯃꯄꯥꯟ ꯆꯠꯄ ꯉꯝꯗꯕꯒꯤꯁꯨ꯫ ꯑꯗꯩ ꯑꯃꯨꯛꯁꯨ ꯃꯄꯥꯟꯒꯤꯁꯨ ꯗꯦꯜꯂꯤꯒꯤ, ꯒꯨꯋꯥꯍꯥꯇꯤꯒꯤ, ꯑꯗꯩ ꯃꯤꯖꯣꯔꯥꯝꯒꯤ ꯗꯥꯛꯇꯔ ꯐꯦꯃꯤꯂꯤ ꯑꯃꯒꯤ ꯀꯧꯕꯗꯣ, ꯍꯣꯏ꯫ ꯑꯗꯨꯁꯨ ꯌꯥꯝ ꯂꯩꯔꯤꯕ꯫ ꯑꯗꯣ ꯀꯩꯅꯣꯁꯦ, ꯑꯗꯩ ꯍꯥꯎꯔꯩꯕꯤꯗꯁꯨ ꯑꯃ ꯀꯧꯔꯤꯀꯣ꯫ ꯍꯥꯎꯔꯩꯕꯤꯗꯁꯨ ꯃꯣꯏ ꯑꯍꯟꯈꯩꯒ ꯂꯩꯃꯤꯟꯅꯕꯩꯅꯦꯅ꯫ ꯑꯗꯨꯃꯥꯏꯅ, ꯑꯗꯩ ꯗꯤꯕ꯭ꯔꯨꯒꯔꯒꯤꯁꯨ ꯀꯧꯔꯤꯕ꯫ ꯗꯤꯕ꯭ꯔꯨꯒꯔꯗ, ꯍꯣꯏ꯫ ꯁꯨꯃꯥꯏꯅ ꯑꯗꯨ ꯁꯤꯈꯩꯁꯦ ꯑꯗꯨꯝꯅꯦ, ꯄꯩꯁꯥ ꯊꯣꯛꯇꯅ ꯂꯩꯗꯣꯏ ꯁꯔꯨꯛꯄꯨꯗꯤꯅꯦ, ꯀꯩꯗꯧꯔꯨꯗꯣꯏꯅꯣ, ꯏꯆꯥ ꯁꯦꯝꯃ ꯂꯣꯏꯔꯦ꯫ ꯃꯥꯅꯦ꯫ ꯃꯤꯅ ꯀꯦꯔꯒ ꯅꯨꯄꯥ ꯉꯥꯡꯅ ꯂꯩꯕꯅꯤ ꯐꯣꯟꯗ ꯑꯗꯨꯅ ꯍꯥꯏꯗꯣꯏ ꯁꯔꯨꯛꯄꯨꯗꯤꯅꯦ, ꯃꯊꯧ ꯑꯃ ꯄꯥꯜꯂꯒ, ꯍꯣꯏ, ꯌꯨꯝ ꯀꯥꯏꯔꯒ, ꯍꯣꯏ, ꯀꯥꯏꯅꯔꯒ ꯈꯥꯏꯅꯔ ꯂꯩꯕꯁꯤꯡꯁꯦ ꯁꯤꯗ ꯅꯤꯇꯤ ꯅꯤꯌꯝ ꯆꯨꯝ ꯆꯨꯝꯅ ꯃꯤꯅ ꯋꯥ ꯉꯥꯡꯍꯟꯗꯕ ꯏꯊꯛꯇ꯫ ꯃꯥꯅꯦ꯫ ꯑꯗꯨꯒꯅꯦ, ꯁꯨꯃꯥꯏꯅ ꯆꯠꯂꯒꯅꯦ, ꯇꯣꯂꯣꯞ 10,000ꯗꯩ ꯍꯧꯔꯤꯅꯦ, 12, 13 ꯁꯨꯃꯥꯏꯅ꯫ ꯑꯗꯨꯗꯣ ꯇꯧꯔꯒ ꯏꯆꯥꯗꯣ ꯁꯦꯝꯕꯤꯕ, ꯏꯆꯥꯗꯣ ꯕꯣꯔꯗꯤꯡꯗ ꯀꯣꯛ ꯊꯝꯕꯤꯔꯝꯕ꯫ ꯍꯣꯏ, ꯍꯣꯏ꯫ ꯑꯗꯨꯅ ꯐꯩ ꯍꯥꯏꯕ꯫ ꯑꯗꯣ ꯁꯨꯃꯥꯏꯅ ꯆꯠꯁꯤ, ꯀꯩꯗꯧꯔꯨꯗꯣꯏꯅꯣ? ꯑꯩꯈꯣꯏꯒꯤ ꯃꯤꯉꯣꯟꯗ ꯌꯦꯠꯇꯣꯏ ꯁꯔꯨꯛꯄꯨꯗꯤ, ꯑꯗꯣ ꯁꯨꯃꯥꯏꯅ ꯄꯩꯁꯥ ꯇꯥꯟꯁꯤ, ꯀꯅꯥꯝꯇꯗ ꯏꯕꯨꯡ ꯏꯄꯥꯗꯁꯨ ꯌꯦꯠꯂꯨꯅꯨ, ꯏꯃꯥ ꯏꯄꯥꯁꯨ ꯑꯍꯜ ꯑꯣꯏꯔꯦ, ꯉꯝꯄꯣꯟꯇꯦ꯫ ꯑꯗꯩ ꯑꯩꯈꯣꯏꯗꯁꯨ ꯉꯥꯏꯔꯦ, ꯑꯩ ꯏꯁꯥ ꯏꯁꯥꯗ ꯈꯟꯁꯦꯕ꯫ ꯑꯩꯅ ꯈꯥꯏꯅꯔ ꯂꯩꯔꯒ ꯏꯕꯨꯡ ꯏꯄꯥꯅ ꯌꯦꯡꯉꯤ ꯌꯦꯡꯗꯦ ꯍꯥꯏꯁꯦ, ꯑꯩ ꯏꯁꯥꯁꯤꯗ ꯑꯃꯨꯛꯁꯨ ꯑꯩꯒꯤ ꯅꯨꯄꯥꯒꯤ ꯃꯆꯟ ꯃꯆꯦ ꯍꯜꯂꯛꯄꯗ ꯑꯩꯅ ꯀꯌꯥꯝ ꯌꯦꯡ ꯉꯝꯗꯣꯏꯅꯣꯕ? ꯁꯤꯗꯤ ꯌꯨꯝ ꯑꯃꯃꯝ ꯄꯥꯟꯅꯈꯤꯕꯗ ꯉꯝꯅꯕ ꯅꯠꯇꯦꯕ꯫ ꯑꯗꯣ ꯀꯅꯥꯗꯁꯨ ꯋꯥꯔꯧꯗꯕ, ꯄꯨꯛꯂꯧꯗꯕ꯫ ꯑꯗꯨ ꯁꯔꯨꯛꯄꯨꯗꯤ ꯑꯩ ꯑꯩꯒꯤ ꯁꯦꯡ ꯁꯦꯡꯅꯅꯦ ꯍꯣꯠꯅꯕꯁꯤ, ꯑꯩꯅ ꯊꯑꯣꯏꯅ ꯍꯦꯜꯄꯔꯒꯤ ꯁꯤꯁꯤ ꯂꯥꯎꯊꯣꯛꯏꯁꯦ ꯑꯇꯩꯒꯤ ꯅꯠꯇꯦꯕ, ꯑꯩꯅ ꯃꯤ ꯈꯔ ꯁꯤꯟꯈ꯭ꯔꯦꯕ꯫ ꯍꯣꯏ꯫ ꯁꯨꯃꯥꯏꯅ ꯁꯤꯟꯕꯤꯔꯀꯥꯟꯗ ꯃꯣꯏ ꯃꯣꯏ ꯁꯦꯟꯊꯣꯛꯇꯣ, "ꯁꯦꯟꯊꯣꯛ ꯂꯩꯇꯦ, ꯏꯆꯥ ꯀꯃꯥꯏꯅ ꯌꯣꯛꯀꯅꯤ?" ꯍꯥꯏ꯫ ꯊꯕꯛꯀꯤ ꯊꯕꯛ ꯉꯥꯛꯇꯅꯦ꯫ ꯃꯥꯅꯦ꯫ ꯁꯤ ꯍꯦꯜꯄꯔ ꯀꯧꯔꯛꯄ ꯃꯤꯅ ꯍꯦꯜꯂꯦ, ꯂꯥꯛꯄ ꯃꯤꯗꯤ ꯌꯥꯝꯗꯦꯕ꯫ ꯊꯕꯛꯀꯤ ꯊꯕꯛ ꯉꯥꯛꯇꯅꯤ꯫ ꯑꯗꯨ ꯃꯌꯥꯝ ꯃꯤ ꯏꯝꯐꯥꯜ ꯍꯦꯟꯂꯨꯝꯒꯤꯒ ꯀꯧꯔꯝꯃꯤꯕ ꯃꯌꯥꯝ ꯌꯦꯡꯉꯣ꯫ ꯍꯣꯏ꯫ ꯑꯗꯨ ꯂꯥꯛꯇꯦꯕ ꯃꯤꯁꯦ꯫ ꯑꯗꯨꯒ ꯁꯨꯝꯕꯁꯤꯗ ꯑꯣꯏꯅꯅꯦ, ꯀꯩꯅꯣ ꯇꯧꯁꯦ, ꯃꯇꯦꯡ ꯄꯥꯡꯉꯒ ꯊꯕꯛ ꯁꯨꯔꯒ ꯁꯦꯟ ꯊꯣꯛꯑꯒꯅꯦ, ꯑꯩꯈꯣꯏꯁꯦ ꯍꯤꯡꯁꯦꯕ, ꯑꯩꯈꯣꯏꯒꯤ ꯌꯨꯝ ꯀꯥꯏꯔꯒ ꯂꯩꯕꯁꯤꯡꯁꯦꯀꯣ꯫ ꯑꯩꯈꯣꯏꯒꯤ ꯍꯦꯛꯇ ꯂꯥꯛꯄꯗ ꯃꯥꯏ ꯃꯥꯏ ꯅꯨꯄꯤꯁꯤꯡꯁꯤꯅ, "ꯑꯩ ꯅꯨꯄꯥꯗꯣ ꯅꯨꯄꯤ ꯀꯣꯏꯔꯦ, ꯑꯗꯣ ꯍꯜꯂꯛꯄꯤꯅꯤ, ꯑꯗꯩ ꯂꯨꯈꯥꯕꯤꯅꯤ" ꯍꯥꯏꯕꯁꯦ ꯅꯨꯡꯉꯥꯏꯇꯦꯕ꯫ ꯑꯗꯣ ꯊꯤ ꯊꯤꯅꯁꯨ ꯉꯥꯡꯕꯤ ꯃꯤꯒꯤ ꯅꯨꯄꯤꯗꯨꯅ, ꯀꯩꯗꯧꯅꯗꯣꯏꯅꯣ? ꯑꯗꯨ ꯁꯔꯨꯛꯄꯨꯗꯤ ꯁꯤꯒꯨꯝꯕꯁꯤꯗ ꯊꯕꯛ ꯇꯧꯖꯔꯒ ꯏꯆꯥ ꯌꯣꯛꯄꯅ ꯐꯩꯌꯦꯕ, ꯃꯤꯉꯣꯟꯗ ꯍꯥꯏꯗꯅꯀꯣ꯫ ꯑꯗꯩꯗꯤ ꯑꯗꯨꯝꯕ ꯃꯌꯥꯝ ꯀꯧꯔꯤ, ꯑꯗꯨ ꯍꯥꯏꯕꯤꯔꯛꯎꯀꯣ ꯑꯗꯨꯒꯤꯁꯨ꯫ ꯍꯣꯏ꯫ ꯑꯗꯨꯒ ꯑꯩꯈꯣꯏꯒꯤ ꯀꯩꯅꯣꯁꯦ, ꯀꯃꯦꯟꯁꯤꯗꯀꯣ, ꯃꯣꯏꯅ ꯍꯥꯏꯁꯦ, "ꯑꯁ, ꯑꯩꯁꯦ ꯍꯀꯥꯝ ꯌꯥꯝ ꯆꯜꯂꯦ, ꯏꯆꯦꯃ, ꯌꯥꯝ ꯋꯥꯕ ꯃꯥꯜꯂꯦ" ꯍꯥꯏ꯫ ꯑꯁꯦꯡꯕꯒꯤꯁꯨꯅꯦ, ꯑꯩꯁꯦ ꯇꯨꯝꯐꯝ ꯆꯥꯐꯝ ꯈꯪꯗ꯭ꯔꯦ꯫ ꯋꯥꯏ, ꯇꯁꯦꯡꯅ ꯁꯤꯗ ꯂꯥꯛꯏꯁꯦ ꯄꯣꯊꯥꯕꯒ ꯑꯩꯁꯦ ꯆꯞ ꯃꯥꯟꯅꯔꯦꯕ꯫ ꯍꯣꯏ, ꯍꯣꯏ꯫ ꯑꯗꯨꯅ ꯑꯍꯥꯟꯕ ꯀꯣꯟꯗꯪꯗꯗꯤ ꯑꯃꯨꯛ ꯃꯤꯠꯁꯦ ꯈꯪꯁꯤꯡ ꯁꯤꯡꯗꯣꯛꯈ꯭ꯔꯦꯕ꯫ ꯑꯍꯥꯟꯕꯩ ꯋꯥꯔꯤ ꯂꯤꯕꯁꯤꯃꯗꯤ ꯑꯩ ꯎꯄꯥꯏ ꯁꯨꯡꯂꯩ ꯂꯩꯇꯦ, ꯃꯌꯥꯝꯅ ꯉꯥꯛꯄꯤꯌꯨ꯫ ꯋꯥꯔꯒ ꯂꯥꯛꯄꯗꯒꯤꯗꯤ ꯂꯤꯗꯣꯏꯕ ꯀꯩꯅꯣ ꯃꯌꯥꯝꯗꯣ ꯋꯥꯈꯜ ꯈꯟꯕ, ꯑꯍꯤꯡ ꯇꯨꯝꯃꯛꯇꯕꯒꯤꯅꯦ꯫ ꯂꯤꯒꯗꯕ ꯅꯨꯃꯤꯠꯁꯤꯗꯤ ꯑꯩꯗꯤ ꯑꯍꯤꯡꯁꯦ ꯄꯨꯡ 2 ꯁ꯭ꯋꯥꯏꯗ ꯃꯤꯀꯞ ꯊꯣꯛꯑꯒ ꯑꯗꯨꯝ ꯃꯁꯥ ꯃꯊꯟꯇ ꯁꯤ ꯂꯤꯔꯤꯕ ꯋꯥꯔꯤ ꯃꯌꯥꯝꯁꯦ ꯏꯁꯥꯅ ꯍꯥꯟꯅ ꯂꯣꯏ ꯈꯟꯗꯣꯏꯅꯦꯕ꯫ ꯑꯗꯨꯅ ꯑꯩꯉꯣꯟꯗ ꯌꯥꯝ ꯇꯨꯝꯅꯤꯡꯉꯛꯑꯦꯕ꯫ ꯑꯇꯩ ꯃꯤ ꯃꯌꯥꯝ ꯎꯅꯁꯜꯂꯨꯔꯦ, ꯑꯣꯐꯤꯁꯇ ꯀꯦꯁ ꯀꯩꯅꯣ ꯇꯧꯔꯨꯔꯦ, ꯑꯗꯨꯒ ꯑꯃꯨꯛ ꯁꯤꯗ ꯂꯥꯛꯄꯗꯗꯤ, ꯅꯨꯡꯗꯥꯡꯗ ꯁꯤꯗ ꯂꯥꯛꯄꯗꯗꯤ ꯏꯁꯥꯗꯣ ꯇꯣꯞ ꯇꯥꯔ ꯂꯥꯛꯑꯦ꯫ ꯋꯥ ꯆꯥꯛ ꯆꯥꯛꯈꯣꯝ ꯑꯃ ꯆꯥꯔ ꯂꯥꯛꯄꯗꯗꯤ ꯑꯗꯨꯝ ꯇꯨꯝꯅꯤꯡꯉꯦ꯫ ꯐꯖꯅ ꯑꯗꯨꯝ ꯇꯨꯝꯈꯤꯗꯣꯏꯖꯥꯠꯅꯤ ꯁꯣꯐꯥꯁꯤꯗ꯫ ꯑꯗꯩ ꯃꯌꯥꯝꯁꯤꯅ ꯍꯥꯏꯌꯦ ꯑꯩꯁꯦ, ꯑꯩꯈꯣꯏꯒꯤ ꯁꯤꯗꯗꯤ ꯅꯣꯏꯕꯗ ꯁꯨꯛ ꯆꯥꯎꯏ, ꯁꯣꯐꯥꯗꯨꯃ ꯄꯨꯛ ꯊꯟ ꯊꯜꯂꯦ, ꯑꯗꯨꯒ ꯎꯅꯕ ꯂꯥꯛꯄꯗꯗꯤ ꯄꯤꯛꯇ꯭ꯔꯨ ꯄꯤꯛꯑꯝꯃꯦ, ꯃꯌꯥꯡ ꯀꯪꯇ꯭ꯔꯤꯛ ꯀꯪꯉꯝꯃꯦ, ꯃꯃꯥꯏꯒꯁꯨ ꯄꯤꯁꯛ ꯄꯤꯛꯑꯦ ꯍꯥꯏꯌꯦ꯫ ꯍꯣꯏ, ꯁ꯭ꯀ꯭ꯔꯤꯟꯒ ꯑꯁꯦꯡꯕ ꯑꯣꯐ ꯁ꯭ꯀ꯭ꯔꯤꯟꯒꯗꯤ ꯈꯦꯠꯅꯕ ꯑꯗꯨꯝ ꯂꯩꯗꯅꯀꯣ, ꯈꯔ ꯃꯈꯩ꯫ ꯑꯗꯩ ꯑꯃꯨꯛ ꯀꯃꯦꯟꯁꯤꯅ ꯑꯍꯥꯟꯕꯗꯅꯦ, ꯑꯩꯈꯣꯏꯒꯤ ꯏꯄ꯭ꯋꯥ ꯁꯨꯔꯖꯁꯦ, ꯃꯌꯥꯝꯅ ꯀꯩꯅꯣꯅꯤ, ꯄꯥꯈꯪꯅꯤ ꯍꯥꯏꯕꯗꯩ, "ꯄꯥꯈꯪꯂꯥ, ꯌꯨꯝ ꯄꯥꯜꯂꯕ? ꯍꯥꯏꯕꯤꯌꯨ, ꯍꯥꯏꯕꯤꯌꯨ" ꯑꯃꯨꯛ ꯍꯥꯏꯔꯦ꯫ ꯑꯃꯨꯛ ꯍꯥꯏꯔꯦ, ꯃꯥꯁꯦ ꯁꯤꯡꯒꯜꯅꯦꯅ, ꯁꯤꯡꯒꯜ ꯑꯣꯏꯅ ꯂꯩꯔꯤ, ꯅꯨꯄꯤ ꯂꯩꯇ꯭ꯔꯤ ꯃꯥꯒꯤꯅ꯫ ꯑꯗꯨꯒꯗꯤ ꯅꯨꯄꯤ ꯐꯪꯗ꯭ꯔꯦꯅ꯫ ꯑꯗꯨꯒꯗꯤ ꯑꯃꯨꯛ, "ꯀꯔꯤꯒꯤꯅꯣ ꯑꯁꯨꯛ ꯀꯨꯏꯅ ꯄꯥꯈꯪ ꯑꯣꯏꯔꯤꯁꯦ?" ꯆꯩꯐꯝꯗꯗ ꯂꯩꯕꯗꯣ꯫ ꯄꯥꯈꯪꯁꯦ ꯂꯣꯏꯗꯕꯗꯣ꯫ ꯑꯗꯩ ꯑꯃꯨꯛ, "ꯏꯆꯦ, ꯗꯥ ꯁꯨꯔꯖꯁꯦ ꯑꯩꯒꯤ ꯑꯣꯏꯖꯔꯒꯦ, ꯋꯥꯈꯜ ꯃꯆꯥ ꯑꯃ ꯁꯥꯒꯠꯆꯔꯤꯌꯦ" ꯀꯥꯏ꯫ ꯑꯩꯁꯦ ꯅꯣꯛꯄꯗꯀꯣ꯫ ꯑꯗꯩ ꯑꯃꯅꯅꯦ, ꯑꯩꯈꯣꯏꯒꯤ ꯀꯩꯅꯣ ꯀꯃꯦꯟ ꯑꯃꯨꯛ ꯍꯧꯖꯔꯒꯦꯀꯣ꯫ ꯅꯍꯥꯟꯃꯨꯛꯀꯤꯗꯨꯒꯤ ꯀꯃꯦꯟꯅꯦ꯫ ꯑꯗꯣ ꯑꯔꯣꯏꯕꯒꯤ ꯋꯥꯔꯤꯁꯦ ꯍꯧꯖꯤꯛ ꯍꯧꯖꯤꯛ ꯑꯩꯈꯣꯏ ꯏꯃꯨꯡꯗ ꯇꯧꯔꯤ, ꯑꯌꯥꯝꯕ ꯆꯞ ꯃꯥꯟꯅꯩ꯫ ꯆꯥꯟꯅꯈꯤꯕꯗꯣ꯫ ꯃꯥꯏ ꯅꯨꯄꯥꯅ ꯌꯥꯏꯌꯦꯅ ꯌꯥꯝ ꯃꯨꯛꯈꯥꯏꯔꯤ ꯍꯥꯏꯕꯀꯣ꯫ ꯑꯗꯣ ꯁꯨꯃꯥꯏꯅꯅꯦ, ꯃꯇꯩ ꯃꯅꯥꯎꯁꯤ ꯌꯥꯅꯔꯒꯅꯅꯦ, "ꯑꯁ, ꯑꯩ ꯅꯨꯄꯥꯅ ꯌꯥꯏꯌꯦꯅ ꯏꯃꯨꯡꯁꯤꯒꯤ ꯂꯩꯔꯤꯕ ꯃꯆꯟꯅꯤꯡ, ꯑꯗꯩꯗꯤ ꯃꯅꯦꯝ ꯃꯀꯨ ꯗꯔꯀꯥꯔ ꯇꯥꯗꯦꯅ" ꯊꯧꯒꯜꯂꯣꯟ ꯀꯥꯏꯕ ꯂꯩꯌꯦꯕꯀꯣ꯫ ꯑꯗꯣ ꯀꯩꯅꯣ, ꯍꯌꯦꯡ ꯑꯗꯨꯗꯣ ꯃꯥꯒꯤ ꯅꯨꯄꯥꯗꯣ ꯃꯕꯥꯅꯤ ꯈꯠꯅꯔꯛꯄ ꯃꯇꯝꯗꯅꯦ, ꯃꯥꯏ ꯃꯤꯆꯪ ꯂꯩꯇꯦꯕ꯫ ꯍꯣꯏ, ꯍꯣꯏ꯫ ꯁꯤꯒꯨꯝꯕꯗ ꯑꯇꯣꯝꯕꯤ ꯂꯣꯟꯅꯕꯒ ꯌꯥꯝ ꯌꯥꯎꯋꯦ, ꯅꯨꯄꯤ ꯀꯣꯏꯕ ꯁꯞꯄꯣꯔꯠ ꯇꯧꯕ ꯌꯥꯝ ꯌꯥꯎꯋꯦꯕ, ꯃꯧꯗꯣ ꯅꯨꯡꯁꯤꯗꯕꯒꯤ꯫ ꯑꯗꯨꯅ ꯁꯤꯁꯦ ꯏꯃꯨꯡ ꯃꯅꯨꯡ ꯃꯌꯥꯝꯁꯦ ꯌꯥꯅꯕ ꯆꯠꯃꯤꯟꯅꯍꯧꯕꯅ ꯈ꯭ꯋꯥꯏꯗꯒꯤ ꯐꯕꯅꯦꯕ꯫ ꯍꯣꯏ, ꯍꯣꯏ꯫ ꯅꯨꯄꯥꯗꯨꯅ ꯌꯥꯕꯤꯔꯤꯈꯩꯗꯤ ꯐꯩꯀꯣ, ꯌꯥꯔꯛꯇꯕꯗꯗꯤꯅꯦ, ꯏꯃꯨꯡꯗꯒꯤ ꯇꯣꯈꯥꯏ ꯇꯥꯔꯨꯕ ꯍꯥꯏꯕꯁꯦ ꯌꯥꯝ ꯋꯥꯈ꯭ꯔꯖꯥꯠꯅꯤꯀꯣ꯫ ꯅꯤꯉꯣꯜ ꯃꯧ ꯂꯩꯔꯤꯕ ꯃꯅꯦꯝ ꯃꯌꯥꯝ ꯌꯥꯅꯍꯧꯗꯕ ꯍꯥꯏꯕꯁꯦ ꯌꯥꯝꯅ ꯅꯨꯡꯉꯥꯏꯇꯕꯅꯤꯀꯣ, ꯀꯣꯛꯇ ꯇꯦꯟꯁꯟꯅꯦꯕ ꯁꯤꯁꯦ꯫ ꯑꯗꯨꯅ ꯍꯦꯛ ꯆꯪꯈꯤꯕꯒꯅꯦ ꯌꯥꯅꯕ ꯐꯖꯅ ꯆꯠꯍꯧꯕꯅ ꯈ꯭ꯋꯥꯏ ꯐꯩ꯫ ꯃꯤꯁꯦ ꯂꯣꯏ ꯀꯧꯅꯍꯧꯕꯅ ꯈ꯭ꯋꯥꯏ ꯐꯩꯕ꯫ ꯑꯗꯩ ꯃꯊꯪꯗꯅ, "ꯏꯆꯦ, ꯑꯩꯒꯤ ꯋꯥꯔꯤꯒ ꯆꯞ ꯃꯥꯟꯅꯩ꯫ ꯑꯍꯥꯟꯕ ꯏꯆꯦ, ꯆꯦꯗ ꯋꯥꯔꯤ ꯂꯤꯅꯤꯡꯕꯒꯤ ꯅꯣꯡꯃ ꯐꯣꯟ ꯇꯧꯖꯔꯦ, ꯏꯆꯦꯗꯤ ꯄꯥꯏꯕꯤꯔꯛꯇꯦ" ꯍꯥꯏꯕꯗꯨ꯫ ꯁꯤꯁꯦ ꯃꯌꯥꯝ ꯊꯣꯛꯑꯝꯃꯤꯗꯨꯅꯦꯕ꯫ ꯏꯃꯥꯟꯅꯕ ꯀꯌꯥ ꯑꯃ, ꯍꯣꯏ꯫ ꯃꯃꯧ ꯅꯨꯄꯤꯗ ꯁꯨꯝꯕ ꯃꯤꯠꯌꯦꯡ ꯌꯦꯡꯕꯁꯦ꯫ ꯑꯩꯈꯣꯏꯅ ꯁꯤ ꯃꯌꯥꯝ ꯊꯦꯡꯅꯔꯛꯑꯕꯅꯦꯕ ꯂꯤꯁꯥꯡꯁꯤꯠꯅ꯫ ꯑꯗꯣ ꯏꯕꯦꯝꯃ, ꯁꯣꯏꯗꯅ ꯑꯃꯨꯛꯀ ꯇꯧꯔꯛꯑꯣ꯫ ꯑꯗꯣ ꯑꯩꯅ ꯄꯥꯏꯔꯛꯇ꯭ꯔꯁꯨ ꯋꯥꯆꯞꯇ ꯑꯝꯇ ꯊꯥꯕꯤꯔꯛꯑꯣ꯫ ꯑꯗꯣ ꯑꯩ ꯁꯣꯏꯗꯅ ꯀꯣꯜ ꯕꯦꯛ ꯇꯧꯖꯔꯛꯀꯦꯀꯣ꯫ ꯑꯗꯩ ꯑꯃꯅ, "ꯏꯆꯦ, ꯑꯩꯒꯤ ꯏꯆꯥꯅꯨꯄꯤꯁꯨ ꯑꯦꯚꯤꯌꯦꯁꯟꯒꯤ ꯇ꯭ꯔꯦꯅꯤꯡꯁꯨ ꯂꯣꯏꯁꯤꯜꯂꯦ꯫ ꯑꯗ ꯏꯟꯇꯔꯚ꯭ꯌꯨ ꯌꯥꯎꯒꯗꯕꯁꯨ ꯆꯍꯤꯁꯨ ꯁꯨꯗ꯭ꯔꯤ꯫ ꯑꯗꯣ ꯍꯧꯖꯤꯛꯁꯦ ꯀꯔꯤꯕ, ꯃꯈꯥ ꯇꯥꯅ ꯀꯔꯤ ꯇꯧꯒꯅꯤ? ꯇꯥꯃꯣ ꯁꯨꯔꯖꯇꯒꯤ ꯁꯖꯦꯁꯟ ꯑꯝꯇ" ꯍꯥꯏ꯫ ꯄꯤꯕꯤꯈ꯭ꯔꯣ ꯑꯩꯈꯣꯏ꯫ ꯃꯥꯅꯦ, ꯃꯥꯅꯦ꯫ ꯐꯥꯗꯔ ꯑꯣꯐ ꯑꯦꯚꯤꯌꯦꯁꯟ꯫ ꯄꯥꯝꯖꯔꯤꯕꯗꯨꯗ ꯑꯗꯨꯃꯛ, ꯍꯥꯏꯗꯤ ꯇ꯭ꯔꯦꯅꯤꯡ ꯀꯣꯔꯁ ꯂꯣꯏꯔꯒ ꯃꯥꯒꯤ ꯏꯟꯇꯔꯚ꯭ꯌꯨ ꯂꯥꯛꯄ, ꯚꯦꯀꯦꯟꯁꯤ ꯂꯥꯛꯄ ꯃꯇꯝꯗ ꯑꯗꯨꯃꯛ ꯁꯦꯝ ꯁꯥꯕ ꯗꯔꯀꯥꯔ ꯂꯩꯔꯅꯤ꯫ ꯍꯥꯏꯕꯗꯤ ꯑꯦꯚꯤꯌꯦꯁꯟ ꯍꯥꯏꯁꯤꯁꯨ ꯁꯔꯚꯤꯁ ꯏꯟꯗꯁꯇ꯭ꯔꯤꯅꯤꯅ, ꯑꯩꯈꯣꯏꯒꯤ ꯃꯤꯑꯣꯏꯕ ꯑꯃꯅ ꯑꯩꯈꯣꯏꯅ ꯁꯦꯝꯒꯠ ꯁꯥꯒꯠꯄ, ꯁꯝꯅ ꯍꯥꯏꯔꯕꯗ ꯑꯩꯈꯣꯏ ꯃꯩꯇꯩꯂꯣꯟꯗ ꯋꯥꯉꯥꯡ ꯁꯉꯥꯡ, ꯂꯤꯆꯠ ꯁꯥꯖꯠ, ꯐꯤꯖꯦꯠ ꯆꯥꯛꯆꯦꯠ, ꯆꯥꯛꯆꯥ ꯌꯨꯊꯛ ꯑꯃꯗꯤ ꯃꯥꯒꯤ ꯋꯦꯜ ꯒ꯭ꯔꯨꯝ ꯑꯣꯏꯕꯁꯤꯃ ꯗꯔꯀꯥꯔ ꯂꯩꯕꯅꯤꯅ, ꯄꯣꯂꯤꯁ ꯇꯧꯔꯒ ꯑꯗꯨꯃꯛ ꯂꯩꯕꯤꯌꯨ꯫ ꯑꯗꯨꯒ ꯑꯦꯌꯔꯂꯥꯏꯟꯁꯁꯤ ꯑꯅꯧ ꯑꯅꯧꯕ ꯑꯣꯄꯅꯤꯡꯁ ꯀꯌꯥ ꯑꯃ ꯂꯥꯛꯄꯅꯤꯅ, ꯃꯥꯅ ꯄ꯭ꯔꯤꯄꯦꯌꯔ ꯇꯧꯔꯒ ꯂꯩꯔꯒ ꯃꯥꯒꯤ ꯑꯣꯄꯣꯔꯆꯨꯅꯤꯇꯤ ꯂꯥꯛꯄ ꯃꯇꯝꯗ ꯏꯔꯥꯏ ꯂꯥꯏꯅ ꯑꯩꯈꯣꯏꯒꯤ ꯒ꯭ꯔꯥꯁ꯭ꯞ ꯇꯧꯕ ꯉꯝꯅꯕ ꯄ꯭ꯔꯤꯄꯦꯌꯔ ꯇꯧꯔꯒ ꯐꯨꯜ ꯀꯣꯟꯐꯤꯗꯦꯟꯁ ꯁꯦꯠ ꯇꯧꯔꯒ ꯂꯩꯕꯤꯌꯨ ꯍꯥꯏꯅ ꯊꯝꯖꯅꯤꯡꯉꯤ꯫ ꯑꯗꯣ ꯃꯊꯪꯒꯤ ꯀꯃꯦꯟꯁꯤꯅ, "ꯑꯥꯐꯇꯔ ꯕ꯭ꯔꯦꯛ ꯍꯦꯛ ꯊꯪꯕꯒ ꯌꯥꯎꯔꯤꯕ ꯋꯥꯔꯤꯁꯦ ꯑꯩꯒ ꯀꯔꯤꯁꯨ ꯈꯦꯠꯅꯗꯦ꯫ ꯍꯧꯖꯤꯛꯇꯤ ꯏꯀꯨꯁꯨ ꯂꯩꯈꯤꯗ꯭ꯔꯦ, ꯈꯔꯕꯨꯗꯤ ꯐꯔꯦ꯫ ꯑꯗꯨꯕꯨ ꯀꯩꯅꯣ, ꯍꯦꯛꯇ ꯅꯤꯡꯁꯤꯡꯂꯛꯏ꯫ ꯑꯩ ꯍꯧꯖꯤꯛꯁꯨ ꯋꯥꯏ꯫ ꯑꯩꯅ ꯀꯩꯅꯣ ꯈꯟꯖꯤꯜꯂꯨꯕꯗ, ꯅꯤꯉꯣꯜꯁꯤꯡꯗꯤ ꯌꯥꯝꯅ ꯁꯞꯄꯣꯔꯠ ꯇꯧꯕꯤꯈꯤ, ꯑꯗꯨꯕꯨ ꯃꯥꯁꯨ ꯑꯔꯣꯏꯕ ꯃꯤꯀꯨꯞꯇꯗꯤ ꯌꯥꯝꯅ ꯋꯥꯈꯤꯀꯣ꯫ ꯑꯩ ꯑꯗꯨ ꯎꯕꯗ ꯌꯥꯝꯅ ꯀꯤ꯫ ꯑꯐꯕ ꯇꯧꯕꯤꯌꯨ, ꯈꯟꯕꯤꯌꯨ, ꯑꯐꯕ ꯂꯤꯆꯠ ꯆꯠꯄꯤꯌꯨ, ꯋꯥꯗꯅ ꯑꯔꯣꯏꯕ ꯑꯣꯏꯒꯦ ꯍꯥꯏꯔꯗꯤ" ꯍꯥꯏꯕ꯫ ꯍꯣꯏ, ꯍꯣꯏ꯫ ꯁꯨꯃꯥꯏꯅ ꯊꯧꯗꯣꯛꯁꯦ ꯃꯥꯟꯅ ꯃꯥꯟꯅꯕꯁꯦ ꯃꯌꯥꯝ ꯃꯅꯨꯡ ꯃꯅꯨꯡꯗ ꯂꯣꯠꯁꯟꯅꯕ ꯌꯥꯎꯔꯤꯅꯦꯕ꯫ ꯃꯥꯅꯦ, ꯃꯥꯅꯦ꯫ ꯑꯗꯩ ꯃꯊꯪꯗꯅ, "ꯏꯆꯦꯒꯤ ꯋꯥꯔꯤꯁꯦ ꯇꯥꯔꯒ ꯃꯅꯤꯄꯨꯔꯁꯦ ꯃꯅꯤꯄꯨꯔ ꯃꯥꯜꯂꯛꯇ꯭ꯔꯦ꯫" ꯃꯥꯅꯦ, ꯃꯌꯥꯝꯅ ꯈꯪꯗꯕ ꯀꯌꯥ ꯑꯃ ꯌꯥꯎꯕꯅꯤꯅ, ꯇꯥꯗ꯭ꯔꯤꯉꯩ ꯋꯥꯔꯤ ꯂꯤꯔꯛꯄ ꯃꯇꯝꯗ ꯁꯨꯃꯥꯏꯅꯒ ꯇꯧꯕ꯭ꯔꯥꯅꯦ ꯍꯥꯏꯅ ꯈꯟꯕ꯫ ꯍꯣꯏ, ꯇꯥꯗ꯭ꯔꯤꯉꯩ ꯈꯪꯗ꯭ꯔꯤꯉꯩꯗꯗꯤ ꯃꯅꯤꯄꯨꯔ ꯃꯥꯜꯂꯝꯕꯅꯤ꯫ ꯁꯤꯗꯤ ꯂꯥꯏꯅꯥ ꯐꯖꯅ ꯍꯦꯟꯖꯤꯜꯂꯝꯃꯦ꯫ ꯏꯆꯥꯅꯨꯄꯤꯁꯨ ꯂꯩ, ꯃꯣꯏꯁꯨ ꯀ꯭ꯔꯥꯏꯝ ꯗꯥꯏꯔꯤꯁꯦ ꯇꯥꯏ꯫ ꯏꯀꯥꯏꯕꯅ ꯁꯤꯔꯦ ꯑꯩꯈꯣꯏꯗꯤ ꯍꯥꯏꯕꯀꯣ꯫ ꯃꯥꯅꯦ, ꯃꯥꯅꯦ꯫ ꯏꯀꯥꯏ ꯍꯥꯏꯗꯅ ꯑꯩꯈꯣꯏꯅ ꯐꯠꯇꯕ ꯅꯝꯁꯤꯟꯕ, ꯐꯠꯇꯕ꯫ ꯑꯗꯩꯗꯤ ꯐꯠꯇꯕꯁꯤꯡꯁꯤ ꯇꯧꯔꯒ ꯁꯤ ꯈꯔꯁꯦ ꯇꯥꯍꯧꯔꯒ ꯆꯦꯛꯁꯤꯜꯍꯧꯅꯕ, ꯐꯠꯇꯕ ꯇꯧꯒꯦ ꯈꯟꯕꯗꯨꯁꯨ, ꯍꯣꯏ, ꯍꯣꯏ꯫ "ꯑꯦ, ꯁꯤꯒꯤ ꯑꯁꯨꯝꯕ ꯊꯕꯛꯁꯦ ꯇꯧꯕ ꯐꯠꯇꯦꯅꯦꯍꯦꯅ" ꯈꯜꯍꯧꯅꯕꯒꯤꯅꯦꯕ꯫ ꯑꯗꯨꯃꯛ꯫ ꯃꯊꯪꯗꯅ ꯃꯤꯅꯗꯤ ꯇꯥꯕꯗ ꯉꯛꯄ, ꯑꯗꯨꯕꯨ ꯊꯣꯛꯇꯕꯗꯤ ꯅꯠꯇꯦ ꯃꯁꯦ꯫ ꯊꯣꯛꯏ꯫ ꯑꯗꯩ ꯍꯩꯅꯗꯦ, ꯅꯨꯡꯉꯥꯏꯇꯦ ꯍꯥꯏꯕꯒꯤ ꯏꯃꯨꯡ ꯏꯔꯥꯡ ꯊꯣꯛꯈꯤꯕ, ꯑꯗꯩ ꯃꯧ ꯐꯠꯇꯕꯤ ꯇꯥꯈꯤꯕ ꯀꯌꯥꯅꯤ꯫ ꯌꯥꯝ ꯂꯩ ꯋꯥꯔꯤ ꯃꯥꯟꯅꯕ ꯍꯥꯏꯁꯤ ꯃꯌꯥꯝ ꯃꯌꯥꯝ ꯂꯩꯅꯩꯅꯦꯕ, ꯐꯣꯡꯗꯣꯛꯅꯔꯛꯏꯁꯤꯅꯦꯕ꯫ ꯃꯥꯅꯦ꯫ ꯑꯗꯩ ꯂꯥꯁꯀꯤ ꯋꯥꯔꯤ ꯃꯧꯒꯤꯁꯦ ꯑꯩꯈꯣꯏꯒ ꯃꯥꯟꯅꯩ꯫ ꯑꯩꯈꯣꯏ ꯃꯧꯅ 10 ꯄꯥꯁ ꯇꯧꯗꯕ, ꯀꯣꯆꯤꯡꯒ ꯇꯧꯍꯜꯂꯦ, ꯑꯗꯩ ꯊꯤꯟꯕꯤꯗꯅ ꯂꯧꯕꯤꯗꯅ, ꯑꯗꯨꯒ ꯑꯦꯛꯖꯥꯝ ꯍꯥꯏꯗꯣꯛꯄ ꯅꯨꯃꯤꯠꯇ ꯃꯥꯡꯈ꯭ꯔꯦ, ꯀꯣꯏꯊꯤ ꯊꯤꯅꯔꯒ ꯃꯄꯥꯝꯗ ꯂꯩꯔꯝꯃꯦ꯫ ꯊꯥ ꯑꯃꯨꯛ ꯂꯩꯔꯒ ꯍꯥꯏꯔꯛꯏ, ꯑꯩꯈꯣꯏꯅ ꯉꯥꯡꯕ ꯈꯣꯠꯄ ꯑꯝꯇ ꯇꯥꯕꯤꯗꯦ ꯍꯥꯏꯕ꯫ ꯁꯨꯃꯥꯏꯅ ꯁꯦꯝꯒꯠꯂꯨꯔꯒ ꯍꯦꯛ ꯈꯣꯡꯒꯨꯟ ꯇꯥꯗꯕ ꯃꯧꯁꯨ ꯃꯌꯥꯝ ꯌꯥꯎꯋꯦꯕꯀꯣ꯫ ꯍꯣꯏ, ꯍꯣꯏ꯫ ꯑꯩꯈꯣꯏꯒꯤ ꯃꯧꯗ ꯈꯛꯇꯪ ꯃꯅꯦꯝ ꯃꯀꯨꯅ ꯑꯣꯠꯄ ꯅꯠꯇꯦ, ꯃꯧ ꯈꯣꯡꯒꯨꯟ ꯇꯥꯗꯕꯅꯁꯨ ꯏꯃꯨꯡ ꯌꯥꯝ ꯀꯥꯏꯍꯜꯂꯦꯕ꯫ ꯑꯗꯩ ꯑꯃꯅ, "ꯑꯩꯒꯤ ꯏꯀꯨꯕꯣꯛꯇꯣ ꯑꯣꯟꯊꯣꯛꯅ ꯆꯠꯅꯕꯤ ꯈꯪꯈ꯭ꯔꯦꯗ, ꯌꯥꯝ ꯅꯨꯡꯁꯤ꯫ ꯑꯩꯒꯤ ꯔꯨꯝꯗ ꯒꯥꯔꯤ ꯁꯣ ꯂꯧꯕ ꯆꯪꯉꯛꯄ ꯐꯥꯎ, 'ꯏꯕꯦꯝꯃ, ꯅꯪ ꯂꯩꯕ꯭ꯔꯥ? ꯁꯣ ꯑꯝꯇ ꯂꯧꯒꯦ' ꯍꯥꯏ, ꯍꯥꯟꯅ ꯀꯧꯔꯛꯏ꯫ 'ꯍꯣꯏ ꯕꯕꯥ' ꯍꯥꯏꯔꯒ ꯆꯪꯉꯛꯀꯅꯤ꯫ ꯑꯉꯥꯡ ꯂꯛꯅꯕ ꯐꯥꯎ ꯃꯥꯡꯒꯣꯟꯗꯒꯤ ꯍꯥꯟꯅ ꯀꯩꯅꯣ ꯀꯧꯔꯛꯀꯅꯤ꯫ ꯐꯠ ꯐꯠ ꯔꯨꯝꯗꯒ ꯆꯪ ꯈꯣꯠꯇꯅ ꯅꯣꯡꯃꯇ ꯇꯧꯗꯦ꯫ ꯑꯩꯒꯤ ꯀꯤꯆꯟ ꯆꯥꯛ ꯊꯣꯡꯒꯦ ꯕꯕꯥꯅ, ꯀꯩꯅꯣ, ꯀꯤꯆꯟꯗ ꯐꯝꯃꯒ ꯆꯥ ꯐꯥꯎ ꯊꯛꯇꯦ, ꯃꯥꯅ ꯆꯥꯛ ꯊꯣꯡꯉꯩꯗꯀꯣ꯫ ꯑꯗꯩ ꯃꯄꯥꯟꯗ ꯄꯨꯊꯣꯛꯑꯒ ꯊꯛꯈꯤꯅꯤ꯫ ꯉꯁꯤꯒꯤ ꯋꯥꯔꯤꯁꯤꯗ ꯌꯥꯎꯔꯤꯕ ꯃꯀꯨꯕꯣꯛꯁꯤꯡꯁꯤ ꯑꯣꯟꯊꯣꯛꯅ ꯇꯨꯀꯠꯆꯈ꯭ꯔꯦ꯫ ꯍꯥꯠꯇꯣꯛꯅꯤꯡꯕ ꯑꯃ ꯌꯥꯎꯏ" ꯍꯥꯏꯕ꯫ ꯁꯤꯅꯤ ꯃꯤ ꯃꯀꯨꯕꯣꯛ ꯐꯖ ꯐꯖꯕ ꯂꯣꯟꯆꯠ ꯁꯥꯖꯠ ꯂꯩꯅꯦ꯫ ꯁꯨꯃꯥꯏꯅ ꯇꯧꯒꯗꯕꯅꯦ꯫ ꯃꯥꯅꯦ, ꯑꯐꯕꯁꯤꯡꯗꯨ ꯃꯇꯧ ꯇꯝꯒꯗꯕꯅꯦ ꯑꯩꯈꯣꯏꯅ꯫ ꯁꯨꯃꯥꯏꯅ ꯀꯣꯏꯇꯛ ꯆꯠꯅꯕꯅ ꯐꯩꯌꯦꯕ꯫ ꯃꯊꯪꯗꯅ, "ꯌꯥꯝ ꯅꯨꯡꯉꯥꯏꯇꯕ, ꯑꯩꯈꯣꯏ ꯂꯩꯀꯥꯏ ꯑꯉꯥꯡ ꯑꯃꯁꯨ ꯂꯩꯈꯤꯕꯅꯤ, ꯃꯀꯨꯕꯣꯛꯅ ꯅꯝꯗꯨꯅ ꯑꯗꯨꯃꯥꯏꯅ ꯏꯖꯠ ꯂꯧꯕꯤꯈꯤꯕ, ꯃꯥꯏ ꯅꯨꯄꯥꯅꯁꯨ ꯌꯥꯝ ꯑꯣꯠꯄꯤꯈꯤꯕ ꯑꯉꯥꯡꯅꯤ꯫ ꯑꯗꯨ ꯍꯧꯖꯤꯛꯇꯤ ꯃꯥꯗꯣ ꯀꯥꯏꯗ ꯂꯩꯈ꯭ꯔꯕꯅꯣ ꯈꯪꯗꯦ, ꯃꯁꯥ ꯎꯈꯤꯗꯕ ꯀꯨꯏꯔꯦ꯫ ꯅꯨꯄꯥꯗꯨꯒꯗꯤ ꯈꯥꯏꯅꯈ꯭ꯔꯕꯅꯤ꯫ ꯅꯨꯄꯥꯗꯨ ꯄꯨꯔꯒ ꯃꯄꯥꯝꯗꯁꯨ ꯌꯥꯝ ꯀꯨꯏꯅ ꯂꯩꯔꯝꯕꯅꯤ, ꯑꯗꯨꯕꯨ ꯅꯨꯄꯥꯗꯣ ꯉꯥꯎꯁꯤꯟꯅꯕ ꯐꯠꯇꯕ ꯍꯦꯟꯃꯟꯗꯅ ꯈꯥꯏꯅꯈꯤꯕꯅꯤ꯫ ꯏꯆꯦ, ꯌꯥꯝꯅ ꯂꯩꯕ ꯖꯥꯠꯅꯤ, ꯃꯀꯨꯕꯣꯛꯇꯁꯨ ꯑꯗꯨꯃꯥꯏꯅ ꯖꯨꯒꯣꯠ ꯆꯥꯗꯕꯅ ꯍꯥꯏꯌꯦꯀꯣ꯫ ꯑꯗꯣ ꯊꯣꯛꯑꯝꯃꯤꯖꯥꯠꯅꯤ ꯊꯧꯗꯣꯛ ꯃꯌꯥꯝꯁꯦꯀꯣ꯫ ꯃꯥꯅꯦ꯫ ꯑꯗꯣ ꯑꯩꯈꯣꯏꯗ ꯂꯥꯛꯏꯁꯤꯅ ꯑꯃꯨꯛ ꯈꯖꯤꯛ ꯈꯛꯇꯪꯒꯤ ꯋꯥꯔꯤꯅꯦ꯫ ꯃꯥꯅꯦ꯫ ꯑꯗꯩ ꯃꯊꯪꯗꯅ ꯑꯃꯨꯛ ꯋꯥꯔꯤꯁꯦ ꯇꯥꯔꯒ ꯑꯩꯈꯣꯏꯅ ꯑꯉꯥꯡ ꯑꯣꯏꯔꯤꯀꯥꯟ ꯑꯩꯈꯣꯏꯒꯤ ꯏꯟꯗꯣꯝꯆꯥꯁꯤꯡ ꯑꯃꯗ ꯊꯣꯛꯈꯤꯕ ꯂꯩ, ꯃꯀꯨꯕꯣꯛꯅ ꯅꯠꯇꯕ ꯃꯤꯠꯌꯦꯡ ꯌꯦꯡꯕ, ꯑꯗꯩ ꯈꯠꯅ ꯆꯩꯅꯕ ꯊꯣꯛꯈꯤꯕ ꯂꯩꯈꯤ꯫ ꯑꯁꯤꯒꯨꯝꯕ ꯁꯥꯒꯤ ꯋꯥꯈꯜꯂꯣꯟꯁꯦ ꯆꯦꯟꯕ ꯃꯀꯨꯕꯣꯛ ꯀꯌꯥ ꯑꯃ ꯂꯩꯇꯕ ꯅꯠꯇꯦꯀꯣ ꯍꯥꯏꯕ ꯁꯤꯅꯤ ꯊꯣꯛꯑꯝꯃꯤꯁꯤꯅꯦꯕ꯫ ꯍꯣꯏ, ꯑꯗꯨꯅꯤ꯫ ꯑꯗꯩ ꯃꯊꯪꯗꯅ ꯄꯨꯝꯅꯃꯛ ꯅꯨꯄꯤ ꯍꯥꯏꯕ ꯃꯄꯣꯛꯁꯤꯅ ꯄꯤꯕꯤꯕ ꯃꯤꯡꯊꯣꯜꯅꯤ, ꯈꯥꯡꯕ ꯇꯥꯕꯅꯤ, ꯃꯁꯤꯃꯛꯅꯤ ꯑꯍꯜꯁꯤꯡꯅ ꯍꯥꯏꯔꯝꯕ ꯅꯨꯃꯤꯠ ꯈꯨꯗꯤꯡꯒꯤ ꯃꯄꯨꯔꯣꯏꯕꯅ ꯀꯔꯤꯕ ꯅꯨꯄꯤꯗꯨꯒꯤ ꯃꯔꯥꯏꯕꯛꯇ ꯅꯨꯡꯇꯤꯒꯤ ꯀꯥꯎꯍꯜꯂꯨ, ꯃꯊꯪ ꯃꯄꯣꯛꯇ ꯅꯨꯄꯥ ꯑꯣꯏꯅ ꯄꯣꯛꯅꯕ ꯍꯥꯏꯕꯀꯣ꯫ ꯄꯦꯟꯗꯕꯒꯤ꯫ ꯄꯦꯟꯗꯕꯒꯤ꯫ ꯑꯗꯨ ꯅꯨꯄꯤ ꯑꯌꯥꯝꯕ ꯂꯣꯏ ꯍꯥꯏꯌꯦ, ꯃꯊꯪ ꯃꯄꯣꯛꯇꯗꯤ ꯅꯨꯄꯥ ꯑꯣꯏꯅ ꯄꯣꯛꯆꯒꯦꯅ꯫ ꯑꯩ ꯏꯁꯥꯁꯨ ꯅꯝꯕꯔ 1ꯗ ꯂꯩꯖꯔꯦ꯫ ꯑꯝꯇꯪꯗꯤ ꯄꯣꯛꯄꯅꯦ, ꯄꯣꯛꯑꯗꯤꯀꯣ ꯅꯨꯄꯥ ꯑꯣꯏꯅ ꯑꯝꯇ ꯄꯣꯛꯆꯔꯝꯒꯦ꯫ ꯑꯗꯩ ꯃꯊꯪꯗꯅ ꯌꯥꯝꯅꯗꯤ ꯋꯥꯔꯝꯂꯅꯤ ꯃꯌꯥꯝꯒꯤ ꯁꯦꯕꯥꯗ, ꯑꯗꯨꯕꯨ ꯍꯀꯥꯝ ꯆꯟꯕꯁꯦ ꯇꯣꯏꯃꯜꯂꯦ ꯍꯥꯏ꯫ ꯋꯥꯕ ꯍꯦꯟꯃꯟꯈꯤꯕꯅ ꯑꯦꯛꯖꯣꯁꯇꯦꯠ ꯑꯣꯏꯕꯅꯤꯅ꯫ ꯃꯌꯥꯝ ꯋꯥꯔꯧꯕꯤꯒꯅꯨꯀꯣ꯫ ꯃꯌꯥꯝ ꯋꯥꯔꯧꯕꯤꯒꯅꯨ꯫ ꯑꯁꯦꯡꯕ ꯍꯣꯏ꯫ ꯑꯩ ꯉꯝꯗꯕꯅꯦ, ꯍꯣꯏ꯫ ꯂꯣꯠꯁꯟꯕ ꯉꯝꯃꯛꯇ꯭ꯔꯕꯅꯦꯕ꯫ ꯍꯋꯥꯏ ꯆꯜꯂꯝꯃꯣꯏ ꯂꯣꯠꯄꯅꯦꯕ ꯑꯩꯁꯨꯀꯣ, ꯑꯗꯨ ꯌꯥꯔꯛꯇꯦ ꯍꯟꯗꯛꯇꯤ꯫ ꯑꯗꯩ ꯍꯩꯃꯥ, ꯀꯩꯅꯣ ꯍꯥꯏꯁꯤꯕꯨ, ꯑꯩꯗꯤ ꯀꯔꯤꯕ ꯈꯪꯗꯗꯅ ꯀꯀꯥ ꯁꯨꯔꯖ ꯍꯥꯏꯅꯒ ꯀꯧꯔꯨꯔꯦ, ꯁꯣꯏꯔꯦꯅꯦ꯫ ꯁꯤꯡꯒꯜ ꯑꯣꯏꯔꯕꯅꯤꯅ ꯀꯀꯥ ꯀꯧꯕ ꯌꯥꯗ꯭ꯔꯦ, ꯗꯥ ꯁꯨꯔꯖ ꯑꯣꯏꯅ ꯀꯧꯖꯔꯒꯦ ꯀꯥꯏ꯫ ꯑꯗꯒꯤ ꯁꯤꯡꯒꯜ ꯑꯣꯏꯔꯗꯤ ꯂꯥꯏꯕꯛ ꯌꯦꯡꯕ ꯌꯥꯕ꯭ꯔꯥ? ꯌꯥꯕ꯭ꯔꯥ ꯌꯦꯡꯖꯧꯒꯦ꯫ ꯑꯗꯩ ꯃꯊꯪꯗꯅ ꯃꯌꯥꯝ ꯅꯨꯡꯁꯤꯕꯤꯔꯛꯄꯁꯤꯡꯁꯦ ꯍꯣꯏ꯫ ꯑꯩꯈꯣꯏꯅ ꯍꯟꯅ ꯊꯥꯒꯠꯆꯔꯤ ꯍꯥꯏꯕ ꯇꯥꯕꯅꯤ꯫ ꯍꯣꯏ꯫ ꯑꯗꯩ ꯃꯊꯪꯗꯅ ꯏꯆꯦ, ꯏꯄꯤꯁꯣꯗ ꯈꯨꯗꯤꯡꯒꯤ ꯆꯥꯟꯅ ꯆꯥꯟꯅꯕ ꯐꯣꯇꯣ ꯑꯃꯃꯝ ꯍꯥꯞꯄꯤꯁꯦ ꯀꯗꯥꯏꯗꯒꯤ ꯂꯧꯔꯤꯅꯣ? ꯏꯆꯦꯅ ꯃꯤꯁꯤꯡꯗꯨꯗ ꯑꯁꯤꯒꯤ ꯄꯣꯁꯁꯦ ꯇꯧꯔꯛꯎ ꯀꯥꯏꯅ ꯑꯩꯈꯣꯏꯒꯤ ꯏꯄꯣꯝ ꯃꯦꯗꯤꯌꯥꯗ ꯍꯥꯏꯕ꯭ꯔꯥ? ꯍꯣꯏ, ꯍꯣꯏ, ꯍꯣꯏ꯫ ꯇꯧꯍꯜꯂꯤꯔꯒ ꯍꯥꯏꯅꯦꯕꯀꯣ꯫ ꯍꯣꯏ, ꯍꯣꯏ꯫ ꯑꯗꯒꯤ ꯅꯅꯥꯎꯅ ꯈꯪꯅꯤꯡꯗꯅ ꯏꯆꯝ ꯆꯝꯅ ꯍꯪꯖꯕꯅꯦ꯫ ꯅꯠꯇꯦꯕ, ꯑꯩꯅꯒ ꯑꯝꯇ ꯍꯥꯏꯕ ꯅꯠꯇꯦ꯫ ꯏꯄꯣꯝꯒꯤ ꯇꯤꯝꯁꯦ ꯌꯥꯝ ꯂꯤꯡꯉꯦ꯫ ꯑꯗꯨꯅ ꯃꯣꯏꯅ ꯇꯧꯖꯕꯅꯤ꯫ ꯃꯣꯏꯅ ꯑꯗꯨꯒ ꯆꯥꯟꯅ ꯆꯥꯟꯅꯕ ꯑꯩꯈꯣꯏꯒꯤ ꯀꯩꯅꯣꯗꯨꯒꯤ ꯃꯇꯨꯡ ꯏꯟꯅ ꯑꯗꯨꯝ ꯁꯦꯝꯃꯛꯄ ꯉꯥꯛꯇꯅꯤ꯫ ꯃꯣꯏ ꯏꯄꯣꯝꯒꯤ ꯇꯤꯝꯁꯦ, ꯏꯄ꯭ꯋꯥꯁꯤꯡꯁꯦ ꯃꯄꯥꯟꯗ ꯑꯌꯥꯝꯕ ꯃꯣꯏꯒꯤ ꯀꯩꯅꯣꯁꯦ ꯑꯦꯛꯁꯄꯣꯖꯔꯁ ꯂꯣꯏꯅ ꯂꯩꯔꯨꯔꯕ ꯉꯥꯛꯇꯅꯤ, ꯇꯧꯔꯛꯄ ꯉꯥꯛꯇ ꯑꯣꯏꯌꯦ ꯃꯣꯏꯁꯦ꯫ ꯑꯗꯨꯅ ꯃꯥꯅꯦ, ꯃꯥꯅꯦ꯫ ꯋꯥꯈꯜ ꯕꯨꯙꯤ ꯂꯧꯁꯤꯡꯗꯤ ꯂꯣꯏ ꯂꯩꯔꯒ ꯃꯣꯏꯅ ꯁꯦꯝ ꯁꯥꯕ ꯉꯥꯛꯇꯅꯤ꯫ ꯍꯥꯏꯕꯗꯤ ꯂꯩꯔꯤꯕꯁꯤꯡꯁꯦ ꯋꯥꯈꯜ ꯑꯃꯠꯇ ꯄꯨꯟꯁꯤꯟꯅꯔꯒ ꯑꯩꯈꯣꯏꯒꯤ ꯃꯌꯥꯝꯒꯤꯗꯃꯛꯇ ꯍꯦꯟꯅ ꯄ꯭ꯔꯖꯦꯟꯇꯦꯕꯜ ꯑꯣꯏꯅꯕ ꯁꯦꯝꯖꯕꯅꯤ꯫ ꯃꯌꯥꯝꯅ ꯄꯦꯟꯕꯤꯕ, ꯑꯩꯈꯣꯏ ꯃꯌꯥꯝ ꯊꯥꯒꯠꯄꯤꯕꯁꯦ ꯑꯩꯈꯣꯏꯒꯤꯁꯨ ꯌꯥꯝꯅ ꯄꯨꯛꯅꯤꯡ ꯊꯧꯅꯥ ꯑꯣꯏꯖꯔꯤꯕꯅꯤ꯫ ꯃꯊꯪꯗ ꯑꯃꯁꯨ ꯂꯩꯔꯦꯀꯣ꯫ ꯏꯆꯦꯅ ꯋꯥꯔꯤ ꯂꯤꯕ ꯂꯣꯏꯔꯛꯄꯗ ꯏꯕꯨꯡ ꯁꯨꯔꯖꯅ "ꯌꯥꯝ ꯅꯨꯡꯉꯥꯏꯖꯩ" ꯍꯥꯏꯕꯗꯣ ꯍꯥꯏꯍꯟꯅꯤꯡꯗꯦ, "ꯌꯥꯝ ꯅꯨꯡꯉꯥꯏꯇꯦ" ꯑꯣꯏꯅ ꯍꯥꯏꯕꯤꯌꯨ꯫ ꯅꯨꯡꯉꯥꯏꯇꯕꯁꯤ ꯅꯥꯊꯩꯁꯤ, ꯍꯥꯏꯕꯗꯤ ꯑꯩꯈꯣꯏꯁꯦ ꯅꯨꯡꯉꯥꯏꯅꯕꯒꯤꯗꯃꯛꯇ ꯍꯤꯡꯕꯅ ꯍꯦꯟꯅ ꯐꯠꯇ꯭ꯔꯥꯅꯦꯀꯣ? ꯑꯗꯨꯒꯅꯦ, ꯀꯩꯅꯣꯁꯦ, ꯑꯩꯅ ꯀꯃꯦꯟ ꯈꯤꯇꯪ ꯃꯃꯥꯡꯗ ꯄꯥꯍꯧꯗꯕꯀꯣ꯫ ꯍꯣꯏ, ꯍꯣꯏ꯫ ꯑꯩꯅ ꯐꯖꯅ ꯁ꯭ꯀ꯭ꯔꯤꯟꯁꯣꯠ ꯂꯧꯈꯤꯕ꯫ ꯈꯤꯇꯪ ꯈꯤꯇꯪ ꯈꯟꯒꯠꯂꯒꯅꯦ, ꯁꯨꯝꯕꯁꯦ ꯄꯥꯊꯣꯛꯑꯝꯃꯒꯦꯕ ꯂꯣꯏꯁꯤꯟꯅꯕ꯫ ꯍꯣꯏ, ꯍꯣꯏ꯫ ꯃꯥꯅꯤ, ꯀꯃꯦꯟꯁꯤ ꯁꯨꯡꯁꯣꯏ ꯁꯣꯏꯗꯅ ꯑꯗꯨꯃꯛ ꯊꯝꯕꯤꯔꯛꯎ, ꯍꯥꯏꯕꯗꯤ ꯑꯩꯈꯣꯏꯒꯤ ꯀꯃꯦꯟꯁ ꯑꯁꯤꯅ ꯊꯋꯥꯏ ꯑꯣꯏꯖꯔꯤꯕꯅꯤ, ꯑꯗꯨꯒ ꯀꯃꯦꯟꯁꯤ ꯑꯩꯈꯣꯏꯅ ꯄꯥꯊꯣꯔꯛꯇꯦ ꯍꯥꯏꯔꯒꯁꯨ ꯋꯥꯔꯧꯕꯤꯒꯅꯨ, ꯍꯥꯏꯕꯗꯤ ꯑꯩꯈꯣꯏꯅꯁꯨ ꯑꯁꯤꯒꯤ ꯋꯥꯈꯜꯂꯣꯟ ꯃꯌꯥꯝ ꯑꯃ ꯃꯌꯥꯝꯗ ꯐꯣꯡꯗꯣꯛꯆꯈ꯭ꯔꯦ, ꯑꯗꯨꯒ ꯀꯃꯦꯟꯁꯤꯡꯁꯤ ꯑꯩꯈꯣꯏꯅ ꯁꯨꯡꯁꯣꯏ ꯁꯣꯏꯗꯅꯗꯤ ꯂꯣꯏꯅꯃꯛ ꯄꯥꯕꯅꯤꯅ, ꯀꯃꯦꯟꯁ ꯏꯔꯛꯄꯒꯤ ꯃꯒꯨꯟꯗꯤ ꯑꯗꯨꯃꯛ ꯂꯩꯒꯅꯤ ꯍꯥꯏꯕꯗꯨꯃꯁꯨ ꯑꯩꯈꯣꯏꯅ ꯊꯝꯖꯔꯤ꯫ ꯍꯣꯏ, ꯍꯣꯏ, ꯑꯗꯨꯒ ꯁꯤꯁꯤꯅ ꯉꯍꯥꯟꯃꯨꯛꯀꯤ ꯋꯥꯔꯤꯗ ꯌꯥꯎꯈꯤꯕꯅꯤ꯫ ꯍꯥꯏꯔꯛꯄ, "ꯃꯥꯏꯕꯤ ꯂꯣꯏꯅꯃꯛꯄꯨꯗꯤ ꯍꯥꯏꯖꯕꯗꯤ ꯅꯠꯆꯗꯦ, ꯃꯥꯏꯕꯤ ꯈꯔꯗꯤ ꯂꯥꯏ ꯍꯔꯥꯎꯐꯝꯗ ꯅꯨꯄꯥꯁꯤꯡꯒ ꯏꯔꯥꯡ ꯇꯧꯅꯕ ꯃꯥꯏꯕꯤ ꯁꯨꯝ ꯌꯥꯎꯏ ꯍꯥꯏꯕꯁꯦ ꯑꯌꯥꯝꯕꯅ ꯈꯪꯅꯔꯕ ꯋꯥꯐꯝꯅꯤ꯫ ꯑꯗꯨꯒꯨꯝꯕꯤ ꯏꯔꯥꯡ ꯇꯧꯕꯤ ꯃꯥꯏꯕꯤꯁꯤꯡꯒꯤ ꯃꯔꯛꯇ ꯑꯗꯨꯃꯥꯏꯅ ꯏꯔꯥꯡ ꯇꯧꯕꯁꯨ ꯌꯥꯎꯏ" ꯍꯥꯏꯕ ꯃꯥꯅ ꯍꯣꯏ, ꯍꯣꯏ, ꯍꯥꯏꯁꯦ꯫ ꯃꯥꯅꯦ, ꯃꯥꯅꯦ꯫ ꯑꯗꯨꯒꯨꯝꯕ ꯃꯌꯥꯝꯗꯣ ꯈꯔ ꯁꯦꯝꯗꯣꯛꯃꯤꯟꯅꯕ ꯑꯃ ꯃꯊꯧ ꯇꯥꯏ, ꯍꯣꯏ꯫ ꯑꯗꯩꯗꯤ ꯁꯨꯃꯥꯏꯅ ꯑꯃꯅ, "ꯏꯃꯥ ꯀꯧꯕ ꯈꯣꯟꯊꯣꯛ ꯊꯣꯛꯎ ꯌꯥꯗꯕꯁꯦ ꯑꯩꯉꯣꯟꯗ ꯆꯞ ꯆꯥꯅ ꯊꯣꯛꯏ꯫ ꯑꯩꯒꯤ ꯕꯕꯥ ꯅꯠꯇꯅ ꯆꯤꯟꯁꯤꯗ ꯀꯅꯥꯒꯨꯝꯕ ꯑꯃꯠꯇꯗ ꯕꯕꯥ ꯀꯧꯕ ꯉꯝꯗꯦ ꯏꯆꯦ꯫ ꯈꯣꯟꯊꯣꯛꯁꯦ ꯊꯣꯛꯎ ꯌꯥꯗꯦ꯫ ꯕꯕꯥ ꯂꯩꯈꯤꯗꯕ ꯆꯍꯤ 25 ꯁꯨꯈ꯭ꯔꯦ, ꯑꯗꯨꯅ ꯕꯕꯥꯒꯤ ꯈꯣꯟꯊꯣꯛꯁꯦ ꯑꯗꯨꯝ ꯄꯜꯂꯒ ꯂꯩ" ꯍꯥꯏꯕ꯫ ꯁꯨꯃꯥꯏꯅ ꯇꯧꯋꯦ ꯏꯃꯥ꯫ ꯃꯥꯅꯦ꯫ ꯏꯄꯥ ꯂꯩꯈꯤꯗꯕꯁꯦꯀꯣ꯫ ꯑꯗꯩ ꯑꯃꯅ, "ꯅꯨꯄꯤ, ꯃꯃꯥꯁꯨ ꯅꯨꯄꯤ, ꯃꯆꯥ ꯅꯤꯉꯣꯜꯁꯨ ꯅꯨꯄꯤ, ꯃꯃꯧꯁꯨ ꯅꯨꯄꯤ, ꯃꯅꯦꯝꯕꯣꯛꯁꯨ ꯅꯨꯄꯤ", ꯑꯗꯩꯗꯤ ꯑꯗꯨꯗꯣ ꯀꯩꯅꯣꯕ, ꯂꯧꯗꯣꯔꯤꯕ ꯂꯣꯟꯅꯕꯤ ꯅꯨꯄꯤꯗꯨꯁꯨ ꯅꯨꯄꯤ ꯍꯥꯏꯕꯀꯣ꯫ ꯑꯗꯣ ꯑꯃꯅ ꯑꯃꯕꯨ, ꯅꯨꯄꯤꯁꯤꯡꯁꯦ ꯑꯃꯅ ꯑꯃꯨꯛ, ꯅꯨꯄꯤ ꯉꯥꯛꯇꯅꯤ ꯍꯥꯏꯕ ꯃꯥ ꯍꯥꯏꯁꯦ꯫ ꯍꯣꯏ, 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 ꯃꯥꯅꯦ꯫ ꯑꯃꯅ ꯑꯃꯕꯨ ꯏꯀꯥꯏ ꯈꯨꯝꯅꯁꯤ꯫ ꯑꯗꯩꯗꯤ ꯅꯨꯄꯤ, ꯀꯔꯤꯕ, ꯀꯩ ꯍꯥꯏꯅꯣ, ꯁꯃꯥꯖꯁꯤꯅ ꯑꯋꯥꯕ ꯀꯌꯥ ꯃꯥꯌꯣꯛꯅꯕꯗ ꯃꯥꯏ ꯄꯥꯛꯅ ꯍꯤꯡꯅꯕ ꯍꯣꯠꯅꯁꯤ ꯍꯥꯏꯕꯀꯣ꯫ ꯃꯥꯅꯦ, ꯃꯥꯅꯦ꯫ ꯅꯨꯄꯤꯒꯤ ꯊꯧꯗꯥꯡ ꯍꯥꯏꯕꯁꯦ ꯑꯗꯨꯛꯀꯤ ꯃꯇꯤꯛ ꯆꯥꯎꯋꯤ ꯍꯥꯏꯅ ꯐꯣꯡꯗꯣꯛꯄꯤꯕꯅꯤ ꯍꯥꯏꯅ ꯊꯝꯖꯅꯤꯡꯉꯤ꯫ ꯑꯗ ꯏꯆꯦ, ꯀ꯭ꯔꯥꯏꯝ ꯇꯧꯔꯒ ꯏꯃꯨꯡ ꯃꯅꯨꯡ ꯁꯤꯗꯣꯛꯄ, ꯃꯩ ꯊꯥꯗꯣꯛꯄꯁꯦ ꯇꯧꯕꯤꯒꯅꯨ ꯍꯥꯏꯅ ꯍꯥꯏꯕꯤꯌꯣ ꯍꯥꯏꯕ꯫ ꯁꯤ ꯑꯁꯦꯡꯕꯒꯤ ꯇꯧꯕꯤꯒꯅꯨ꯫ ꯃꯥꯅꯦ꯫ ꯃꯣꯏ ꯏꯃꯨꯡ ꯃꯅꯨꯡ ꯂꯣꯏ ꯇꯥꯟꯅꯔꯒ ꯀ꯭ꯔꯥꯏꯝ ꯇꯧꯕ ꯀꯩꯁꯨ ꯌꯥꯎꯄꯣꯟꯇꯦ꯫ ꯃꯥꯅꯦ, ꯇꯧꯔꯤꯕ ꯃꯤꯗꯣ ꯃꯔꯥꯜ ꯑꯗꯨꯝꯇꯗꯤ ꯂꯩꯔꯤꯕꯗꯨꯗꯪ, ꯍꯣꯏ꯫ ꯑꯥꯏꯟꯒꯤ ꯗꯟꯗꯤ ꯐꯪꯖꯈꯤꯖꯅꯨ꯫ ꯂꯩꯔꯤꯕ ꯃꯃꯥ ꯃꯄꯥ ꯃꯆꯤꯟ ꯃꯅꯥꯎ ꯃꯌꯥꯝꯗꯨ ꯋꯥꯗꯣꯏꯅꯦꯕ ꯌꯨꯝ ꯀꯩ ꯃꯃꯥ ꯃꯄꯥꯗ ꯑꯩ ꯀ꯭ꯔꯥꯏꯝ ꯇꯧꯔꯨꯒꯦꯅ ꯀꯩꯁꯨ ꯇꯥꯛꯑꯝꯕ ꯅꯠꯇꯦ ꯍꯥꯏꯕ꯫ ꯀꯅꯥꯅꯁꯨ ꯃꯆꯥꯗꯨꯅ ꯀ꯭ꯔꯥꯏꯝ ꯑꯃ ꯇꯧꯔꯨꯕꯁꯦ ꯄꯥꯝꯄꯣꯟꯇꯦꯕ꯫ ꯇꯧꯔꯨꯆꯣ, ꯆꯠꯂꯨ, ꯅꯨꯄꯤꯗꯣ ꯍꯥꯠꯂꯨꯆꯣ, ꯑꯗꯩ ꯁꯥꯔꯝ ꯆꯠꯂꯨꯆꯣꯅ ꯊꯥꯗꯣꯛꯄꯣꯟꯇꯦꯕ꯫ ꯃꯊꯪꯗꯅ ꯅꯨꯄꯤꯕꯨ ꯁꯥ ꯉꯥ ꯍꯥꯠꯄꯒꯤ ꯇꯥꯏꯞꯇ ꯍꯥꯠꯂꯤꯕꯁꯤꯡꯁꯦ ꯃꯇꯨꯞ ꯃꯇꯨꯞ ꯀꯛꯂꯒ ꯍꯥꯠꯀꯗꯕꯅꯤ, ꯊꯃꯣꯏꯁꯦ ꯄꯣꯛ ꯄꯣꯛ ꯆꯥꯛꯏ ꯍꯥꯏꯕ꯫ ꯉꯍꯥꯟꯒꯤ ꯀꯩꯅꯣꯗꯣ, 50ꯒꯤ ꯏꯄꯤꯁꯣꯗꯇꯣ ꯑꯗ ꯄꯤꯅꯔꯛꯄ ꯉꯥꯛꯇꯅꯦꯕ꯫ ꯍꯣꯏ, ꯍꯣꯏ꯫ ꯑꯗꯩ ꯁꯤꯒꯨꯝꯕ ꯐꯠꯇꯕ ꯅꯨꯄꯥꯒ ꯐꯥꯏꯠ ꯇꯧꯕ ꯉꯝꯅꯤꯡꯉꯥꯏ ꯅꯨꯄꯤ ꯑꯩꯈꯣꯏꯁꯨ ꯀꯣꯡꯐꯨꯒꯗꯣ, ꯀꯨꯟꯗꯣ, ꯇꯥꯏꯀꯨꯟꯗꯣꯒꯗꯣ ꯈꯔ ꯇꯝꯕꯅ ꯐꯔꯦ ꯍꯥꯏꯕꯀꯣ꯫ ꯃꯥꯔꯁꯦꯜ ꯑꯥꯔꯠꯁꯇꯣ, ꯍꯣꯏ꯫ ꯑꯗꯩꯗꯤ ꯁꯦꯜꯐ ꯗꯤꯐꯦꯟꯁꯀꯤ ꯑꯣꯏꯅ ꯇꯝꯕꯗ ꯑꯗꯨꯃꯛ ꯀꯥꯟꯅꯕꯖꯥꯠꯅꯤ꯫ ꯃꯊꯪꯗꯅ ꯏꯆꯦ, ꯃꯃꯥꯡꯒꯤ ꯏꯄꯤꯁꯣꯗꯇ ꯍꯥꯏꯔꯛꯈꯤꯕ ꯃꯇꯨꯡ, ꯃꯥꯏ ꯅꯨꯄꯤꯗꯣ ꯑꯣꯏꯅ ꯋꯥꯔꯛꯂꯦ ꯍꯥꯏꯕꯗꯣ ꯑꯩꯒ ꯆꯞ ꯃꯥꯟꯅꯩ ꯏꯆꯦ꯫ ꯑꯩꯒꯤ ꯅꯨꯄꯥꯒ ꯀꯣꯏꯅꯕ ꯅꯨꯄꯤꯗꯨꯅ ꯑꯩꯉꯣꯟꯗ ꯑꯣꯏꯅ ꯃꯕꯥꯅꯤ ꯁꯥꯎꯅꯕꯒꯤ ꯈꯠꯅꯕ ꯈꯨꯗꯤꯡ ꯋꯥꯀꯠꯇꯅꯒ ꯂꯩꯔꯦ ꯑꯩꯉꯣꯟꯗꯒ ꯍꯥꯏꯌꯦ꯫ ꯑꯁꯨꯃꯥꯏꯅ ꯃꯥꯏ ꯅꯨꯄꯤꯁꯤꯒ ꯅꯨꯄꯥꯁꯤꯒ ꯀꯣꯏꯅꯔꯒꯅꯦ, ꯋꯥꯀꯠꯅꯕ ꯂꯩꯌꯦꯕ ꯃꯣꯏꯅꯤ ꯌꯥꯅꯔꯀꯥꯟꯗ ꯑꯃꯨꯛ꯫ ꯑꯗꯩ ꯃꯊꯪꯗꯅ ꯌꯨꯝ ꯍꯦꯛ ꯄꯥꯜꯂꯛꯄꯗꯒꯤ ꯑꯄꯣꯛꯄ ꯏꯄꯥ ꯏꯃꯥꯒꯨꯝ ꯈꯜꯂꯒ ꯂꯩꯔꯛꯈꯤ ꯉꯁꯤ ꯐꯥꯎꯕ꯫ ꯃꯤꯒ ꯋꯥꯔꯤ ꯁꯥꯟꯅꯕꯗꯅꯦ, ꯑꯩꯈꯣꯏꯒꯤ ꯀꯩꯅꯣꯁꯦ, ꯏꯅꯦꯝ ꯏꯀꯨꯒꯤ ꯐꯠꯇꯕ ꯑꯝꯐꯥꯎ ꯉꯥꯡꯖꯗꯦ ꯍꯥꯏꯕ ꯁꯨꯃꯥꯏꯅ꯫ ꯃꯅꯦꯝ ꯃꯀꯨ ꯅꯤꯡꯖꯕ ꯃꯧ ꯃꯌꯥꯝꯁꯨ ꯂꯩꯀꯣ꯫ ꯃꯥꯅꯦ, ꯃꯊꯪꯗꯅ ꯐꯣꯔ ꯁꯨꯕ ꯋꯥꯔꯤꯁꯤꯗꯤ ꯑꯩꯒꯤ ꯋꯥꯔꯤꯔꯅ ꯈꯜꯂꯨꯔꯦ꯫ ꯑꯁꯨꯛ ꯃꯥꯟꯅꯕꯁꯤ ꯀꯔꯤꯝꯇ ꯈꯦꯠꯅꯗꯦ꯫ ꯁꯤꯒꯤ ꯋꯥꯔꯤꯁꯤ ꯑꯩꯒꯤ ꯄꯨꯟꯁꯤ ꯋꯥꯔꯤꯒ꯫ ꯑꯩꯗꯤ ꯍꯧꯖꯤꯛ ꯍꯧꯖꯤꯛꯁꯨ ꯁꯤꯒꯤ ꯆꯩꯅꯥ ꯆꯩꯊꯦꯡꯁꯤꯗꯒꯤ ꯅꯥꯟꯊꯣꯛꯄ ꯉꯝꯗ꯭ꯔꯤ꯫ ꯍꯧꯖꯤꯛ ꯍꯧꯖꯤꯛ ꯊꯦꯡꯅꯔꯤ ꯁꯨꯃꯥꯏꯅ ꯆꯩꯅꯥꯁꯦ ꯃꯥꯟꯅꯕ ꯌꯥꯝ ꯌꯥꯎꯅꯩ ꯍꯥꯏꯌꯦꯕ ꯋꯥꯔꯤꯁꯦ꯫ ꯑꯗꯩ ꯃꯍꯩ ꯁꯨꯃꯥꯏꯅ, ꯃꯍꯩ ꯍꯥꯏꯕꯁꯤ ꯀꯩꯅꯣ ꯍꯪꯈꯤꯕꯗꯣ ꯁꯤꯗ ꯈꯨꯝꯕꯤꯔꯛꯄꯅꯦꯕ꯫ ꯃꯍꯩ ꯏꯖꯨꯀꯦꯁꯟ ꯍꯥꯏꯕꯁꯤ ꯂꯥꯏꯒꯤ ꯂꯤꯛ ꯍꯥꯏꯕꯅꯤ ꯍꯥꯏ꯫ ꯃꯗꯨꯗꯒꯤ ꯁꯨꯝ ꯊꯩꯊꯔꯛꯄꯗꯒꯤ ꯂꯥꯏꯔꯤꯛ ꯍꯥꯏꯕꯅꯤ ꯍꯥꯏ ꯍꯥꯏꯗꯨꯅ ꯑꯍꯜ ꯂꯃꯟꯁꯤꯡꯅ ꯇꯥꯛꯄꯤꯔꯝꯃꯤ ꯍꯥꯏꯕꯀꯣ꯫ ꯑꯩꯅ ꯁꯤꯒꯨꯝꯕ ꯀꯃꯦꯟꯁꯤꯡ ꯌꯥꯎꯈꯤꯕꯒꯤꯅꯦꯕ ꯁꯤ ꯊꯝꯖꯜꯍꯧꯔꯤꯁꯦ꯫ ꯑꯗꯩ ꯃꯊꯪꯗꯅ ꯏꯪꯊꯝꯊꯥꯗ ꯍꯨꯃꯥꯡ ꯁꯧꯏꯗ ꯋꯥꯔꯤꯁꯤꯡꯁꯦ ꯇꯥꯕꯗ ꯃꯤ ꯑꯃꯗꯕꯨ ꯊꯥꯡꯅ ꯍꯦꯛꯇ ꯂꯦꯟꯕ ꯊꯤꯟꯕ ꯉꯝꯃꯤꯕ ꯃꯤꯁꯤꯡꯁꯦ ꯀꯔꯝꯅ ꯇꯧꯕ ꯖꯥꯠꯅꯣ? ꯃꯥꯅꯦ, ꯃꯥꯅꯦ꯫ ꯑꯉꯛ ꯑꯉꯛꯄ꯫ ꯋꯥꯍꯪꯁꯦ ꯏꯊꯟꯗ ꯍꯪꯖꯩ꯫ ꯑꯗꯩ ꯇꯤꯟ ꯀꯥꯡꯗ ꯍꯥꯠꯂꯁꯨ ꯉꯥ ꯃꯆꯥ ꯑꯍꯤꯡꯕ ꯐꯥꯎ ꯍꯥꯠꯄ ꯉꯝꯖꯗꯦ ꯑꯩꯈꯣꯏꯗꯤ ꯍꯥꯏꯕꯀꯣ꯫ ꯃꯥꯅꯦ, ꯃꯥꯅꯦ꯫ ꯑꯗꯩꯗꯤ ꯃꯊꯪꯗ ꯂꯩꯁꯥꯕꯤ ꯃꯆꯥꯁꯤꯡ ꯊꯥꯡ ꯇꯥ ꯁꯔꯤꯛ ꯁꯔꯥꯛ ꯇꯝꯍꯟꯒꯗꯕꯅꯤ ꯍꯧꯖꯤꯛꯇꯤ ꯍꯥꯏꯕꯀꯣ꯫ ꯑꯗꯩ ꯃꯊꯪꯗꯅ, ꯏꯆꯦ ꯀꯔꯝꯕ ꯅꯨꯄꯥ ꯃꯈꯜꯗ ꯌꯨꯝ ꯄꯥꯟꯗꯣꯏꯅꯣ? ꯏꯆꯦꯒꯤ ꯋꯥꯈꯜ ꯍꯥꯏꯕꯤꯔꯛꯑꯣ, ꯌꯨꯝ ꯄꯥꯟꯗꯧꯕꯒ ꯀꯤꯔꯦ ꯋꯥꯔꯤ ꯃꯌꯥꯝꯁꯦ ꯇꯥꯕꯗ꯫ ꯁꯤꯁꯦ ꯑꯩꯈꯣꯏꯒꯤꯅꯦ ꯂꯥꯏꯔꯤꯛ ꯂꯥꯏꯁꯨꯁꯦ ꯈꯤꯇꯪ ꯃꯈꯣꯡ ꯁꯦꯡꯉꯛꯄ, ꯑꯉꯥꯡ ꯑꯣꯏꯔꯤꯉꯩꯗ ꯈꯤꯇꯪ ꯅꯤꯇꯤ ꯅꯤꯌꯝ ꯆꯨꯝꯃꯛꯄ, ꯑꯗꯨꯝ ꯅꯤꯁꯥ ꯄꯁꯥꯁꯦ ꯆꯥꯗꯕ, ꯑꯗꯨꯝ ꯃꯌꯥꯝꯁꯨ ꯂꯩꯀꯥꯏꯅꯁꯨꯅꯦ, ꯑꯁ ꯑꯁꯤꯗꯤ ꯌꯥꯝ ꯐꯕꯅꯦ, ꯒ꯭ꯌꯥꯟ ꯇꯥꯕꯅꯦ ꯍꯥꯏꯅꯕꯅꯦ꯫ ꯑꯁ ꯑꯁꯤ ꯑꯉꯥꯡꯁꯤꯗꯤ ꯈꯣꯡꯒꯨꯟ ꯇꯥꯗꯕꯅꯦ, ꯑꯁꯤ ꯄꯨꯡꯉꯥꯎ ꯉꯥꯎ ꯒꯥꯔꯤ ꯈꯔ ꯊꯧ ꯑꯗꯨꯝ ꯍꯥꯏꯅꯕꯅꯦ꯫ ꯃꯥꯅꯦ, ꯃꯥꯅꯦ꯫ ꯂꯩꯀꯥꯏꯗꯁꯨ ꯑꯗꯨꯝ ꯃꯃꯤꯡ ꯑꯗꯨꯃꯛ ꯂꯩꯕꯗꯣ꯫ ꯂꯥꯏꯔꯤꯛꯇ ꯃꯥꯒꯤ ꯈꯤꯇꯪꯅꯦ ꯃꯈꯣꯡ ꯁꯦꯡꯅ, ꯑꯗꯩ ꯂꯥꯏꯔꯤꯛꯀꯤ ꯋꯥꯈꯜꯗ ꯑꯗꯨꯝꯕꯗ ꯂꯩꯔꯛꯄ ꯃꯤꯁꯦ ꯑꯗꯨꯝ ꯈꯔꯗꯤ ꯐꯒꯜꯂꯦꯕꯀꯣ꯫ ꯂꯩꯕꯥꯛ ꯃꯆꯥ ꯇꯥꯕ ꯇꯥꯒꯜꯂꯦꯕ ꯑꯗꯨꯝꯕ ꯃꯥꯒꯤ ꯀꯩꯅꯣꯝꯗ ꯍꯣꯠꯅꯕꯗꯣ꯫ ꯑꯗꯨꯃꯥꯏꯅ ꯑꯗꯨꯝꯕ ꯃꯤ ꯊꯕꯛ ꯆꯤꯟꯕ ꯃꯊꯧ ꯑꯝꯗ, ꯃꯁꯥꯒꯤ ꯃꯊꯧ ꯃꯁꯛ ꯈꯪꯕ, ꯃꯇꯝ ꯄꯥꯝꯃꯨꯕ, ꯄꯩꯁꯥꯒꯤ ꯚꯦꯂꯨ ꯈꯪꯕ, ꯃꯁꯥꯒꯤ ꯃꯔꯝꯆꯠ ꯁꯥꯖꯠ ꯆꯨꯝꯖꯕ, ꯁꯦꯡꯖꯕ, ꯆꯥꯛꯆꯥ ꯌꯨꯊꯛ ꯆꯤꯟꯖꯥꯛ ꯆꯨꯝꯕ, ꯑꯗꯨꯝꯕꯗ ꯂꯩꯍꯟꯅꯤꯡꯉꯦꯕꯀꯣ꯫ ꯑꯗꯩ ꯋꯥꯔꯤꯁꯦ ꯇꯥꯔꯒ ꯈꯣꯏꯗꯧ ꯁꯥꯎꯒꯠꯂꯤ, ꯈꯨꯠ ꯁꯥꯁꯤꯡꯁꯦ ꯄ꯭ꯔꯣꯛ ꯄ꯭ꯔꯣꯛ ꯊꯦꯛꯂꯒ ꯈꯥꯡꯉꯦ꯫ ꯃꯣꯏꯒꯨꯝꯕ ꯃꯤ ꯑꯣꯏꯕꯒꯤ ꯋꯥꯈꯜ ꯌꯥꯎꯗꯕꯁꯤꯡꯗꯣ ꯍꯥꯠꯂꯒ ꯍꯥꯏꯔꯗꯤ, ꯀꯩꯅꯣ, ꯂꯣꯡꯅ ꯃꯊꯕꯥꯛꯇꯨꯗ ꯖꯛ ꯖꯛ ꯊꯤꯜꯂꯒ ꯍꯥꯠꯄ ꯉꯝꯅꯤ ꯍꯥꯏ꯫ ꯌꯥꯝ ꯄꯦꯟꯅꯈꯤꯗꯦ ꯑꯗꯨꯒꯤ ꯀꯃꯦꯟ ꯃꯌꯥꯝꯁꯦ꯫ ꯃꯥꯅꯦ, ꯃꯥꯅꯦ꯫ ꯑꯗꯩꯗꯤ ꯍꯌꯦꯡꯋꯥꯏ ꯌꯨꯝ ꯄꯥꯜꯂꯒ ꯅꯦꯅꯦꯒꯤ ꯀꯩꯅꯣ ꯁꯨꯃꯥꯏꯅ ꯄꯣꯡꯅ ꯉꯥꯡꯕ ꯉꯝꯅꯕ ꯑꯣꯏꯖꯒꯦ, ꯀꯅꯥꯝꯇꯒꯤ ꯄꯩꯁꯥ ꯅꯤꯗꯕ, ꯏꯁꯥꯒꯤ ꯊꯣꯛꯆꯕ ꯑꯣꯏꯖꯒꯦ ꯍꯥꯏ꯫ ꯑꯩꯅ ꯉꯍꯥꯟꯃꯨꯛ ꯍꯥꯏꯈꯤꯕꯗꯣ, ꯑꯩꯗꯤ ꯀꯅꯥꯝꯇꯗꯤ ꯅꯤꯗꯦꯅ꯫ ꯑꯗꯨꯃꯥꯏꯅ ꯑꯗꯩ ꯉꯁꯤꯒꯤ ꯋꯥꯔꯤꯁꯤꯗꯤ ꯇꯥꯕꯗ ꯇꯨꯕꯨ ꯆꯨꯡꯉꯤ, ꯉꯛ ꯆꯨꯡꯕ ꯉꯥꯛꯇ ꯏꯁꯥꯁꯦ ꯀꯩꯅꯣꯝ ꯇꯧꯏ, ꯈꯨꯠꯇ ꯊꯥꯡꯅ ꯈꯤꯇꯪ ꯁꯣꯛꯄꯗ, ꯏ ꯈꯤꯇꯪ ꯌꯥꯝ ꯊꯣꯛꯄꯗ, ꯊꯣꯛꯄ ꯎꯕꯗ ꯀꯩꯅꯣꯝ ꯇꯧꯕꯗ ꯇꯧꯏ꯫ ꯑꯗꯣ ꯋꯥꯔꯤꯁꯤꯗꯗꯤ ꯊꯥꯡꯅ ꯂꯦꯟꯕ, ꯅꯨꯡꯙꯨꯝꯅ ꯁꯨꯗꯠꯄ, ꯍꯥꯠꯄ, ꯑꯁ ꯀꯤꯖꯩ ꯍꯥꯏꯕꯀꯣ꯫ ꯏꯁꯥꯗ ꯀꯩꯅꯣꯝ ꯇꯧꯏ ꯇꯥꯕꯗ ꯍꯥꯏꯕ꯫ ꯑꯗꯩꯗꯤ ꯑꯃꯅ, ꯏꯆꯦ ꯀ꯭ꯔꯥꯏꯝ ꯗꯥꯏꯔꯤꯁ ꯇꯥꯕꯗ ꯌꯦꯡꯅꯤꯡꯗ꯭ꯔꯤꯕ, ꯊꯤꯡꯂꯤꯕ ꯃꯤꯁꯤꯡꯁꯦ ꯃꯁꯥꯅ ꯃꯤ ꯑꯃꯗ ꯊꯃꯣꯏ ꯁꯣꯛꯄ ꯌꯥꯕ ꯑꯦꯅꯤ ꯊꯕꯛ ꯈꯔꯗꯤ ꯇꯧꯔꯝꯒꯗꯧꯕ ꯃꯥꯜꯂꯤ ꯍꯥꯏꯕ ꯈꯟꯖꯩ ꯍꯥꯏ꯫ ꯑꯗꯩꯗꯤ ꯍꯣꯏ, ꯏꯁꯥ ꯏꯁꯥꯒꯤ ꯃꯣꯠ ꯍꯥꯏꯕ ꯇꯥꯔꯦꯀꯣ꯫ ꯑꯗꯩ ꯃꯊꯪꯗ ꯏꯆꯦ ꯑꯃꯗꯤ ꯑꯅꯤꯁꯨꯕꯒꯤ ꯋꯥꯔꯤꯁꯦ ꯑꯩꯈꯣꯏꯅ ꯀ꯭ꯂꯥꯁ 11 ꯀꯥꯔꯤꯉꯩꯗ ꯑꯩꯈꯣꯏꯒꯤ ꯁꯣꯝꯗ ꯊꯣꯛꯈꯤꯕꯅꯤ, ꯌꯥꯝ ꯀꯤꯅꯈꯤꯕꯅꯤ, ꯑꯗꯨꯒ ꯑꯆꯧꯕ ꯊꯧꯗꯣꯛ ꯑꯃꯁꯨ ꯑꯣꯏꯈꯤꯕꯅꯤ꯫ ꯑꯗꯨꯕꯨ ꯑꯗꯨꯃꯥꯏꯅ ꯍꯥꯏꯔꯦ꯫ ꯂꯩꯀꯥꯏꯗꯨꯒꯤ ꯑꯣꯏꯕ꯫ ꯃꯥꯏ ꯃꯥꯏ ꯈꯪꯕ ꯃꯤꯅ ꯍꯥꯏꯔꯛꯑꯦ꯫ ꯑꯗꯩ ꯃꯊꯪꯗꯅ, ꯏꯆꯦ, ꯅꯨꯄꯥꯁꯤꯡꯁꯦ ꯃꯆꯟ ꯃꯆꯦꯗꯗꯤ ꯃꯤꯅ ꯁꯣꯛꯍꯟꯅꯤꯡꯗꯦ, ꯑꯗꯨ ꯃꯤꯒꯤ ꯃꯆꯟ ꯃꯆꯦꯗꯅ ꯅꯠꯇꯕ ꯉꯥꯛꯇ ꯈꯜꯂꯤ ꯍꯥꯏꯕ꯫ ꯁꯨꯃꯥꯏꯅ ꯀꯃꯦꯟꯁꯦ ꯌꯥꯝ ꯄꯤꯅꯔꯛꯈꯤ꯫ ꯑꯗꯣ ꯁꯨꯃꯥꯏꯅ ꯑꯩꯅ ꯍꯥꯟꯅꯒꯤꯁꯤꯁꯨ ꯃꯌꯥꯝꯒꯤ ꯑꯣꯄꯤꯅꯤꯌꯟꯁꯤꯡꯁꯦ ꯑꯗꯨꯛꯀꯤ ꯃꯇꯤꯛ ꯀꯥꯟꯅꯔꯤꯅꯤ ꯑꯃꯗꯤ ꯇꯥꯊꯣꯛ ꯇꯥꯁꯤꯟ ꯇꯧꯅꯕꯒꯤ ꯈꯨꯗꯣꯡꯆꯥꯕꯗꯨꯁꯨ ꯑꯩꯈꯣꯏꯗ ꯐꯪꯉꯤꯕꯅꯤ꯫ ꯍꯣꯏ, ꯍꯣꯏ꯫ ꯑꯗꯣ ꯁꯨꯃꯥꯏꯅ ꯑꯗꯨꯝ ꯄꯨꯈꯠꯆꯒꯦ꯫ ꯑꯗꯣ ꯀꯩꯅꯣ ꯇꯧꯔꯦ, ꯑꯩꯈꯣꯏꯒꯤ ꯐꯤꯂꯝꯁꯤꯁꯨ, ꯆꯦꯔꯤꯇꯤ ꯁꯣꯁꯦ ꯑꯗꯨꯝ ꯂꯦꯞꯇ꯭ꯔꯤ ꯀꯥꯞꯄꯤꯔꯤ꯫ ꯖꯩꯒ, ꯕꯥꯔꯗꯦ, ꯏꯄꯥꯟ, ꯑꯗꯒꯤꯗꯤ ꯂꯝꯄꯥꯛ ꯂꯝꯄꯥꯛꯇ ꯑꯗꯨꯝ ꯀꯥꯞꯄꯤꯔꯤ꯫ ꯑꯗꯨꯒ ꯍꯧꯖꯤꯛꯁꯦ ꯏꯃꯣꯏꯅꯨꯒꯤꯁꯨ ꯍꯧꯖꯤꯛꯇꯒꯤ ꯍꯧꯅ ꯈꯔ ꯌꯥꯝꯅ ꯑꯗꯨꯝ ꯍꯥꯏꯕꯤꯔꯛꯑꯦ ꯈꯔ꯫ ꯑꯗꯣ ꯂꯧꯁꯤꯡꯁꯦ ꯂꯣꯏꯁꯟꯅꯔꯛꯑꯕꯅꯤꯅ꯫ ꯑꯗꯣ ꯍꯧꯖꯤꯛꯇꯤ ꯑꯉꯥꯡ ꯑꯦꯛꯖꯥꯝ ꯑꯃꯨꯛ ꯇꯧꯔꯤ꯫ ꯑꯗꯣ ꯑꯦꯛꯖꯥꯝꯁꯦ ꯂꯣꯏꯔꯒꯗꯤ ꯈꯔ ꯑꯗꯨꯝ ꯂꯩꯔꯤ꯫ ꯑꯗꯣ ꯃꯌꯥꯝ ꯑꯗꯨꯝ ꯏꯃꯣꯏꯅꯨꯒꯤ ꯃꯔꯨ ꯑꯣꯏꯅꯀꯣ, ꯑꯗꯨꯝ ꯈꯔꯒ ꯀꯥꯞꯄꯤꯈꯣꯅ ꯑꯩꯒꯤ ꯃꯥꯏꯀꯩꯗꯒꯤꯁꯨ ꯍꯥꯏꯖꯔꯤ꯫ ꯑꯗꯨꯒ ꯑꯩꯈꯣꯏꯒꯤ IS boarding ꯑꯅ ꯀꯣꯡꯕ ꯅꯣꯡꯊꯣꯝꯕꯝ ꯂꯩꯀꯥꯏ ꯑꯩꯒꯤ ꯌꯨꯝꯗ ꯍꯥꯡꯗꯣꯛꯆꯒꯗꯕ ꯅꯨꯄꯤ ꯃꯆꯥ ꯈꯛꯇꯒꯤ ꯑꯣꯏꯕ ꯕꯣꯔꯗꯤꯡ ꯈꯛꯇꯪ, ꯁ꯭ꯀꯨꯜ ꯌꯥꯎꯗꯕꯀꯣ, ꯀ꯭ꯂꯥꯁ 1ꯗꯒꯤꯅ 8 ꯐꯥꯎꯒꯤ꯫ ꯁꯤꯗꯁꯨ ꯑꯩꯈꯣꯏꯒꯤ ꯑꯔꯥꯞꯄꯗꯒꯤ ꯑꯃꯗꯤ ꯏꯝꯐꯥꯜ ꯑꯦꯔꯤꯌꯥꯗ ꯂꯩꯕꯁꯤꯡ, ꯀꯩꯅꯣꯁꯤꯡ ꯁꯤꯗ ꯏꯟꯇꯔꯦꯁ ꯂꯩꯕ ꯄꯦꯔꯦꯟꯁꯁꯤꯡꯅ ꯑꯩꯈꯣꯏꯒꯤ ꯑꯊꯨꯕꯗ ꯂꯥꯛꯁꯟꯕꯤꯔꯒ ꯑꯩꯈꯣꯏꯒꯤ ꯄꯥꯎ ꯐꯥꯎꯅꯔꯒ ꯐꯣꯝ ꯊꯥꯖꯤꯟꯕ ꯈꯣꯠꯆꯟꯕ ꯇꯧꯕꯤꯔꯣ꯫ ꯑꯩꯈꯣꯏ ꯃꯊꯪꯒꯤ ꯖꯅꯋꯥꯔꯤꯒꯤ ꯗꯦꯠ ꯀꯩꯅꯣꯗꯒꯤ, 3ꯗꯒꯤ ꯁꯦꯛꯁꯟ ꯍꯧꯒꯗꯕꯅꯤꯅꯀꯣ꯫ ꯑꯗꯨꯒ ꯑꯗꯨ ꯀꯅꯥꯒꯨꯝꯕꯅ ꯅꯨꯄꯥ ꯌꯥꯎꯕ꯭ꯔꯥ, ꯑꯗꯩ ꯁ꯭ꯀꯨꯜ ꯌꯥꯎꯕ꯭ꯔꯥ ꯌꯥꯝ ꯍꯪꯉꯦꯕ꯫ ꯁ꯭ꯀꯨꯜ ꯌꯥꯎꯗꯦ, ꯕꯣꯔꯗꯤꯡ ꯈꯛꯇꯅꯤ꯫ ꯏꯝꯐꯥꯜ ꯑꯦꯔꯤꯌꯥꯒꯤ ꯁ꯭ꯀꯨꯜꯁꯤꯡ ꯑꯩꯈꯣꯏꯒꯤ ꯀꯣꯡꯕꯗꯒꯤ ꯆꯠꯄ ꯌꯥꯕꯁꯤꯡ ꯃꯥꯒꯤ ꯇꯝꯅꯤꯡ ꯇꯝꯅꯤꯡꯕ ꯇꯝꯕ ꯌꯥꯏ꯫ ꯑꯗꯩ ꯑꯩꯈꯣꯏꯗ ꯁꯤꯟꯕꯤꯌꯣꯅ ꯍꯥꯏꯔꯛꯄꯁꯨ ꯌꯥꯎꯋꯤ꯫ ꯑꯗꯨꯅ ꯑꯩꯈꯣꯏꯅ ꯁꯦꯟ ꯖꯣꯔꯖꯁꯦ ꯑꯩꯈꯣꯏꯒ ꯈꯔ ꯅꯛꯅꯔꯦ ꯋꯥꯡꯈꯩꯗꯀꯣ꯫ ꯑꯗꯨ ꯀꯦꯊꯣꯂꯤꯛ ꯁ꯭ꯀꯨꯜꯅꯤ, ꯁ꯭ꯀꯨꯜꯁꯨ ꯑꯗꯨꯝ ꯐꯩ꯫ ꯁꯤꯗ ꯑꯌꯥꯝꯕ ꯁꯤꯟꯅꯕ ꯑꯩꯈꯣꯏꯁꯨ ꯑꯦꯔꯦꯟꯖ ꯇꯧꯖꯔꯤ꯫ ꯑꯗꯨꯅ ꯁꯤ ꯋꯥꯍꯩ ꯈꯔꯁꯤ ꯊꯝꯖꯔꯒ ꯉꯁꯤꯒꯤꯗꯤ ꯑꯩ ꯂꯣꯏꯁꯤꯟꯖꯔꯒꯦ꯫ ꯌꯥꯝ ꯅꯨꯡꯉꯥꯏꯖꯩ, ꯑꯣꯖꯥꯕꯨꯁꯨ ꯍꯟꯅ ꯊꯥꯒꯠꯆꯔꯤ꯫ ꯂꯣꯏꯅꯅ ꯉꯁꯤꯒꯤ ꯏꯄꯣꯝ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ 56ꯁꯨꯕ ꯑꯦꯄꯤꯁꯣꯗ ꯌꯦꯡꯕꯤꯔꯤꯕꯁꯤꯡꯕꯨ ꯍꯟꯅ ꯊꯥꯒꯠꯆꯕꯒ ꯂꯣꯏꯅꯅ ꯑꯔꯣꯏꯕ ꯑꯣꯏꯅ ꯑꯃꯨꯛꯇꯪꯒ ꯑꯩꯈꯣꯏꯒꯤ ꯏꯄꯣꯝ ꯃꯤꯗꯤꯌꯥꯒꯤ ꯑꯦꯞꯇ ꯂꯥꯛꯂꯤꯕ ꯗꯤꯁꯦꯝꯕꯔꯒꯤ ꯇꯥꯡ 12ꯗ ꯑꯩꯈꯣꯏꯅ ꯔꯤꯂꯤꯁ ꯇꯧꯖꯒꯗꯧꯔꯤꯕ ꯅꯨꯡꯁꯤꯕꯩꯅꯦ ꯅꯨꯡꯁꯤꯃꯟꯕꯩꯅꯤ ꯍꯥꯏꯔꯤꯕ ꯑꯩꯈꯣꯏꯒꯤ ꯐꯤꯜꯝ ꯑꯁꯤ ꯁꯨꯡꯁꯣꯏ ꯁꯣꯏꯗꯅ ꯄ꯭ꯔꯤ ꯕꯨꯛ ꯇꯧꯕꯤꯔꯒ ꯑꯩꯈꯣꯏꯅ ꯑꯣꯐꯔ ꯄꯤꯖꯔꯤꯕ 109 ꯔꯨꯄꯤꯁꯁꯤꯗ ꯃꯌꯥꯝꯅ ꯕꯨꯛ ꯇꯧꯕꯤꯔꯒ ꯑꯩꯈꯣꯏꯒꯤ ꯅꯨꯡꯁꯤꯕꯩꯅꯤ ꯅꯨꯡꯁꯤꯃꯟꯕꯒꯤ ꯍꯥꯏꯕ ꯑꯩꯈꯣꯏꯒꯤ ꯁꯤꯖꯟ ꯑꯍꯨꯝꯁꯨꯕꯁꯤ ꯌꯦꯡꯕꯤꯌꯨ꯫ ꯑꯗꯨꯒ ꯁꯤꯖꯟꯁꯤꯒꯤ ꯃꯔꯨꯑꯣꯏꯅ ꯑꯩꯈꯣꯏꯒꯤ ꯏꯄꯣꯝ ꯃꯤꯗꯤꯌꯥꯒꯤ ꯑꯦꯞꯇ ꯕꯨꯛ ꯇꯧꯕꯤꯔꯛꯈꯤꯕꯁꯤꯡꯒꯤꯗꯃꯛꯇꯁꯨ ꯑꯩꯈꯣꯏꯅ ꯑꯩꯈꯣꯏꯒꯤ ꯂꯛꯀꯤ ꯋꯤꯅꯔ ꯑꯃ ꯈꯟꯕꯒꯤ ꯃꯇꯥꯡ ꯆꯥꯕꯗ ꯑꯩꯈꯣꯏꯅ ꯐꯣꯡꯗꯣꯛꯆꯔꯒ, ꯃꯌꯥꯝꯗꯒꯤ ꯌꯥꯝꯅ ꯑꯦꯛꯁꯥꯏꯇꯤꯡ ꯑꯣꯏꯕ, ꯄ꯭ꯔꯥꯏꯖ ꯋꯤꯅꯤꯡ ꯑꯣꯏꯕ ꯀꯣꯟꯇꯦꯁ ꯑꯃꯁꯨ ꯁꯨꯡꯁꯣꯏ ꯁꯣꯏꯗꯅ ꯁꯤꯟꯖꯔꯛꯀꯦ ꯍꯥꯏꯅ ꯊꯝꯖꯔꯒ, ꯉꯁꯤꯒꯤ ꯑꯣꯏꯅꯗꯤ ꯃꯇꯝꯁꯤꯁꯨ ꯂꯣꯏꯁꯤꯜꯂꯛꯄꯅꯤꯅ, ꯏꯄꯣꯝ ꯃꯤꯗꯤꯌꯥꯕꯨ ꯁꯄꯣꯔꯠ ꯇꯧꯕꯤꯔꯤꯕ, ꯏꯄꯣꯝ ꯃꯤꯗꯤꯌꯥꯒꯤ ꯀ꯭ꯔꯥꯏꯝ ꯗꯥꯏꯔꯤꯁꯀꯤ ꯐꯦꯃꯤꯂꯤ ꯑꯣꯏꯕꯤꯔꯤꯕꯁꯤꯡꯕꯨ ꯍꯟꯅ ꯍꯟꯅ ꯊꯥꯒꯠꯆꯕꯒ ꯂꯣꯏꯅꯅ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ ꯑꯗꯨꯒ ꯑꯩꯈꯣꯏꯒꯤ ꯀꯥꯏꯅꯅꯕ ꯌꯥꯊꯪ ꯅꯤꯗ꯭ꯔꯤꯉꯩꯒꯤ ꯃꯔꯛꯁꯤꯗ ꯑꯣꯖꯥꯗꯒꯤ ꯑꯣꯏꯕ ꯑꯩꯈꯣꯏꯒꯤ ꯋꯥꯈꯜꯂꯣꯟ ꯂꯩꯔꯒꯁꯨ ꯑꯩꯈꯣꯏꯅ ꯑꯗꯨꯝ ꯂꯧꯈꯠꯆꯕꯅꯤ꯫ ꯑꯗꯣ ꯉꯁꯤꯗꯤ ꯑꯣꯖꯥꯁꯤꯁꯨ ꯑꯩꯈꯣꯏꯗꯤ ꯈꯔ ꯋꯥꯔꯦ, ꯑꯗꯨꯒ ꯃꯌꯥꯝꯒꯤꯗꯃꯛꯇ ꯁꯦꯕꯥ ꯇꯧꯕꯗ ꯉꯁꯤꯗꯤ ꯃꯌꯥꯝꯅ ꯍꯀꯥꯝ ꯆꯜꯂꯤ ꯍꯥꯏꯃꯟꯕꯁꯨ ꯉꯁꯤꯗꯤ ꯍꯀꯥꯝꯗꯤ ꯌꯥꯔꯤꯕ ꯃꯈꯩ ꯆꯟꯈꯤꯗ꯭ꯔꯕꯅꯤ꯫ ꯑꯗꯨꯅ ꯍꯀꯥꯝ ꯆꯟꯕ ꯀꯌꯥ ꯌꯥꯎꯔꯛꯄ, ꯃꯌꯥꯝ ꯑꯋꯥꯕ ꯀꯌꯥ ꯎꯔꯛꯄꯁꯤꯡꯗ ꯃꯌꯥꯝꯅ ꯑꯩꯈꯣꯏ ꯉꯥꯛꯄꯤꯒꯅꯤ, ꯑꯃꯗꯤ ꯑꯩꯈꯣꯏꯁꯨ ꯃꯤꯑꯣꯏꯕ ꯀꯧꯕꯅꯤꯅ ꯁꯣꯏꯗꯕ ꯉꯝꯗꯕ ꯀꯌꯥ ꯑꯃ ꯌꯥꯎꯔꯛꯄꯅꯤꯅ ꯃꯌꯥꯝ ꯑꯩꯈꯣꯏꯕꯨ ꯅꯨꯡꯁꯤꯕꯤꯔꯒ ꯃꯌꯥꯝꯒꯤ ꯁꯦꯕꯥ ꯇꯧꯕꯗ ꯃꯇꯣꯟ ꯂꯣꯝꯕ ꯉꯝꯅꯕꯒꯤꯗꯃꯛꯇ ꯑꯩꯈꯣꯏꯁꯨ ꯆꯦꯛꯁꯤꯟꯅ ꯃꯌꯥꯝꯒꯤꯗꯃꯛꯇ ꯁꯦꯝ ꯁꯥꯖꯔꯛꯀꯦ ꯍꯥꯏꯕꯁꯤꯃ ꯊꯝꯖꯔꯒ ꯃꯌꯥꯝꯗꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫